ꯉꯁꯤꯒꯤ ꯑꯁꯤꯒꯨꯝꯂꯕ ꯌꯥꯏꯐꯔꯕ ꯀꯥꯂꯦꯟꯒꯤ 20ꯅꯤ ꯄꯥꯟꯕ ꯅꯣꯡꯃꯥꯏꯖꯤꯡ ꯅꯨꯃꯤꯠ, ꯌꯥꯏꯐꯔꯕ ꯄꯨꯡꯐꯝ ꯑꯁꯤꯗ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025, ꯑꯟꯇꯔꯖꯥꯇꯤꯒꯤ ꯃꯥꯂꯦꯝꯒꯤ ꯃ꯭ꯌꯨꯖꯤꯌꯝꯒꯤ ꯅꯨꯃꯤꯠꯀ ꯃꯔꯤ ꯂꯩꯅꯅ ꯂꯣꯛꯇꯥꯛ ꯐꯣꯛꯂꯣꯔ ꯃ꯭ꯌꯨꯖꯤꯌꯝꯗ ꯄꯥꯡꯊꯣꯛꯆꯔꯤꯕ ꯊꯧꯔꯝ ꯑꯁꯤ ꯍꯧꯗꯣꯛꯆꯅꯕꯒꯤꯗꯃꯛꯇ ꯏꯀꯥꯏ ꯈꯨꯝꯅꯕꯒꯤ ꯐꯝꯐꯝ ꯂꯥꯡꯗ ꯂꯦꯡꯁꯤꯟꯕꯤꯒꯗꯕ ꯁ꯭ꯔꯤ ꯇꯣꯡꯕ꯭ꯔꯝ ꯔꯣꯕꯤꯟꯗ꯭ꯔꯣ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯋꯦꯟꯁꯤ, ꯂꯣꯏꯅꯅ ꯊꯧꯔꯝ ꯑꯁꯤ ꯄ꯭ꯔꯤꯁꯥꯏꯗ ꯇꯧꯕꯤꯒꯗꯕ ꯁ꯭ꯔꯤ ꯑꯔꯤꯕꯝ ꯖꯣꯏꯆꯟꯗ꯭ꯔ ꯁꯔꯃ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ, ꯐꯥꯏꯟ ꯑꯥꯔꯠꯁ, ꯂꯣꯏꯅꯅ ꯒꯦꯁ ꯑꯣꯐ ꯑꯣꯅꯔꯁꯇ ꯂꯦꯡꯁꯤꯟꯕꯤꯒꯗꯕ ꯏꯀꯥꯏ ꯈꯨꯝꯅꯖꯔꯤꯕ ꯁ꯭ꯔꯤ ꯌꯨꯝꯂꯦꯝꯕꯝ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤꯕꯨ ꯐꯝꯐꯝ ꯂꯥꯡꯗ ꯂꯦꯡꯁꯤꯟꯕꯤꯅꯕꯒꯤꯗꯃꯛ ꯅꯣꯜꯂꯨꯛꯆꯕꯒ ꯂꯣꯏꯅꯅ ꯀꯧꯁꯤꯟꯖꯔꯤ꯫ ꯉꯁꯤꯒꯤ ꯑꯁꯤꯒꯨꯝꯂꯕ ꯊꯧꯔꯝ ꯑꯁꯤꯒꯤ ꯏꯀꯥꯏ ꯈꯨꯝꯅꯖꯔꯕꯁꯤꯡꯅ ꯐꯝꯐꯝ ꯂꯥꯡꯗ ꯂꯦꯡꯁꯤꯟꯕꯤꯈꯤꯕꯒ ꯂꯣꯏꯅꯅ ꯏꯀꯥꯏ ꯈꯨꯝꯅꯖꯔꯕꯁꯤꯡꯕꯨ ꯇꯔꯥꯝꯅ ꯂꯩꯌꯥꯟ ꯌꯥꯟꯕꯤꯅꯕꯒꯤꯗꯃꯛꯇ ꯂꯣꯛꯇꯥꯛ ꯐꯣꯛꯂꯣꯔ ꯃ꯭ꯌꯨꯖꯤꯌꯝꯒꯤ ꯐꯥꯎꯟꯗꯔ ꯑꯣꯏꯕꯤꯔꯤꯕ ꯁ꯭ꯔꯤ ꯇꯣꯡꯕ꯭ꯔꯝ ꯑꯃꯔꯖꯤꯠ ꯑꯃꯗꯤ ꯑꯉꯥꯡꯁꯤꯡꯒ ꯂꯣꯏꯅꯅ ꯐꯦꯁꯤꯂꯤꯇꯦꯠ ꯇꯧꯕꯤꯅꯕꯒꯤꯗꯃꯛꯇ ꯅꯧꯂꯨꯛꯅ ꯅꯤꯡꯁꯤꯡꯖꯔꯤ꯫ ꯐꯥꯅ ꯍꯧꯗꯣꯛꯆꯅꯕꯒꯤꯗꯃꯛꯇ, ꯃꯩꯔꯥ ꯆꯨꯊꯠꯄꯤꯅꯕꯒꯤꯗꯃꯛꯇ ꯏꯀꯥꯏ ꯈꯨꯝꯅꯖꯔꯤꯕ ꯆꯤꯐ ꯒꯦꯁꯅ ꯂꯝꯖꯤꯡꯕꯤꯗꯨꯅ ꯉꯁꯤꯒꯤ ꯊꯧꯔꯝ ꯑꯁꯤꯒꯤ ꯄ꯭ꯔꯦꯁꯤꯗꯦꯟꯠ ꯑꯣꯏꯕꯤꯔꯤꯕ ꯑꯃꯗꯤ ꯒꯦꯁ ꯑꯣꯐ ꯑꯣꯅꯔꯒ ꯂꯣꯏꯅꯅ ꯃꯩꯔꯥ ꯆꯨꯊꯠꯄꯤꯅꯕꯒꯤꯗꯃꯛꯇ ꯅꯧꯍꯧꯅ ꯅꯤꯡꯁꯤꯡꯖꯔꯤ꯫ ꯑꯍꯨꯝꯁꯨꯕ ꯀꯥꯂꯦꯟ ꯑꯥꯔꯠ ꯑꯦꯛꯖꯤꯕꯤꯁꯟꯁꯤ ꯃꯃꯥꯡꯒꯤ ꯍꯧꯈꯤꯕ ꯆꯍꯤꯁꯤꯡꯗ ꯄꯥꯡꯊꯣꯛꯀꯅꯤ ꯍꯥꯏꯅ ꯊꯧꯔꯥꯡ ꯃꯌꯥꯝ ꯇꯧꯔꯝꯃꯒ ꯂꯩꯕꯥꯛꯀꯤ ꯑꯣꯏꯕ ꯇꯪꯗꯨ ꯂꯩꯇꯥꯗꯕ ꯆꯔꯥꯡꯅꯕ ꯊꯧꯗꯣꯛ ꯀꯌꯥ ꯑꯃꯔꯣꯝ ꯂꯩꯈꯤꯕꯅ ꯃꯔꯝ ꯑꯣꯏꯗꯨꯅ ꯌꯩꯊꯣꯛꯑꯒ ꯁꯨꯝ ꯂꯥꯛꯈꯤꯕꯗꯒꯤ ꯉꯁꯤꯗꯤ ꯏꯟꯇꯔꯅꯦꯁꯅꯦꯜ ꯃ꯭ꯌꯨꯖꯤꯌꯝꯁ ꯗꯦ ꯅꯨꯃꯤꯠꯀ ꯏꯔꯣꯏꯅꯅ ꯉꯁꯤꯒꯤ ꯅꯨꯃꯤꯠ ꯑꯁꯤꯗ ꯆꯞ ꯆꯥꯕ ꯄꯨꯡꯐꯝꯗ ꯃꯄꯨꯒꯤ ꯊꯧꯁꯤꯜ ꯃꯇꯨꯡ ꯏꯟꯅ ꯍꯧꯗꯣꯛꯄꯤꯕ ꯑꯁꯤ ꯑꯁꯣꯏ ꯑꯉꯥꯝ ꯌꯥꯎꯗꯅ ꯊꯧꯔꯝ ꯑꯁꯤ ꯆꯠꯊꯒꯗꯕ ꯉꯁꯤꯗꯒꯤ ꯍꯧꯗꯣꯛꯑꯒ ꯂꯦꯞꯇꯅ ꯆꯠꯊꯒꯗꯧꯔꯤꯕ ꯊꯧꯔꯝ ꯑꯁꯤ ꯃꯄꯨꯡ ꯑꯣꯏꯅ ꯄꯤꯅꯕꯤꯕ ꯑꯣꯏꯔꯁꯅꯨ꯫ ꯂꯣꯏꯅꯅ ꯉꯁꯤꯒꯤ ꯊꯧꯔꯝ ꯑꯁꯤꯒꯤ ꯂꯦꯡꯕꯤꯔꯛꯂꯤꯕ ꯄꯨꯝꯅꯃꯛꯄꯨ ꯇꯔꯥꯝꯅ ꯑꯣꯛꯄꯒꯤ ꯑꯃꯗꯤ ꯊꯧꯔꯝꯒꯤ ꯑꯣꯏꯕ ꯅꯨꯡꯒꯤ ꯋꯥꯔꯣꯜ ꯄꯤꯕꯤꯅꯕꯒꯤꯗꯃꯛ ꯅꯧꯍꯧꯅ ꯀꯧꯁꯤꯟꯖꯔꯤ ꯂꯣꯛꯇꯥꯛ ꯐꯣꯛꯂꯣꯔ ꯃ꯭ꯌꯨꯖꯤꯌꯝꯒꯤ ꯐꯥꯎꯟꯗꯔ ꯁ꯭ꯔꯤ ꯇꯣꯡꯕ꯭ꯔꯝ ꯑꯃꯔꯖꯤꯠ꯫ ꯑꯍꯥꯟꯕꯗ ꯇꯥꯟꯖꯥ ꯑꯁꯤꯕꯨ ꯀꯣꯜꯂꯤꯕ ꯏꯕꯨꯙꯧ ꯏꯕꯦꯟꯗꯧ, ꯃꯄꯣꯛ ꯅꯤꯡꯊꯧ ꯑꯃꯗꯤ ꯅꯣꯡꯗꯣꯂꯦꯟꯒꯤ ꯑꯅꯤꯒꯤ ꯃꯐꯝꯗ ꯈꯨꯕꯥꯛ ꯆꯥꯡꯖꯧ 10 ꯂꯣꯟꯅꯗꯨꯅ ꯈꯨꯔꯨꯝꯅ ꯈꯨꯔꯨꯝꯖꯔꯤ ꯑꯃꯗꯤ ꯊꯥꯡꯖ ꯂꯝꯗꯝ ꯑꯁꯤꯕꯨ ꯉꯥꯛꯄꯤ ꯁꯦꯟꯕꯤꯔꯤꯕ ꯑꯣꯏꯕ ꯃꯌꯥꯝ ꯄꯨꯝꯅꯃꯛ, ꯏꯕꯨꯙꯧ ꯆꯤꯡꯅꯤꯡꯊꯧ, ꯏꯕꯨꯙꯧ ꯅꯣꯡꯁꯥꯕ, ꯆꯩꯔꯥ ꯂꯥꯛꯄ, ꯏꯕꯨꯙꯧ ꯉꯁꯤꯒꯤ ꯑꯁꯤꯒꯨꯝꯂꯕ ꯌꯥꯝꯅ ꯆꯤꯡꯂꯦꯝꯂꯕ ꯊꯧꯔꯝ, ꯑꯗꯨꯒ ꯌꯥꯝꯅꯁꯨ ꯃꯔꯨꯑꯣꯏꯕ ꯊꯧꯔꯝ, ꯃꯥꯂꯦꯝꯒꯤ ꯑꯣꯏꯕ ꯏꯟꯇꯔꯅꯦꯁꯅꯦꯜ ꯃ꯭ꯌꯨꯖꯤꯌꯝ ꯗꯦ, ꯃꯥꯂꯦꯝꯒꯤ ꯃ꯭ꯌꯨꯖꯤꯌꯝꯒꯤ ꯅꯨꯃꯤꯠ, ꯉꯁꯤꯒꯤ ꯅꯨꯃꯤꯠ ꯑꯁꯤ ꯍꯧꯈꯤꯕ ꯆꯍꯤ 21 ꯑꯃꯗꯤ 22ꯗ, 2022ꯗ ꯑꯅꯤꯔꯛꯇꯤ ꯄꯥꯡꯊꯣꯛꯈ꯭ꯔꯦ꯫ ꯀꯨꯝꯁꯤ ꯆꯍꯤ ꯄꯥꯡꯊꯣꯛꯏꯁꯦ ꯑꯍꯨꯝꯂꯛ ꯁꯨꯕꯅꯤ꯫ ꯑꯗꯨꯅ ꯑꯩꯈꯣꯏ ꯉꯁꯥꯏ ꯇꯥꯎꯗꯅꯁꯨ ꯍꯥꯏꯕꯤꯈꯤꯕꯗꯣ, ꯑꯩꯈꯣꯏ ꯂꯩꯕꯥꯛꯀꯤ ꯏꯔꯥꯡꯅ ꯃꯔꯝ ꯑꯣꯏꯔꯒ ꯑꯩꯈꯣꯏ ꯃꯇꯝ ꯆꯥꯅ ꯇꯧꯕ ꯉꯝꯈꯤꯗꯕ ꯑꯗꯨꯒꯨꯝꯕ ꯃꯌꯥꯝ ꯑꯃ ꯂꯩꯈ꯭ꯔꯦ, ꯏꯁꯨ ꯃꯌꯥꯝ ꯑꯁꯤ꯫ ꯑꯗꯨꯅ ꯁꯤꯒꯨꯝꯂꯕ ꯌꯥꯝꯅ ꯆꯤꯡꯂꯦꯝꯂꯕ ꯊꯧꯔꯝ ꯑꯁꯤꯒꯤ ꯉꯁꯤꯒꯤ ꯑꯊꯣꯏꯕ ꯂꯦꯡꯕꯤꯔꯛꯄ ꯑꯣꯏꯅ ꯂꯦꯡꯁꯤꯟꯕꯤꯔꯤꯕ ꯂꯝꯗꯝ ꯑꯁꯤꯒꯤ ꯊꯥꯡꯒ ꯀꯦꯟꯗ꯭ꯔꯒꯤ ꯃꯄꯤ ꯃꯄꯥ ꯑꯣꯏꯕꯤꯔꯤꯕ, ꯑꯗꯨꯒ ꯇꯣꯡꯕ꯭ꯔꯝ ꯁꯥꯒꯩꯒꯤꯁꯨ ꯑꯩꯈꯣꯏꯒꯤ ꯑꯗꯨꯒꯨꯝꯕ ꯑꯩꯈꯣꯏ ꯂꯝꯖꯤꯡꯕ ꯑꯣꯏꯕꯤꯔꯤꯕ ꯏꯀꯥꯏ ꯈꯨꯝꯅꯖꯔꯤꯕ ꯑꯣꯅꯔꯦꯕꯜ MLA Shri ꯇꯣꯡꯕ꯭ꯔꯝ ꯔꯣꯕꯤꯟꯗ꯭ꯔꯣ ꯁꯤꯡ ꯁꯥꯔꯕꯨꯁꯨ ꯑꯩ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛꯅ ꯏꯀꯥꯏ ꯈꯨꯝꯅꯕ ꯎꯠꯆꯔꯤ꯫ ꯉꯁꯤꯒꯤ ꯑꯍꯨꯝꯁꯨꯕ ꯀꯥꯂꯦꯟ ꯑꯥꯔꯠ ꯑꯦꯛꯖꯤꯕꯤꯁꯟ ꯑꯁꯤꯒꯤ ꯑꯩꯈꯣꯏꯅ ꯊꯧꯔꯝ ꯑꯍꯨꯝꯒꯤ ꯃꯐꯝ ꯉꯥꯛꯇ ꯂꯦꯡꯁꯤꯟꯕꯤꯌꯨ ꯍꯥꯏꯖꯔꯨꯕꯗ ꯏꯁꯥꯒꯤ ꯑꯆꯤꯟꯕ ꯊꯕꯛ ꯊꯧꯒꯥꯏ ꯀꯌꯥ ꯀꯥꯏꯊꯣꯛꯄꯤꯗꯨꯅ ꯉꯁꯤꯒꯤ ꯊꯧꯔꯝ ꯑꯁꯤꯕꯨ ꯃꯄꯨꯡ ꯐꯥꯍꯟꯅꯕꯒꯤꯗꯃꯛ ꯂꯥꯛꯄꯤꯔꯤꯕ ꯏꯀꯥꯏ ꯈꯨꯝꯅꯖꯔꯤꯕ ꯑꯣꯖꯥ ꯑꯔꯤꯕꯝ ꯖꯣꯏꯆꯟꯗ꯭ꯔ ꯁꯔꯃ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ, ꯑꯣꯖꯥꯕꯨꯁꯨ ꯑꯩ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯗꯨꯒ ꯊꯣꯏꯗꯣꯛ ꯍꯦꯟꯗꯣꯛꯅ ꯂꯩꯕꯥꯛꯅ ꯁꯛꯈꯪꯅꯔꯕ ꯃꯅꯤꯄꯨꯔꯤ ꯑꯏꯕ ꯑꯣꯖꯥ ꯌꯨꯝꯂꯦꯝꯕꯝ ꯏꯕꯣꯝꯆꯥ ꯁꯉꯥꯏꯌꯨꯝꯐꯝ, ꯑꯏꯕ ꯁꯥꯍꯤꯇ꯭ꯌ ꯑꯦꯀꯥꯗꯃꯤ ꯑꯦꯋꯥꯔꯗꯤ, ꯑꯣꯖꯥꯕꯨꯁꯨ ꯑꯩ ꯇꯔꯥꯝꯅ ꯑꯣꯛꯆꯔꯤ ꯑꯃꯁꯨꯡ ꯏꯀꯣꯛꯅꯅ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯀꯩꯔꯣꯏ ꯂꯩꯀꯥꯏ ꯈꯨꯡꯒꯪ ꯑꯁꯤꯒꯤ ꯃꯔꯨꯑꯣꯏꯅ ꯑꯩꯈꯣꯏꯒꯤ ꯊꯥꯡꯒ, ꯇꯣꯡꯕ꯭ꯔꯝ, ꯈꯣꯏꯔꯣꯡ, ꯃꯣꯏꯔꯥꯡꯊꯦꯝ, ꯉꯥꯔꯝ, ꯌꯥꯝꯃꯦ, ꯑꯩꯈꯣꯏ ꯈꯨꯟꯁꯦꯝ ꯌꯥꯎꯔꯒ, ꯑꯗꯨꯒ ꯊꯥꯡꯒ ꯋꯥꯡꯃ꯫ ꯑꯩꯈꯣꯏ ꯊꯥꯡꯒ ꯑꯁꯤ ꯃꯔꯨꯑꯣꯏꯅ ꯊꯥꯡꯒ ꯋꯥꯡꯃ ꯑꯃꯁꯨꯡ ꯊꯥꯡꯒ 1, 2 ꯍꯥꯏꯅ ꯑꯗꯨꯃꯥꯏꯅ ꯈꯥꯏꯗꯣꯛꯑꯦ꯫ ꯊꯥꯡꯒ ꯑꯦꯁꯦꯝꯕ꯭ꯂꯤ ꯀꯟꯁꯇꯤꯇ꯭ꯋꯦꯟꯁꯤꯁꯤ ꯃꯔꯨꯑꯣꯏꯅ ꯑꯩꯈꯣꯏꯒꯤ ꯄꯣꯄꯨꯂꯦꯁꯟꯁꯤ ꯑꯩꯈꯣꯏ ꯁꯣꯝꯗꯁꯨ ꯌꯥꯝꯅ ꯁꯦꯇꯜ ꯇꯧꯔꯒ ꯂꯩꯕ, ꯑꯗꯨꯅ ꯃꯔꯝ ꯑꯣꯏꯔꯒ ꯑꯩꯈꯣꯏ ꯊꯣꯡ ꯋꯥꯡꯃ ꯋꯥꯡꯃ ꯁꯤ ꯑꯗꯨꯃꯥꯏꯅ ꯑꯩꯈꯣꯏ ꯊꯥꯡꯒ ꯋꯥꯡꯃ ꯋꯥꯡꯃ ꯍꯥꯏꯅ ꯑꯗꯨꯃꯥꯏꯅ ꯍꯥꯏꯅꯩ꯫ ꯑꯁꯤꯒꯨꯝꯕ ꯑꯁꯤꯒꯨꯝꯂꯕ ꯏꯔꯝꯗꯝ ꯑꯁꯤꯒꯤ ꯀꯩꯔꯣꯏ ꯂꯩꯀꯥꯏꯒꯤ ꯑꯍꯜ ꯂꯃꯟꯁꯤꯡ, ꯃꯔꯨꯑꯣꯏꯅ ꯏꯁꯥꯒꯤ ꯆꯍꯤ 80 ꯍꯦꯜꯂꯕ ꯑꯩꯈꯣꯏꯒꯤ ꯑꯍꯜ ꯂꯃꯟꯁꯤꯡ ꯃꯌꯥꯝ ꯑꯃ ꯉꯁꯤ ꯂꯦꯡꯁꯤꯟꯕꯤꯔꯛꯏ꯫ ꯇꯥꯡꯂꯕ ꯃꯇꯝ ꯀꯌꯥ ꯀꯥꯏꯊꯣꯛꯇꯨꯅ ꯉꯁꯤ ꯂꯦꯡꯁꯤꯟꯕꯤꯔꯤꯕ ꯏꯃꯥꯁꯤꯡ, ꯏꯈꯨꯔꯥꯁꯤꯡ, ꯑꯗꯨꯒ ꯑꯍꯜ ꯂꯃꯟ ꯄꯨꯝꯅꯃꯛꯄꯨ ꯑꯩ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯗꯨꯒ ꯂꯝꯗꯝ ꯇꯥꯡꯅ ꯂꯥꯛꯄꯤꯔꯤꯕ ꯃꯔꯨꯑꯣꯏꯅ ꯑꯩꯅ ꯁꯥꯍꯤꯇ꯭ꯌ, ꯃꯔꯨꯑꯣꯏꯅ ꯑꯩꯈꯣꯏ ꯃꯅꯤꯄꯨꯔꯤ ꯈꯨꯔꯦꯔꯣꯜ ꯇꯧꯖꯔꯨꯕ, ꯃꯁꯤꯗ ꯄꯥꯝꯖꯔꯨꯕ ꯑꯣꯏꯅ ꯑꯩꯈꯣꯏ ꯃꯥꯡꯗ ꯂꯦꯡꯁꯤꯟꯕꯤꯔꯤ꯫ ꯑꯩꯈꯣꯏ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯀꯤ ꯍꯥꯟꯅꯒꯤ ꯀꯟꯚꯦꯅꯔꯁꯨ ꯑꯣꯏꯕꯤꯔꯝꯕ ꯁꯛꯅꯥꯏꯔꯕ ꯑꯏꯕꯅꯤ, ꯑꯗꯨꯒ ꯂꯤꯔꯤꯁꯤꯁꯅꯤ, ꯇꯥꯃꯣ ꯅꯣꯡꯃꯥꯏꯊꯦꯝ ꯀꯤꯔꯟ ꯀꯨꯃꯥꯔ ꯃꯥꯅ ꯂꯦꯡꯁꯤꯟꯕꯤꯔꯤ꯫ ꯑꯗꯨꯒ ꯑꯩꯈꯣꯏ ꯁꯥꯍꯤꯇ꯭ꯌ ꯀꯥꯡꯂꯨꯞꯀꯤ ꯑꯦꯗꯚꯥꯏꯖꯔ ꯑꯣꯏꯕꯤꯔꯤꯕ ꯃꯃꯥꯡꯒꯤ ꯄ꯭ꯔꯣꯒ꯭ꯔꯥꯝꯁꯤꯡꯗꯁꯨ ꯗꯥꯏꯁꯇ ꯂꯦꯡꯁꯤꯟꯕꯤꯗꯨꯅ ꯑꯩꯈꯣꯏ ꯄꯨꯝꯅꯃꯛ ꯌꯥꯝꯅ ꯋꯥꯐꯝ ꯀꯌꯥ ꯊꯝꯕꯤꯔꯝꯕ ꯑꯩꯈꯣꯏꯕꯨꯁꯨ ꯃꯤꯈꯨꯠ ꯄꯥꯏꯗꯅ ꯂꯝꯖꯤꯡꯕꯤꯔꯤꯕ ꯑꯣꯖꯥ ꯁꯔ ꯆꯥꯟꯊꯤꯌꯥꯝ ꯃꯥꯡꯗ ꯂꯦꯡꯁꯤꯟꯕꯤꯔꯤ꯫ ꯑꯩꯈꯣꯏꯒꯤ ꯈꯨꯔꯦꯔꯣꯜꯒꯤ ꯇꯣꯉꯥꯟ ꯇꯣꯉꯥꯟꯕ ꯂꯨꯞ ꯀꯌꯥꯒꯤ ꯔꯤꯄ꯭ꯔꯖꯦꯟ ꯇꯧꯕ ꯑꯗꯨꯒꯨꯝꯕ ꯑꯣꯖꯥꯁꯤꯡ ꯂꯦꯡꯁꯤꯟꯕꯤꯔꯤ꯫ ꯂꯣꯛꯇꯥꯛ ꯈꯣꯏꯖꯩ ꯂꯨꯞꯀꯤ ꯁꯦꯀ꯭ꯔꯦꯇꯔꯤ ꯑꯩꯈꯣꯏꯒꯤ ꯑꯣꯖꯥ ꯁꯅꯥꯌꯥꯝꯕ ꯂꯦꯡꯁꯤꯟꯕꯤꯔꯤ, ꯑꯣꯖꯥ ꯖꯇꯤꯁꯣꯔ, ꯑꯗꯨꯒ ꯊꯣꯏꯗꯣꯛ ꯍꯦꯟꯗꯣꯛꯅ ꯃꯅꯤꯄꯨꯔꯒꯤ ꯑꯩꯈꯣꯏꯒꯤ ꯀꯂꯥ ꯁꯪꯁꯀ꯭ꯔꯤꯇꯤꯗ ꯑꯆꯧꯕ ꯑꯩꯈꯣꯏꯒꯤ ꯀꯟꯇ꯭ꯔꯤꯕ꯭ꯌꯨꯁꯟ ꯄꯤꯔꯤꯕ ꯃꯅꯤꯄꯨꯔꯒꯤ ꯂꯤꯖꯦꯟꯗꯔꯤ ꯐꯤꯒꯔ ꯑꯃ ꯑꯣꯏꯔꯕ ꯑꯗꯨꯒꯨꯝꯕ RKCSꯀꯤ ꯃꯆꯥ ꯏꯕꯨꯡꯉꯣ ꯌꯥꯝꯕꯨꯡ RK ꯕꯨꯙꯤꯃꯟꯇ ꯑꯩꯈꯣꯏ ꯃꯥꯡꯗ ꯂꯦꯡꯁꯤꯟꯕꯤꯔꯤ꯫ ꯃꯃꯥꯡꯗꯁꯨ ꯌꯥꯝꯕꯨꯡ ꯍꯣꯏ ꯂꯥꯛꯇꯨꯅ ꯑꯩꯈꯣꯏ ꯊꯧꯔꯝ ꯀꯌꯥꯗ ꯃꯐꯝ ꯑꯁꯤꯗ ꯑꯩꯈꯣꯏ ꯄꯨꯟꯗꯅ ꯑꯩꯈꯣꯏ ꯊꯧꯔꯝ ꯀꯌꯥ ꯄꯥꯡꯊꯣꯛꯈ꯭ꯔꯦ꯫ ꯍꯟꯗꯛꯀꯤ ꯑꯦꯛꯖꯤꯕꯤꯁꯟ ꯑꯁꯤꯗꯁꯨ ꯌꯥꯝꯕꯨꯡ ꯂꯥꯛꯄꯤꯗꯅ ꯑꯩꯈꯣꯏꯒꯤ ꯄꯦꯟꯇꯤꯡ ꯀꯝꯄꯤꯇꯤꯁꯟ, ꯃꯔꯨꯑꯣꯏꯅ ꯄꯦꯟꯇꯤꯡ ꯑꯦꯛꯖꯤꯕꯤꯁꯟ ꯑꯁꯤꯒꯤ ꯑꯩꯈꯣꯏꯒꯤ ꯖꯨꯔꯤ ꯃꯦꯝꯕꯔ ꯑꯣꯏꯕꯤꯗꯅ ꯌꯥꯝꯕꯨꯡ ꯑꯁꯤ ꯁ꯭ꯇꯦꯠ ꯀꯂꯥ ꯑꯦꯀꯥꯗꯃꯤ ꯑꯦꯋꯥꯔꯗꯤꯅꯤ, ꯑꯗꯨꯒ ꯑꯇꯣꯞꯄ ꯊꯣꯏꯗꯣꯛ ꯍꯦꯟꯗꯣꯛꯄ ꯃꯅꯥ ꯀꯌꯥꯁꯨ ꯐꯪꯕꯤꯔꯕ ꯂꯦꯡꯁꯤꯟꯕꯤꯔꯤ꯫ ꯑꯗꯨꯒ ꯑꯥꯔꯠ ꯁꯣꯁꯥꯏꯇꯤ ꯃꯅꯤꯄꯨꯔꯒꯤ ꯑꯩꯈꯣꯏꯒꯤ ꯐꯣꯔꯃꯔ ꯁꯦꯀ꯭ꯔꯦꯇꯔꯤ ꯑꯣꯖꯥ ꯕꯤꯁꯝꯕꯣꯔ ꯂꯦꯡꯁꯤꯟꯕꯤꯔꯤ, ꯑꯣꯖꯥ ꯂꯣꯀꯦꯁꯣꯔꯤ, ꯑꯗꯨꯒ ꯑꯩꯈꯣꯏ ꯃꯤꯡ ꯑꯃꯃꯝꯇꯪ ꯄꯟꯕꯗ ꯊꯣꯏꯗꯣꯛꯅ ꯑꯩꯈꯣꯏꯒꯤ ꯃꯃꯤꯡ ꯂꯩꯔꯕ ꯃꯔꯨꯑꯣꯏꯅ ꯈꯣꯔꯤꯔꯣꯜꯒꯤ ꯂꯝꯗ ꯑꯩꯈꯣꯏꯒꯤ ꯗꯥꯛꯇꯔ ꯏꯔꯣꯝꯕꯝ ꯗꯤꯕꯦꯟ, ꯃꯍꯥꯛ ꯔꯤꯝꯁꯀꯤ ꯗꯣꯛꯇꯔꯅꯤ, ꯑꯗꯨꯕꯨ ꯑꯩꯈꯣꯏ ꯈꯣꯔꯤꯔꯣꯜꯒꯤ ꯄꯨꯜꯂꯨꯕ ꯑꯣꯏꯕꯅ ꯇꯥꯃꯣ ꯑꯁꯤ ꯑꯩꯈꯣꯏ ꯁꯥꯍꯤꯇ꯭ꯌ ꯑꯦꯀꯥꯗꯃꯤ ꯑꯦꯋꯥꯔꯗꯤꯁꯨꯅꯤ, ꯑꯗꯨꯒ ꯑꯩꯈꯣꯏ ꯃꯥꯡꯗ ꯑꯣꯖꯥ ꯁꯅꯥ, ꯑꯩꯈꯣꯏꯒꯤ ꯅꯥꯎꯔꯦꯝ, ꯀꯩꯅꯣ, ꯑꯩꯈꯣꯏ ꯁꯅꯥꯌꯥꯝ, ꯑꯣꯖꯥ ꯁꯅꯥꯌꯥꯝꯁꯨ ꯂꯦꯡꯁꯤꯟꯕꯤꯔꯤ꯫ ꯁꯨꯃꯥꯏꯅ ꯃꯤꯡ ꯑꯃꯃꯝꯇꯪ ꯄꯟꯕꯗ ꯑꯩꯈꯣꯏꯒꯤ ꯃꯥꯏꯀꯩ ꯑꯃꯃꯝ ꯄꯨꯔꯤꯕ ꯑꯣꯖꯥ ꯃꯌꯥꯝ ꯑꯃ ꯂꯦꯡꯁꯤꯟꯕꯤꯔꯤ꯫ ꯑꯩ ꯄꯨꯝꯅꯃꯛꯄꯨ ꯃꯤꯡ ꯑꯃꯃꯝꯇꯪ ꯑꯣꯏꯅ ꯂꯣꯏꯅ ꯂꯧꯈꯠꯄꯒꯤ ꯇꯥꯟꯖꯥ ꯑꯗꯨ ꯐꯪꯗꯕꯅ ꯑꯩ ꯄꯨꯝꯅꯃꯛꯄꯨ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ꯫ ꯑꯗꯨꯒ ꯑꯍꯨꯝꯁꯨꯕ ꯀꯥꯂꯦꯟ ꯑꯥꯔꯠ ꯑꯦꯛꯖꯤꯕꯤꯁꯟ ꯑꯁꯤꯗ ꯃꯐꯝ ꯀꯌꯥꯗꯒꯤ, ꯀꯛꯆꯤꯡꯗꯒꯤ, ꯊꯧꯕꯥꯜꯗꯒꯤ, ꯖꯤꯔꯤꯗꯒꯤ, ꯑꯗꯨꯒ ꯌꯥꯝꯅ ꯅꯨꯡꯉꯥꯏꯔꯤꯕ ꯑꯃꯅ ꯑꯩꯈꯣꯏꯒꯤ ꯋꯦꯁ ꯕꯦꯡꯒꯣꯜꯗꯒꯤ 2023ꯗ ꯑꯩꯈꯣꯏꯅ ꯑꯦꯛꯖꯤꯕꯤꯁꯟ ꯇꯧꯅꯤꯅ ꯍꯥꯏꯕꯁꯤꯗ ꯑꯩꯅ ꯈꯪꯅꯔꯨꯕ, ꯃꯔꯨꯑꯣꯏꯅ ꯃ꯭ꯌꯨꯖꯤꯌꯝꯒꯤ ꯑꯩꯈꯣꯏꯒꯤ ꯀꯟꯖꯥꯔꯕꯦꯁꯟꯒꯤ ꯂꯝꯁꯤꯗ ꯑꯩꯈꯣꯏꯒꯤ ꯑꯦꯛꯁꯄꯔꯇꯤꯁ ꯂꯩꯔꯕ ꯑꯗꯨꯒꯨꯝꯕ ꯁꯦꯍꯥꯟ ꯕꯦꯅꯔꯖꯤ ꯍꯥꯏꯅ, ꯃꯥꯁꯦ ꯕꯦꯡꯒꯣꯂꯤꯅꯤ꯫ ꯃꯍꯥꯛꯀꯤ ꯄꯦꯟꯇꯤꯡ ꯑꯃ, ꯃꯍꯥꯛꯀꯤ ꯑꯥꯔꯠ ꯋꯥꯔꯛ ꯑꯃ ꯑꯦꯛꯖꯤꯕꯤꯁꯟꯗ ꯌꯥꯎꯅꯕ ꯍꯥꯏꯅ ꯃꯥꯅ ꯄꯣꯁꯇ ꯊꯥꯔꯒ ꯑꯩꯉꯣꯟꯗ ꯂꯩꯕꯗꯨ ꯉꯁꯤ ꯗꯤꯁꯄ꯭ꯂꯦ ꯇꯧꯕꯗ ꯌꯥꯎꯔꯦ꯫ ꯁꯨꯃꯥꯏꯅ ꯇꯧꯗꯅ ꯑꯩꯈꯣꯏꯅ ꯃꯪꯂꯥꯟꯗꯤ, ꯑꯩꯈꯣꯏꯒꯤ ꯃꯪꯂꯥꯟꯗꯤ ꯏꯟꯇꯔꯅꯦꯁꯅꯦꯜ ꯑꯥꯎꯠꯂꯨꯛ ꯊꯝꯕꯗꯨꯅꯤ꯫ ꯑꯗꯨꯒ ꯃꯐꯝ ꯑꯁꯤꯗ ꯃꯅꯤꯄꯨꯔꯒꯤ ꯂꯣꯛꯇꯥꯛꯁꯤꯗ, ꯊꯥꯡꯒꯁꯤꯗ, ꯃꯣꯏꯔꯥꯡꯗ ꯑꯩꯈꯣꯏꯅ ꯁꯤꯒꯨꯝꯕ ꯏꯚꯦꯟ ꯑꯃ ꯁꯤꯟꯕ ꯍꯥꯏꯕꯁꯦ ꯑꯩꯈꯣꯏ ꯃꯌꯥꯝꯒꯤ ꯃꯪꯅꯤ, ꯑꯩ ꯈꯛꯀꯤ ꯅꯠꯇꯦ꯫ ꯂꯥꯛꯏꯕ ꯃꯔꯨꯑꯣꯏꯅ ꯚꯤꯖꯨꯋꯦꯜ ꯑꯥꯔꯇꯤꯁ ꯐ꯭ꯔꯦꯇꯔꯅꯤꯇꯤꯁꯤꯒꯤ, ꯁꯤ ꯃꯅꯤꯄꯨꯔꯗ ꯑꯁꯨꯛꯀꯤ ꯃꯇꯤꯛ ꯍꯧꯖꯤꯛꯁꯦ ꯌꯥꯝꯅ ꯑꯦꯟꯀꯔꯦꯖꯤꯡ ꯑꯣꯏꯕ, ꯄꯨꯛꯅꯤꯡ ꯊꯧꯒꯠꯅꯤꯡꯉꯥꯏ ꯑꯣꯏꯕ ꯃꯑꯣꯡ ꯑꯃꯗ ꯅꯨꯄꯤ ꯃꯆꯥ ꯃꯌꯥꯝ ꯑꯃ ꯑꯥꯔꯠ ꯀꯣꯂꯦꯖꯇ, ꯃꯅꯤꯄꯨꯔ ꯌꯨꯅꯤꯚꯔꯁꯤꯇꯤ ꯑꯣꯐ ꯀꯜꯆꯔꯗ, ꯏꯝꯐꯥꯜ ꯑꯥꯔꯠ ꯀꯣꯂꯦꯖꯇ, ꯑꯗꯨꯃꯥꯏꯅ ꯑꯗꯒꯤ MUꯒꯤ ꯃꯅꯤꯄꯨꯔꯤ ꯌꯨꯅꯤꯚꯔꯁꯤꯇꯤꯒꯤ ꯗꯤꯄꯥꯔꯠꯃꯦꯟ ꯑꯣꯐ ꯐꯥꯏꯟ ꯑꯥꯔꯠꯁꯇ ꯑꯩꯈꯣꯏꯒꯤ ꯑꯣꯏꯕ ꯀꯂꯥ ꯁꯪꯁꯀ꯭ꯔꯤꯇꯤꯒꯤ, ꯑꯩꯈꯣꯏꯒꯤ ꯔꯤꯆ ꯀꯜꯆꯔꯦꯜ ꯍꯦꯔꯤꯇꯦꯖ ꯑꯃꯁꯨꯡ ꯑꯩꯈꯣꯏꯒꯤ ꯇ꯭ꯔꯦꯗꯤꯁꯟꯁꯦ, ꯑꯩꯈꯣꯏꯒꯤ ꯀꯂꯥ ꯑꯌꯦꯛꯄ ꯂꯥꯏꯁꯤꯗꯁꯨ ꯃꯁꯛ ꯊꯣꯛꯅ ꯀꯟꯇ꯭ꯔꯤꯕ꯭ꯌꯨꯁꯟ ꯄꯤꯔꯤꯕꯁꯤ ꯉꯁꯤꯒꯤ ꯑꯦꯛꯖꯤꯕꯤꯁꯟꯁꯤꯗ ꯃꯈꯣꯏ ꯃꯌꯥꯝꯒꯤ ꯀꯣꯑꯣꯄꯔꯦꯁꯟ ꯑꯃꯁꯨꯡ ꯃꯣꯇꯤꯚꯦꯁꯟ, ꯃꯣꯔꯦꯜ ꯁꯄꯣꯔꯠ ꯃꯌꯥꯝꯗꯨꯅ ꯃꯐꯝ ꯑꯁꯤꯗ ꯑꯩꯅ ꯑꯔꯥꯡꯕ ꯑꯃ ꯑꯣꯏꯖꯔꯒ ꯄꯥꯡꯊꯣꯛꯆꯕꯅꯤ꯫ ꯑꯗꯨꯅ ꯑꯩꯒꯤ ꯅꯨꯡꯁꯤꯖꯔꯕ ꯃꯔꯨꯞ ꯃꯄꯥꯡꯁꯤꯡ, ꯑꯥꯔꯇꯤꯁꯁꯤꯡ, ꯑꯣꯖꯥꯁꯤꯡ ꯄꯨꯝꯅꯃꯛ ꯑꯩ ꯏꯀꯥꯏ ꯈꯨꯝꯅꯕ ꯎꯠꯆꯔꯤ꯫ ꯑꯗꯨꯒ ꯉꯁꯤꯁꯤ ꯌꯥꯝꯅ ꯅꯨꯡꯁꯤꯕ ꯑꯃꯅ, ꯅꯨꯡꯉꯥꯏꯕ, ꯅꯨꯡꯁꯤꯕ, ꯍꯔꯥꯎꯕ ꯌꯥꯝꯅ ꯂꯣꯏꯅ ꯄꯨꯜꯂꯦ ꯍꯥꯏꯇꯥꯔꯦ꯫ ꯑꯩꯈꯣꯏꯒꯤ ꯉꯁꯤꯒꯤ ꯑꯦꯛꯖꯤꯕꯤꯁꯟ ꯄꯥꯡꯊꯣꯛꯆꯒꯗꯧꯔꯤꯕ ꯉꯁꯤꯒꯤ ꯏꯟꯇꯔꯅꯦꯁꯅꯦꯜ ꯃ꯭ꯌꯨꯖꯤꯌꯝ ꯗꯦꯒ ꯃꯔꯤ ꯂꯩꯅꯅ ꯄꯥꯡꯊꯣꯛꯄ ꯍꯧꯒꯗꯧꯔꯤꯕ, ꯉꯁꯤꯗꯒꯤ ꯍꯧꯗꯧꯔꯤꯕ ꯑꯦꯛꯖꯤꯕꯤꯁꯟ ꯑꯁꯤꯗ ꯃꯅꯤꯄꯨꯔꯒꯤ ꯊꯣꯏꯗꯣꯛ ꯍꯦꯟꯗꯣꯛꯅ ꯑꯩꯈꯣꯏꯒꯤ ꯁꯝꯅ ꯍꯥꯏꯔꯕ ꯃꯅꯤꯄꯨꯔꯒꯤ ꯒꯣꯚꯔꯅꯔ ꯑꯥꯔꯠ ꯑꯦꯋꯥꯔꯗ ꯐꯪꯂꯕ ꯑꯣꯖꯥ ꯃꯉꯥ ꯑꯩꯈꯣꯏꯅ ꯂꯧꯈꯠꯆꯩ꯫ ꯍꯥꯏꯔꯤꯕ ꯑꯣꯖꯥꯁꯤꯡ ꯑꯗꯨꯒꯤ ꯃꯔꯛꯇ ꯑꯁꯤ ꯃꯥꯡꯗ ꯂꯦꯡꯁꯤꯟꯕꯤꯔꯤ ꯑꯣꯖꯥ ꯑꯔꯤꯕꯝ ꯑꯦꯀꯥꯟꯇ ꯁꯔꯃ, ꯃꯍꯥꯛ ꯒꯣꯚꯔꯅꯔ ꯑꯥꯔꯠ ꯑꯦꯋꯥꯔꯗꯤꯅꯤ꯫ ꯑꯣꯖꯥ ꯑꯁꯤꯒꯤ ꯂꯥꯏ ꯑꯩꯈꯣꯏꯅ ꯁ꯭ꯄꯦꯁꯦꯜ ꯒꯦꯁ ꯑꯥꯔꯇꯤꯁ ꯑꯣꯏꯅ ꯑꯩꯈꯣꯏ ꯍꯥꯏꯖꯔꯨꯕꯗ ꯑꯣꯖꯥꯒꯤ ꯂꯥꯏ ꯄꯤꯕꯤꯔꯛꯇꯅ ꯃꯐꯝ ꯑꯁꯤꯗ ꯑꯩꯈꯣꯏ ꯃꯌꯥꯝꯒꯤ ꯃꯐꯝꯗ ꯎꯠꯆꯕ ꯐꯪꯕ ꯑꯁꯤ ꯌꯥꯝꯅ ꯂꯥꯏꯕꯛ ꯐꯕꯅꯤ꯫ ꯑꯣꯖꯥꯒꯤ ꯃꯐꯝꯗꯁꯨ ꯑꯩ ꯏꯀꯥꯏ ꯈꯨꯝꯅꯕ ꯎꯠꯆꯔꯤ, ꯏꯀꯣꯝ ꯀꯣꯝꯅ ꯈꯨꯔꯨꯝꯖꯔꯤ ꯑꯣꯖꯥ꯫ ꯑꯗꯨꯒ ꯑꯇꯣꯞꯄ ꯑꯣꯖꯥ, ꯆꯍꯤꯅ ꯅꯝꯕꯣ ꯄꯣꯔꯕ, ꯃꯔꯨꯑꯣꯏꯅ ꯃꯥꯡꯒꯤ ꯂꯝꯕꯤꯅ ꯊꯦꯡꯖꯤꯜꯂꯛꯂꯕ, ꯇꯨꯡꯒꯤ ꯂꯝꯕꯤꯅ ꯁꯥꯡꯍꯧꯔꯕ ꯑꯗꯨꯒꯨꯝꯕ ꯑꯣꯖꯥ, ꯅꯨꯡꯁꯤꯔꯕ ꯑꯣꯖꯥ ꯑꯩꯈꯣꯏ ꯃꯉꯥ, ꯃꯔꯤ ꯑꯃꯗꯤ ꯂꯥꯛꯄꯒꯤ ꯈꯨꯗꯣꯡꯆꯥꯕ, ꯍꯥꯏꯗꯤ ꯂꯝ ꯁꯥꯡꯕꯅꯤꯅ ꯂꯝꯕꯤ ꯊꯣꯡꯁꯦ ꯑꯩꯈꯣꯏꯒꯤ ꯈꯤꯇꯪ ꯀꯝꯐꯣꯔꯇꯦꯕꯜ ꯑꯣꯏꯗꯕ, ꯃꯣꯏꯗ ꯆꯍꯤ ꯌꯥꯝꯃꯛꯄꯅꯤꯅ ꯒꯥꯔꯤ ꯑꯣꯏꯅ ꯇꯣꯡꯕ ꯅꯨꯡꯉꯥꯏꯇꯕꯅꯤꯅ, ꯑꯣꯖꯥ ꯊꯣꯏꯗꯤꯡꯖꯝ ꯇꯣꯝꯕꯤ, ꯅꯦꯁꯅꯦꯜ ꯂꯂꯤꯠ ꯀꯂꯥ ꯑꯦꯀꯥꯗꯃꯤ ꯑꯦꯋꯥꯔꯗꯤ ꯑꯣꯖꯥꯒꯤ ꯄꯦꯟꯇꯤꯡ ꯃꯐꯝ ꯑꯁꯤꯗ ꯌꯥꯎꯔꯤ꯫ ꯑꯗꯨꯒ ꯑꯣꯖꯥ ꯂꯥꯏꯁ꯭ꯔꯝ ꯐꯣꯅꯦꯟꯗ꯭ꯔꯣ, ꯃꯍꯥꯛ ꯃꯌꯥꯝꯅ ꯂꯣꯏꯅ ꯎꯕꯤꯔꯝꯒꯅꯤ, ꯏꯙꯧ ꯊꯥꯡꯖꯤꯡꯒꯤ ꯂꯥꯏꯀꯣꯟꯗ ꯑꯩꯈꯣꯏꯒꯤ ꯈꯝꯕ ꯊꯣꯏꯕꯤꯒꯤ ꯑꯩꯈꯣꯏꯒꯤ ꯔꯤꯂꯤꯐ ꯁ꯭ꯀꯜꯞꯆꯔ ꯍꯥꯏꯗꯅ ꯑꯩꯈꯣꯏ ꯐꯛꯂꯥꯡꯗ ꯊꯦꯠꯂꯤꯕ, ꯄꯣꯠꯖꯪ ꯆꯪꯐꯝꯗ ꯊꯦꯠꯂꯤꯕ ꯁ꯭ꯀꯜꯞꯆꯔꯗꯨ ꯁꯥꯕ, ꯑꯗꯨꯒ ꯌꯦꯛꯏꯕ ꯑꯗꯨꯒꯨꯝꯕ ꯁꯝꯅ ꯍꯥꯏꯔꯕ ꯑꯣꯖꯥ ꯂꯥꯏꯁ꯭ꯔꯝ ꯐꯣꯅꯦꯟꯗ꯭ꯔꯣ, ꯃꯍꯥꯛ ꯅꯝꯕꯣꯜꯗꯒꯤꯅꯤ꯫ ꯑꯣꯖꯥ ꯑꯗꯨꯃꯛꯀꯤ ꯃꯍꯥꯛꯅ ꯃꯈꯨꯠꯃꯛꯅ ꯌꯦꯛꯄ ꯂꯥꯏ ꯑꯗꯨ ꯍꯟꯗꯛꯀꯤ ꯑꯦꯛꯖꯤꯕꯤꯁꯟ ꯑꯁꯤꯗ ꯎꯠꯄ ꯌꯥꯎꯔꯤ꯫ ꯃꯌꯥꯝ ꯍꯣꯔꯦꯟ ꯃꯤꯠꯌꯦꯡ ꯇꯝꯃꯤꯟꯅꯁꯤ꯫ ꯑꯗꯨꯒ ꯑꯣꯖꯥ ꯂꯥꯏꯁ꯭ꯔꯝ ꯃꯣꯙꯨꯆꯟꯗ꯭ꯔ, ꯃꯍꯥꯛꯁꯨ ꯒꯣꯚꯔꯅꯔ ꯑꯥꯔꯠ ꯑꯦꯋꯥꯔꯗꯤꯅꯤ꯫ ꯃꯍꯥꯛꯀꯤ ꯄꯦꯟꯇꯤꯡꯁꯨ ꯄꯤꯔꯛꯏ꯫ ꯍꯔꯥꯎ ꯍꯔꯥꯎ ꯂꯣꯏꯅ ꯄꯤꯕꯤꯔꯛꯏ ꯄꯦꯟꯇꯤꯡ ꯑꯁꯤ ꯃꯐꯝ ꯑꯁꯤꯗ ꯊꯦꯠꯂꯨꯅꯕ ꯍꯥꯏꯗꯅ꯫ ꯑꯗꯨꯒ ꯑꯣꯖꯥ ꯑꯩꯈꯣꯏꯒꯤ ꯌꯦꯟꯗ꯭ꯔꯦꯝꯕꯝ ꯏꯕꯣꯆꯧꯕ, ꯃꯍꯥꯛꯁꯨ ꯏꯃꯤꯅꯦꯟ ꯚꯤꯖꯨꯋꯦꯜ ꯑꯥꯔꯇꯤꯁꯅꯤ, ꯍꯥꯟꯅꯒꯤ ꯏꯝꯐꯥꯜ ꯑꯥꯔꯠ ꯀꯣꯂꯦꯖꯀꯤ ꯁꯦꯅꯤꯌꯔ ꯂꯦꯛꯆꯔꯔꯅꯤ, ꯑꯗꯨꯒ ꯇꯣꯉꯥꯟ ꯇꯣꯉꯥꯟꯕ ꯑꯦꯋꯥꯔꯗ ꯀꯌꯥꯁꯨ ꯐꯪꯉꯕ ꯑꯣꯖꯥꯅꯤ꯫ ꯑꯗꯨꯃꯥꯏꯅ ꯇꯧꯗꯅ ꯑꯩꯈꯣꯏꯒꯤ ꯃꯅꯤꯄꯨꯔꯒꯤ ꯐꯥꯏꯟ ꯑꯥꯔꯠꯁꯀꯤ, ꯚꯤꯖꯨꯋꯦꯜ ꯑꯥꯔꯠꯀꯤ ꯂꯝꯁꯤꯗ ꯇꯣꯉꯥꯟꯕ ꯑꯩꯈꯣꯏꯒꯤ ꯌꯥꯝꯅ ꯔꯤꯃꯥꯔꯀꯦꯕꯜ ꯑꯣꯏꯕ ꯀꯟꯇ꯭ꯔꯤꯕ꯭ꯌꯨꯁꯟ, ꯁꯤꯡꯊꯥꯅꯤꯡꯉꯥꯏ ꯑꯣꯏꯕ ꯀꯟꯇ꯭ꯔꯤꯕ꯭ꯌꯨꯁꯟ ꯄꯤꯔꯕ ꯑꯣꯖꯥ ꯃꯌꯥꯝꯅ ꯂꯣꯛꯇꯥꯛ ꯂꯝꯗꯝꯁꯤꯗ ꯂꯦꯡꯕꯤꯔꯛꯇꯅ, ꯃꯈꯣꯏꯒꯤ ꯂꯥꯏ ꯃꯐꯝ ꯑꯁꯤꯗ ꯌꯧꯍꯟꯕꯤꯔꯛꯇꯅ, ꯃꯈꯣꯏ ꯃꯁꯥ ꯂꯥꯛꯄ ꯉꯝꯗ꯭ꯔꯁꯨ ꯃꯐꯝ ꯑꯁꯤꯗ ꯑꯦꯛꯖꯤꯕꯤꯁꯟ ꯇꯧꯔꯨꯅꯕ ꯍꯥꯏꯅ ꯐꯨꯜ ꯃꯣꯔꯦꯜ ꯁꯄꯣꯔꯠ ꯍꯥꯏꯇꯥꯔꯦ, ꯄꯨꯛꯅꯤꯡ ꯋꯥꯈꯜ ꯊꯃꯣꯏꯒꯤ ꯑꯣꯏꯕ ꯁꯄꯣꯔꯠ ꯄꯤꯕꯤꯔꯛꯇꯅ ꯇꯧꯕꯤꯕ ꯑꯁꯤ ꯑꯩꯈꯣꯏ ꯁꯤꯟꯖ ꯂꯥꯡꯖꯔꯤꯕꯁꯤꯡꯒꯤ ꯃꯥꯏꯀꯩꯗꯒꯤ, ꯃꯔꯨꯑꯣꯏꯅ ꯂꯣꯛꯇꯥꯛ ꯐꯣꯛꯂꯣꯔ ꯃ꯭ꯌꯨꯖꯤꯌꯝ ꯑꯃꯗꯤ ꯑꯩꯈꯣꯏ ꯑꯥꯔꯇꯤꯁ ꯐ꯭ꯔꯦꯇꯔꯅꯤꯇꯤꯒꯤ ꯃꯥꯏꯀꯩꯗꯒꯤ ꯑꯩ ꯇꯧꯕꯤꯃꯜ ꯈꯪꯗꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯗꯨꯒ ꯕꯥꯔꯇꯣꯟ ꯐꯪꯗꯅ ꯂꯦꯡꯕꯤꯔꯛꯂꯤꯕ ꯂꯩꯀꯥꯏ ꯑꯁꯤꯒꯤ ꯊꯣꯏꯗꯣꯛ ꯍꯦꯟꯗꯣꯛꯅ ꯁꯛꯅꯥꯏꯔꯕ ꯊꯣꯏꯗꯣꯛ ꯍꯦꯟꯗꯣꯛꯅ ꯑꯩꯈꯣꯏꯒꯤ ꯀ꯭ꯂꯕꯀꯤ ꯃꯦꯝꯕꯔꯁꯤꯡ ꯀꯔꯤꯁꯤꯡ ꯃꯌꯥꯝ ꯑꯃ ꯂꯥꯛꯄꯤꯔꯤ꯫ ꯑꯩ ꯄꯨꯝꯅꯃꯛꯄꯨ ꯏꯀꯥꯏ ꯈꯨꯝꯅꯕ ꯎꯠꯆꯔꯤ, ꯏꯆꯤꯜ ꯏꯅꯥꯎ ꯄꯨꯝꯅꯃꯛꯄꯨ꯫ ꯑꯗꯨꯒ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯑꯩꯈꯣꯏꯅ ꯍꯥꯏꯖꯔꯨꯕꯗ ꯉꯁꯤ ISTVꯒꯤ, DDKꯒꯤ, ꯇꯣꯉꯥꯟ ꯇꯣꯉꯥꯟꯕ ꯄꯣꯛꯅꯐꯝꯒꯤ, ꯍꯨꯌꯦꯟ ꯂꯥꯟꯄꯥꯎꯒꯤ ꯃꯈꯣꯏ ꯂꯣꯏꯅ ꯃꯐꯝ ꯑꯁꯤꯗ ꯌꯧꯕꯤꯔꯛꯇꯅ, ꯄꯥꯎ ꯑꯁꯤ ꯐꯨꯜ ꯀꯣꯚꯔꯦꯖ ꯇꯧꯔꯀꯥꯟꯗ ꯃꯅꯤꯄꯨꯔꯒꯤ ꯃꯤꯌꯥꯝꯗ, ꯑꯗꯨꯒ ꯃꯅꯤꯄꯨꯔꯒꯤ ꯋꯥꯡꯃꯗ ꯈꯨꯟꯗꯥꯔꯤꯕ ꯃꯩꯇꯩꯁꯤꯡ, ꯃꯅꯤꯄꯨꯔꯤꯁꯤꯡ, ꯑꯗꯨꯒ ꯚꯥꯔꯠ ꯂꯩꯕꯥꯛ ꯄꯨꯝꯅꯃꯛ, ꯃꯥꯂꯦꯝ ꯂꯩꯕꯥꯛ ꯄꯨꯝꯅꯃꯛꯇ ꯌꯧꯍꯟꯒꯗꯧꯔꯤꯕ ꯑꯩꯈꯣꯏꯒꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡꯒꯤ ꯏꯀꯥꯏ ꯈꯨꯝꯅꯕ ꯎꯠꯆꯔꯤ꯫ ꯇꯥꯡꯂꯕ ꯃꯇꯝ ꯀꯌꯥ ꯀꯥꯏꯊꯣꯛꯑꯒ ꯂꯝꯗꯝ ꯑꯁꯤꯗ ꯂꯥꯛꯄꯤꯗꯅ ꯐꯨꯜ ꯀꯣꯚꯔꯦꯖ, ꯃꯦꯗꯤꯌꯥ ꯀꯣꯚꯔꯦꯖ ꯄꯤꯕꯤꯒꯅꯤ ꯍꯥꯏꯗꯨꯅ ꯂꯥꯛꯄꯤꯔꯤꯕ ꯄꯨꯝꯅꯃꯛ ꯑꯩ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯀꯥꯂꯦꯟ ꯑꯥꯔꯠ ꯑꯦꯛꯖꯤꯕꯤꯁꯟꯁꯤ ꯀꯔꯤꯒꯤꯗꯃꯛ ꯄꯥꯡꯊꯣꯛꯂꯤꯕꯅꯣ? ꯑꯁꯤꯒꯤ ꯄꯥꯟꯗꯝ ꯑꯃ ꯂꯩꯐꯝ ꯊꯣꯛꯏ꯫ ꯂꯣꯛꯇꯥꯛ ꯐꯣꯛꯂꯣꯔ ꯃ꯭ꯌꯨꯖꯤꯌꯝ ꯀꯔꯤꯒꯤꯗꯃꯛ ꯃꯐꯝ ꯑꯁꯤꯗ ꯂꯤꯡꯈꯠꯂꯤꯕꯅꯣ ꯍꯥꯏꯕꯒꯤ ꯄꯥꯟꯗꯝ ꯑꯃꯃꯝ ꯂꯣꯏ ꯂꯩꯒꯅꯤ꯫ ꯄꯨꯟꯁꯤꯁꯤꯁꯨ ꯑꯩꯈꯣꯏ ꯄꯥꯟꯗꯝ ꯑꯃꯃꯝ ꯌꯥꯎꯗ꯭ꯔꯒꯗꯤ ꯑꯩꯈꯣꯏ ꯍꯤꯡꯕꯒꯤ ꯋꯥꯍꯟꯊꯣꯛ ꯂꯩꯇꯦ꯫ ꯑꯗꯨꯅ ꯑꯩꯈꯣꯏ ꯄꯥꯟꯗꯝ ꯑꯃꯗ ꯑꯩꯈꯣꯏ ꯆꯪꯁꯤꯜꯂꯛꯄ ꯑꯗꯨꯒꯨꯝꯕ ꯑꯩꯈꯣꯏꯒꯤ ꯚꯤꯖꯟ ꯑꯃꯁꯨꯡ ꯃꯤꯁꯟ ꯑꯃꯒ ꯂꯣꯏꯅꯅ ꯇꯧꯖꯕ ꯊꯕꯛ ꯊꯧꯔꯝꯅꯤ ꯉꯁꯤꯒꯤ ꯄꯥꯡꯊꯣꯛꯆꯔꯤꯕ ꯑꯁꯤ꯫ ꯃꯔꯨꯑꯣꯏꯅ ꯑꯩꯈꯣꯏꯒꯤ ꯂꯥꯏ ꯌꯦꯛꯄꯒꯤ ꯀꯂꯥ ꯑꯁꯤ ꯈꯨꯡꯒꯪ ꯂꯝꯗ, ꯃꯅꯤꯄꯨꯔꯒꯤ ꯈꯨꯡꯒꯪ ꯂꯝꯗ ꯑꯩꯈꯣꯏꯅ ꯁꯤꯟꯕ ꯃꯇꯝꯗ ꯁꯤꯒꯨꯝꯕꯁꯤ ꯈꯨꯗꯣꯡꯆꯥꯗꯕ ꯃꯌꯥꯝ ꯑꯃ ꯃꯥꯌꯣꯛꯅꯩ꯫ ꯑꯗꯨꯕꯨ ꯍꯥꯏꯔꯤꯕ ꯄꯨꯝꯅꯃꯛ ꯑꯗꯨ ꯆꯦꯂꯦꯟꯖꯦꯁ ꯃꯌꯥꯝ ꯑꯃ ꯊꯦꯡꯅꯔꯒꯁꯨ ꯑꯩꯈꯣꯏ ꯇꯧꯗꯕ ꯌꯥꯗꯦꯅ ꯑꯩꯈꯣꯏꯅ ꯍꯣꯠꯅꯖꯔꯛꯄ ꯃꯇꯝꯁꯤꯗ ꯑꯩꯈꯣꯏꯒꯤ ꯐꯨꯜ ꯁꯄꯣꯔꯠ ꯄꯤꯕꯤꯗꯅ ꯃꯔꯨꯑꯣꯏꯅ ꯑꯥꯔꯇꯤꯁ ꯐ꯭ꯔꯦꯇꯔꯅꯤꯇꯤꯅ ꯉꯁꯤ ꯂꯥꯏ ꯊꯦꯠꯄꯗꯒꯤ ꯈꯣꯡꯕꯗꯒꯤ ꯃꯌꯥꯝꯁꯦ ꯇꯧꯔ ꯁꯤꯗ ꯃꯐꯝ ꯑꯁꯤꯗ ꯇꯧꯕꯅꯤ꯫ ꯃꯐꯝ ꯑꯁꯤꯗ ꯄꯨꯁꯤꯜꯂꯛꯑꯀꯥꯟꯗ ꯁꯤꯜꯂꯤꯕꯒꯤ ꯃꯔꯝꯗꯤ ꯂꯣꯛꯇꯥꯛ ꯍꯥꯏꯕ, ꯊꯥꯡꯒ ꯍꯥꯏꯕ, ꯃꯣꯏꯔꯥꯡ ꯍꯥꯏꯕ ꯂꯣꯛꯇꯥꯛꯀꯤ ꯁꯚ꯭ꯌꯇꯥꯁꯤ ꯌꯥꯎꯗꯅ ꯃꯅꯤꯄꯨꯔꯤ ꯀꯜꯆꯔ ꯁꯥꯒꯠꯄ ꯑꯩꯈꯣꯏ ꯌꯥꯝꯅ ꯂꯨꯒꯅꯤ꯫ ꯂꯣꯛꯇꯥꯛ ꯂꯩꯔꯝꯕꯅ ꯑꯩꯈꯣꯏꯅ ꯏꯄꯤꯛ ꯃꯅꯤꯄꯨꯔꯗ ꯑꯩꯈꯣꯏꯅ ꯑꯩꯈꯣꯏꯒꯤ ꯃꯍꯥꯀꯥꯕ꯭ꯌ ꯑꯃ ꯏꯕ ꯉꯝꯂꯤꯕꯁꯤ ꯑꯩꯈꯣꯏ ꯂꯣꯛꯇꯥꯛ ꯂꯩꯔꯝꯕꯅꯅꯤ, ꯊꯥꯡꯒ ꯃꯣꯏꯔꯥꯡ ꯂꯩꯔꯝꯕꯅꯅꯤ ꯍꯥꯏꯕꯁꯤ ꯑꯩꯈꯣꯏ ꯅꯧꯍꯧꯅꯅ ꯅꯤꯡꯁꯤꯡꯕ ꯃꯇꯝꯗꯨꯅꯦꯅ ꯈꯟꯖꯩ꯫ ꯑꯗꯨꯒ ꯍꯥꯏꯔꯤꯕ ꯑꯁꯤꯅ ꯑꯩꯈꯣꯏꯅ ꯈꯣꯔꯤꯔꯣꯜꯒꯤ ꯄꯨꯀꯩꯁꯤꯗ ꯑꯩꯈꯣꯏꯅ ꯑꯏꯕ ꯔꯤꯇꯟ ꯔꯦꯀꯣꯔꯗ ꯑꯣꯏꯅ ꯂꯥꯛꯄꯗꯨꯅꯤ꯫ ꯋꯥꯍꯩꯅ ꯂꯥꯠꯆꯟꯕꯗꯨꯅꯤ꯫ ꯑꯩꯈꯣꯏꯅ ꯃꯐꯝ ꯑꯁꯤꯗ ꯂꯥꯏ ꯌꯦꯛꯄꯒꯤ ꯑꯃꯨꯛ ꯇꯧꯔꯤꯁꯤꯅ ꯑꯩꯈꯣꯏꯅ ꯚꯤꯖꯨꯋꯦꯜ ꯅꯦꯔꯦꯇꯤꯚ ꯑꯣꯏꯅ, ꯑꯌꯦꯛꯄ ꯁꯛꯇꯝ ꯑꯣꯏꯅ, ꯑꯩꯈꯣꯏꯒꯤ ꯂꯣꯛꯇꯥꯛꯇ ꯊꯣꯛꯈ꯭ꯔꯤꯕ ꯋꯥꯔꯤ ꯁꯤꯡꯒꯨꯜ ꯃꯌꯥꯝ, ꯑꯩꯈꯣꯏꯒꯤ ꯃꯣꯏꯔꯥꯡ ꯀꯪꯂꯩꯔꯣꯜꯗ ꯊꯣꯛꯏꯕ ꯋꯥꯔꯤ ꯁꯤꯡꯒꯨꯜ ꯃꯌꯥꯝꯁꯤ ꯑꯩꯈꯣꯏꯅ ꯄꯦꯟꯇꯤꯡꯗ, ꯑꯩꯈꯣꯏꯒꯤ ꯑꯥꯔꯠ ꯋꯥꯔꯛꯇ ꯔꯤꯐ꯭ꯂꯦꯛ ꯇꯧꯅꯕ ꯍꯣꯠꯅꯕꯒꯤ ꯑꯍꯥꯟꯕ ꯈꯣꯡꯊꯥꯡꯅꯤ꯫ ꯑꯩꯈꯣꯏ ꯂꯣꯛꯇꯥꯛ ꯃꯥꯏꯀꯩꯗꯒꯤ ꯑꯩꯈꯣꯏꯅ ꯁꯥꯍꯤꯇ꯭ꯌ ꯑꯦꯀꯥꯗꯃꯤ ꯑꯦꯋꯥꯔꯗ ꯐꯪꯕ ꯑꯩꯈꯣꯏ ꯑꯏꯕ ꯀꯌꯥ ꯃꯊꯪ ꯃꯊꯪ ꯄꯨꯊꯣꯛꯄ ꯉꯝꯂꯤ꯫ ꯑꯩꯈꯣꯏ ꯊꯥꯡꯒ ꯈꯨꯟꯖꯦꯡꯗꯒꯤ ꯑꯩꯈꯣꯏ ꯀꯀꯥ ꯂꯩꯁ꯭ꯔꯝ ꯕꯤꯔꯃꯣꯍꯣꯟ, ꯑꯏꯕꯒꯤ ꯃꯤꯡꯗꯅ ꯑꯩꯈꯣꯏ ꯕꯦꯔꯤꯜ ꯊꯥꯡꯒ, ꯕꯨꯙꯤꯁ꯭ꯠ ꯆꯟꯗ꯭ꯔ ꯍꯥꯏꯁꯅꯥꯝꯕ, ꯑꯗꯒꯤ ꯑꯩꯈꯣꯏ ꯌꯨꯕ ꯄꯨꯔꯁꯀꯥꯔꯗ ꯋꯥꯡꯊꯣꯏ ꯈꯨꯃꯟ, ꯑꯗꯒꯤ ꯑꯩꯈꯣꯏ ꯖꯤꯇꯦꯟ ꯑꯣꯏꯅꯥꯝꯕ, ꯑꯗꯨꯃꯥꯏꯅ ꯑꯩꯈꯣꯏ ꯃꯊꯪ ꯃꯊꯪ ꯄꯨꯊꯣꯔꯛꯏꯕꯁꯤ ꯀꯔꯤꯒꯤꯅꯣ ꯍꯥꯏꯅ ꯑꯩꯈꯣꯏꯅ ꯊꯤꯔꯨꯕ ꯃꯇꯝꯗ, ꯂꯝꯗꯝ ꯑꯁꯤꯒꯤ ꯄ꯭ꯔꯀꯤꯇꯤꯒꯤ ꯐꯖꯕ, ꯆꯤꯡ ꯄꯥꯠ ꯇꯨꯔꯦꯜꯒꯤ ꯐꯖꯕ, ꯑꯁꯤꯒꯤ ꯐꯖꯕ ꯃꯌꯥꯝꯁꯤꯅ ꯏꯟꯁꯄꯥꯌꯔ ꯇꯧꯔꯀꯥꯟꯗ ꯑꯩꯈꯣꯏ ꯑꯏꯕꯁꯤꯡ ꯊꯣꯛꯂꯛꯏꯕꯅꯤ, ꯂꯥꯏ ꯌꯦꯛꯄꯁꯤꯡ ꯊꯣꯛꯂꯛꯏꯕꯅꯤ꯫ ꯂꯣꯛꯇꯥꯛꯇ ꯂꯥꯛꯑꯒ ꯂꯣꯛꯇꯥꯛꯇ ꯉꯥꯎꯗꯕ ꯃꯤ ꯑꯝꯇ ꯂꯩꯔꯝꯃꯣꯏ꯫ ꯂꯝ ꯀꯣꯏꯕ ꯂꯥꯛꯄꯁꯤꯡꯅ ꯃꯐꯝ ꯑꯁꯤ ꯌꯧꯕꯗ ꯃꯈꯣꯏ ꯁꯣꯔ ꯆꯅꯤꯡ ꯇꯥꯅ ꯍꯣꯟꯊꯔꯀꯥꯟꯗ ꯌꯥꯝꯅ ꯅꯨꯡꯉꯥꯏꯕ ꯄꯨꯟꯁꯤꯒꯤ ꯃꯁꯛ ꯑꯃ ꯍꯦꯛ ꯐꯪꯕꯁꯤ ꯑꯩꯈꯣꯏ ꯁꯤꯗ ꯂꯥꯛꯄꯁꯤꯡꯗ ꯃꯣꯏꯅ ꯍꯥꯏꯕꯤꯔꯝꯕ, ꯃꯈꯣꯏꯅ ꯚꯤꯖꯤꯇꯔ ꯗꯥꯏꯔꯤꯗ ꯏꯔꯝꯕ ꯋꯥꯍꯩꯁꯤꯡꯅ ꯂꯦꯡꯗ꯭ꯔꯕ ꯈꯨꯗꯝ ꯑꯣꯏ꯫ ꯑꯗꯨꯅ ꯈꯨꯡꯒꯪꯒꯤ ꯂꯝꯗꯁꯨ ꯍꯧꯔꯛꯂꯤꯕ, ꯃꯔꯨꯑꯣꯏꯅ ꯁ꯭ꯀꯨꯜ ꯇꯝꯂꯤꯕ ꯅꯍꯥꯔꯣꯜꯁꯤꯡ, ꯃꯔꯨꯑꯣꯏꯅ ꯁꯥꯇ꯭ꯔ ꯏꯟꯈꯠꯂꯛꯂꯤꯕ ꯃꯍꯩꯔꯣꯏꯁꯤꯡꯗ ꯑꯩꯈꯣꯏꯅ ꯁꯤꯒꯨꯝꯕ ꯀꯂꯥ ꯁꯪꯁꯀ꯭ꯔꯤꯇꯤꯒꯤ ꯑꯣꯏꯕ ꯑꯩꯈꯣꯏꯒꯤ ꯏꯍꯧꯁꯦ ꯁꯥꯒꯠꯄꯗ ꯃꯈꯣꯏꯗꯁꯨ ꯏꯟꯁꯄꯥꯌꯔ ꯇꯧꯅꯕ, ꯏꯅꯣꯠ ꯄꯤꯅꯕ ꯍꯥꯏꯕ ꯇꯥꯔꯦ꯫ ꯃꯐꯝ ꯑꯁꯤꯗ ꯂꯥꯛꯑꯒ ꯑꯌꯦꯛꯄ ꯂꯥꯏꯁꯤꯡꯁꯤ ꯎꯔꯒ ꯃꯣꯏꯉꯣꯟꯗꯁꯨ ꯑꯅꯧꯕ ꯋꯥꯈꯜ, ꯑꯅꯧꯕ ꯑꯁꯥ, ꯄꯨꯟꯁꯤꯗ ꯃꯤꯠꯌꯦꯡꯁꯦ ꯄꯥꯛꯊꯣꯛ ꯆꯥꯎꯊꯣꯛꯄ ꯑꯗꯨꯒꯨꯝꯕ ꯉꯝꯕ꯭ꯔꯥ ꯌꯦꯡꯁꯤ ꯍꯥꯏꯗꯅ ꯍꯣꯠꯅꯖꯕꯒꯤ ꯈꯣꯡꯊꯥꯡ ꯑꯗꯨꯗ ꯂꯧꯈꯠꯆꯕꯅꯤ꯫ ꯑꯗꯨꯒ ꯂꯣꯛꯇꯥꯛ ꯍꯥꯏꯕꯁꯤ ꯑꯩꯈꯣꯏ ꯃꯅꯤꯄꯨꯔꯤ ꯀꯜꯆꯔ, ꯂꯤꯇꯔꯦꯆꯔ, ꯑꯩꯈꯣꯏꯒꯤ ꯇ꯭ꯔꯦꯗꯤꯁꯟꯗ ꯊꯥꯗꯣꯛꯅꯕ ꯌꯥꯗ꯭ꯔꯕ ꯃꯐꯝ ꯑꯃ, ꯀꯜꯂꯤꯕ ꯌꯥꯝꯅ ꯑꯔꯨꯕ ꯍꯤꯡꯕꯒꯤꯁꯨ, ꯑꯗꯨꯒ ꯄꯨꯟꯁꯤꯒꯤ ꯃꯁꯛ ꯂꯦꯞꯅꯕꯁꯨ, ꯑꯗꯨꯒ ꯃꯅꯤꯄꯨꯔꯤ ꯀꯜꯆꯔ ꯃꯁꯛ ꯇꯥꯛꯄꯗꯁꯨ ꯑꯗꯨꯒꯨꯝꯕ ꯃꯌꯥꯝꯗꯣ ꯑꯩꯈꯣꯏꯅ ꯈꯟꯖꯔꯨꯔꯒ ꯁꯤꯟꯕꯅꯤ꯫ ꯑꯗꯨꯒ ꯏꯟꯇꯔꯅꯦꯁꯅꯦꯜ ꯃ꯭ꯌꯨꯖꯤꯌꯝ ꯗꯦ ꯀꯨꯝꯁꯤ ꯆꯍꯤꯒꯤ ꯊꯤꯝꯁꯨ ꯑꯩꯈꯣꯏꯒꯤ "The Future of Museums in the Changing Communities" ꯍꯥꯏꯗꯅ ꯊꯤꯝ ꯑꯃ ꯄꯤ ꯃꯈꯣꯏꯅ꯫ ꯊꯤꯝ ꯑꯁꯤ ꯑꯩꯈꯣꯏꯒꯤ ꯏꯟꯇꯔꯅꯦꯁꯅꯦꯜ ꯀꯥꯎꯟꯁꯤꯜ ꯑꯣꯐ ꯃ꯭ꯌꯨꯖꯤꯌꯝ ꯍꯥꯏꯅ ꯃꯥꯂꯦꯝꯁꯤꯗ ꯂꯩꯔꯤꯕ ꯃ꯭ꯌꯨꯖꯤꯌꯝꯁꯦ ꯂꯤꯁꯤꯡꯗ ꯂꯩ꯫ ꯏꯟꯗꯤꯌꯥꯒꯤꯁꯨ ꯑꯩꯈꯣꯏꯒꯤ ꯃ꯭ꯌꯨꯖꯤꯌꯝꯁꯤ ꯑꯆꯧ ꯑꯆꯧꯕ, ꯁꯝꯅ ꯁꯥꯂꯥꯔꯖꯨꯡ ꯃ꯭ꯌꯨꯖꯤꯌꯝ ꯀꯥꯏꯅ ꯍꯥꯏꯗ꯭ꯔꯕꯥꯗꯇ ꯂꯩ꯫ ꯗꯦꯜꯂꯤꯗꯒ ꯂꯩꯔꯤꯕ, ꯃꯨꯝꯕꯥꯏꯗ ꯂꯩꯔꯤꯕ, ꯀꯣꯜꯀꯇꯥꯗ ꯂꯩꯔꯤꯕ ꯅꯦꯁꯅꯦꯜ ꯃ꯭ꯌꯨꯖꯤꯌꯝꯁꯤꯡꯗꯒ ꯂꯩꯔꯤꯕ ꯃꯌꯥꯝꯁꯤ ꯑꯉꯛꯄꯗ ꯑꯩꯈꯣꯏꯒꯤ ꯃꯦꯇꯔꯤꯌꯦꯜ ꯀꯜꯆꯔ ꯍꯥꯏꯇꯥꯔꯦ, ꯉꯁꯤ ꯑꯩꯈꯣꯏꯅ ꯃꯥꯡꯗ ꯎꯔꯤꯕ ꯑꯩꯈꯣꯏꯒꯤ ꯕꯖꯤꯍꯟ, ꯑꯩꯈꯣꯏ ꯕꯖꯤꯌꯥ ꯑꯃ ꯂꯦꯡꯁꯤꯟꯕꯤꯔꯤ, ꯃꯥꯃꯁꯤꯡ, ꯈꯨꯔꯥꯁꯤꯡ ꯂꯦꯡꯁꯤꯟꯕꯤꯔꯤ, ꯃꯈꯣꯏꯒꯤ ꯃꯇꯝꯗ ꯁꯤꯖꯤꯟꯅꯕ, ꯃꯔꯨꯑꯣꯏꯅ ꯑꯩꯈꯣꯏꯒꯤ ꯉꯥ ꯐꯥꯕꯗ ꯁꯤꯖꯤꯟꯅꯕ ꯂꯨ ꯈꯪꯗꯦ, ꯂꯥꯡ ꯈꯪꯗꯦ, ꯑꯗꯒꯤ ꯍꯣꯟꯅꯕ ꯍꯤ ꯈꯪꯗꯦ, ꯌꯦꯝꯄꯥꯛ, ꯌꯦꯡꯈꯣꯡ ꯌꯦꯝꯄꯥꯛ, ꯑꯗꯩ ꯁꯤꯒꯨꯝꯕ ꯑꯩꯈꯣꯏꯒꯤ ꯃꯦꯇꯔꯤꯌꯦꯜ ꯀꯜꯆꯔ, ꯑꯩꯈꯣꯏ ꯍꯤꯡꯕꯗ ꯁꯤꯖꯤꯟꯅꯔꯤꯕ ꯃꯌꯥꯝꯁꯦ ꯃꯇꯝꯒꯤ ꯃꯇꯨꯡ ꯏꯟꯅ ꯃꯣꯏꯁꯤ ꯂꯣꯏꯅ ꯍꯧꯖꯤꯛꯇꯤ ꯑꯍꯣꯡꯕ ꯂꯩꯔꯦ꯫ ꯍꯤꯁꯦ ꯍꯧꯖꯤꯛ ꯆꯤꯡꯗ ꯎ ꯑꯆꯧꯕꯁꯤ ꯌꯥꯟꯅꯕ ꯂꯩꯔꯛꯇꯗꯅ ꯑꯩꯈꯣꯏ ꯀꯥꯔꯕꯣꯟ ꯐꯥꯏꯕꯔꯒꯤ ꯎꯁꯦ ꯑꯩꯈꯣꯏ ꯂꯣꯛꯇꯥꯛꯇ ꯁꯤꯖꯤꯟꯅꯕ ꯍꯧꯔꯕꯅꯤ꯫ ꯑꯗꯣ ꯑꯩꯈꯣꯏ ꯃ꯭ꯌꯨꯖꯤꯌꯝꯁꯤ ꯇꯧꯕꯁꯤꯅ ꯑꯩꯈꯣꯏꯒꯤ ꯑꯗꯨꯒꯨꯝꯕ ꯑꯩꯈꯣꯏꯒꯤ ꯃꯥꯡꯈꯤꯒꯗꯧꯕ ꯑꯩꯈꯣꯏꯒꯤ ꯍꯤꯁꯇ꯭ꯔꯤ ꯃꯌꯥꯝ, ꯑꯩꯈꯣꯏꯒꯤ ꯏꯊꯅꯣꯒ꯭ꯔꯥꯐꯤꯒꯤ ꯑꯗꯨꯒꯨꯝꯕ ꯃꯆꯥꯛ ꯃꯌꯥꯝꯁꯤ ꯃ꯭ꯌꯨꯖꯤꯌꯝꯗ ꯑꯩꯈꯣꯏ ꯊꯝꯗꯕ ꯌꯥꯗꯦ ꯍꯥꯏꯕꯁꯤ ꯑꯉꯥꯡ ꯑꯣꯏꯔꯤꯉꯩꯗꯁꯨ ꯑꯗꯨꯝ ꯈꯪꯖꯩ꯫ ꯑꯩ ꯏꯕꯣꯛ ꯏꯄꯨꯍꯣꯏ ꯂꯩꯔꯤꯉꯩꯗ ꯃꯈꯣꯏꯅ ꯁꯤꯖꯤꯟꯅꯔꯛꯄ ꯄꯣꯠ ꯆꯩ ꯃꯌꯥꯝꯁꯤ ꯌꯦꯅꯈꯥꯗ ꯀꯩꯗ ꯁꯨꯝ ꯄꯥꯝꯃꯨꯖꯕ ꯍꯥꯏꯇꯥꯔꯦ꯫ ꯃꯈꯣꯏꯅ ꯁꯤꯖꯤꯟꯅꯔꯝꯕ ꯂꯨꯃꯛꯇ ꯑꯣꯏꯔꯁꯨ ꯃꯗꯨ ꯃꯜꯂꯦꯅ ꯍꯨꯟꯗꯣꯛꯄ ꯅꯠꯇꯕ, ꯃꯗꯨ ꯑꯩꯈꯣꯏꯅ ꯂꯧꯁꯤꯜꯂꯒ ꯃ꯭ꯌꯨꯖꯤꯌꯝꯒꯤ ꯄꯤꯁ ꯑꯃ ꯑꯣꯏꯅ ꯊꯝꯃꯒ, ꯁꯤꯅꯦ ꯑꯩꯈꯣꯏ ꯏꯕꯨꯕꯣꯛꯅ ꯁꯥꯔꯝꯕꯗꯨ, ꯏꯕꯨꯙꯧꯅ ꯁꯥꯔꯝꯕꯗꯨ ꯑꯁꯤꯒꯤ ꯂꯨꯁꯤꯅꯤ, ꯑꯗꯒꯤ ꯏꯕꯨꯙꯧꯅ ꯇꯣꯡꯉꯝꯕ ꯍꯤꯗꯨ ꯁꯤꯅꯤ ꯀꯥꯏꯅ ꯑꯩꯈꯣꯏ ꯃꯥꯡꯍꯟꯕ, ꯁꯤꯡ ꯊꯥꯗꯣꯛꯄ ꯅꯠꯇꯕ, ꯃꯗꯨ ꯄ꯭ꯔꯤꯖꯥꯔꯚ ꯇꯧꯔ ꯊꯝꯕꯗꯨꯅ ꯑꯩꯈꯣꯏꯒꯤ ꯂꯣꯛꯇꯥꯛꯇ ꯂꯩꯔꯤꯕ, ꯃꯔꯨꯑꯣꯏꯅ ꯑꯩꯈꯣꯏ ꯊꯥꯡꯒ ꯁꯤꯗ ꯂꯩꯔꯤꯕ, ꯊꯥꯡꯒ ꯀꯩꯕꯨꯜ ꯃꯣꯏꯔꯥꯡꯗ ꯂꯩꯔꯤꯕ, ꯂꯣꯛꯇꯥꯛ ꯈꯣꯡꯕꯥꯟꯗ ꯂꯩꯔꯤꯕ ꯑꯩꯈꯣꯏ ꯃꯌꯥꯝꯒꯤꯗꯤ, ꯃꯗꯨꯅ ꯑꯩꯈꯣꯏꯒꯤ ꯁꯤꯚꯤꯂꯥꯏꯖꯦꯁꯟꯒꯤ ꯍꯤꯁꯇ꯭ꯔꯤꯅꯤ, ꯃꯗꯨꯅ ꯑꯩꯈꯣꯏꯒꯤ ꯂꯥꯏꯅꯤꯡ ꯂꯝꯕꯤꯒꯤ ꯃꯁꯛ ꯑꯃꯅꯤ꯫ ꯃꯁꯤ ꯑꯩꯈꯣꯏꯅ ꯈꯟꯖꯤꯜꯂꯨꯗꯕꯒꯤꯅꯤ꯫ ꯈꯟꯖꯤꯜꯂꯨꯔꯕꯗꯤ ꯑꯁꯤ ꯅꯨꯡꯁꯤꯕ ꯉꯥꯛꯇꯅꯤ꯫ ꯑꯁꯦꯡꯕꯗꯤ ꯏꯕꯨꯕꯣꯛꯅ ꯇꯣꯡꯉꯝꯕ ꯈꯨꯔꯨꯝꯗꯣ ꯑꯩꯈꯣꯏ ꯊꯝꯒꯗꯕꯅꯤ꯫ ꯏꯕꯨꯕꯣꯛꯀꯤ ꯈꯨꯊꯤꯒꯁꯦ ꯑꯩꯈꯣꯏ ꯀꯔꯤꯒꯨꯝꯕꯗ ꯑꯩꯈꯣꯏꯒꯤ ꯕꯩꯁꯅꯕ ꯙꯔꯃꯒꯤ ꯀꯔꯤꯒꯤ ꯀꯩꯅꯣꯝꯃꯗ, ꯆꯠꯅꯕꯤ ꯑꯃꯗ ꯍꯥꯏꯕ ꯇꯥꯔꯦ, ꯃꯗꯨꯃꯛꯅ ꯐꯠꯇꯦ ꯑꯃ ꯇꯧꯗꯦ ꯍꯥꯏꯕꯒꯤ ꯋꯥꯔꯤꯗꯤ ꯅꯠꯇꯦ꯫ ꯑꯩꯈꯣꯏꯁꯦ ꯑꯗꯨꯃꯥꯏꯅ ꯑꯍꯟꯁꯤꯡ ꯂꯩꯇ꯭ꯔꯀꯥꯟꯗ ꯑꯩꯈꯣꯏꯅ ꯃꯥꯒꯤ ꯃꯐꯤ ꯃꯔꯣꯟ ꯃꯩ ꯊꯥꯗꯣꯛꯄ, ꯈꯨꯊꯤ ꯃꯩ ꯊꯥꯗꯣꯛꯄꯁꯦ ꯑꯩꯒꯤ ꯊꯃꯣꯏꯗ ꯑꯩ ꯌꯥꯖꯅꯤꯡꯗꯕ ꯍꯥꯏꯇꯥꯔꯦ꯫ ꯃꯗꯨ ꯔꯦꯀꯣꯔꯠꯇꯣ ꯑꯩꯈꯣꯏ ꯃꯥꯡꯍꯜꯂꯒ ꯑꯗꯨꯝ ꯂꯥꯛꯈ꯭ꯔꯦ꯫ ꯔꯦꯀꯣꯔꯠ ꯃꯌꯥꯝ ꯃꯥꯡꯍꯟꯈꯤꯕꯅ ꯃꯔꯝ ꯑꯣꯏꯔꯒ ꯉꯁꯤ ꯃꯅꯤꯄꯨꯔꯗ ꯊꯣꯛꯏꯕ ꯌꯥꯝꯅ ꯅꯨꯡꯉꯥꯏꯇꯕ ꯊꯧꯗꯣꯛ ꯑꯁꯤ ꯑꯩꯈꯣꯏ ꯔꯦꯀꯣꯔꯠ ꯗꯣꯀꯨꯃꯦꯟꯇꯦꯁꯟ ꯃꯦꯟꯇꯦꯟ ꯇꯧꯍꯧꯗꯕꯒꯤ ꯑꯆꯧꯕ ꯑꯁꯣꯏꯕ ꯑꯃꯅꯦ꯫ ꯉꯁꯤꯗꯤ ꯌꯨꯝꯗꯥꯡꯕꯅ ꯀꯩꯔꯥꯕ ꯍꯥꯏꯅ ꯑꯍꯟꯁꯤꯡꯅ ꯍꯥꯏꯅꯕꯗꯣ, ꯏꯟꯈꯥꯡꯕꯁꯤꯡꯅ ꯑꯩꯈꯣꯏꯉꯣꯟꯗ ꯊ꯭ꯔꯦꯇꯟ ꯇꯧꯔꯕ ꯑꯩꯈꯣꯏ ꯂꯥꯏꯐꯁꯦ ꯁꯤꯡꯅꯔꯛꯑꯕ ꯃꯇꯝꯅꯦꯕ꯫ ꯑꯗꯨꯅ ꯃ꯭ꯌꯨꯖꯤꯌꯝ, ꯁꯤꯒꯨꯝꯕ ꯏꯟꯇꯔꯅꯦꯁꯅꯦꯜ ꯃ꯭ꯌꯨꯖꯤꯌꯝ ꯗꯦ ꯇꯧꯕꯁꯤꯅ ꯑꯩꯈꯣꯏꯅ ꯏꯄꯥ ꯏꯄꯨꯅ ꯊꯝꯃꯝꯕ ꯑꯗꯨꯒꯨꯝꯕ ꯂꯟ ꯊꯨꯝ ꯃꯌꯥꯝ ꯍꯥꯏꯔꯤꯕꯁꯤ ꯂꯥꯏꯔꯤꯛ ꯂꯥꯏꯁꯨꯗ ꯑꯣꯏꯕ ꯌꯥꯏ, ꯑꯩꯈꯣꯏꯒꯤ ꯂꯧ ꯏꯪꯈꯣꯜꯗ ꯑꯣꯏꯕ ꯌꯥꯏ, ꯆꯤꯡ ꯄꯥꯠ ꯇꯨꯔꯦꯜꯗ ꯑꯣꯏꯕ ꯌꯥꯏ꯫ ꯁꯤ ꯂꯣꯛꯇꯥꯛꯁꯤ ꯑꯩꯈꯣꯏꯒꯤ ꯂꯟꯅꯦꯕ, ꯑꯩꯈꯣꯏ ꯃꯌꯥꯝꯒꯤ, ꯑꯩꯈꯣꯏ ꯄꯨꯝꯅꯃꯛꯀꯤ ꯂꯟꯅꯦꯕ꯫ ꯃꯤ ꯑꯃꯈꯛꯀꯤ, ꯊꯥꯡꯒꯒꯤ ꯅꯠꯇꯦ, ꯃꯣꯏꯔꯥꯡꯒꯤ ꯅꯠꯇꯦ, ꯕꯤꯁꯦꯟꯄꯨꯔꯒꯤ ꯅꯠꯇꯦ, ꯃꯅꯤꯄꯨꯔꯒꯤ ꯂꯟꯅꯤ, ꯑꯗꯨꯒ ꯃꯥꯂꯦꯝ ꯄꯨꯝꯕꯒꯤꯁꯨ ꯂꯟꯅꯦꯕ꯫ ꯍꯧꯖꯤꯛ ꯋꯦꯠꯂꯦꯟꯒꯤ ꯀꯔꯤꯒꯤ ꯑꯩꯅ ꯋꯥꯔꯤꯁꯦ ꯌꯥꯝ ꯍꯥꯏꯅꯤꯡꯕ ꯃꯌꯥꯝꯗꯤ ꯌꯥꯝ ꯂꯩ, ꯑꯗꯨꯕꯨ ꯉꯁꯤꯒꯤ ꯊꯧꯔꯝ ꯑꯁꯤꯒ ꯑꯩꯅ ꯃ꯭ꯌꯨꯖꯤꯌꯝꯒ ꯃꯔꯤ ꯂꯩꯅꯅ ꯈꯔ ꯄꯨꯁꯤꯜꯂꯛꯄꯗ, ꯑꯩꯈꯣꯏ ꯋꯦꯠꯂꯦꯟꯁꯦ ꯌꯥꯝꯅ ꯑꯁꯨꯛꯀꯤ ꯃꯇꯤꯛ ꯃꯔꯨ ꯑꯣꯏ꯫ ꯏꯁꯤꯡ ꯌꯥꯎꯗ꯭ꯔꯗꯤ ꯑꯩꯈꯣꯏ ꯍꯤꯡꯕ ꯉꯝꯗꯦ꯫ ꯏꯁꯤꯡꯁꯦ ꯑꯩꯈꯣꯏꯒꯤ ꯊꯋꯥꯏꯅꯤ ꯍꯥꯏꯕꯁꯦ ꯑꯩꯈꯣꯏꯅ ꯈꯪꯕ ꯃꯇꯝꯗ ꯏꯁꯤꯡꯗ ꯑꯃꯣꯠꯄ ꯍꯨꯟꯗꯣꯛꯅꯤꯡꯉꯣꯏ꯫ ꯉꯁꯤ ꯑꯩꯈꯣꯏ ꯊꯥꯡꯒꯗꯁꯨ ꯈꯪꯗꯦ, ꯑꯃꯗ ꯇꯨꯔꯦꯟꯗ, ꯅꯝꯕꯨꯜ ꯇꯨꯔꯦꯟꯗ ꯍꯨꯟꯗꯣꯛꯏꯕ ꯀꯔꯤ ꯇꯧꯔꯤꯕ ꯃꯌꯥꯝ ꯑꯁꯤ ꯑꯜꯇꯤꯃꯦꯠꯂꯤ ꯑꯩꯈꯣꯏꯅ ꯂꯣꯏꯅ ꯃꯗꯨꯒꯤ ꯏꯝꯄꯦꯛꯇꯨ ꯐꯪꯗꯣꯏꯅꯦ꯫ ꯑꯗꯨꯅ ꯍꯥꯏꯔꯤꯕ ꯊꯧꯔꯝꯁꯤ ꯑꯩꯈꯣꯏ ꯏꯟꯇꯔꯅꯦꯁꯅꯦꯜ ꯃ꯭ꯌꯨꯖꯤꯌꯝ ꯗꯦꯁꯤ ꯑꯩꯅ ꯉꯁꯥꯏ ꯍꯥꯏꯖꯕꯗꯣ, ꯑꯩꯈꯣꯏ ꯃ꯭ꯌꯨꯖꯤꯌꯝ ꯗꯦꯁꯤꯒ ꯃꯔꯤ ꯂꯩꯅꯅ ꯑꯦꯛꯖꯤꯕꯤꯁꯟ ꯁꯤꯜꯂꯤꯕꯁꯤꯁꯨ ꯉꯁꯥꯏꯒꯤ ꯌꯥꯝꯅ ꯃꯔꯤ ꯂꯩꯅꯕ ꯃ꯭ꯌꯨꯖꯤꯌꯝꯁꯤꯡꯗ ꯑꯩꯈꯣꯏ ꯑꯥꯔꯠ ꯒꯦꯂꯔꯤ ꯊꯝꯃꯤ, ꯄꯣꯔꯇ꯭ꯔꯦꯠ ꯒꯦꯂꯔꯤ, ꯑꯗꯨꯒ ꯂꯦꯟꯁꯀꯦꯞ ꯈꯪꯗꯦ, ꯍꯤꯁꯇꯣꯔꯤꯀꯦꯜ, ꯃꯤꯊꯣꯂꯣꯖꯤꯀꯦꯜ ꯄꯦꯟꯇꯤꯡꯁꯤꯡ, ꯁꯤꯒꯨꯝꯕ ꯃꯌꯥꯝꯁꯤ ꯊꯝꯃꯒ ꯑꯩꯈꯣꯏ ꯄꯦꯟꯇꯤꯡꯁꯤꯡꯗꯨꯅ ꯋꯥꯔꯤ ꯂꯤꯔꯒ ꯑꯩꯈꯣꯏ ꯑꯌꯦꯛꯄ ꯂꯥꯏꯁꯤꯡꯁꯤꯅ ꯋꯥꯔꯤ ꯑꯃꯃꯝ ꯂꯤꯔꯤꯅꯦ꯫ ꯑꯩꯈꯣꯏꯅ ꯑꯏꯕ ꯂꯥꯏꯔꯤꯛ ꯑꯣꯏꯅ ꯄꯥꯗ꯭ꯔꯒꯁꯨ ꯄꯦꯟꯇꯤꯡ ꯑꯃꯃꯝꯅ ꯋꯥꯔꯤ ꯑꯃꯃꯝ, ꯅꯨꯡꯁꯤ ꯑꯃꯃꯝ, ꯈꯨꯟꯅꯥꯏ ꯑꯃꯃꯝ ꯂꯣꯏꯅ ꯔꯤꯄ꯭ꯔꯖꯦꯟ ꯇꯧꯔꯤꯅꯦ꯫ ꯑꯗꯨꯅ ꯑꯩꯈꯣꯏ ꯃ꯭ꯌꯨꯖꯤꯌꯝ ꯗꯦ ꯑꯁꯤ ꯑꯩꯈꯣꯏ ꯄꯨꯝꯅꯃꯛꯅ ꯅꯤꯡꯁꯤꯡꯉꯒ ꯇꯧꯐꯝ ꯊꯣꯛꯑꯦꯅ ꯈꯜꯂ ꯇꯧꯖꯕꯅꯤ꯫ ꯑꯩꯈꯣꯏ ꯃꯅꯤꯄꯨꯔ ꯁ꯭ꯇꯦꯠ ꯃ꯭ꯌꯨꯖꯤꯌꯝꯗꯁꯨ ꯉꯁꯤꯃꯛ ꯇꯧꯔꯤ, ꯑꯇꯣꯞꯄ ꯃꯐꯝꯗꯁꯨ ꯌꯥꯝ ꯇꯧꯔꯤ꯫ ꯑꯗꯨꯒ ꯌꯥꯝꯅ ꯃꯔꯨꯑꯣꯏꯕ ꯑꯃꯅ ꯑꯩꯈꯣꯏ ꯀꯥꯂꯦꯟ ꯊꯥꯁꯤꯗ ꯀꯔꯤ ꯇꯧꯕꯒꯤ ꯀꯥꯂꯦꯟ ꯑꯥꯔꯠ ꯑꯦꯛꯖꯤꯕꯤꯁꯟ ꯇꯧꯔꯤꯕ, ꯏꯟꯇꯔꯅꯦꯁꯅꯦꯜ ꯃ꯭ꯌꯨꯖꯤꯌꯝ ꯗꯦ ꯇꯧꯔꯤꯕ ꯍꯥꯏꯁꯦ, ꯃꯁꯤꯁꯨ ꯌꯥꯝꯅ ꯃꯔꯨꯑꯣꯏꯕ ꯑꯩꯈꯣꯏꯅ ꯈꯪꯗꯕ ꯌꯥꯗꯕ ꯑꯃ ꯑꯣꯏ꯫ ꯑꯩꯈꯣꯏ ꯃꯃꯥꯡꯗ ꯑꯣꯖꯥ ꯁꯔꯁꯥꯝꯁꯨ ꯂꯦꯡꯁꯤꯟꯕꯤꯔꯤ, ꯃꯃꯥꯡꯗ ꯑꯣꯖꯥ ꯁꯔꯁꯥꯝꯅꯁꯨ ꯑꯗꯨꯝ ꯍꯥꯏꯕꯤ꯫ ꯑꯩꯈꯣꯏ ꯁꯨꯝꯕ ꯄꯣꯖꯤꯇꯤꯚ ꯑꯣꯏꯕ ꯀꯩꯅꯣꯁꯤ, ꯑꯩꯅ ꯈꯟꯕ ꯋꯥꯈꯜꯁꯤ ꯑꯃꯦꯔꯤꯀꯥꯗ ꯂꯩꯕ ꯃꯤ ꯑꯃꯅꯁꯨ ꯆꯞ ꯃꯥꯟꯅ ꯈꯜꯂꯝꯃꯦꯕ꯫ ꯍꯥꯏꯗꯤ ꯑꯦꯟꯚꯥꯏꯔꯟꯃꯦꯟ ꯀꯟꯁꯤꯌꯁ ꯑꯣꯏꯕ, ꯑꯗꯒꯤ ꯅꯦꯆꯔꯒꯤ ꯀꯔꯤꯒꯤ ꯃꯤꯑꯣꯏꯕ, ꯍ꯭ꯌꯨꯃꯦꯅꯤꯇꯤ, ꯍꯥꯏꯗꯤ ꯌꯨꯅꯤꯚꯔꯁꯦꯜ ꯀꯩꯅꯣꯗꯒ ꯊꯥꯖꯕ, ꯄꯤꯁ ꯑꯦꯟ ꯕ꯭ꯔꯗꯔꯍꯨꯗ, ꯃꯔꯨꯑꯣꯏꯅ ꯁꯥꯟꯇꯤ ꯄꯥꯝꯖꯕꯁꯤꯡꯗꯗꯤ ꯃꯣꯏꯅ ꯏꯕ ꯁꯩꯔꯦꯡꯗ, ꯃꯣꯏꯅ ꯏꯕ ꯂꯥꯏꯔꯤꯛꯁꯤꯡꯗ, ꯃꯣꯏꯅ ꯌꯦꯛꯄ ꯂꯥꯏꯁꯤꯡꯗ ꯁꯤꯒꯨꯝꯕ ꯀꯂꯔꯒꯤ ꯀꯔꯤꯒꯤ ꯀꯝꯄꯣꯖꯤꯁꯟꯁꯦ ꯑꯗꯨꯝ ꯐꯣꯡꯗꯣꯛꯏꯕꯁꯦ ꯑꯗꯨꯝ ꯏꯃꯥꯟ ꯏꯃꯥꯟ ꯃꯥꯟꯅꯩ꯫ ꯀꯥꯂꯦꯟ ꯊꯥꯗ ꯑꯩꯈꯣꯏꯅ ꯀꯥꯂꯦꯟ ꯑꯥꯔꯠ ꯑꯦꯛꯖꯤꯕꯤꯁꯟ ꯍꯥꯏꯅ ꯄꯥꯡꯊꯣꯛꯏꯁꯤ, ꯀꯥꯂꯦꯟꯁꯤꯗ ꯑꯩꯈꯣꯏꯒꯤ ꯃꯅꯤꯄꯨꯔꯒꯤ ꯀꯜꯆꯔꯒꯤ ꯃꯆꯥꯛ ꯄꯨꯝꯅꯃꯛꯁꯦ ꯀꯥꯂꯦꯟ ꯊꯥꯁꯤꯗ ꯂꯣꯏꯅ ꯎꯕ ꯐꯪꯉꯤ꯫ ꯃꯆꯥꯛ ꯍꯥꯏꯕꯗꯤ ꯂꯥꯏ ꯍꯔꯥꯎꯕꯗ, ꯂꯥꯏ ꯍꯔꯥꯎꯕꯗ ꯍꯦꯛ ꯏꯀꯧꯕꯗꯒꯤ ꯍꯧꯔꯒ ꯑꯩꯈꯣꯏ ꯂꯥꯏꯔꯣꯏ ꯐꯥꯎꯕꯁꯤꯗ ꯄꯥꯡꯊꯣꯛꯏ ꯑꯁꯤ ꯑꯩꯈꯣꯏ ꯀ꯭ꯔꯤꯌꯦꯁꯟ ꯃꯤꯠ, ꯑꯩꯈꯣꯏꯒꯤ ꯃꯤꯑꯣꯏꯕꯅ ꯈꯨꯟꯊꯣꯔꯛꯄꯗꯒꯤ, ꯆꯥꯗꯥ ꯅꯧꯗꯥꯗꯒꯤ, ꯂꯧꯎ ꯁꯤꯡꯎ ꯇꯧꯕꯗꯒꯤ, ꯑꯩꯈꯣꯏꯒꯤ ꯄꯨꯟꯁꯤꯗ ꯇꯧꯕ ꯌꯥꯕ ꯌꯥꯗꯕ ꯃꯌꯥꯝ ꯑꯃ ꯑꯩꯈꯣꯏ ꯂꯥꯏ ꯍꯔꯥꯎꯕꯁꯤꯗ ꯌꯥꯎꯔꯤ꯫ ꯃꯗꯨ ꯑꯩꯈꯣꯏ ꯂꯥꯏ ꯍꯔꯥꯎꯕ ꯃꯇꯝꯁꯤꯗ ꯌꯥꯝꯅ ꯆꯥꯟꯅꯔꯨꯕ ꯍꯥꯏꯇꯥꯔꯦ꯫ ꯏꯟꯇꯔꯅꯦꯁꯅꯦꯜ ꯀꯥꯎꯟꯁꯤꯜ ꯑꯣꯐ ꯃꯤꯁꯟꯅ ꯂꯦꯞꯄꯛꯏꯕ 18 ꯃꯦꯁꯤ ꯃꯅꯤꯄꯨꯔꯒꯤ ꯊꯥꯗ ꯀꯥꯂꯦꯟ ꯊꯥꯁꯤꯒ ꯌꯥꯝꯅ ꯆꯥꯟꯅꯔꯝꯕ꯫ ꯃꯁꯤ ꯆꯥꯟꯅꯔꯝꯃꯤꯁꯤ ꯃꯤꯑꯣꯏꯕ ꯑꯃ ꯑꯣꯏꯅ ꯑꯩꯈꯣꯏ ꯂꯣꯟ ꯃꯥꯟꯅꯔꯝꯗꯕ ꯌꯥꯏ, ꯁꯛꯆꯨ ꯃꯥꯟꯅꯔꯝꯗꯕ ꯌꯥꯏ, ꯇꯣꯉꯥꯟ ꯇꯣꯉꯥꯟꯕ ꯂꯩꯕꯥꯛꯇ ꯂꯩꯔꯝꯕ ꯌꯥꯏ, ꯑꯗꯨꯕꯨ ꯑꯃꯦꯔꯤꯀꯥꯗ ꯂꯩꯕ, ꯌꯨꯔꯣꯞꯇ ꯂꯩꯕ ꯅꯨꯄꯥ ꯑꯃꯅ ꯊꯥꯕꯜ ꯎꯔꯀꯥꯟꯗ, ꯑꯗꯨꯒ ꯇꯨꯔꯦꯜ ꯎꯔꯒ, ꯑꯩ ꯑꯇꯤꯌꯥꯒꯤ ꯐꯖꯕ ꯎꯔꯒ ꯃꯉꯣꯟꯗ ꯐꯥꯎꯔꯤꯕ, ꯄꯨꯛꯅꯤꯡꯗ ꯐꯥꯎꯔꯤꯕ ꯃꯍꯧꯁꯥ ꯅꯨꯡꯁꯤꯕꯒꯤ, ꯃꯥꯂꯦꯝ ꯅꯨꯡꯁꯤꯕꯒꯤ, ꯃꯤꯑꯣꯏꯕ ꯅꯨꯡꯁꯤꯕꯒꯤ ꯊꯃꯣꯏꯗꯨꯗꯤ ꯆꯞ ꯃꯥꯟꯅꯔꯝꯒꯅꯤꯅ ꯈꯜꯂꯦꯕ꯫ ꯑꯗꯨꯅ ꯈ꯭ꯋꯥꯏꯔꯥꯛꯄꯝ ꯁꯥꯎꯕꯅ ꯏꯔꯝꯕ ꯁꯩꯔꯦꯡ, ꯑꯗꯨꯒ ꯑꯩꯈꯣꯏ ꯀꯃꯜ ꯍꯣꯏꯅ ꯏꯔꯝꯕ, ꯗꯥꯛꯇꯔ ꯀꯃꯜꯅ ꯏꯔꯝꯕ ꯈꯪꯗꯦ, ꯏꯔꯥꯕꯣꯠꯅ ꯏꯔꯝꯕ ꯁꯩꯔꯦꯡ ꯈꯪꯗꯦ, ꯁꯤꯒꯨꯝꯕꯁꯤꯡꯁꯦ ꯑꯗꯨꯝ ꯃꯥꯟꯅ ꯃꯥꯟꯅꯕ ꯁꯩꯔꯦꯡꯁꯦ ꯑꯗꯨꯝ ꯑꯃꯅ ꯑꯃꯗꯒꯤ ꯃꯇꯧ ꯇꯝꯕ ꯅꯠꯇꯕ, ꯃꯁꯤ ꯑꯗꯨꯝ ꯊꯦꯡꯅꯔꯤꯅꯦꯕ꯫ ꯑꯗꯨꯅ ꯑꯩꯈꯣꯏꯒꯤ ꯀꯥꯂꯦꯟ ꯊꯥꯁꯤ ꯑꯩꯈꯣꯏꯒꯤ ꯂꯩꯄꯥꯛꯂꯩ, ꯂꯩꯄꯥꯛꯂꯩꯁꯤꯅ ꯀꯥꯂꯦꯟꯁꯤꯗ ꯀꯜꯂꯕ ꯂꯩꯇꯝꯀꯥꯏꯁꯦ ꯑꯩꯈꯣꯏꯒꯤ ꯅꯝꯊꯤꯔꯀꯥꯟꯗ ꯃꯗꯨ ꯀꯥꯂꯦꯟꯒꯤ ꯁꯥꯔꯕ ꯅꯨꯡꯁꯥꯗꯨꯗ ꯐꯥꯎꯒꯠꯂꯛꯏꯅꯤ꯫ ꯍꯩꯕꯥꯜ ꯂꯩꯄꯜ ꯃꯌꯥꯝ ꯑꯃ ꯆꯤꯡꯊ꯭ꯔꯥꯎꯗꯒꯤ, ꯆꯥꯎꯍꯨꯏꯗꯒꯤ, ꯑꯗꯒꯤ ꯈꯣꯡꯒꯨꯝ ꯃꯦꯂꯩꯗꯒꯤ, ꯀ꯭ꯋꯥꯛꯂꯩꯗꯒꯤ ꯃꯌꯥꯝ ꯑꯃ ꯍꯩꯄꯥꯜ ꯂꯩꯄꯥꯜ ꯍꯩꯅꯧ ꯄꯥꯜꯂꯛꯏꯅꯤ꯫ ꯑꯅꯧ ꯑꯄꯦꯟ ꯃꯌꯥꯝꯅ ꯄꯤꯛ ꯊꯟꯕ ꯃꯇꯝ, ꯇꯥꯏꯕꯪ ꯊꯃꯣꯏꯅ ꯃꯀꯥ ꯂꯥꯝꯅ ꯅꯨꯡꯉꯥꯏꯕ ꯃꯇꯝꯅꯤ ꯀꯥꯂꯦꯟ ꯊꯥꯁꯤ, ꯂꯥꯏ ꯍꯔꯥꯎꯔꯤꯕꯒꯤ ꯀꯧꯗꯅ ꯑꯩꯈꯣꯏꯒꯤ꯫ ꯑꯗꯨꯅ ꯑꯩꯈꯣꯏꯒꯤ ꯀꯜꯆꯔꯒꯤ ꯍꯧꯔꯛꯐꯝ ꯑꯣꯏꯕꯁꯤꯗ ꯅꯨꯃꯤꯠ ꯑꯁꯤ ꯑꯩꯈꯣꯏꯅ ꯑꯣꯕꯖꯥꯔꯚꯦꯟꯁ ꯇꯧꯕ, ꯃꯁꯤꯕꯨ ꯅꯤꯡꯁꯤꯡꯕ, ꯑꯗꯨꯒ ꯑꯩꯈꯣꯏꯒꯤ ꯃꯅꯤꯄꯨꯔꯒꯤ ꯀꯜꯆꯔ, ꯇ꯭ꯔꯦꯗꯤꯁꯟ, ꯁꯤꯒꯨꯝꯕ ꯃꯌꯥꯝꯁꯤ ꯑꯩꯈꯣꯏꯅ ꯑꯌꯦꯛꯄ ꯂꯥꯏꯗ ꯑꯩꯈꯣꯏꯒꯤ ꯇꯣꯉꯥꯟꯕ ꯑꯩꯈꯣꯏꯒꯤ ꯀꯩꯅꯣꯁꯤꯗ ꯀꯦꯟꯚꯥꯁꯇ ꯄꯨꯊꯣꯛꯅꯕ ꯍꯣꯠꯅꯕꯒꯤ ꯄꯥꯟꯗꯝ ꯑꯗꯨꯗ ꯑꯩꯈꯣꯏ ꯆꯪꯁꯤꯟꯖꯔꯛꯄꯅꯤ꯫ ꯑꯗꯨꯅ ꯑꯁꯤꯒꯨꯝꯕ ꯃꯌꯥꯝ ꯑꯁꯤꯗ ꯉꯁꯤ ꯃꯥꯡꯗ ꯂꯦꯡꯁꯤꯟꯈ꯭ꯔꯕ ꯑꯣꯖꯥ ꯃꯌꯥꯝ, ꯑꯈꯪ ꯑꯍꯩ, ꯑꯩꯕꯨ ꯆꯥꯎꯅ ꯇꯥꯛꯄꯤꯕ ꯉꯝꯕ ꯑꯣꯖꯥꯁꯤꯡ ꯃꯌꯥꯝ ꯑꯃ ꯂꯦꯡꯁꯤꯟꯕꯤꯔꯤ꯫ ꯏꯀꯥꯏ ꯈꯨꯝꯅꯖꯕ ꯂꯝꯗꯝ ꯑꯁꯤꯒꯤ MLAꯁꯨ ꯂꯦꯡꯁꯤꯟꯕꯤꯔꯤ, ꯑꯣꯖꯥꯁꯤꯡ ꯃꯌꯥꯝ꯫ ꯃꯁꯤꯒꯨꯝꯕ ꯃꯌꯥꯝ ꯑꯁꯤ ꯑꯩꯈꯣꯏ ꯄꯨꯟꯅ ꯑꯩꯈꯣꯏꯅ ꯍꯤꯡꯂꯤꯉꯩ ꯃꯇꯝꯁꯤꯗ, ꯃꯔꯨꯑꯣꯏꯅ ꯃꯤꯑꯣꯏꯕ ꯑꯃꯅ ꯍꯤꯡꯉꯤꯕꯁꯤ ꯍꯤꯡꯗꯤ ꯍꯤꯡꯉꯝꯗ ꯆꯍꯤ 100, 105, ꯆꯍꯤ 100ꯁꯦ ꯃꯦꯛꯁꯤꯃꯝꯅꯤ꯫ ꯑꯅꯥ ꯑꯌꯦꯛ ꯌꯥꯎꯔꯛꯀꯅꯤ ꯆꯍꯤ ꯌꯥꯝꯁꯤꯜꯂꯛꯑꯗꯤ꯫ ꯍꯤꯡꯉꯤꯉꯩ ꯃꯇꯝꯁꯤꯗ ꯃꯤꯑꯣꯏꯕ ꯈꯨꯟꯅꯥꯏꯒꯤ ꯃꯥꯂꯦꯝꯁꯤꯒꯤ ꯑꯐꯕ ꯊꯕꯛ ꯈꯔꯗꯤ ꯑꯩꯈꯣꯏ ꯇꯧꯐꯝ ꯊꯣꯛꯏꯅ ꯍꯥꯏꯕꯁꯤ ꯑꯥꯔꯇꯤꯁ ꯐ꯭ꯔꯦꯇꯔꯅꯤꯇꯤꯁꯤꯡ, ꯈꯣꯟꯔꯣꯜ ꯁꯨꯔꯤꯕ, ꯂꯩꯕꯥꯛꯀꯤ ꯃꯄꯤ ꯃꯄꯥ ꯑꯣꯏꯔꯤꯕ ꯃꯌꯥꯝꯅ ꯈꯟꯕ ꯋꯥꯈꯜꯗꯨꯅꯤ꯫ ꯑꯗꯨ ꯄꯨꯝꯅꯃꯛ ꯉꯁꯤ ꯑꯁꯤꯗ ꯃꯌꯥꯝ ꯑꯁꯨꯝꯅ ꯄꯨꯟꯕ ꯑꯁꯤ ꯑꯁꯨꯛꯀꯤ ꯃꯇꯤꯛ ꯅꯨꯡꯉꯥꯏ, ꯌꯥꯝꯅ ꯍꯔꯥꯎꯖꯩ꯫ ꯑꯗꯨꯒ ꯁꯤꯅ ꯑꯩꯒꯤ ꯀꯤꯅꯣꯠ, ꯃꯔꯨꯑꯣꯏꯅ ꯊꯧꯔꯝ ꯑꯁꯤꯒꯤ ꯃꯔꯨꯑꯣꯏꯕ ꯋꯥꯐꯝ ꯊꯝꯖꯕ ꯑꯁꯤꯒ ꯑꯁꯤꯗ ꯇꯦꯟꯁꯤꯟꯖꯔꯒ ꯑꯩꯅ ꯑꯩꯈꯣꯏꯒꯤ ꯑꯣꯅꯔꯦꯕꯜ MLA Shri ꯇꯣꯡꯕ꯭ꯔꯥꯝ ꯔꯣꯕꯤꯟꯗ꯭ꯔꯣ ꯁꯥꯔ ꯂꯦꯡꯁꯤꯟꯕꯤꯔꯤꯉꯩꯁꯤꯗ ꯑꯩꯅ ꯋꯥꯐꯝ ꯈꯔ ꯁꯨꯝ ꯑꯄꯤꯜ ꯇꯧꯖꯅꯤꯡꯕ ꯈꯔꯗꯤ, ꯑꯩꯈꯣꯏ ꯃꯔꯨꯑꯣꯏꯅ ꯊꯥꯡꯒ ꯂꯝꯗꯝ ꯑꯁꯤ ꯃꯅꯤꯄꯨꯔꯒꯤ ꯇꯨꯔꯤꯖꯝꯒꯤ ꯃꯦꯞꯇ ꯌꯥꯝꯅ ꯃꯔꯨ ꯑꯣꯏꯕ ꯃꯐꯝ ꯑꯃ ꯑꯣꯏ꯫ ꯃꯐꯝ ꯑꯁꯤꯗ ꯑꯩꯈꯣꯏꯅ ꯃ꯭ꯌꯨꯖꯤꯌꯝ ꯇꯧꯖꯔꯤꯕ ꯑꯁꯤꯗ ꯑꯩꯒꯤ ꯑꯄꯣꯛꯄ ꯕꯖꯤ, ꯕꯖꯤꯌꯥꯃ ꯕꯖꯦꯟ ꯃꯌꯥꯝ ꯂꯦꯡꯁꯤꯟꯕꯤ, ꯀꯩꯔꯣꯏ ꯂꯩꯀꯥꯏꯒꯤ ꯑꯍꯜ ꯂꯃꯟ ꯃꯌꯥꯝꯅ ꯗꯣꯅꯦꯁꯟ ꯄꯤꯕꯤꯔꯛꯏ꯫ ꯁꯤꯗꯩꯁꯤꯗ ꯑꯌꯥꯝꯕꯅ ꯗꯣꯅꯦꯁꯟ ꯉꯥꯛꯇꯅꯤ꯫ ꯁꯤꯗ ꯂꯩꯔꯤꯕ ꯑꯩꯈꯣꯏꯒꯤ ꯋꯥꯡ ꯈꯨꯗꯦꯡ ꯈꯪꯗꯦ, ꯆꯀ꯭ꯔꯤ ꯈꯪꯗꯦ, ꯑꯗꯩ ꯁꯨꯛ ꯁꯨꯕꯟ, ꯑꯗꯒꯤ ꯀꯞꯊ꯭ꯔꯦꯡ, ꯊꯥꯏꯅꯒꯤ ꯑꯩꯈꯣꯏꯒꯤ ꯏꯌꯣꯡꯒꯤ ꯄꯣꯠꯊꯣꯛꯅ ꯑꯩꯈꯣꯏꯒꯤ ꯂꯁꯤꯡ ꯀꯣꯄꯣꯟꯗꯩ ꯀꯔꯤꯗꯩ ꯂꯁꯤꯡ ꯄꯣꯂꯥꯡ ꯑꯁꯤꯗ ꯂꯩꯔꯤ꯫ ꯆꯤꯡꯒꯤ ꯑꯍꯜ ꯂꯃꯟ ꯃꯌꯥꯝ ꯑꯃ, ꯑꯇꯣꯞꯄ ꯖꯥꯇꯤꯒꯤ ꯃꯌꯥꯝ ꯑꯃꯅꯁꯨ ꯁꯤꯗ ꯃ꯭ꯌꯨꯖꯤꯌꯝꯁꯤꯗ ꯑꯗꯨꯝ ꯎꯕꯤꯒꯅꯤ꯫ ꯁꯤ ꯃꯌꯥꯝꯁꯤꯗ ꯑꯩꯈꯣꯏꯅ ꯀꯁꯇꯗꯤꯌꯟ ꯑꯣꯏꯖꯔꯒ ꯑꯩꯈꯣꯏꯅ ꯊꯝꯖꯕꯅꯤ꯫ ꯃꯁꯤ ꯃ꯭ꯌꯨꯖꯤꯌꯝ ꯑꯁꯤ ꯑꯩꯈꯣꯏ ꯏꯃꯨꯡ ꯃꯅꯨꯡ ꯈꯛꯀꯤ ꯅꯠꯆꯗꯦ, ꯂꯩꯕꯥꯛ ꯃꯤꯌꯥꯝꯒꯤꯅꯤ, ꯊꯥꯡꯒꯒꯤꯅꯤ, ꯃꯅꯤꯄꯨꯔ ꯄꯨꯝꯕꯒꯤꯅꯤ꯫ ꯃꯐꯝ ꯑꯁꯤꯗ ꯑꯩꯈꯣꯏꯅ ꯁꯦꯟꯅꯖꯔꯒ ꯑꯩꯈꯣꯏꯅ ꯂꯩꯖꯕꯅꯤ꯫ ꯀꯗꯥꯏꯗ ꯃꯥꯡꯈꯤꯒꯗꯒꯦ? ꯑꯩꯅ ꯑꯣꯅꯔꯦꯕꯜꯗ ꯍꯥꯏꯖꯅꯤꯡꯕꯗꯤ, ꯑꯩꯈꯣꯏ ꯃ꯭ꯌꯨꯖꯤꯌꯝꯁꯤ ꯌꯦꯡꯕ ꯂꯥꯛꯄ ꯃꯇꯝꯗ ꯃꯔꯨꯑꯣꯏꯅ ꯑꯩꯈꯣꯏꯒꯤ ꯊꯥꯡꯒꯒꯤ ꯂꯝꯕꯤ ꯑꯁꯤ ꯑꯩꯈꯣꯏ ꯈꯨꯡꯒꯪ ꯂꯝ ꯑꯣꯏꯕꯅ ꯑꯩꯈꯣꯏ ꯈꯤꯇꯪ ꯄꯤꯛꯄ ꯍꯥꯏꯇꯥꯔꯦ, ꯒꯥꯔꯤ ꯑꯅꯤ ꯊꯩꯅꯕꯗ ꯅꯨꯡꯉꯥꯏ ꯐꯥꯠꯇꯕ, ꯑꯗꯨꯒ ꯀꯔꯤꯒꯨꯝꯕ ꯑꯩꯈꯣꯏꯒꯤ ꯂꯩꯀꯥꯏ ꯑꯁꯤꯗ ꯂꯨꯍꯣꯡ ꯈꯣꯡꯗꯣꯡꯕ ꯊꯧꯗꯣꯛ ꯀꯔꯃ ꯊꯣꯛꯄ ꯃꯇꯝꯗꯁꯨ ꯑꯩꯈꯣꯏ ꯂꯝꯕꯤꯁꯤ ꯄꯤꯛꯄꯅ ꯃꯔꯝ ꯑꯣꯏꯔꯒ ꯒꯥꯔꯤ ꯂꯥꯛꯑꯒ ꯄꯥꯔꯀꯤꯡꯒꯤ ꯈꯨꯗꯣꯡꯆꯥꯗꯕ, ꯂꯥꯛꯏꯕ ꯚꯤꯖꯤꯇꯔꯁꯤꯡ, ꯃꯔꯨꯑꯣꯏꯅ ꯒꯦꯁꯁꯤꯡꯗꯁꯨ ꯑꯩꯈꯣꯏ ꯈꯖꯤꯛꯇꯪ ꯅꯨꯡꯉꯥꯏꯖꯗꯕ ꯑꯗꯨꯒꯨꯝꯕ ꯃꯌꯥꯝ ꯑꯃ ꯂꯩꯕ ꯍꯥꯏꯇꯥꯔꯦ꯫ ꯑꯩꯈꯣꯏ ꯑꯣꯅꯔꯦꯕꯜ MLAꯅ ꯍꯣꯠꯅꯕꯤꯗꯅ ꯑꯩꯈꯣꯏ ꯊꯥꯡꯒꯒꯤ ꯆꯤꯡ ꯑꯀꯣꯏꯕꯁꯦ ꯍꯟꯗꯛ ꯅꯧꯅ ꯂꯣꯏꯅ ꯕ꯭ꯂꯦꯛ ꯇꯣꯄꯤꯡ ꯇꯧꯔꯦ꯫ ꯆꯤꯡꯈꯥꯗ, ꯑꯣꯏꯅꯥꯝꯗ, ꯁꯒꯣꯜꯕꯟꯗ ꯂꯣꯏꯅ ꯅꯨꯡꯉꯥꯏꯕ ꯂꯝꯕꯤ ꯑꯃꯗꯤ ꯑꯣꯏꯔꯦ꯫ ꯑꯗꯨꯕꯨ ꯃꯇꯝꯒꯤ ꯃꯇꯨꯡ ꯏꯟꯅ ꯑꯩꯈꯣꯏꯒꯤ ꯂꯝꯕꯤꯁꯤ ꯊꯥꯏꯅꯒꯤ ꯃꯇꯝꯗꯨꯅ ꯃꯤꯁꯦ ꯌꯥꯝꯗ꯭ꯔꯤꯉꯩꯗꯗꯤ ꯌꯥꯝ ꯐꯔꯝꯕ, ꯍꯧꯖꯤꯛꯇꯤ ꯃꯤꯁꯤꯡꯁꯦ ꯌꯥꯝꯃꯕꯅꯤꯅ ꯑꯩꯈꯣꯏ ꯂꯝꯕꯤꯁꯤ ꯈꯤꯇꯪ ꯄꯥꯛꯊꯣꯛꯄꯤꯔꯒ ꯑꯩꯈꯣꯏꯒꯤ ꯑꯋꯥꯡꯕ ꯂꯝꯕꯤꯁꯤꯅ ꯈꯤꯇꯪ ꯅꯦꯝꯊꯕꯤꯕ, ꯍꯧꯖꯤꯛ ꯂꯩꯔꯤꯕ ꯂꯝꯕꯤꯁꯤꯁꯨ ꯈꯤꯇꯪ ꯄꯥꯛꯊꯣꯛꯄꯤꯔꯒ ꯗ꯭ꯔꯦꯅꯦꯖꯁꯨ ꯐꯖꯅ ꯁꯦꯝꯕꯤꯕ, ꯑꯗꯨꯒ ꯑꯩꯈꯣꯏꯅ ꯃꯔꯨꯑꯣꯏꯅ ꯀ꯭ꯋꯥꯂꯤꯇꯤ ꯂꯩꯅ ꯐꯖꯅ ꯍꯧꯖꯤꯛ ꯂꯩꯔꯤꯕꯁꯤ, ꯍꯧꯖꯤꯛ ꯑꯅꯧꯕ ꯕ꯭ꯂꯦꯛ ꯇꯣꯄꯤꯡ ꯇꯧꯔꯤꯁꯤꯁꯨ ꯑꯁꯨꯛꯀꯤ ꯃꯇꯤꯛ ꯌꯥꯝ ꯐꯖꯅ ꯇꯧꯕꯤꯔꯦ ꯁꯥꯔꯅ ꯍꯣꯠꯅꯕꯤꯗꯅ꯫ ꯃꯁꯤꯒꯤꯗꯃꯛ ꯑꯩ ꯑꯣꯅꯔꯦꯕꯜ MLAꯕꯨꯁꯨ ꯑꯩ ꯉꯝꯈꯩ ꯂꯩꯇꯅ ꯊꯥꯒꯠꯆꯔꯤ꯫ ꯁꯥꯔꯅ ꯑꯩꯈꯣꯏꯒꯤ ꯀꯗꯥꯏꯗꯒꯤ ꯀꯃꯥꯏꯅ ꯇꯧꯔꯒ ꯃꯅꯤꯄꯨꯔ PWDꯗꯒꯤ ꯇꯧꯕꯤꯒꯦꯔꯥ ꯅꯠꯇ꯭ꯔꯒ ꯇꯨꯔꯤꯖꯝ ꯃꯤꯅꯤꯁꯇ꯭ꯔꯤꯗ ꯀꯔꯤꯗ ꯇꯧꯔꯒ ꯌꯥꯝꯅ ꯐꯖꯕ ꯄ꯭ꯔꯣꯖꯦꯛ ꯄ꯭ꯔꯣꯄꯣꯖꯦꯜ ꯑꯃ ꯇꯧꯕꯤꯔꯀꯥꯟꯗ ꯑꯩꯈꯣꯏ ꯇꯨꯔꯤꯖꯝꯒꯤ ꯁꯥꯏꯠꯇꯒꯤ ꯇꯧꯔꯒ, ꯍꯥꯏꯗꯤ ꯂꯝ ꯀꯣꯏꯕꯁꯦ ꯑꯁꯨꯛꯀꯤ ꯃꯇꯤꯛ ꯂꯥꯛꯑꯦ, ꯁꯦꯟꯗ꯭ꯔꯥꯗ ꯈꯔ ꯂꯥꯛꯏꯁꯦ ꯅꯠꯇꯕ ꯑꯩꯈꯣꯏ ꯁ꯭ꯋꯥꯏꯗꯁꯨ ꯃꯔꯨꯑꯣꯏꯅ ꯑꯩꯈꯣꯏ ꯍꯤꯁꯇ꯭ꯔꯤꯒ ꯃꯔꯤ ꯂꯩꯅꯕ ꯑꯩꯈꯣꯏꯒꯤ ꯀꯕꯣꯡ ꯐꯥꯕꯤ ꯍꯥꯏꯗꯅ ꯑꯩꯈꯣꯏ ꯍꯧꯖꯤꯛ ꯀꯩꯕꯨꯜꯒ ꯐꯥꯎꯅꯕꯁꯤꯗ ꯀꯕꯣꯡ ꯐꯥꯕꯤ ꯍꯥꯏꯅ ꯂꯝ ꯃꯇꯦꯛ ꯑꯃ ꯑꯩꯈꯣꯏꯒꯤ ꯀꯩꯅꯣ ꯇꯧꯗ꯭ꯔꯤꯕ ꯐꯥꯝ ꯀꯩꯀꯥ ꯂꯩꯇꯕ ꯃꯇꯦꯛ ꯑꯃ ꯂꯩ꯫ ꯀꯕꯣꯡ ꯐꯥꯕꯤꯁꯤꯗꯁꯨ ꯑꯩꯈꯣꯏꯅ ꯀꯕꯣꯡ ꯐꯥꯕꯤ ꯑꯩꯈꯣꯏꯒꯤ ꯏꯀꯣ ꯄꯥꯔꯛꯄꯨ ꯍꯥꯏꯔꯁꯨ, ꯑꯩꯈꯣꯏ ꯀꯛꯆꯤꯡꯒꯤ ꯑꯣꯖꯥ, ꯑꯩꯈꯣꯏ ꯇꯥꯃꯣ ꯁꯨꯔꯖꯤꯠ ꯂꯦꯡꯁꯤꯟꯕꯤꯔꯤ꯫ ꯇꯥꯃꯣꯅꯗꯤ ꯑꯩꯈꯣꯏ ꯀꯛꯆꯤꯡꯗ ꯑꯉꯥꯡꯁꯤꯡ ꯏꯀꯣ ꯄꯥꯔꯛ ꯍꯣꯠꯅꯕꯤꯔꯤ꯫ ꯁꯤ ꯑꯩꯈꯣꯏ ꯇꯝꯖꯅꯤꯡꯉꯥꯏꯅꯦꯕ꯫ ꯑꯩꯈꯣꯏ ꯊꯥꯡꯒꯗꯁꯨ ꯑꯣꯖꯥ ꯑꯩꯈꯣꯏ ꯀꯕꯣꯡ ꯐꯥꯕꯤ ꯏꯀꯣ ꯄꯥꯔꯛꯄꯨ ꯍꯥꯏꯔꯁꯨ, ꯅꯠꯇ꯭ꯔꯒ ꯑꯩꯈꯣꯏ ꯏꯙꯧ ꯆꯤꯡꯅꯤꯡꯊꯧꯒꯤ ꯂꯝꯄꯥꯛ ꯑꯗꯨꯋꯥꯏꯗꯨꯗ ꯑꯩꯈꯣꯏꯒꯤ ꯏꯙꯧ ꯆꯤꯡꯅꯤꯡꯊꯧꯒꯤ ꯏꯀꯣ ꯄꯥꯔꯛꯄꯨ ꯍꯥꯏꯔꯁꯨ, ꯂꯩꯀꯣꯜ ꯂꯩꯕꯁꯤꯗ ꯃꯐꯝ ꯆꯥꯕ ꯌꯦꯡꯉꯒ ꯄꯥꯔꯛꯀꯨꯝꯕ, ꯑꯗꯩ ꯎ ꯋꯥ, ꯑꯩꯈꯣꯏꯒꯤ ꯃꯔꯨꯑꯣꯏꯅ ꯀꯩꯅꯣ ꯊꯥꯕ ꯌꯥꯏ, ꯑꯩꯈꯣꯏꯒꯤ ꯍꯩꯔꯥꯡꯒꯣꯏ ꯄꯥꯝꯕꯤꯒꯨꯝꯕ, ꯂꯝꯗꯝ ꯑꯁꯤꯒ ꯆꯨꯅꯕ, ꯂꯩꯕꯥꯛ ꯂꯩꯍꯥꯎꯒ ꯆꯨꯅꯕ, ꯍꯩꯁꯨ ꯄꯥꯟꯕ, ꯃꯩꯁꯨ ꯆꯥꯛꯄ, ꯑꯗꯨꯒꯨꯝꯕ ꯁꯤꯡꯉꯦꯟ ꯂꯩꯔꯥꯡ ꯁꯥꯠꯄ ꯃꯌꯥꯝ ꯑꯃ ꯊꯥꯔ ꯁꯦꯝꯒꯠꯄꯤꯔꯕꯗꯤ ꯂꯝꯗꯝ ꯑꯁꯤ ꯑꯃꯨꯛꯀ ꯍꯦꯟꯅ ꯑꯩꯈꯣꯏ ꯇꯨꯔꯤꯖꯝꯗ, ꯀꯂꯥ ꯁꯪꯁꯀ꯭ꯔꯤꯇꯤꯗ ꯍꯦꯟꯅ ꯑꯩꯈꯣꯏꯒꯤ ꯃꯁꯛ ꯊꯣꯛꯄ ꯃꯤꯌꯥꯝꯅ ꯈꯪꯕ, ꯍꯥꯟꯅꯗꯒꯤꯁꯨ ꯄꯨꯌꯥꯗ ꯀꯔꯤꯗ ꯊꯥꯡꯒꯁꯤ ꯌꯥꯝꯅ ꯃꯔꯨ ꯑꯣꯏꯕ ꯂꯥꯏꯐꯝ ꯑꯃꯁꯨ ꯑꯣꯏꯕꯅꯤ꯫ ꯑꯗꯨꯅ ꯍꯥꯏꯔꯤꯕꯁꯤ ꯑꯣꯅꯔꯦꯕꯜꯅ ꯍꯦꯟꯅ ꯑꯦꯛꯁꯄꯔꯠꯁꯤꯡꯒꯁꯨ ꯂꯝꯗꯝ ꯑꯁꯤꯒꯤ ꯍꯥꯏꯔꯤꯕ ꯍꯤꯔꯝ ꯑꯁꯤꯗ ꯑꯩꯈꯣꯏ ꯂꯦꯟꯁꯀꯦꯄꯤꯡꯒ ꯇꯧꯗꯅ ꯀꯃꯥꯏꯅ ꯁꯦꯝꯕ ꯌꯥꯒꯗꯒꯦ ꯍꯥꯏꯕꯗꯨ ꯑꯩꯈꯣꯏꯅ ꯍꯣꯠꯅꯕꯤꯔꯒꯗꯤ ꯃꯌꯥꯝ ꯄꯨꯝꯅꯃꯛꯀꯤ, ꯊꯥꯡꯒ ꯈꯛꯀꯤꯗꯤ ꯅꯠꯇꯅ ꯃꯅꯤꯄꯨꯔ ꯄꯨꯝꯕꯒꯤ ꯌꯥꯏꯐꯕ ꯑꯣꯏꯒꯅꯤ꯫ ꯑꯗꯨꯒ ꯑꯁꯤꯒꯨꯝꯕ ꯊꯧꯔꯝ ꯑꯁꯤꯒ ꯃꯔꯤ ꯂꯩꯅꯅꯁꯨ ꯁꯥꯔꯅ ꯁꯤꯒꯨꯝꯕ ꯊꯧꯔꯝ ꯑꯁꯤ ꯂꯥꯛꯄꯤꯕꯁꯤ ꯑꯁꯨꯛꯀꯤ ꯃꯇꯤꯛ ꯅꯨꯡꯉꯥꯏꯖꯩ꯫ ꯋꯥꯐꯝ ꯈꯔ ꯑꯁꯤ ꯊꯝꯖꯔꯒ ꯑꯩ ꯈꯤꯇꯪ ꯁꯥꯡꯅꯗꯤ ꯍꯥꯏꯖꯔꯦ, ꯐꯣꯡꯗꯣꯛꯅꯤꯡꯕ ꯃꯌꯥꯝ ꯂꯩꯕꯒꯤ ꯍꯥꯏꯇꯥꯔꯦ꯫ ꯃꯌꯥꯝ ꯄꯨꯝꯅꯃꯛꯄꯨ ꯑꯩ ꯑꯃꯨꯛ ꯍꯟꯅ ꯈꯨꯔꯨꯝꯖꯔꯤ, ꯑꯗꯨꯒ ꯇꯣꯕꯤ welcome ꯑꯃꯁꯨ ꯎꯠꯆꯔꯤ꯫ ꯊꯥꯒꯠꯆꯔꯤ꯫ ꯑꯃꯔꯖꯤꯠꯅ ꯌꯥꯝꯅ ꯐꯖꯕ ꯋꯥꯐꯝ ꯊꯝꯕꯤꯔꯝꯃꯦ꯫ ꯂꯣꯏꯅꯅ ꯉꯔꯥꯡ ꯃꯐꯝ ꯑꯁꯤꯗ ꯂꯥꯛꯄꯤꯔꯝꯕ ꯇꯦꯂꯪꯒꯅꯥꯗꯒꯤ ꯄ꯭ꯔꯕꯤꯟ ꯀꯗꯥꯄꯔꯤꯌꯥꯅ ꯃꯥꯒꯤ ꯃꯦꯁꯦꯖ ꯑꯃꯈꯛ ꯊꯥꯔꯛꯑꯝꯃꯦ ꯑꯩꯉꯣꯟꯗ꯫ ꯇꯁꯦꯡꯅ ꯀꯥꯂꯦꯟ ꯑꯥꯔꯠ ꯑꯦꯛꯖꯤꯕꯤꯁꯟꯁꯤ ꯈꯪꯉꯝꯃꯒꯗꯤ ꯃꯥꯒꯤ ꯇꯨꯔꯗꯣ ꯑꯦꯗꯖꯁꯃꯦꯟ ꯇꯧꯔꯒ ꯌꯥꯎꯕꯤꯔꯝꯒꯗꯕꯅꯤ꯫ ꯃꯥ ꯈꯪꯍꯧꯗꯕꯗꯒꯤ ꯌꯥꯎꯕꯗꯤ ꯉꯝꯗ꯭ꯔꯦ꯫ ꯑꯗꯨꯅ ꯊꯧꯔꯝ ꯑꯁꯤ ꯍꯦꯟꯅ ꯃꯄꯨꯡ ꯐꯥꯕ ꯊꯧꯔꯝ ꯑꯣꯏꯔꯁꯅꯨ ꯍꯥꯏꯅ ꯃꯥꯅ ꯏꯁꯣꯔꯗ ꯈꯨꯔꯨꯝꯖꯔꯤ ꯍꯥꯏꯅ ꯇꯝꯕꯤꯔꯛꯑꯦ꯫ ꯇꯁꯦꯡꯕꯗꯤ ꯑꯩꯈꯣꯏꯒꯤ ꯂꯣꯛꯇꯥꯛ ꯐꯣꯛꯂꯣꯔ ꯃ꯭ꯌꯨꯖꯤꯌꯝꯁꯤ ꯂꯣꯛꯇꯥꯛꯀꯤ ꯆꯥꯎꯈ꯭ꯔꯕ 240 ꯄ꯭ꯂꯁꯇ ꯂꯩꯕ ꯁ꯭ꯀ꯭ꯋꯥꯔ ꯀꯤꯂꯣꯃꯤꯇꯔꯒꯤ ꯃꯅꯨꯡꯗ ꯂꯩꯕ ꯁꯥꯒꯣꯟꯅꯔꯤꯕ ꯁꯥꯍꯤꯇ꯭ꯌꯒꯤ, ꯁꯣꯁꯤꯌꯣ ꯏꯀꯣꯅꯣꯃꯤꯛꯀꯤ, ꯀꯜꯆꯔꯒꯤ, ꯑꯗꯨꯒ ꯍꯧꯈ꯭ꯔꯕ ꯃꯤꯔꯣꯟꯁꯤꯡꯒꯤ ꯄꯨꯂꯞ ꯁꯨꯞꯆꯤꯜꯂꯒ ꯂꯣꯛꯇꯥꯛ ꯐꯣꯛꯂꯣꯔ ꯃ꯭ꯌꯨꯖꯤꯌꯝꯒꯤ ꯄꯤꯛꯈ꯭ꯔꯕ ꯀꯥꯔꯄꯦꯠ ꯑꯦꯔꯤꯌꯥꯁꯤꯗ ꯊꯝꯃꯤꯕꯁꯦ, ꯃꯁꯦ ꯑꯔꯥꯏꯕ ꯅꯠꯇꯦ꯫ ꯑꯩꯈꯣꯏꯅ ꯏꯁꯥ ꯏꯁꯥꯒꯤ ꯑꯦꯀꯥꯎꯟꯇ, ꯏꯁꯥ ꯏꯁꯥꯒꯤ ꯄꯨꯀꯩꯗ, ꯂꯝꯕꯤꯗ ꯂꯟ ꯇꯨꯡꯁꯤꯟꯕꯗꯨꯗꯤ ꯑꯩꯒꯤ ꯏꯃꯨꯡ ꯃꯅꯨꯡꯒꯤꯅꯤ꯫ ꯑꯗꯨ ꯉꯁꯤ ꯂꯣꯛꯇꯥꯛ ꯐꯣꯛꯂꯣꯔ ꯃ꯭ꯌꯨꯖꯤꯌꯝꯗ ꯂꯤꯔꯒ ꯊꯝꯂꯤꯕ ꯇꯥꯡꯂꯕ ꯄꯣꯠꯆꯩꯁꯤꯡ ꯑꯁꯤꯗꯤ ꯑꯩꯈꯣꯏꯒꯤ ꯈꯨꯟꯅꯥꯏꯒꯤꯅꯤ꯫ ꯃꯔꯝ ꯑꯁꯤꯅ ꯉꯁꯤꯒꯤ ꯏꯟꯇꯔꯅꯦꯁꯅꯦꯜ ꯃ꯭ꯌꯨꯖꯤꯌꯝ ꯗꯦꯒ ꯃꯔꯤ ꯂꯩꯅꯅ ꯑꯩꯈꯣꯏꯒꯤ ꯊꯤꯝꯁꯤꯗꯁꯨ "The future of museum is rapidly changing communities" ꯍꯥꯏꯅ ꯄꯤꯔꯤꯕ ꯊꯤꯝꯁꯤꯒ ꯆꯥꯟꯅꯅ ꯏꯁꯥ ꯏꯁꯥꯒꯤ ꯌꯨꯝꯗ ꯃꯐꯝ ꯆꯥꯗꯅ ꯅꯠꯇ꯭ꯔꯒ ꯃꯐꯝ ꯆꯥꯅ ꯂꯩꯔꯤꯕ ꯇꯥꯡꯂꯕ ꯂꯣꯛꯇꯥꯛꯀ ꯑꯃꯗꯤ ꯑꯩꯈꯣꯏꯒꯤ ꯂꯝꯗꯝ ꯑꯁꯤꯒ ꯁꯥꯒꯣꯟꯅꯔꯒ ꯂꯩꯔꯤꯕ ꯄꯣꯠꯆꯩ ꯃꯌꯥꯝꯗꯣ ꯑꯩꯈꯣꯏ ꯗꯥꯟ ꯇꯧꯕꯤꯌꯨ ꯍꯥꯏꯕ ꯋꯥꯐꯝꯁꯤ ꯊꯝꯖꯔꯤ꯫ ꯃꯗꯨꯅ ꯍꯦꯟꯅ ꯃꯁꯛ ꯊꯣꯛꯄ ꯍꯦꯟꯒꯠꯀꯅꯤ, ꯂꯣꯏꯅꯅ ꯃ꯭ꯌꯨꯖꯤꯌꯝ ꯑꯁꯤ ꯍꯦꯟꯅ ꯃꯒꯨꯟ ꯂꯩꯕ ꯍꯦꯟꯒꯠꯂꯛꯀꯅꯤ ꯍꯥꯏꯕꯁꯦ ꯑꯩ ꯉꯁꯤꯒꯤ ꯅꯨꯃꯤꯠꯁꯤꯒꯤ ꯈꯨꯗꯣꯡꯆꯥꯕ ꯂꯧꯖꯔꯕ ꯃꯌꯥꯝꯗ ꯄꯨꯛꯅꯤꯡ ꯆꯤꯡꯁꯤꯟꯖꯕꯅꯤ꯫ ꯂꯣꯏꯅꯅ ꯉꯁꯤꯒꯤ ꯊꯧꯔꯝ ꯑꯁꯤꯒꯤ ꯁꯩꯔꯧ ꯏꯁꯩ ꯁꯛꯄꯤꯅꯕꯒꯤꯗꯃꯛꯇ, ꯏꯟꯚꯣꯀꯦꯁꯟ ꯇꯧꯕꯤꯅꯕꯒꯤꯗꯃꯛꯇ ꯑꯚꯤꯖꯤꯠ ꯈ꯭ꯋꯥꯏꯔꯥꯛꯄꯝꯅ ꯄꯦꯅꯥꯒꯤ ꯁꯩꯔꯧ ꯑꯃꯈꯛ ꯁꯛꯄꯤꯅꯕꯒꯤꯗꯃꯛꯇ ꯅꯧꯅ ꯀꯧꯁꯤꯟꯖꯔꯤ꯫ ꯃꯌꯥꯝ ꯑꯚꯤꯖꯤꯠꯀꯤꯗꯃꯛꯇ ꯈꯨꯕꯥꯛ ꯑꯍꯧꯕ ꯑꯃꯇꯪ ꯅꯤꯖꯔꯤ꯫ ꯃꯍꯥꯛ ꯍꯌꯦꯡ ꯑꯁꯤ ꯃꯍꯥꯛꯀꯤ ꯑꯦꯛꯖꯥꯝ ꯂꯩꯕꯅꯤ ꯃꯅꯤꯄꯨꯔ ꯀꯜꯆꯔꯦꯜ ꯌꯨꯅꯤꯚꯔꯁꯤꯇꯤꯗ꯫ ꯑꯗꯨꯕꯨ ꯉꯁꯤꯒꯤ ꯊꯧꯔꯝ ꯑꯁꯤ ꯃꯍꯥꯛ ꯀꯂꯦꯟ ꯑꯥꯔꯠ ꯑꯦꯛꯖꯤꯕꯤꯁꯟ ꯇꯧꯕ ꯈꯨꯗꯤꯡꯒꯤ ꯑꯁꯨꯝ ꯃꯐꯝ ꯑꯁꯤꯗ ꯃꯍꯥꯛꯅ ꯁꯩꯔꯧ ꯏꯁꯩꯁꯤ ꯁꯛꯂꯒ ꯂꯥꯛꯄꯗ ꯑꯁꯨꯝ ꯊꯧꯒꯜ ꯇꯧꯖꯔꯤꯕꯗꯒꯤ ꯂꯥꯛꯄꯅꯤ꯫ ꯃꯌꯥꯝ ꯄꯨꯝꯅꯃꯛ ꯄꯨꯛꯅꯤꯡ ꯆꯪꯅ ꯁꯩꯔꯧ ꯏꯁꯩ ꯇꯥꯃꯤꯟꯅꯔꯁꯤ꯫ ꯑꯍꯥꯟꯕꯗ ꯏꯋꯥ ꯃꯁꯤꯡ꯫ ꯏꯕꯦꯝꯃ ꯅꯨꯡꯁꯤꯕꯤ, ꯅꯄꯥꯔꯤꯕꯨ ꯅꯣꯏꯅꯥ ꯊꯧꯕꯨꯟ ꯇꯔꯥ ꯉꯥꯎꯄꯨꯔ ꯄꯣꯛꯄꯤ ꯏꯕꯦꯝꯃ, ꯏꯃꯥꯒꯤ ꯃꯇꯤꯡ ꯃꯌꯥꯏ ꯂꯨꯝꯃꯅ ꯍꯦꯜꯂꯝꯃꯤꯅꯤ꯫ ꯂꯣꯏꯕꯤ ꯆꯤꯡꯃꯥꯅ ꯋꯥꯡꯕꯔꯥ ꯍꯥꯏꯕꯕꯨ, ꯂꯣꯏꯕꯤ ꯆꯤꯡꯃꯥꯅꯁꯨ ꯋꯥꯡꯂꯝꯂꯤꯗꯨ꯫ ꯄꯟꯊꯧ ꯑꯣꯖꯥ ꯅꯨꯡꯁꯤꯕ, ꯄꯟꯊꯧ ꯑꯣꯖꯥꯅ ꯌꯦꯠꯀꯤ ꯅꯥꯆꯣꯝ, ꯑꯣꯏꯒꯤꯁꯨ ꯅꯥꯆꯣꯝ ꯑꯣꯏꯕ꯫ ꯄꯟꯊꯧ ꯑꯣꯖꯥꯅ ꯉꯥꯎꯕꯗ ꯅꯄꯥꯔꯤ ꯁꯦꯟꯃꯤꯠꯂꯣꯡꯕꯩꯁꯨ ꯌꯥꯎꯖꯒꯦ꯫ ꯅꯄꯥꯔꯤꯅ ꯉꯥꯎꯕꯗ ꯄꯟꯊꯧ ꯑꯣꯖꯥꯁꯨ ꯌꯥꯎꯕꯤꯌꯨ꯫ ꯃꯥꯂꯦꯝ ꯂꯣꯛꯇꯥꯛ ꯏꯁꯥ ꯃꯥꯄꯜ ꯊꯧꯗꯣꯡ ꯊꯥꯔꯕ ꯃꯇꯝ, ꯊꯧꯗꯣꯡ ꯃꯥꯅꯁꯨ ꯃꯔꯨꯝꯂꯝꯂꯤꯗꯨ꯫ ꯂꯝꯗꯝ ꯑꯁꯤꯕꯨ ꯄꯨꯔꯤꯕ ꯁꯤꯃꯨ ꯄꯔꯦꯡ ꯄꯟꯊꯧ ꯑꯅꯤ ꯃꯇꯤꯛ ꯃꯌꯥꯏꯅ ꯂꯨꯝꯃꯅ ꯍꯤꯜꯂꯝꯃꯤꯅꯤ꯫ ꯈꯥꯝꯕꯤ ꯃꯩꯃꯥꯅ ꯃꯁꯥ ꯍꯥꯏꯕꯕꯨ ꯈꯥꯝꯕꯤ ꯃꯩꯃꯥꯅꯁꯨ ꯃꯁꯥ꯫ ꯂꯝꯗꯝ ꯑꯁꯤꯗ ꯂꯩꯔꯤꯕ ꯄꯂꯦꯝ ꯃꯥꯟꯕ ꯏꯃꯥ ꯈꯣꯏ, ꯄꯟꯊꯧ ꯃꯥꯟꯕ ꯏꯄꯜꯁꯤꯡ, ꯃꯋꯥ ꯃꯈꯣꯏꯅ ꯃꯁꯥꯅ ꯍꯦꯜꯂꯝꯃꯤꯅꯤ꯫ ꯁꯤꯅ ꯃꯇꯨꯡ ꯇꯥꯕꯗ ꯊꯥꯡꯖꯤꯡꯅꯦ ꯃꯥꯔꯖꯤꯡꯅꯦ ꯋꯥꯡꯈꯩꯅꯦ ꯀꯧꯏ꯫ ꯊꯛꯇ ꯂꯩꯕ ꯁꯣꯔꯥꯔꯦ, ꯈꯥꯗ ꯂꯩꯕ ꯊꯣꯡꯍꯥꯡ, ꯆꯤꯡꯃꯨꯕ ꯂꯩꯌꯥꯝ꯫ ꯉꯁꯤꯅꯒ ꯄꯣꯔꯣꯝ ꯑꯁꯤꯗꯒꯤ ꯄꯥꯡꯊꯣꯛꯆꯔꯤꯕ ꯊꯧꯔꯝ ꯑꯁꯤ ꯍꯧꯕꯗꯒꯤꯅ ꯂꯣꯏꯕ ꯐꯥꯎ ꯑꯁꯣꯏ ꯑꯉꯥꯝ ꯌꯥꯎꯍꯟꯕꯤꯌꯨ ꯍꯥꯏꯗꯅ ꯅꯄꯥꯔꯤ ꯅꯃꯨ ꯀꯌꯥ ꯄꯨꯀꯩ ꯂꯪꯀꯩ ꯊꯜꯍꯟꯕꯤꯌꯨ, ꯋꯥꯠꯇ ꯄꯥꯗꯕ ꯑꯅꯥ ꯑꯌꯦꯛ ꯌꯥꯎꯍꯟꯕꯤꯌꯨ ꯍꯥꯏꯗꯅ ꯅꯄꯥꯔꯤ ꯁꯦꯔꯩ ꯅꯣꯡ ꯁꯤꯊꯥ ꯍꯟꯅ ꯍꯟꯅ ꯎꯅꯤꯡꯂꯤ꯫ ꯁꯤꯒꯤꯅ ꯃꯇꯨꯡ ꯇꯥꯕꯗ ꯍꯧꯖꯤꯛꯇꯤ ꯃꯇꯝꯒꯤ ꯈꯣꯡꯂꯩ ꯃꯥꯡꯕ, ꯀꯥꯡꯒꯤ ꯈꯣꯡꯉꯥꯏ ꯃꯇꯝ ꯆꯥꯔꯤ, ꯑꯋꯥ ꯂꯝꯕꯦꯟꯅꯖꯔꯦ ꯍꯥꯏꯗꯅ ꯋꯥꯡꯅ ꯆꯠꯈꯤꯕ ꯅꯨꯡꯁꯥꯁꯨ ꯋꯥꯡꯅ ꯍꯣꯟꯖꯤꯟ, ꯅꯦꯝꯅ ꯆꯠꯈꯤꯕ ꯅꯨꯡꯁꯥꯁꯨ ꯅꯦꯝꯅ ꯍꯣꯟꯖꯤꯟꯖꯩ꯫ ꯍꯩ꯫ ꯑꯦꯟ ꯑꯥꯔꯠ ꯑꯦꯛꯖꯤꯕꯤꯁꯟꯒꯤ ꯊꯧꯔꯝ ꯑꯁꯤ ꯃꯄꯨꯒꯤ ꯃꯐꯝꯗ ꯈꯨꯜꯂꯧ ꯄꯜꯂꯧꯗꯅ ꯄꯥꯡꯊꯣꯛꯄ ꯌꯥꯗꯕꯒꯤꯗꯃꯛꯇ ꯂꯩꯀꯥꯏ ꯍꯣꯜꯒꯤ ꯁꯩꯌꯦꯛ ꯑꯃ ꯑꯚꯤꯖꯤꯠ ꯈꯔꯥꯕꯨꯡꯅ ꯊꯧꯒꯟꯕꯤꯈꯤꯕꯒꯤꯗꯃꯛ ꯊꯥꯒꯠꯄ ꯐꯣꯡꯗꯣꯛꯆꯔꯤ꯫ ꯂꯣꯏꯅꯅ ꯑꯚꯤꯖꯤꯠꯄꯨ ꯏꯀꯥꯏ ꯈꯨꯝꯅꯕ ꯑꯃꯗꯤ ꯄꯨꯛꯅꯤꯡ ꯊꯧꯒꯠꯄ ꯑꯣꯏꯅ ꯉꯁꯤꯒꯤ ꯊꯧꯔꯝ ꯑꯁꯤꯒꯤ ꯆꯤꯐ ꯒꯦꯁꯅ ꯂꯦꯡꯌꯥꯟ ꯑꯃꯇꯪ ꯈꯨꯗꯣꯜ ꯇꯧꯕꯤꯒꯅꯤ꯫ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ ꯁ꯭ꯔꯤ ꯇꯣꯡꯕ꯭ꯔꯝ ꯔꯕꯤꯟꯗ꯭ꯔꯣ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯉꯁꯤꯒꯤ ꯃꯥꯂꯦꯝꯒꯤ ꯃ꯭ꯌꯨꯖꯤꯌꯝ ꯗꯦꯒ ꯃꯔꯤ ꯂꯩꯅꯅ ꯉꯁꯤꯗꯒꯤ ꯍꯧꯅ ꯅꯨꯃꯤꯠ 5ꯅꯤ ꯆꯨꯞꯅ ꯄꯥꯡꯊꯣꯛꯀꯗꯧꯔꯤꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ ꯑꯁꯤ ꯍꯧꯗꯣꯛꯄꯤꯅꯕꯒꯤꯗꯃꯛ ꯑꯦꯅꯥꯎꯟꯁ ꯇꯧꯕꯤꯅꯕ ꯏꯀꯥꯏ ꯈꯨꯝꯅꯖꯔꯤꯕ ꯆꯤꯐ ꯒꯦꯁ ꯑꯃꯗꯤ ꯗꯥꯏꯁꯇ ꯂꯦꯡꯁꯤꯟꯕꯤꯔꯤꯕ ꯏꯀꯥꯏ ꯈꯨꯝꯅꯔꯤꯕ ꯄꯨꯝꯅꯃꯛꯄꯨ ꯅꯧꯍꯧꯅ ꯀꯧꯁꯤꯟꯖꯔꯤ꯫ ꯑꯗꯨꯒ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ, ꯂꯣꯏꯅꯅ ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯅꯔꯦꯕꯜ MLA Shri ꯇꯣꯡꯕ꯭ꯔꯝ ꯔꯕꯤꯟꯗ꯭ꯔꯣꯅ ꯁꯦꯟꯕꯨꯡ ꯑꯁꯤ ꯌꯩꯔꯒ ꯉꯁꯤꯒꯤ ꯑꯁꯤꯒꯨꯝꯂꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯑꯁꯤ ꯍꯧꯗꯣꯛꯂꯦ ꯍꯥꯏꯅ ꯂꯥꯎꯊꯣꯛꯀꯗꯧꯔꯤ꯫ ꯂꯣꯛꯇꯥꯛ ꯔꯨꯔꯦꯜ ꯃ꯭ꯌꯨꯖꯤꯌꯝ ꯁꯤꯟꯗꯨꯅ ꯄꯥꯡꯊꯣꯛꯂꯤꯕ ꯑꯍꯨꯝꯂꯛ ꯁꯨꯕ ꯀꯥꯂꯦꯟ ꯑꯥꯔꯠ ꯑꯦꯛꯖꯤꯕꯤꯁꯟ 2025 ꯍꯧꯗꯣꯛꯆꯩ꯫ ꯊꯥꯒꯠꯆꯔꯤ꯫ ꯉꯁꯤꯒꯤ ꯊꯧꯔꯝ ꯑꯁꯤꯗ ꯃꯔꯨꯑꯣꯏꯔꯤꯕ ꯖꯨꯔꯤ ꯃꯦꯝꯕꯔꯁꯤꯡ, ꯐꯦꯂꯤꯁꯤꯇꯦꯠ ꯇꯧꯅꯕꯒꯤ ꯇꯥꯟꯖꯥ ꯑꯗꯨ ꯂꯧꯖꯒꯦ꯫ ꯏꯀꯥꯏ ꯈꯨꯝꯅꯖꯔꯤꯕ ꯁ꯭ꯔꯤ ꯑꯔꯤꯕꯝ ꯖꯣꯏꯆꯟꯗ꯭ꯔ ꯁꯔꯃ, ꯁ꯭ꯇꯦꯠ ꯀꯂꯥ ꯑꯦꯀꯥꯗꯃꯤ ꯑꯦꯋꯥꯔꯗꯤ, ꯑꯅꯤꯁꯨꯕꯗ ꯁ꯭ꯔꯤ R.K. ꯕꯣꯙꯤꯃꯟꯇ꯭ꯔ, ꯁ꯭ꯇꯦꯠ ꯀꯂꯥ ꯑꯦꯀꯥꯗꯃꯤ ꯑꯦꯋꯥꯔꯗꯤ, ꯂꯣꯏꯅꯅ ꯉꯁꯤꯒꯤ ꯊꯧꯔꯝ ꯑꯁꯤꯗ ꯄꯣꯁꯇꯔ ꯗꯤꯖꯥꯏꯅꯔ, ꯀꯥꯂꯦꯟ ꯑꯥꯔꯠ ꯑꯦꯛꯖꯤꯕꯤꯁꯟꯒꯤ ꯑꯍꯨꯝꯂꯛꯁꯨꯕ ꯏꯗꯤꯁꯟ ꯑꯁꯤꯗ ꯏꯀꯥꯏ ꯈꯨꯝꯅꯕ ꯎꯠꯅꯕꯒꯤ ꯊꯧꯔꯝ ꯑꯗꯨ ꯂꯧꯖꯒꯦ꯫ ꯑꯗꯨꯒ ꯏꯀꯥꯏ ꯈꯨꯝꯅꯖꯔꯤꯕ ꯁ꯭ꯔꯤ ꯑꯔꯤꯕꯝ ꯖꯣꯏꯆꯟꯗ꯭ꯔ ꯁꯔꯃ, ꯁ꯭ꯔꯤ ꯁ꯭ꯇꯦꯠ ꯀꯂꯥ ꯑꯦꯀꯥꯗꯃꯤ ꯑꯦꯋꯥꯔꯗꯤ, ꯂꯣꯏꯅꯅ R.K. ꯕꯣꯙꯤꯃꯟꯇ꯭ꯔ, ꯁ꯭ꯇꯦꯠ ꯀꯂꯥ ꯑꯦꯀꯥꯗꯃꯤ ꯑꯦꯋꯥꯔꯗꯤ, ꯂꯦꯡꯈꯠꯄꯤꯅꯕꯒꯤꯗꯃꯛꯇ ꯅꯧꯍꯧꯅ ꯅꯤꯡꯁꯤꯡꯖꯔꯤ꯫ ꯂꯣꯏꯅꯅ ꯑꯔꯤꯕꯝ ꯑꯦꯀꯥꯟꯇ ꯁꯔꯃ, ꯒꯣꯚꯔꯅꯔ ꯑꯥꯔꯠ ꯑꯦꯋꯥꯔꯗꯤꯁꯨ ꯂꯦꯡꯈꯠꯄꯤꯔꯛꯅꯕꯒꯤꯗꯃꯛꯇ ꯀꯧꯁꯤꯟꯖꯔꯤ꯫ ꯑꯔꯤꯕꯝ ꯑꯦꯀꯥꯟꯇ ꯁꯔꯃ, ꯒꯣꯚꯔꯅꯔ ꯑꯥꯔꯠ ꯑꯦꯋꯥꯔꯗꯤꯗ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ, ꯑꯣꯅꯔꯦꯕꯜ ꯃꯣꯗꯤꯂꯣ ꯁꯤꯡ, ꯑꯣꯅꯔꯦꯕꯜ MLA ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯅ ꯏꯀꯥꯏ ꯈꯨꯝꯅꯕ ꯎꯠꯄꯤꯔꯤ꯫ ꯂꯣꯏꯅꯅ ꯁ꯭ꯔꯤ ꯑꯔꯤꯕꯝ ꯖꯣꯏꯆꯟꯗ꯭ꯔ ꯁꯔꯃ, ꯁ꯭ꯇꯦꯠ ꯀꯂꯥ ꯑꯦꯀꯥꯗꯃꯤ ꯑꯦꯋꯥꯔꯗꯤ, ꯁ꯭ꯔꯤ R.K. ꯕꯣꯙꯤꯃꯟꯇ꯭ꯔ, ꯁ꯭ꯇꯦꯠ ꯀꯂꯥ ꯑꯦꯀꯥꯗꯃꯤ ꯑꯦꯋꯥꯔꯗꯤ ꯄꯨꯝꯅꯃꯛꯄꯨ ꯏꯀꯥꯏ ꯈꯨꯝꯅꯕ ꯎꯠꯄꯤꯕꯒꯤꯗꯃꯛ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ ꯁ꯭ꯔꯤ ꯇꯣꯡꯕ꯭ꯔꯝ ꯔꯕꯤꯟꯗ꯭ꯔ ꯁꯤꯡ, ꯑꯣꯅꯔꯦꯕꯜ MLA ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯕꯨ ꯊꯥꯒꯠꯄ ꯐꯣꯡꯗꯣꯛꯆꯔꯤ꯫ ꯏꯀꯥꯏ ꯈꯨꯝꯅꯖꯔꯤꯕ ꯆꯤꯐ ꯒꯦꯁꯅ ꯑꯍꯨꯝꯁꯨꯕ ꯀꯥꯂꯦꯟ ꯑꯥꯔꯠ ꯑꯦꯛꯖꯤꯕꯤꯁꯟ ꯑꯁꯤ ꯍꯧꯗꯣꯛꯄꯤꯈꯤꯕꯒ ꯂꯣꯏꯅꯅ ꯂꯣꯛꯇꯥꯛ ꯐꯣꯛꯂꯣꯔ ꯃ꯭ꯌꯨꯖꯤꯌꯝꯒꯤ ꯐꯥꯎꯟꯗꯔ ꯁ꯭ꯔꯤ ꯇꯣꯡꯕ꯭ꯔꯝ ꯑꯃꯔꯖꯤꯠ ꯁꯤꯡꯍꯅ ꯉꯁꯤꯒꯤ ꯗꯥꯏꯁꯇ ꯂꯦꯡꯁꯤꯟꯕꯤꯈ꯭ꯔꯕ ꯏꯀꯥꯏ ꯈꯨꯝꯅꯖꯔꯤꯕꯁꯤꯡꯗ ꯄꯦꯟꯇꯤꯡ ꯑꯃꯃꯝꯗꯪ ꯈꯨꯗꯣꯜ ꯇꯧꯕꯤꯒꯅꯤ꯫ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯑꯁꯤꯗ ꯂꯣꯛꯇꯥꯛ ꯐꯣꯛꯂꯣꯔ ꯃ꯭ꯌꯨꯖꯤꯌꯝꯒꯤ ꯐꯥꯎꯟꯗꯔ ꯁ꯭ꯔꯤ ꯇꯣꯡꯕ꯭ꯔꯝ ꯑꯃꯔꯖꯤꯠ ꯁꯤꯡꯍꯅ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁꯇ ꯌꯥꯝꯅ ꯆꯥꯎꯕ ꯑꯥꯔꯠꯀꯤ ꯈꯨꯗꯣꯜ ꯇꯧꯕꯤꯔꯤ꯫ ꯂꯣꯏꯅꯅ ꯉꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯌꯥꯏꯔꯤꯄꯝ ꯖꯣꯏꯆꯟꯗ꯭ꯔ ꯁꯔꯃ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ, ꯉꯁꯤꯒꯤ ꯊꯧꯔꯝꯒꯤ ꯄ꯭ꯔꯁꯤꯗꯦꯟꯠꯇꯁꯨ ꯈꯨꯗꯣꯜ ꯇꯧꯕꯤꯔꯤ꯫ ꯂꯣꯏꯅꯅ ꯒꯦꯁ ꯑꯣꯐ ꯑꯣꯅꯔ ꯁ꯭ꯔꯤ ꯌꯨꯝꯂꯦꯝꯕꯝ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤꯗꯁꯨ ꯈꯨꯗꯣꯜ ꯇꯧꯕꯤꯔꯤ꯫ ꯏꯀꯥꯏ ꯈꯨꯝꯅꯖꯔꯤꯕꯁꯤꯡ ꯑꯃꯗꯤ ꯑꯃꯔꯖꯤꯠꯄꯨ ꯊꯥꯒꯠꯄ ꯐꯣꯡꯗꯣꯛꯆꯔꯤ꯫ ꯂꯣꯏꯅꯅ ꯍꯧꯖꯤꯛ ꯇꯣꯡꯕ꯭ꯔꯝ ꯑꯍꯣꯡꯖꯥꯎ ꯃꯩꯇꯩ ꯑꯥꯔꯠ ꯑꯦꯋꯥꯔꯗ 2025ꯀꯤ ꯃꯅꯥ ꯑꯁꯤ ꯂꯥꯟꯊꯣꯛꯅꯕꯒꯤꯗꯃꯛꯇ ꯑꯩꯈꯣꯏ ꯊꯧꯔꯥꯡ ꯄꯨꯝꯅꯃꯛ ꯁꯦꯝ ꯁꯥꯔꯒ ꯂꯣꯏꯖꯔꯦ꯫ ꯃꯅꯥ ꯑꯁꯤ ꯐꯪꯕꯤꯒꯗꯕꯤ ꯏꯀꯥꯏ ꯈꯨꯝꯅꯖꯔꯤꯕꯤ ꯋꯥꯔꯤꯕꯝ ꯅꯦꯔꯣꯄꯥꯟ ꯗꯦꯕꯤ ꯂꯦꯡꯁꯤꯟꯕꯤꯔꯛꯅꯕꯒꯤꯗꯃꯛꯇ ꯏꯀꯥꯏ ꯈꯨꯝꯅꯖꯕꯒ ꯂꯣꯏꯅꯅ ꯅꯧꯅ ꯀꯧꯁꯤꯟꯖꯔꯤ꯫ ꯇꯣꯡꯕ꯭ꯔꯝ ꯑꯍꯣꯡꯖꯥꯎ ꯃꯩꯇꯩ ꯑꯥꯔꯠ ꯑꯦꯋꯥꯔꯗ 2025 ꯑꯁꯤ ꯏꯀꯥꯏ ꯈꯨꯝꯅꯖꯔꯤꯕꯤ ꯋꯥꯔꯤꯕꯝ ꯅꯦꯔꯣꯄꯥꯟ ꯗꯦꯕꯤ, ꯃꯍꯥꯛꯀꯤ ꯁꯤꯡꯊꯥꯅꯤꯡꯉꯥꯏ ꯑꯣꯏꯔꯕ ꯑꯥꯔꯠ ꯋꯥꯔꯛ ꯁꯦꯔꯦꯟ ꯕ꯭ꯂꯨ ꯍꯥꯏꯔꯤꯕꯁꯤꯗ ꯄꯨꯟꯁꯤ ꯆꯍꯤꯒꯤ ꯑꯣꯏꯅ ꯂꯥꯟꯊꯣꯛꯆꯔꯤꯕ ꯇꯣꯡꯕ꯭ꯔꯝ ꯑꯍꯣꯡꯖꯥꯎ ꯃꯩꯇꯩ ꯑꯥꯔꯠ ꯑꯦꯋꯥꯔꯗ ꯑꯁꯤ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ ꯁ꯭ꯔꯤ ꯇꯣꯡꯕ꯭ꯔꯝ ꯒꯣꯕꯤꯟꯗꯣ ꯁꯤꯡ, ꯑꯣꯅꯔꯦꯕꯜ MLA ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯅ ꯂꯥꯟꯊꯣꯛꯄꯤꯈ꯭ꯔꯦ꯫ ꯑꯣꯅꯔꯦꯕꯜ MLA ꯉꯁꯤꯒꯤ ꯆꯤꯐ ꯒꯦꯁꯄꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯦꯋꯥꯔꯗ ꯋꯤꯅꯔꯒꯤ ꯁ꯭ꯄꯤꯆ ꯃꯇꯦꯛ ꯑꯃꯇꯪ ꯄꯤꯕꯤꯅꯕꯒꯤꯗꯃꯛꯇ ꯅꯧꯍꯧꯅ ꯅꯤꯡꯁꯤꯡꯖꯔꯤ꯫ ꯋꯥꯔꯤꯕꯝ ꯅꯦꯔꯣꯄꯥꯟ ꯗꯦꯕꯤ꯫ ꯑꯍꯥꯟꯕꯃꯛꯇꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯑꯣꯖꯥꯁꯤꯡꯕꯨ ꯇꯔꯥꯝꯅ ꯃꯔꯤ ꯊꯝꯖꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯑꯍꯜ ꯂꯃꯟ ꯑꯃꯗꯤ ꯑꯩꯒꯤ ꯑꯣꯖꯥ ꯒꯨꯔꯨꯁꯤꯡꯕꯨꯁꯨ, ꯃꯔꯨꯞ ꯃꯄꯥꯡ, ꯀꯥꯏꯈꯤꯕ ꯄꯨꯝꯅꯃꯛꯄꯨꯁꯨ ꯋꯥꯔꯤꯕꯝꯒꯤ ꯂꯣꯝꯕꯗꯨꯅ ꯇꯔꯥꯝꯅ ꯏꯀꯥꯏ ꯈꯨꯝꯅꯕ ꯎꯠꯆꯔꯤ꯫ ꯉꯁꯤꯒꯤ ꯑꯩꯒꯤ ꯇꯣꯡꯕ꯭ꯔꯝ ꯑꯍꯣꯡꯖꯥꯎ ꯃꯩꯇꯩ ꯑꯥꯔꯠ ꯑꯦꯋꯥꯔꯗ ꯑꯁꯤꯕꯨ ꯄꯤꯕꯤꯔꯛꯄꯒꯤꯗꯃꯛꯇ ꯂꯣꯛꯇꯥꯛ ꯐꯣꯛꯂꯣꯔ ꯃ꯭ꯌꯨꯖꯤꯌꯝꯒꯤ ꯑꯣꯔꯒꯅꯥꯏꯖꯦꯁꯟꯕꯨ ꯍꯥꯏꯅꯤꯡꯉꯥꯏ ꯂꯩꯇꯅ ꯊꯥꯒꯠꯆꯔꯤ꯫ ꯑꯃꯗꯤ ꯑꯩꯁꯦ ꯉꯁꯤꯒꯤ ꯑꯦꯋꯥꯔꯗ ꯑꯁꯤ ꯐꯪꯕꯁꯤꯒꯤ ꯃꯤꯀꯨꯞꯁꯤꯗ ꯌꯥꯝꯅ ꯅꯨꯡꯉꯥꯏꯕ ꯑꯃꯗꯤ ꯑꯉꯛꯄ ꯑꯃꯁꯨ ꯐꯥꯎꯋꯦ꯫ ꯑꯩꯉꯣꯟꯗ ꯁꯤꯕꯨ ꯀꯔꯤꯒꯤꯗꯃꯛꯇ ꯄꯤꯔꯤꯕ ꯑꯦꯋꯥꯔꯗꯅꯣ ꯍꯥꯏꯕ ꯀꯣꯏꯁꯟ ꯑꯃ ꯏꯁꯥꯗ ꯍꯪꯖꯕꯗꯣ꯫ ꯑꯗꯣ ꯑꯩꯒꯤ ꯑꯥꯔꯠꯋꯥꯔꯛꯁꯦ ꯇꯁꯦꯡꯅꯃꯛꯀꯤꯗꯤ ꯁꯣꯝꯗ ꯂꯩꯔꯦꯀꯣ꯫ ꯑꯩꯒꯤ ꯑꯥꯔꯠꯋꯥꯔꯛꯁꯦ ꯇꯁꯦꯡꯅꯒꯤꯗꯤ ꯑꯩꯈꯣꯏꯒꯤ ꯐꯥꯏꯟ ꯑꯥꯔꯠꯁꯤꯒꯤ ꯂꯝꯗ ꯂꯩꯕꯤꯔꯤꯕ ꯄꯨꯝꯅꯃꯛꯅꯗꯤ ꯈꯪꯕꯤꯔꯝꯃꯅꯤ꯫ ꯑꯩꯒꯤ ꯁ꯭ꯄꯦꯁꯦꯂꯥꯏꯖꯦꯁꯟꯁꯤ ꯄ꯭ꯔꯤꯟ ꯃꯦꯀꯤꯡꯅꯤ꯫ ꯑꯗꯨꯒ ꯑꯩꯅ ꯌꯦꯛꯆꯔꯤꯕ ꯂꯥꯏ ꯑꯁꯦ ꯁꯤꯡꯒꯜ ꯕ꯭ꯔꯁ ꯑꯝꯇ ꯌꯥꯎꯖꯗꯅ ꯌꯦꯛꯆꯕꯅꯤ꯫ ꯖꯁ ꯑꯣꯟꯂꯤ ꯀꯩꯅꯣ, ꯄ꯭ꯔꯤꯟꯒꯤ ꯔꯣꯂꯔ ꯌꯨꯁ ꯇꯧꯔꯒ ꯃꯣꯅꯣ ꯄ꯭ꯔꯤꯟꯇ ꯁꯦꯝꯖꯕꯅꯤ꯫ ꯑꯗꯨꯒ ꯊꯤꯝꯁꯤꯅ ꯑꯩꯅ ꯁꯦꯔꯤꯟ ꯕ꯭ꯂꯨꯗ ꯕꯦꯁ ꯇꯧꯔꯒ ꯌꯦꯛꯆꯈꯤꯕꯅꯤ꯫ ꯁꯤꯒꯤ ꯏꯅꯔ ꯑꯥꯏꯗꯤꯌꯥꯁꯤ ꯈꯤꯇꯪ ꯁꯤꯌꯔ ꯇꯧꯖꯔꯝꯒꯦ ꯃꯌꯥꯝꯗ꯫ ꯃꯤꯑꯣꯏꯕꯁꯦ, ꯃꯤꯄꯨꯝ ꯈꯨꯗꯤꯡꯃꯛꯁꯦ ꯃꯥꯒꯤ ꯃꯥꯒꯤ ꯑꯣꯏꯕ ꯄ꯭ꯔꯣꯕ꯭ꯂꯦꯝ, ꯔꯦꯁꯄꯣꯟꯁꯤꯕꯤꯂꯤꯇꯤ ꯍꯥꯏꯕꯁꯦ ꯂꯥꯏꯐꯀꯤ ꯑꯣꯏꯅ ꯑꯗꯨꯝ ꯂꯩꯌꯦꯕ꯫ ꯑꯩꯁꯨ ꯍꯧꯖꯤꯛꯁꯦ ꯂꯩꯕ ꯍꯧꯔꯛꯑꯦ꯫ ꯑꯗꯨꯗ ꯁꯤꯒꯤ ꯔꯦꯁꯄꯣꯟꯁꯤꯕꯤꯂꯤꯇꯤꯁ ꯃꯌꯥꯝꯁꯤꯒꯤ ꯃꯔꯛꯁꯤꯗ ꯑꯩꯁꯦ ꯀꯔꯝꯕ ꯃꯇꯝꯗ ꯉꯥꯏꯍꯥꯛꯇꯪ ꯑꯣꯏꯔꯁꯨ ꯄꯣꯊꯥꯒꯗꯒꯦ ꯍꯥꯏꯅ ꯊꯤꯔꯛꯄ ꯃꯇꯝꯗ ꯑꯩꯒꯤ ꯑꯥꯔꯠꯋꯥꯔꯛꯁꯤꯗ ꯇꯥꯏꯌꯦꯕ꯫ ꯑꯗ ꯑꯩꯒꯤ ꯑꯥꯔꯠꯋꯥꯔꯛꯁꯦ ꯑꯩꯅ ꯕ꯭ꯂꯨꯁꯤꯗ ꯕꯦꯁ ꯇꯧꯖꯔꯒ ꯑꯩꯒꯤ ꯊꯋꯥꯏ ꯍꯛꯆꯥꯡꯁꯦ ꯈꯖꯤꯛꯇꯪ ꯑꯣꯏꯔꯁꯨ, ꯉꯥꯏꯍꯥꯛꯇꯪ ꯑꯣꯏꯔꯁꯨ ꯂꯥꯏꯁꯤꯕꯨ ꯌꯦꯡꯉꯒ ꯉꯥꯏꯍꯥꯛꯇꯪ ꯑꯣꯏꯔꯁꯨ ꯑꯩꯈꯣꯏꯒꯤ ꯔꯦꯁꯄꯣꯟꯁꯤꯕꯤꯂꯤꯇꯤ ꯃꯌꯥꯝ ꯄꯨꯔꯨꯕꯒꯤ ꯑꯋꯥꯕ, ꯅꯨꯡꯉꯥꯏꯇꯕ ꯄꯨꯝꯅꯃꯛꯇꯣ ꯊꯥꯗꯣꯛꯑꯒ ꯉꯥꯏꯍꯥꯛꯇꯪ ꯁꯥꯟꯇꯤ ꯄꯥꯝꯕꯗꯣ, ꯑꯗꯨꯒꯤ ꯕꯦꯁ ꯑꯩꯅ ꯌꯦꯛꯆꯈꯤꯕ ꯂꯥꯏꯅꯦ꯫ ꯑꯗꯣ ꯁꯤꯒꯤ ꯂꯥꯏꯁꯤꯗ ꯑꯦꯋꯥꯔꯗ ꯄꯤꯕꯤꯔꯛꯄꯒꯤꯗꯃꯛꯇ ꯑꯣꯔꯒꯅꯥꯏꯖꯦꯁꯟꯕꯨꯁꯨ ꯊꯥꯒꯠꯄ ꯐꯣꯡꯗꯣꯛꯆꯔꯤ ꯑꯃꯗꯤ ꯂꯦꯡꯕꯤꯔꯛꯂꯤꯕ ꯑꯣꯖꯥ ꯒꯨꯔꯨ, ꯑꯩꯅ ꯉꯁꯤ ꯌꯧꯅ ꯑꯦꯋꯥꯔꯗ ꯑꯃ ꯐꯪꯕ ꯉꯝꯖꯕ ꯍꯥꯏꯕꯁꯦ ꯑꯩꯒꯤ ꯑꯣꯖꯥ ꯒꯨꯔꯨꯅ ꯇꯥꯛꯄꯤ ꯇꯝꯕꯤꯔꯛꯄꯒꯤꯗꯃꯛꯇ ꯑꯩꯁꯦ ꯉꯝꯖꯕꯅꯦ꯫ ꯑꯗꯨꯅ ꯑꯩꯒꯤ ꯀ꯭ꯔꯦꯗꯤꯠꯁꯦ ꯑꯩꯒꯤ ꯑꯣꯖꯥ ꯒꯨꯔꯨꯁꯤꯡꯗ ꯄꯤꯖꯒꯦ꯫ ꯃꯁꯤ ꯍꯥꯏꯔꯒ ꯑꯩ ꯃꯌꯥꯝ ꯄꯨꯝꯅꯃꯛꯇ ꯀꯥꯏꯅꯅꯕ ꯌꯥꯊꯪ ꯇꯧꯖꯒꯦ꯫ ꯊꯥꯒꯠꯆꯔꯤ꯫ ꯋꯥꯔꯤꯕꯝ ꯅꯦꯂꯣꯄꯥꯟ ꯗꯦꯕꯤꯠ, ꯃꯍꯥꯛꯀꯤ ꯐꯖꯔꯕ ꯋꯥꯔꯣꯜ ꯄꯤꯕꯤꯔꯤꯕꯒꯤꯗꯃꯛ ꯊꯥꯒꯠꯄ ꯐꯣꯡꯗꯣꯛꯆꯔꯤ꯫ ꯂꯣꯏꯅꯅ ꯍꯧꯖꯤꯛꯁꯤ ꯉꯁꯤꯒꯤ ꯀꯥꯂꯦꯟ ꯑꯥꯔꯠ ꯑꯦꯛꯖꯤꯕꯤꯁꯟ ꯑꯁꯤꯗ ꯃꯇꯦꯡ ꯄꯥꯡꯕꯤꯒꯅꯤ ꯍꯥꯏꯅ ꯑꯩꯈꯣꯏꯒꯤ ꯑꯣꯅꯔꯦꯕꯜ MLA ꯏꯀꯥꯏ ꯈꯨꯝꯅꯖꯔꯤꯕ ꯁ꯭ꯔꯤ ꯇꯣꯡꯕ꯭ꯔꯝ ꯔꯣꯕꯤꯟꯗ꯭ꯔꯣꯒꯤ ꯏꯁꯀꯣꯔꯠ ꯑꯣꯏꯕꯤꯔꯤꯕ, ꯌꯥꯝ ꯃꯃꯤꯡ ꯆꯠꯄ, ꯃꯌꯥꯝꯅ ꯇꯥꯕꯗꯗꯤ ꯃꯥꯒꯤ ꯃꯤꯡꯁꯦ ꯀꯩꯅꯣ ꯇꯧꯒꯅꯤ, ꯅꯥꯄꯤ ꯆꯥꯕꯤ ꯍꯥꯏꯅ ꯑꯩꯈꯣꯏꯅ ꯈꯪꯅꯕ ꯏꯌꯥꯝꯕ ꯑꯁꯤꯅ ꯑꯃꯔꯖꯤꯠꯇ ꯃꯍꯥꯛꯀꯤ ꯉꯝꯖꯕ ꯁꯦꯜꯒꯤ ꯃꯇꯦꯡ ꯉꯁꯤꯒꯤ ꯊꯧꯔꯝ ꯑꯁꯤ ꯁꯤꯟꯕꯗ ꯃꯇꯦꯡ ꯑꯣꯏꯅꯕ ꯄꯤꯖꯒꯦ ꯍꯥꯏꯅ ꯅꯤꯡꯁꯤꯡꯕꯤꯔꯛꯏ꯫ ꯃꯁꯤꯒꯤꯗꯃꯛ ꯇꯥꯃꯣ ꯅꯥꯄꯤ ꯆꯥꯕꯤꯕꯨ ꯍꯥꯏꯅꯤꯡꯉꯥꯏ ꯂꯩꯇꯅ ꯊꯥꯒꯠꯆꯔꯤ꯫ ꯑꯃꯔꯖꯤꯠ, ꯑꯃꯔꯖꯤꯠ ꯑꯝꯇ ꯂꯦꯡꯁꯤꯟꯕꯤꯔꯣ꯫ ꯇꯥꯃꯣ ꯅꯥꯄꯤ ꯆꯥꯕꯤꯅ ꯃꯇꯦꯡ ꯄꯥꯡꯒꯅꯤ ꯍꯥꯏꯔꯤ ꯄꯩꯁꯥ ꯉꯁꯤꯒꯤ ꯀꯥꯂꯦꯟ ꯑꯥꯔꯠ ꯑꯦꯛꯖꯤꯕꯤꯁꯟ ꯌꯥꯝꯅ ꯀꯥꯏꯅꯗꯤ ꯄꯤꯛꯂꯒꯁꯨ ꯇꯥꯃꯣꯒꯤ ꯄꯨꯛꯆꯦꯜꯁꯦ ꯑꯗꯨꯛꯀꯤ ꯃꯇꯤꯛ ꯏꯀꯥꯏ ꯈꯨꯝꯅꯖꯅꯤꯡꯉꯥꯏ ꯃꯔꯝ ꯑꯃꯅꯤ꯫ ꯂꯦꯡꯁꯤꯟꯕꯤꯔꯁꯤ ꯇꯥꯃꯣ꯫ ꯊꯥꯒꯠꯆꯔꯤ ꯇꯥꯃꯣ꯫ ꯑꯈꯟꯅꯕ ꯃꯤꯊꯨꯡꯂꯦꯟꯁꯤꯡꯒꯤ ꯃꯔꯛꯇꯒꯤ ꯋꯥꯐꯝ ꯈꯔꯗꯪ ꯐꯣꯡꯗꯣꯛꯄꯤꯅꯕꯒꯤꯗꯃꯛ ꯀꯧꯁꯤꯟꯖꯔꯤ꯫ ꯏꯀꯥꯏ ꯈꯨꯝꯅꯖꯔꯤꯕ ꯁꯔ ꯆꯥꯟꯊꯤꯌꯥ, ꯁꯥꯍꯤꯇ꯭ꯌ ꯑꯀꯥꯗꯃꯤ ꯑꯦꯋꯥꯔꯗꯤꯅ ꯉꯁꯤꯒꯤ ꯑꯁꯤꯒꯨꯝꯂꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟꯒ ꯃꯔꯤ ꯂꯩꯅꯅ ꯋꯥꯐꯝ ꯈꯔꯗꯪ ꯊꯝꯕꯤꯅꯕꯒꯤꯗꯃꯛ ꯅꯣꯜꯂꯨꯛꯅ ꯀꯧꯁꯤꯟꯖꯔꯤ꯫ ꯀꯥꯂꯦꯟ ꯑꯥꯔꯠ ꯑꯦꯛꯖꯤꯕꯤꯁꯟꯁꯤ ꯑꯃꯔꯖꯤꯠꯅ ꯌꯥꯝꯅ ꯊꯋꯥꯏ ꯌꯥꯎꯅ ꯄꯥꯡꯊꯣꯔꯛꯄꯁꯤ ꯍꯟꯗꯛꯀꯤꯁꯤꯅ ꯑꯍꯨꯝꯁꯨꯕꯅꯤ꯫ ꯇꯣꯉꯥꯟ ꯇꯣꯉꯥꯟꯕ ꯊꯧꯗꯣꯛ ꯀꯌꯥꯅ ꯃꯔꯝ ꯑꯣꯏꯔꯒ ꯑꯩꯈꯣꯏ ꯄꯥꯡꯊꯣꯛꯄ ꯉꯝꯗꯕ ꯃꯇꯥꯡ ꯌꯥꯎꯈꯤꯕꯗꯨ ꯃꯌꯥꯝ ꯈꯪꯕꯤꯔꯦ꯫ ꯑꯗꯨꯕꯨ ꯊꯦꯡꯅꯗ ꯌꯥꯗꯕ ꯈꯣꯡꯆꯠ ꯑꯃ ꯂꯩ꯫ ꯀꯥꯂꯦꯟꯒꯤ ꯃꯇꯝꯁꯤꯗ ꯀꯜꯂꯕ ꯂꯩꯇꯪꯒꯥꯏ ꯃꯔꯛꯁꯤꯗ ꯑꯩꯈꯣꯏ ꯂꯩꯄꯥꯛ ꯑꯁꯤ ꯀꯔꯝꯍꯥꯏꯅ ꯊꯤꯡꯒꯠꯂꯛꯏꯅꯣ? ꯑꯩꯈꯣꯏ ꯊꯤꯡꯒꯠꯂꯛꯏ ꯑꯗꯨꯝ ꯃꯥꯏ ꯃꯇꯝ ꯌꯧꯔꯀꯥꯟꯗ꯫ ꯊꯣꯠꯈ꯭ꯔꯕ ꯂꯩꯄꯥꯛ ꯂꯩꯗꯨꯅ ꯀꯜꯂꯕ ꯃꯥꯂꯦꯝ ꯂꯩꯇꯪꯒꯥꯏ ꯃꯔꯛꯇ ꯊꯤꯡꯒꯠꯂꯛꯏ꯫ ꯐꯅ ꯌꯥꯝꯅ ꯀꯣꯚꯤꯗ ꯑꯣꯏꯁꯅꯨ, ꯍꯧꯖꯤꯛ ꯊꯣꯛꯏꯕ ꯏꯔꯥꯡ ꯑꯣꯏꯁꯅꯨ, ꯁꯤꯒꯤ ꯃꯔꯛꯁꯤꯗ ꯍꯤꯡꯗꯕ ꯌꯥꯗꯕ, ꯂꯩꯇꯕ, ꯑꯩ ꯂꯩꯔꯤ ꯍꯥꯏꯕꯁꯦ ꯃꯥꯒꯤ ꯊꯧꯅꯥꯗꯨꯅꯤ꯫ ꯍꯧꯖꯤꯛ ꯑꯩꯈꯣꯏꯅ ꯊꯣꯛꯂꯤꯕ ꯏꯔꯥꯡꯁꯤꯗ ꯑꯩꯈꯣꯏ ꯁꯣꯏꯗꯅ ꯃꯥꯏ ꯄꯥꯛꯀꯅꯤ, ꯃꯔꯝꯗꯤ ꯀꯥꯂꯦꯟ ꯑꯥꯔꯠ ꯑꯦꯛꯖꯤꯕꯤꯁꯟꯁꯤꯗ, ꯀꯥꯂꯦꯟꯒꯤ ꯃꯇꯝꯁꯤꯗ, ꯀꯥꯂꯦꯟꯅ ꯁꯤꯝꯕꯣꯜ ꯑꯣꯏꯔꯤꯕ, ꯀꯥꯂꯦꯟꯅ ꯔꯤꯄ꯭ꯔꯖꯦꯟ ꯇꯧꯔꯤꯕ ꯃꯌꯥꯝꯁꯤꯒꯤ ꯃꯔꯛꯇ ꯊꯣꯛꯂꯕ ꯂꯩꯄꯥꯛ ꯂꯩꯗꯨ ꯊꯤꯡꯒꯠꯂꯛꯏ꯫ ꯑꯩꯈꯣꯏ ꯁꯣꯏꯗꯅ ꯃꯥꯏ ꯄꯥꯛꯀꯅꯤ꯫ ꯑꯗꯨꯅ ꯑꯆꯧꯕ ꯀꯣꯚꯤꯗ ꯑꯣꯏꯁꯅꯨ, ꯑꯃ ꯑꯣꯏꯁꯅꯨ, ꯂꯣꯏꯅꯃꯛ ꯅꯝꯈꯥꯏꯔꯒ ꯉꯁꯤ ꯁꯤꯒꯤ ꯐꯤꯕꯝ ꯌꯧꯔꯛꯏꯁꯤ ꯍꯣꯠꯅꯕ ꯀꯟꯕ, ꯂꯦꯞꯄ ꯂꯩꯇꯕ꯫ ꯑꯗꯨꯅ ꯑꯩꯈꯣꯏ ꯌꯥꯝ ꯁꯦꯡꯅ ꯍꯥꯏꯔꯀꯥꯟꯗ ꯂꯣꯛꯇꯥꯛ ꯐꯣꯛꯂꯣꯔ ꯃ꯭ꯌꯨꯖꯤꯌꯝ ꯍꯥꯏꯕꯁꯦ ꯁꯤꯝꯕꯣꯜ ꯑꯃ ꯑꯣꯏꯅ ꯃꯥꯅ ꯔꯤꯄ꯭ꯔꯖꯦꯟ ꯇꯧꯔꯒ ꯂꯦꯡꯗꯅ ꯑꯩꯈꯣꯏ ꯂꯦꯡꯗꯅ ꯂꯩꯔꯤ ꯍꯥꯏꯕꯒꯤ ꯁ꯭ꯇꯦꯟ ꯇꯧꯔ ꯂꯩꯔꯕ ꯑꯗꯨꯒꯨꯝꯕ ꯑꯃꯅꯤ꯫ ꯑꯗꯨꯅ ꯉꯁꯤ ꯃꯇꯥꯏꯁꯤꯗ ꯂꯦꯡꯁꯤꯟꯕꯤꯔꯤꯕ ꯑꯣꯅꯔꯦꯕꯜ MLAꯗꯁꯨ ꯊꯥꯒꯠꯆꯅꯤꯡꯉꯤ꯫ ꯇꯁꯦꯡꯅ ꯂꯣꯛꯇꯥꯛ ꯍꯥꯏꯕꯁꯤ ꯑꯩꯈꯣꯏꯒꯤ ꯂꯨ ꯇꯨꯡꯗ ꯌꯥꯎꯅ ꯂꯥꯛꯂꯕꯅꯤ꯫ ꯍꯧꯖꯤꯛꯀꯤ ꯃꯤꯔꯣꯟꯅ ꯎꯔꯤꯕꯁꯤ ꯅꯠꯇꯕ, ꯃꯃꯥꯡꯒꯤ ꯃꯤꯔꯣꯟꯅ ꯎꯔꯤꯕ ꯂꯣꯛꯇꯥꯛꯀ ꯍꯧꯖꯤꯛꯀꯤ ꯎꯔꯤꯕ ꯂꯣꯛꯇꯥꯛꯀ ꯑꯗꯨꯛꯀꯤ ꯃꯇꯤꯛ ꯈꯦꯠꯅꯩ꯫ ꯈꯦꯠꯅꯔꯤꯕꯁꯦ ꯃꯁꯤ ꯌꯥꯝꯅ ꯁꯦꯡꯅ ꯑꯩꯈꯣꯏ ꯃꯤꯔꯣꯟꯁꯤꯡꯁꯤꯗ ꯈꯪꯍꯟꯕ ꯃꯊꯧ ꯇꯥꯏ꯫ ꯑꯗꯨ ꯌꯥꯝꯅ ꯅꯨꯡꯁꯤꯔꯤꯗꯤ ꯉꯁꯥꯏ ꯑꯃꯔꯖꯤꯠꯁꯨ ꯊꯝꯕꯤꯈꯤꯗꯨꯅꯤ꯫ ꯑꯩꯈꯣꯏ ꯏꯟꯗꯤꯌꯥꯗ ꯏꯄꯤꯛ ꯍꯥꯏꯕ ꯇꯥꯏ, ꯃꯍꯥꯀꯥꯏꯕꯁꯤ ꯌꯥꯝꯅ ꯃꯁꯤꯡ ꯌꯥꯝꯅ ꯂꯤꯛꯅ ꯂꯩ꯫ ꯂꯥꯏꯕꯛ ꯐꯕꯗꯤ ꯃꯅꯤꯄꯨꯔꯗ ꯏꯄꯤꯛ ꯑꯃꯈꯛ ꯂꯩ꯫ ꯏꯄꯤꯛꯁꯤ ꯍꯤꯖꯝ ꯑꯉꯥꯡꯍꯟꯅ ꯈꯝꯕ ꯊꯣꯏꯕꯤ ꯁꯩꯔꯦꯡ ꯀꯧꯕ ꯑꯃꯈꯛ ꯏꯔꯝꯕꯗꯨꯅꯤ꯫ ꯑꯗꯨꯅ ꯈꯝꯕ ꯊꯣꯏꯕꯤ ꯁꯩꯔꯦꯡꯁꯤ ꯉꯁꯤꯗꯤ ꯏꯄꯤꯛ ꯑꯃ ꯑꯣꯏꯔꯦ, ꯃꯍꯥꯀꯥꯏꯕ ꯑꯃ ꯑꯣꯏꯔꯦ꯫ ꯏꯔꯝꯕꯒꯤꯗꯃꯛ ꯃꯍꯥꯀꯕꯤ ꯑꯉꯥꯡꯍꯜ ꯍꯥꯏꯅ ꯑꯉꯥꯡꯍꯜꯒꯤ ꯃꯃꯥꯡꯗ ꯃꯍꯥꯀꯕꯤ ꯍꯥꯏꯕ ꯃꯤꯡꯊꯣꯜ ꯑꯃꯁꯨ ꯑꯩꯈꯣꯏꯅ ꯍꯥꯞꯆꯤꯜꯂꯦ꯫ ꯃꯍꯥꯛꯅ 39,000 ꯂꯥꯏꯟ, ꯄꯔꯦꯡ 39,000ꯒꯤ ꯈꯝꯕ ꯊꯣꯏꯕꯤ ꯁꯩꯔꯦꯡ ꯏꯔꯝꯕ ꯍꯥꯏꯕꯁꯤ ꯑꯔꯥꯏꯕ ꯑꯃꯗꯤ ꯅꯠꯇꯦ꯫ ꯑꯗꯨꯅꯤ 1947ꯗ ꯃꯅꯤꯄꯨꯔꯅ ꯅꯤꯡꯇꯝꯂꯕ ꯐꯪꯂꯕ ꯃꯇꯨꯡꯗ ꯏꯟꯗꯤꯌꯥꯒꯤ ꯑꯐꯥꯎꯕ ꯁꯨꯅꯤꯇꯤ ꯀꯨꯃꯥꯔ ꯆꯦꯇꯔꯖꯤꯅ ꯃꯅꯤꯄꯨꯔꯗ ꯂꯥꯛꯄ ꯃꯇꯝꯗ ꯃꯍꯥꯛꯅ ꯑꯩꯈꯣꯏꯒꯤ ꯈꯝꯕ ꯊꯣꯏꯕꯤ ꯁꯩꯔꯦꯡꯁꯤ ꯂꯥꯏꯔꯤꯛ ꯑꯣꯏꯅ, ꯈꯨꯠꯏ ꯑꯣꯏꯅ 39,000 ꯂꯥꯏꯟꯁꯤ ꯎꯔꯀꯥꯟꯗꯅꯤ ꯃꯍꯥꯛꯅ ꯉꯛꯈ꯭ꯔꯤꯕꯗꯣ꯫ ꯑꯗꯨꯅꯗꯤ ꯃꯍꯥꯛꯅ ꯅꯕꯦꯝꯕꯔ ꯊꯥꯗ ꯌꯥꯝꯅ ꯐꯖꯕ ꯆꯤꯊꯤ ꯑꯃ ꯏꯔꯒ ꯏꯔꯝꯕꯤꯕꯁꯦ ꯁꯨꯅꯤꯇꯤ ꯀꯨꯃꯥꯔ ꯆꯦꯇꯔꯖꯤꯅ 39,000 ꯁꯥꯏ ꯄꯔꯦꯡ 39,000ꯒꯤ ꯁꯩꯔꯦꯡ ꯑꯃ ꯏꯔꯒ ꯊꯅꯝꯕ ꯃꯍꯥꯛ ꯑꯁꯤ ꯑꯆꯧꯕ ꯒ꯭ꯔꯦꯠ ꯄꯣꯏꯠ ꯑꯃꯅꯤ, ꯒ꯭ꯔꯦꯠ ꯔꯥꯏꯇꯔ ꯑꯣꯐ ꯃꯅꯤꯄꯨꯔ ꯍꯥꯏꯅ ꯃꯥꯅ ꯍꯥꯏꯔꯝꯃꯤꯕꯁꯦ ꯑꯩꯈꯣꯏ ꯌꯥꯝꯅ ꯆꯥꯎꯊꯣꯛꯆꯅꯤꯡꯉꯥꯏꯅꯤ꯫ ꯁꯤ ꯄꯨꯝꯅꯃꯛꯀꯤ ꯍꯧꯔꯛꯐꯝꯁꯦ ꯀꯗꯥꯏꯗꯒꯤꯅꯣ ꯍꯥꯏꯔꯒꯗꯤ ꯂꯣꯛꯇꯥꯛꯇꯒꯤꯅꯤ꯫ ꯑꯗꯨꯅ ꯑꯩꯅ ꯑꯣꯅꯔꯦꯕꯜ MLA ꯊꯝꯖꯅꯤꯡꯕꯁꯤ ꯂꯣꯛꯇꯥꯛ ꯐꯣꯛꯂꯣꯔ ꯃ꯭ꯌꯨꯖꯤꯌꯝꯁꯤꯅ ꯃꯌꯥꯝ ꯇꯥꯁꯤꯟ ꯈꯣꯝꯖꯤꯜꯂꯒ ꯊꯝꯃꯤ꯫ ꯑꯗꯨꯕꯨ ꯑꯩꯈꯣꯏꯅ ꯎꯖꯔꯤꯕꯁꯤ ꯉꯁꯥꯏ ꯌꯥꯝꯅ ꯄꯤꯛꯄ ꯀꯥꯈꯨ ꯑꯃꯗ, ꯐꯛꯂꯥꯡ ꯃꯔꯤꯅ ꯀꯣꯏꯁꯤꯟꯕ ꯀꯥ ꯑꯃꯗ ꯃꯍꯥꯛꯀꯤ ꯃꯄꯨꯟꯁꯤꯁꯤ ꯂꯩꯕꯗꯒꯤ ꯍꯦꯟꯅ ꯑꯦꯛꯁꯄꯥꯟ ꯇꯧꯅꯅꯕ ꯑꯣꯅꯔꯦꯕꯜ MLAꯒꯤ ꯃꯥꯏꯀꯩꯗꯒꯤ ꯀꯔꯤꯒꯨꯝꯕ ꯈꯔ ꯁꯖꯦꯁ ꯇꯧꯕ, ꯑꯦꯗꯚꯥꯏꯁ ꯇꯧꯕ ꯅꯠꯇ꯭ꯔꯒ ꯁ꯭ꯄꯣꯟꯁꯔ ꯅꯠꯇ꯭ꯔꯒ ꯀꯔꯤꯒꯨꯝꯕ ꯈꯔ ꯇꯧꯕꯤꯔꯒ ꯍꯦꯟꯅ, ꯍꯥꯏꯗꯤ ꯑꯩꯈꯣꯏꯅ ꯌꯥꯝꯅ ꯁꯦꯡꯅ ꯍꯥꯏꯔꯀꯥꯟꯗ ꯃꯅꯤꯄꯨꯔꯒꯤ ꯃꯄꯥꯟꯗꯒꯤ ꯚꯤꯖꯤꯇꯔ ꯃꯌꯥꯝ ꯂꯥꯛꯏ, ꯂꯣꯛꯇꯥꯛ ꯌꯦꯡꯕ ꯂꯥꯛꯏ꯫ ꯂꯣꯛꯇꯥꯛ ꯌꯦꯡꯕ ꯂꯥꯛꯑꯀꯥꯟꯗ ꯑꯩꯈꯣꯏꯒꯤ ꯂꯣꯛꯇꯥꯛ ꯐꯣꯛꯂꯣꯔ ꯃ꯭ꯌꯨꯖꯤꯌꯝ ꯀꯧꯕ ꯑꯃ ꯂꯩꯕꯅꯤ꯫ ꯃꯗꯨꯗ ꯂꯣꯛꯇꯥꯛꯀ ꯃꯔꯤ ꯂꯩꯅꯕ, ꯃꯅꯤꯄꯨꯔꯒꯤ ꯐꯣꯛꯀ ꯃꯔꯤ ꯂꯩꯅꯕ ꯃꯌꯥꯝ ꯑꯃ ꯂꯩꯕꯅꯤ, ꯌꯦꯡꯉꯨꯆꯣꯅ ꯑꯩꯈꯣꯏꯅ ꯊꯥꯖꯤꯟꯕ ꯃꯇꯝꯗ ꯍꯥꯏꯔꯤꯕ ꯃ꯭ꯌꯨꯖꯤꯌꯝ ꯑꯁꯤ ꯌꯥꯝꯅ ꯏꯟꯇꯔꯅꯦꯁꯅꯦꯜ ꯁ꯭ꯇꯦꯟꯗꯔꯗ ꯂꯩꯕ ꯇꯥꯔꯒꯗꯤ ꯃꯗꯨ ꯁꯣꯏꯗꯅꯃꯛꯀꯤ ꯚꯤꯖꯤꯇꯔ ꯃꯌꯥꯝꯁꯤ ꯑꯩꯈꯣꯏ ꯃꯅꯤꯄꯨꯔꯗ ꯂꯥꯛꯑꯒꯗꯤ ꯂꯣꯛꯇꯥꯛ ꯐꯣꯛꯂꯣꯔ ꯃ꯭ꯌꯨꯖꯤꯌꯝ ꯑꯃꯨꯛꯇꯗꯤ ꯌꯦꯡꯒꯦ ꯍꯥꯏꯕꯁꯤ ꯂꯣꯏꯅ ꯍꯥꯏꯔꯛꯀꯅꯤ꯫ ꯃꯁꯤ ꯍꯥꯏꯕ ꯌꯥꯅꯅꯕꯒꯤꯗꯃꯛꯇ ꯑꯣꯅꯔꯦꯕꯜ MLAꯒꯤ ꯁꯥꯏꯠꯇꯒꯤ ꯀꯩꯅꯣ ꯇꯧꯕ ꯌꯥꯕ ꯈꯔ ꯇꯧꯕꯤꯔꯒꯗꯤ ꯌꯥꯝ ꯅꯨꯡꯉꯥꯏꯒꯅꯤ꯫ ꯑꯗꯨꯅ ꯌꯥꯝꯅ ꯁꯦꯡꯅ ꯍꯥꯏꯔꯀꯥꯟꯗ ꯑꯩꯈꯣꯏꯅ ꯌꯥꯝꯅ ꯁꯣꯝꯗ ꯏꯝꯐꯥꯜꯗ RKCS art gallery ꯑꯃ ꯂꯩ꯫ ꯃꯄꯥꯟꯒꯤ ꯑꯃꯦꯔꯤꯀꯥ ꯂꯥꯛꯁꯅꯨ, ꯌꯨꯔꯣꯞꯀꯤ ꯑꯦꯅꯤ ꯀꯟꯇ꯭ꯔꯤ ꯂꯥꯛꯁꯅꯨ, ꯖꯄꯥꯟꯒꯤ, ꯑꯦꯁꯤꯌꯥ ꯂꯣꯏ ꯂꯥꯛꯁꯅꯨ, RKCSꯀꯤ ꯑꯥꯔꯠ ꯒꯦꯂꯔꯤ ꯆꯪꯗꯕ ꯑꯃꯠꯇ ꯌꯥꯎꯗꯦ꯫ ꯃꯔꯝꯗꯤ ꯃꯁꯤꯗ ꯁꯦꯀꯦꯟ ꯋꯥꯔꯜ ꯋꯥꯔꯒꯤ, ꯐꯥꯔꯁ ꯋꯥꯔꯜ ꯋꯥꯔꯒꯤ, ꯅꯨꯄꯤ ꯂꯥꯟꯒꯤ, ꯑꯗꯒꯤ ꯑꯋꯥ ꯂꯥꯟꯒꯤ ꯆꯍꯤ 7 ꯈꯨꯟꯇꯥꯛ ꯊꯣꯛꯏꯕ ꯊꯧꯗꯣꯛ ꯃꯌꯥꯝꯗ ꯑꯥꯔꯇꯤꯁꯁꯤꯅ ꯊꯝꯂꯝꯕ ꯈꯨꯗꯣꯜꯗꯣ ꯋꯥꯔꯤ ꯑꯣꯏꯅ, ꯑꯌꯦꯛꯄ ꯂꯥꯏ ꯑꯣꯏꯅ ꯂꯣꯏꯅ ꯊꯝꯃꯀꯥꯟꯁꯤꯗ, ꯂꯥꯏꯗꯨꯅ ꯑꯩꯈꯣꯏ ꯋꯥꯔꯤ ꯑꯃ ꯂꯤ꯫ ꯆꯍꯤ 7 ꯈꯨꯟꯇꯥꯛꯈꯤ, ꯖꯄꯥꯟꯅ ꯕꯣꯝ ꯊꯥꯗꯈꯤ꯫ 1942ꯒꯤ 10 ꯃꯦꯗ ꯈꯨꯔꯥꯏꯒꯤ ꯆꯤꯉꯥꯐꯝ ꯃꯥꯟꯗꯣꯞꯇ ꯕꯣꯝ ꯊꯥꯗꯈꯤꯕꯒꯤ ꯋꯥꯔꯤ ꯃꯌꯥꯝ ꯂꯩꯔꯤꯕ ꯃꯌꯥꯝꯁꯦ ꯑꯌꯦꯛꯄ ꯂꯥꯏꯅ ꯂꯣꯏꯅ ꯋꯥꯔꯤ ꯂꯤꯔꯒ ꯂꯩꯔꯤ꯫ ꯁꯨꯃꯥꯏꯅ ꯑꯩꯈꯣꯏꯒꯤ ꯃꯐꯝꯁꯤꯗꯁꯨ, ꯂꯣꯛꯇꯥꯛ ꯐꯣꯛꯂꯣꯔ ꯃ꯭ꯌꯨꯖꯤꯌꯝꯁꯤꯗꯁꯨ ꯌꯥꯝꯅ ꯐꯖꯅ ꯁꯦꯝꯒꯠꯂꯒ ꯍꯦꯟꯅ ꯍꯦꯟꯅ ꯃꯄꯥꯟꯗꯒꯤ ꯂꯥꯛꯏꯕ ꯚꯤꯖꯤꯇꯔ ꯃꯌꯥꯝꯁꯤꯡ ꯑꯩꯈꯣꯏ ꯃꯅꯤꯄꯨꯔꯗ ꯆꯠꯂꯕ, ꯂꯣꯛꯇꯥꯛ ꯌꯦꯡꯉꯨ ꯍꯥꯏꯔꯕ, ꯂꯣꯛꯇꯥꯛ ꯐꯣꯛꯂꯣꯔ ꯃ꯭ꯌꯨꯖꯤꯌꯝꯁꯦ ꯑꯩꯈꯣꯏ ꯌꯦꯡꯗꯕ ꯁꯨꯡꯌꯥ ꯌꯥꯗꯦ ꯍꯥꯏꯕꯒꯤ ꯋꯥꯈꯜꯂꯣꯟꯁꯦ ꯑꯣꯟꯅꯕꯒꯤꯗꯃꯛꯇ ꯀꯦꯟꯗ꯭ꯔꯁꯨ ꯑꯆꯧꯕ ꯊꯧꯗꯥꯡ ꯂꯧꯕꯤꯔꯤꯕ, ꯑꯆꯧꯕ ꯊꯧꯗꯥꯡꯗ ꯃꯥꯏꯔꯣꯟ ꯑꯆꯧꯕ ꯂꯧꯕꯤꯔꯤꯕ ꯑꯣꯅꯔꯦꯕꯜ MLAꯗ ꯋꯥꯐꯝ ꯊꯝꯖꯔꯒ ꯄꯨꯝꯅꯃꯛꯄꯨ ꯈꯨꯔꯨꯝꯖꯔꯤ꯫ ꯊꯥꯒꯠꯆꯔꯤ ꯑꯣꯖꯥꯅ ꯃꯃꯜ ꯇꯥꯡꯂꯕ ꯋꯥꯐꯝ ꯀꯌꯥ ꯉꯁꯤꯒꯤ ꯑꯍꯨꯝꯁꯨꯕ ꯀꯥꯂꯦꯟ ꯑꯥꯔꯠ ꯑꯦꯛꯖꯤꯕꯤꯁꯟꯒꯤ ꯊꯝꯕꯤꯕꯒꯤꯗꯃꯛ꯫ ꯑꯅꯤꯁꯨꯕꯗ, ꯑꯊꯣꯏꯕ ꯃꯤꯊꯨꯡꯂꯦꯟ ꯂꯦꯡꯁꯤꯟꯕꯤꯔꯤꯕꯁꯤꯡꯒꯤ ꯃꯔꯛꯇꯒꯤ ꯀꯧꯁꯤꯟꯖꯔꯤ, ꯏꯀꯥꯏ ꯈꯨꯝꯅꯖꯔꯤꯕ RK ꯕꯣꯙꯤꯃꯟꯗ꯭ꯔ, ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔꯗꯪ ꯊꯝꯕꯤꯅꯕꯒꯤꯗꯃꯛ ꯅꯧꯔꯨꯅ ꯌꯥꯝꯕꯨꯡꯕꯨ ꯋꯥꯍꯩ ꯃꯉꯥ ꯇꯔꯥꯗꯪ ꯐꯣꯡꯗꯣꯛꯄꯤꯅꯕ ꯀꯧꯁꯤꯟꯖꯔꯤ꯫ ꯑꯍꯥꯟꯕꯃꯛꯇꯗ ꯃꯥꯡꯗ ꯂꯦꯡꯁꯤꯟꯕꯤꯔꯤꯕ ꯄꯨꯝꯅꯃꯛꯄꯨ ꯀꯣꯛꯅ ꯈꯨꯔꯨꯝꯖꯔꯤ ꯑꯃꯁꯨꯡ ꯗꯥꯏꯁ ꯂꯦꯡꯁꯤꯟꯕꯤꯔꯤꯕ ꯑꯍꯜ ꯂꯃꯟ, ꯑꯩꯈꯣꯏꯒꯤ ꯑꯣꯅꯔꯦꯕꯜ MLA ꯑꯩꯈꯣꯏꯒꯤ ꯑꯣꯖꯥ ꯔꯣꯕꯤꯟꯗ꯭ꯔꯣ, ꯖꯣꯏꯆꯟꯗ꯭ꯔ, ꯑꯩꯈꯣꯏꯒꯤ ꯄ꯭ꯔꯤꯁꯥꯏꯠ ꯇꯧꯕꯤꯔꯤꯕ ꯑꯃꯁꯨꯡ ꯒꯦꯁ ꯑꯣꯐ ꯑꯣꯅꯔꯗ ꯃꯃꯣꯝ ꯐꯣꯝꯆꯥ, ꯑꯩꯈꯣꯏꯒꯤ ꯎꯠꯆꯔꯤ, ꯂꯣꯏꯅ ꯂꯣꯏꯅ ꯃꯥꯡ ꯂꯦꯡꯁꯤꯟꯕꯤꯔꯤꯕ ꯑꯩꯈꯣꯏꯒꯤ ꯃꯔꯨꯞ ꯃꯄꯥꯡꯁꯤꯡ, ꯑꯣꯖꯥ ꯑꯩꯉꯥꯡꯗ, ꯑꯗꯒꯤ ꯂꯥꯏ ꯌꯦꯛꯄꯒꯤ ꯂꯝꯗ, ꯁꯥꯍꯤꯇ꯭ꯌꯒꯤ ꯂꯝꯗ ꯑꯩꯈꯣꯏꯒꯤ ꯌꯥꯝꯅ ꯁꯛꯈꯪ ꯃꯥꯏꯈꯪꯅꯔꯕ ꯄꯨꯟꯅ ꯇꯤꯟꯕ ꯁꯤꯒꯨꯝꯕ ꯁꯚꯥ ꯑꯁꯤꯗ ꯑꯩꯕꯨ ꯉꯁꯤ ꯑꯩ ꯇꯁꯦꯡꯅ ꯌꯥꯝ ꯁꯗꯟ ꯑꯣꯏꯅ ꯑꯩꯉꯣꯟꯗ ꯋꯥ ꯉꯥꯡꯕꯤꯌꯨ ꯍꯥꯏꯕꯁꯤꯗ ꯑꯩꯁꯦ ꯈꯔ ꯊꯥꯒꯠꯄ ꯑꯃꯁꯨ ꯐꯥꯎꯔꯦ꯫ ꯇꯁꯦꯡꯕꯗꯤ ꯑꯩꯁꯦ ꯆꯥ ꯊꯛ ꯂꯩꯖꯔꯝꯕꯅꯤ꯫ ꯑꯩꯁꯦ ꯀꯔꯤ ꯉꯥꯡꯁꯤꯒꯦ? ꯑꯗ ꯑꯩꯒꯤ ꯂꯥꯏꯕꯛ ꯌꯥꯝ ꯐꯕꯅꯤ, ꯁꯤꯒꯨꯝꯕ ꯑꯩꯈꯣꯏꯒꯤ ꯀꯥꯂꯦꯟ ꯑꯥꯔꯠ ꯑꯦꯛꯖꯤꯕꯤꯁꯟ ꯑꯩ ꯑꯍꯥꯟꯕ ꯍꯦꯛ ꯍꯧꯕꯗꯒꯤ ꯍꯧꯅ ꯑꯩ ꯑꯥꯔꯠ ꯑꯦꯛꯖꯤꯕꯤꯁꯟꯁꯤ ꯑꯗꯨꯝ ꯌꯥꯎꯖꯔꯛꯄꯅꯤ꯫ ꯑꯩꯈꯣꯏꯒꯤ ꯑꯍꯥꯟꯕꯗꯁꯨ ꯑꯩꯈꯣꯏꯒꯤ ꯀꯣꯚꯤꯗꯀꯤ ꯀꯔꯤꯒꯤ ꯌꯥꯝꯅ ꯀꯩꯅꯣ ꯇꯧꯕ, ꯃꯊꯪꯒꯤꯗꯁꯨ ꯅꯣꯡꯒꯤ ꯀꯔꯤꯒꯤ ꯌꯥꯝꯅ, ꯑꯗꯨꯕꯨ ꯍꯟꯗꯛꯇꯤ ꯍꯥꯟꯅ ꯃꯃꯥꯡꯗ ꯄꯥꯡꯊꯣꯛꯈꯤꯕꯁꯤꯡꯗꯨꯗꯒꯤꯗꯤ ꯍꯟꯗꯛ ꯄꯥꯡꯊꯣꯛꯄ ꯑꯁꯤꯗꯅ ꯃꯤ ꯇꯤꯟꯕ ꯈꯣꯠꯄ, ꯑꯥꯔꯇꯤꯁꯁꯤꯡ, ꯑꯗꯒꯤ ꯑꯍꯜ ꯂꯃꯟ ꯂꯥꯏ ꯒꯨꯔꯨ ꯃꯌꯥꯝ ꯑꯩꯈꯣꯏ ꯃꯄꯨꯡ ꯐꯥꯅ ꯇꯤꯟꯕꯁꯤ ꯍꯟꯗꯛꯀꯤꯁꯤꯅ ꯑꯩꯒꯤ ꯃꯣꯠꯇꯗꯤ ꯈꯔ ꯍꯦꯟꯕ꯭ꯔꯥ ꯍꯥꯏꯅ ꯈꯜꯂꯤ꯫ ꯑꯁꯤꯅ ꯇꯥꯛꯄꯗꯤ ꯀꯥꯂꯦꯟ ꯑꯥꯔꯠ ꯑꯦꯛꯖꯤꯕꯤꯁꯟ ꯑꯩꯈꯣꯏꯒꯤ ꯐꯣꯛꯂꯣꯔ ꯃ꯭ꯌꯨꯖꯤꯌꯝꯅ ꯁꯤꯟꯕꯤꯔꯤꯕꯁꯦ ꯆꯍꯤ ꯈꯨꯗꯤꯡꯒꯤ ꯈꯔ ꯈꯔ ꯍꯦꯟꯅ ꯍꯦꯟꯅ ꯁꯨꯝ ꯆꯥꯎꯈꯠꯂꯛꯄꯒꯤ ꯃꯃꯤ ꯑꯃꯗꯤ ꯎꯏ꯫ ꯑꯗꯨꯒ ꯑꯩꯅ ꯉꯁꯤꯒꯤ ꯑꯁꯤꯒꯨꯝꯕ ꯑꯦꯛꯖꯤꯕꯤꯁꯟ ꯑꯁꯤꯗ ꯑꯩꯅ ꯖꯨꯔꯤ ꯃꯦꯝꯕꯔ ꯑꯃ ꯑꯣꯏꯅ ꯑꯩꯅ ꯌꯥꯎꯕ ꯐꯪꯖꯈꯤꯕ, ꯇꯁꯦꯡꯕꯗꯤ ꯑꯩꯈꯣꯏꯅ ꯖꯨꯔꯤꯁꯤꯗ ꯑꯩꯈꯣꯏꯅ ꯇꯁꯦꯡꯕꯗꯤ ꯈꯟꯐꯝ ꯈꯪꯗꯦ꯫ ꯑꯥꯔꯇꯤꯁꯁꯤꯡꯁꯤꯒꯤ ꯁ꯭ꯀꯤꯜ, ꯃꯥꯒꯤ ꯍꯩꯊꯣꯏ ꯁꯤꯡꯊꯣꯏꯕ ꯃꯌꯥꯝꯁꯤ ꯑꯩꯈꯣꯏꯅ ꯑꯃꯅ ꯍꯦꯟꯕ ꯑꯃꯅ ꯍꯦꯟꯗꯕ ꯍꯥꯏꯕ ꯂꯩꯇꯦ꯫ ꯄꯨꯝꯅꯃꯛꯁꯤ ꯂꯣꯏꯅꯃꯛ ꯁ꯭ꯀꯤꯜ ꯂꯩꯕ ꯉꯥꯛꯇꯅꯤ꯫ ꯑꯗꯨꯕꯨ ꯐꯪꯒꯗꯧꯔꯤꯕ ꯑꯦꯋꯥꯔꯗꯇꯤ ꯑꯃꯈꯛꯇꯅꯤ꯫ ꯑꯗꯨꯅ ꯑꯩꯈꯣꯏ ꯈꯟꯕꯗ ꯑꯋꯥꯕ ꯑꯃ ꯑꯣꯏꯈꯤ꯫ ꯑꯗꯨꯕꯨ ꯑꯩꯈꯣꯏꯅ ꯀꯨꯞꯅ ꯅꯩꯅꯔꯕ ꯃꯇꯨꯡꯗ ꯑꯩꯈꯣꯏꯅ ꯇꯦꯛꯅꯤꯀꯦꯜꯂꯤ ꯑꯣꯏꯕ, ꯑꯗꯨꯒ ꯃꯥꯒꯤ ꯗꯤꯐꯤꯀꯜꯇꯤꯁ ꯑꯣꯏꯕ, ꯀꯝꯄꯣꯖꯤꯁꯟ ꯀꯔꯤ ꯀꯔꯥ, ꯑꯩꯈꯣꯏꯒꯤ ꯑꯥꯔꯠꯀꯤ, ꯑꯩꯈꯣꯏꯒꯤ ꯄꯣꯏꯟꯠꯀꯤ ꯇꯦꯁ ꯂꯣꯝꯗꯒꯤ ꯑꯩꯈꯣꯏ ꯅꯩꯅꯔꯛꯑꯒ ꯑꯗꯨꯃꯥꯏꯅ ꯄꯤꯖꯕꯅꯤ꯫ ꯄꯨꯝꯅꯃꯛ ꯑꯐꯕ ꯑꯦꯛꯖꯤꯕꯤꯠ ꯉꯥꯛꯇꯅꯤ꯫ ꯑꯗꯨꯅ ꯑꯁꯤꯒꯨꯝꯕ ꯑꯥꯔꯠ ꯑꯦꯛꯖꯤꯕꯤꯁꯟ ꯑꯁꯤꯗ ꯑꯩꯕꯨ ꯖꯨꯔꯤ ꯃꯦꯝꯕꯔ ꯑꯃ ꯑꯣꯏꯅ ꯌꯥꯎꯕ ꯐꯪꯖꯈꯤꯕꯁꯤꯁꯨ ꯑꯩꯅ ꯑꯩꯈꯣꯏꯒꯤ, ꯀꯔꯤ ꯍꯥꯏꯅꯤ, ꯑꯩꯈꯣꯏꯒꯤ ꯐꯣꯛꯂꯣꯔ, ꯂꯣꯛꯇꯥꯛ ꯐꯣꯛꯂꯣꯔ ꯃ꯭ꯌꯨꯖꯤꯌꯝꯒꯤ ꯁꯤꯒꯨꯝꯕ ꯀꯩꯅꯣꯁꯤꯗ ꯀꯩꯁꯨ ꯅꯠꯇꯕ ꯑꯩ ꯂꯥꯏ ꯈꯔ ꯈꯔ ꯌꯦꯛꯆꯔꯨꯕꯗꯒꯤ ꯁꯤꯒꯨꯝꯕꯁꯦ ꯌꯥꯎꯕ ꯐꯪꯖꯕꯅꯤ꯫ ꯑꯗꯣ ꯃꯇꯨꯡꯗꯁꯨ ꯑꯩ ꯌꯥꯎꯕ ꯉꯝꯕ ꯑꯗꯨꯝ ꯑꯣꯏꯖꯒꯦ꯫ ꯃꯇꯨꯡꯗꯁꯨ ꯑꯗꯨꯝ ꯍꯥꯏꯕꯤꯔꯛꯎ, ꯑꯩ ꯃꯄꯨꯡ ꯐꯥꯅ ꯑꯩ ꯁꯄꯣꯔꯠ ꯇꯧꯖꯒꯅꯤ꯫ ꯑꯗꯨꯒ ꯑꯩꯈꯣꯏꯒꯤ ꯍꯦꯟꯅ ꯆꯥꯎꯈꯠꯄ, ꯅꯨꯡꯉꯥꯏꯕ, ꯑꯗꯨꯒ ꯑꯩꯈꯣꯏꯒꯤ ꯍꯦꯟꯅ ꯑꯦꯛꯖꯤꯕꯤꯠ ꯃꯌꯥꯝꯁꯦ ꯍꯦꯟꯅ ꯎꯠꯄꯒꯤ ꯃꯐꯝꯁꯤ ꯈꯤꯇꯪ ꯀꯩꯅꯣ ꯇꯧꯕꯅꯤꯅ, ꯑꯩꯈꯣꯏꯒꯤ ꯈꯤꯇꯪ ꯍꯦꯟꯅ ꯆꯥꯎꯕ ꯑꯃ, ꯈꯤꯇꯪ ꯆꯥꯎꯈꯠꯄ ꯑꯃ, ꯈꯤꯇꯪ ꯃꯑꯣꯡ ꯇꯥꯅ, ꯁꯤꯗꯒꯤ ꯍꯦꯟꯅ ꯃꯑꯣꯡ ꯇꯥꯅ ꯄꯥꯡꯊꯣꯛꯄ ꯉꯝꯕ ꯃꯊꯪꯗ ꯑꯣꯏꯔꯁꯅꯨ ꯍꯥꯏꯕꯁꯤ ꯂꯣꯏꯅ ꯂꯣꯏꯅꯅ ꯑꯩ ꯈꯨꯔꯨꯝꯖꯔꯤ ꯄꯨꯝꯅꯃꯛꯄꯨ꯫ ꯊꯥꯒꯠꯆꯔꯤ, ꯏꯀꯥꯏ ꯈꯨꯝꯅꯖꯔꯤꯕ ꯌꯥꯝꯕꯨꯡ ꯑꯥꯔ ꯀꯦ ꯕꯨꯙꯤꯃꯟꯗ ꯃꯃꯜ ꯌꯥꯝꯂꯕ ꯋꯥꯐꯝ ꯀꯌꯥ ꯃꯔꯨꯝ ꯊꯝꯕꯤꯔꯝꯕꯒꯤꯗꯃꯛ, ꯂꯣꯏꯅꯅ ꯑꯊꯣꯏꯕ ꯂꯦꯡꯕꯤꯔꯕꯁꯤꯡꯒꯤ ꯃꯔꯛꯇꯒꯤ ꯀꯧꯁꯤꯟꯖꯔꯤ ꯈꯦꯇ꯭ꯔꯤꯃꯌꯨꯝ ꯁꯨꯔꯖꯤꯠ, ꯑꯉꯥꯡꯁꯤꯡꯒꯤ ꯀꯣꯝꯄꯥꯛ ꯁꯦꯀ꯭ꯔꯦꯇꯔꯤ ꯑꯗꯥꯝꯕꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔꯗꯪ ꯇꯦꯟꯇꯛꯅ ꯊꯝꯕꯤꯅꯕꯒꯤꯗꯃꯛ ꯃꯔꯨꯑꯣꯏꯅ ꯅꯤꯡꯁꯤꯡꯖꯔꯤ꯫ ꯉꯁꯤꯒꯤ ꯁꯤꯒꯨꯝꯕ ꯌꯥꯝꯅ ꯃꯇꯤꯛ ꯃꯌꯥꯏ ꯆꯦꯜꯂꯕ ꯃꯌꯥꯝ ꯑꯃ ꯄꯨꯟꯕꯁꯤꯗ ꯑꯩꯕꯨ ꯋꯥꯍꯩ ꯑꯃ ꯊꯝꯅꯅꯕ ꯇꯥꯟꯖꯥ ꯄꯤꯕꯤꯕ ꯌꯥꯝ ꯀꯟꯅ ꯊꯥꯒꯠꯆꯔꯤ꯫ ꯑꯩꯒꯤ ꯃꯔꯨꯞ ꯒꯣꯕꯤꯟꯗ꯭ꯔꯣ, ꯑꯩꯗꯤ ꯑꯍꯥꯟꯕꯗ ꯑꯩꯁꯦ ꯉꯁꯤꯁꯦ ꯑꯩ ꯋꯥꯔꯤ ꯂꯤꯖꯔꯛꯀꯦ꯫ ꯑꯍꯥꯟꯕꯗ ꯑꯩ ꯃꯔꯨꯞꯁꯤ ꯆꯤꯡꯒꯦꯁꯤꯗ ꯑꯩ ꯁ꯭ꯋꯥꯏꯗ ꯑꯗꯨꯝ ꯇꯧꯖꯔꯛꯀꯦ꯫ ꯑꯩ ꯌꯦꯠꯁꯤ ꯁꯤꯗꯒꯤ ꯍꯧꯒꯦ ꯇꯧꯕꯅꯤ, ꯌꯦꯠꯁꯤꯒꯤꯁꯦ, ꯁꯤꯒꯤꯁꯦ ꯑꯥꯔꯠꯀꯤꯁꯦ ꯃꯔꯤ ꯂꯩꯅꯕꯁꯤꯗ ꯑꯩ ꯑꯗꯨꯝ ꯑꯃ ꯌꯥꯎꯔꯝꯕꯁꯤꯗ꯫ ꯑꯩꯅ ꯍꯧꯖꯤꯛꯀꯤ ꯌꯦꯠꯁꯤꯅ ꯇꯧꯔꯤꯁꯤꯁꯨ ꯑꯩꯅ ꯋꯥꯈꯜꯁꯤ ꯄꯨꯊꯣꯛꯅꯔ ꯑꯩꯅ ꯑꯥꯏꯗꯤꯌꯥꯁꯤ ꯄꯤꯔꯀꯥꯟꯗ ꯑꯩꯒꯤ ꯏꯅꯥꯎ ꯄꯨꯅꯦꯗ ꯃꯥꯁꯤ ꯗꯤꯖꯥꯏꯟ, ꯚꯤꯖꯨꯋꯦꯜ ꯑꯥꯔꯠꯀꯤ ꯑꯣꯏꯕ ꯑꯉꯥꯡ ꯏꯅꯥꯎ ꯗꯦꯕꯦꯟ ꯍꯥꯏꯅ ꯃꯥꯅ ꯇꯧꯔꯒ ꯁꯤꯒꯤ ꯌꯦꯁ ꯁꯤꯁꯤꯒꯤ ꯀꯦꯝꯄꯦꯟꯁꯤ ꯑꯩꯅ 2022ꯗ Yes Sundays and Holidays for Environment ꯍꯥꯏꯗꯅ ꯑꯦꯠꯂꯤꯁ ꯁꯟꯗꯦꯒ ꯍꯣꯂꯤꯗꯦꯁꯤꯡꯁꯤꯗ ꯄꯨꯡ ꯑꯃ ꯑꯅꯤꯗꯁꯨ ꯑꯩꯒꯤ ꯑꯀꯣꯏꯕꯗ ꯂꯩꯕꯁꯤꯡꯁꯤꯒꯤ ꯎ ꯋꯥ ꯊꯥꯖꯤꯟꯕ ꯈꯪꯗꯦ, ꯀꯩꯗꯧꯕ ꯈꯪꯗꯦ, ꯇꯧꯁꯤ ꯍꯥꯏꯕꯒꯤ ꯀꯦꯝꯄꯦꯟ ꯑꯃ, ꯏꯔꯦꯁꯄꯦꯛꯇꯤꯚ ꯑꯣꯐ ꯑꯩꯈꯣꯏꯒꯤ, ꯀꯔꯤ ꯍꯥꯏꯅꯤ, ꯑꯉꯥꯡ ꯑꯍꯜ, ꯍꯧꯖꯤꯛ ꯂꯩꯔꯤꯕ ꯒ꯭ꯂꯣꯕꯦꯜ ꯋꯥꯔꯃꯤꯡꯒꯤ ꯀꯩꯅꯣꯁꯤ ꯌꯥꯝꯅ ꯁꯥꯊꯤꯕ ꯀꯩꯅꯣꯝ ꯂꯩꯕꯁꯤꯗ ꯑꯗꯨꯃꯥꯏꯅ ꯇꯧꯖꯕꯅꯤ꯫ ꯑꯗꯨꯅ ꯑꯩꯈꯣꯏꯗꯁꯨ ꯅꯨꯡꯗꯥꯡꯗ ꯑꯩꯈꯣꯏ ꯆꯥꯎꯔ ꯆꯍꯤ 20ꯒꯤ ꯃꯊꯛꯇ ꯀꯩꯅꯣ ꯁ꯭ꯇ꯭ꯔꯒꯜ ꯑꯃ 2002ꯗꯒꯤ ꯄꯨꯔꯥ ꯇꯣꯛꯑꯝꯕ, ꯄꯨꯔꯥ ꯕꯥꯔꯦꯟ ꯂꯦꯟ ꯑꯣꯏꯔꯝꯕ ꯖꯒꯥ ꯑꯃ ꯑꯩꯈꯣꯏ ꯍꯧꯖꯤꯛ ꯃꯗꯨ ꯄꯨꯔꯥ ꯁꯪꯕ ꯉꯝꯃꯦ꯫ ꯑꯗꯨꯅ ꯑꯩꯅ ꯍꯧꯖꯤꯛꯀꯤ ꯄꯨꯁꯤꯜꯂꯛꯏꯕꯁꯤꯗꯤ ꯁꯤꯒꯤ ꯉꯁꯥꯏꯒꯤ ꯀꯅꯦꯛꯁꯟ ꯑꯃ, ꯑꯗꯩ ꯃꯔꯨ ꯑꯣꯏꯅ ꯊꯥꯡꯒꯒꯤ ꯉꯁꯤ ꯄ꯭ꯔꯣꯒ꯭ꯔꯥꯝꯁꯤ ꯏꯅꯥꯎ ꯑꯃꯁꯤꯁꯨ ꯍꯥꯟꯅ ꯍꯥꯏ, ꯑꯃꯨꯛꯀ ꯍꯦꯟꯅ ꯌꯥꯎꯅꯤꯡꯉꯤꯕꯁꯤꯅ ꯑꯩꯈꯣꯏꯒꯤ ꯑꯉꯥꯡ ꯆꯤꯡ ꯍꯥꯏꯅ ꯁꯦꯝꯒꯠꯂꯤꯕ ꯉꯁꯤꯗꯤ ꯂꯣꯛꯇꯥꯛꯀꯤ ꯀꯩꯅꯣꯁꯤ ꯃꯥꯗꯤ ꯌꯥꯝ ꯂꯩꯅ ꯍꯥꯏꯇꯥꯔꯦ꯫ ꯑꯉꯥꯡ ꯆꯤꯡ ꯊꯣꯟꯕꯒꯤ ꯋꯥꯔꯤꯁꯤꯗꯩꯁꯤꯗ ꯃꯣꯏꯔꯥꯡꯒꯤ ꯀꯪꯂꯩꯔꯣꯟꯒꯤ ꯌꯥꯎꯔꯤꯕ ꯊꯣꯏꯕꯤꯁꯤ ꯑꯩꯈꯣꯏꯒꯤ ꯄꯥꯕꯨꯡ ꯑꯍꯨꯝ ꯆꯥꯎꯕꯤ ꯂꯥꯛꯄꯤꯔꯝꯃꯦ ꯍꯧꯖꯤꯛ ꯑꯩꯈꯣꯏ ꯃꯐꯝꯗꯨꯗ꯫ ꯊꯣꯏꯕꯤꯁꯤ ꯀꯕꯣꯗ ꯇꯣꯏ ꯊꯥꯕ ꯃꯇꯝꯗ ꯃꯥꯅ ꯁꯤꯗꯒꯤ ꯃꯈꯣꯡꯅ ꯋꯥꯃꯨꯁꯤ ꯐꯥꯎꯔꯒ ꯍꯧꯖꯤꯛꯀꯤ ꯀꯛꯆꯤꯡꯒ ꯂꯣꯟꯅꯕ ꯀꯛꯆꯤꯡꯒꯤ ꯁꯨꯃꯥꯏꯅ ꯀꯣꯏꯁꯤꯜꯂꯤꯕ ꯆꯤꯡ ꯄꯔꯦꯡ ꯑꯃ, ꯆꯤꯡꯁꯥꯡ ꯄꯔꯦꯡ ꯑꯃ ꯎꯏ, ꯆꯤꯡꯗꯅ ꯄꯔꯦꯡ ꯑꯃ, ꯑꯩꯈꯣꯏꯒꯤ ꯃꯆꯤꯟ ꯃꯅꯥꯎ ꯆꯤꯡ ꯋꯥꯡꯈꯩ ꯃꯦꯔꯥ ꯂꯣꯏ ꯇꯨꯔꯤꯕ ꯑꯗꯨꯒꯤ ꯄꯔꯦꯡ ꯑꯃ ꯂꯩ꯫ ꯃꯗꯨꯒꯤ ꯆꯤꯡꯖꯦꯟ ꯍꯥꯏꯁꯤꯅ ꯆꯤꯡ ꯑꯅꯤꯒꯤ ꯃꯔꯛꯁꯤꯕꯨ ꯁꯤꯅ ꯆꯤꯡꯖꯦꯟ ꯍꯥꯏꯅꯩ꯫ ꯃꯗꯨ ꯌꯧꯕ ꯃꯇꯝꯗ ꯊꯣꯏꯕꯤꯁꯤꯅ, ꯃꯗꯨ ꯌꯧꯕ ꯃꯇꯝꯗ ꯅꯣꯡꯉꯥꯟꯕꯤ ꯍꯥꯏꯗꯅ ꯂꯆꯤꯟꯒꯤ ꯀꯩꯅꯣꯁꯤꯗ ꯆꯤꯡꯈꯣꯡ ꯋꯥꯔꯤ ꯍꯥꯏꯕ ꯇꯥꯔꯦ꯫ ꯁꯨꯃꯥꯏꯅ ꯃꯗꯨꯒꯤ ꯃꯐꯝꯁꯤꯕꯨ ꯑꯉꯥꯟ ꯆꯤꯡꯖꯦꯟ ꯍꯥꯏꯅ ꯈꯪꯅꯩ꯫ ꯑꯇꯣꯞꯄ ꯅꯦꯔꯦꯇꯤꯞ ꯑꯃꯗꯅ ꯁꯤꯗꯒꯤ ꯍꯦꯛ ꯂꯩꯔꯤꯕ ꯊꯥꯡꯒ ꯑꯗꯨꯒ ꯂꯩꯔꯤꯕ ꯁꯤꯒꯤ ꯒ꯭ꯔꯥꯝꯁꯤ ISꯗꯒꯤ ꯍꯦꯛ ꯃꯊꯛ ꯁꯣꯝꯗ ꯌꯦꯡꯕꯗ ꯍꯧꯖꯤꯛꯀꯤ ꯍꯥꯏꯔꯤꯕ ꯆꯤꯡꯁꯤꯗꯒꯤ ꯅꯨꯃꯤꯠ ꯊꯣꯛꯄꯁꯤꯗꯒꯤ ꯆꯨꯗꯣꯔꯤꯕ꯫ ꯃꯔꯝꯗꯤ ꯃꯔꯛꯁꯤꯗ ꯀꯔꯤ ꯍꯥꯏꯗꯅ ꯑꯀꯣꯛꯄ ꯈꯟꯕ ꯑꯝꯇ ꯂꯩꯇꯦ꯫ ꯑꯍꯜ ꯂꯃꯟ ꯃꯥꯡꯗ ꯁꯦꯝꯕꯤꯅꯤ꯫ ꯑꯗꯨꯅ ꯑꯩꯁꯦ ꯉꯁꯤ ꯌꯥꯝ ꯅꯨꯡꯉꯥꯏꯒꯅꯤ꯫ ꯉꯁꯥꯏ ꯁꯣꯝ ꯂꯥꯛꯄꯁꯤꯗ ꯑꯩ ꯋꯥꯃꯨꯗ ꯐꯥꯔꯃ ꯂꯥꯏꯔꯦꯟ ꯃꯃꯤꯠꯀꯤꯗ ꯆꯪꯉꯝꯃꯦ꯫ ꯑꯗꯒꯤ ꯃꯣꯏꯔꯥꯡ ꯀꯣꯂꯦꯖꯇ ꯎ ꯑꯃ ꯊꯥꯔꯝꯃꯦ, ꯁꯅꯥ ꯈꯣꯡꯅꯥꯡ ꯑꯃ, ꯊꯥꯡꯖꯤꯡ, ꯏꯕꯨꯙꯧ ꯊꯥꯡꯖꯤꯡ ꯈꯨꯔꯨꯝꯖꯔꯝꯃꯦ꯫ ꯑꯗꯨꯒ ꯑꯩꯅ ꯑꯉꯥꯟ ꯆꯤꯡꯒꯤ ꯏꯀꯣ ꯄꯥꯔꯛꯁꯦ ꯂꯥꯛꯄꯁꯤꯗ ꯍꯦꯛꯇ ꯇꯥꯕꯁꯤ ꯊꯥꯡꯒꯤ ꯑꯗꯁꯤꯡꯁꯤ ꯈꯔ ꯑꯃꯗꯤ ꯑꯩꯉꯣꯟꯗ ꯊꯥꯡꯒꯤ ꯑꯍꯜ ꯂꯃꯟ ꯈꯔ ꯁꯣꯝꯒꯤ ꯂꯥꯛꯄꯤꯔꯝꯃꯤ꯫ ꯑꯩꯉꯣꯟꯗ ꯁꯤꯗ ꯁꯦꯟꯅꯔꯒ ꯈꯔ꯫ ꯑꯗ ꯑꯩꯅ ꯀꯔꯤ ꯀꯧꯋꯦꯅ ꯍꯪꯕꯗ ꯆꯥꯎꯕ ꯆꯤꯡ, ꯆꯥꯎꯕ ꯆꯤꯡ ꯍꯥꯏꯕ꯫ ꯑꯗꯨꯅ ꯀꯣꯟꯅ ꯑꯃꯁꯤꯗ ꯍꯥꯏꯕ ꯃꯇꯝꯗ ꯃꯁꯤ ꯆꯥꯎꯕ ꯆꯤꯡ ꯍꯥꯏꯕ ꯃꯥꯅ ꯆꯥꯎꯕꯗꯨꯅ ꯁꯦꯟꯅꯔꯝꯕꯒꯤ ꯑꯗꯨꯃꯥꯏꯅ ꯇꯧꯕ꯭ꯔꯥ? ꯑꯗꯨꯃꯥꯏꯅ ꯍꯥꯏꯕꯁꯨ ꯂꯩꯌꯦ꯫ ꯂꯥꯏꯛꯋꯥꯏꯁ, ꯀꯛꯆꯤꯡꯒꯤꯗ ꯑꯩ ꯃꯔꯨ ꯑꯣꯏꯕ ꯑꯩꯈꯣꯏꯒꯤ ꯀꯛꯆꯤꯡ ꯒꯥꯔꯗꯦꯟ ꯇꯧꯔꯤꯕꯁꯤ ꯎꯌꯣꯛ ꯆꯤꯡ ꯍꯥꯏꯅ ꯈꯪꯅꯩ, ꯑꯗꯨꯕꯨ ꯀꯦꯀꯣꯜ ꯍꯥꯏꯅ ꯑꯍꯜ ꯑꯃ ꯁꯦꯟꯅꯔꯝꯕꯅ ꯀꯦꯀꯣꯜ ꯆꯤꯡ ꯍꯥꯏꯅ꯫ ꯕꯠ ꯑꯆꯨꯝꯕꯗꯤ ꯉꯁꯥꯏꯒꯤ ꯍꯥꯏꯔꯤꯕ ꯊꯥꯡꯒ ꯆꯤꯡꯖꯥꯎ ꯍꯥꯏꯅ ꯁꯤ ꯂꯩꯔꯤꯕ ꯂꯣꯛꯇꯥꯛꯀꯤ ꯁꯤꯗ ꯇꯧꯕ꯫ ꯑꯩ ꯉꯁꯤꯁꯨ ꯑꯩꯅ ꯑꯩꯈꯣꯏ ꯑꯃꯔꯖꯤꯠꯀꯤ ꯏꯌꯥꯝꯕꯁꯤ ꯇꯧꯔꯒ ꯁꯅꯥ ꯈꯣꯡꯅꯥꯡ ꯑꯃꯒ ꯆꯝꯄ꯭ꯔꯥ ꯑꯃꯒ ꯈ꯭ꯋꯥꯏ ꯃꯊꯛꯀꯤꯗꯨꯗ ꯊꯥꯖꯔꯝꯃꯤ꯫ ꯑꯣꯟꯊꯣꯛꯅ ꯐꯖꯔꯦ, ꯃꯥꯗꯤ ꯉꯁꯥꯏꯒꯤ ꯆꯠꯅꯤꯡꯗꯕ ꯍꯥꯏꯇꯥꯔꯦ꯫ ꯑꯗꯨꯅ ꯁꯤꯒꯤ ꯂꯩꯔꯤꯁꯦ ꯑꯩꯅ ꯂꯥꯛꯆꯗꯣꯏꯁꯨ those who are in the power, ꯃꯣꯏꯒꯤ ꯀꯩꯅꯣ ꯅꯠꯇ꯭ꯔꯗꯤ ꯌꯥꯗꯕꯅꯤꯅ ꯁꯤꯗ ꯇꯧꯕ ꯍꯥꯏꯁꯦ ꯑꯩ ꯑꯃꯨꯛ ꯁꯤꯁꯤꯅ ꯑꯩ ꯂꯥꯛꯆꯕꯁꯦ ꯑꯍꯨꯝꯂꯛ ꯁꯨꯕ ꯑꯣꯏꯔꯝꯒꯅꯤ ꯈꯜꯂꯤ꯫ ꯑꯗꯨꯅ ꯁꯤꯗꯩꯁꯤꯗ ꯑꯩꯈꯣꯏꯅ ꯃꯐꯝ ꯆꯥꯅ ꯌꯦꯡꯉꯒ ꯈꯤꯇꯪ ꯁꯤ ꯂꯩꯔꯤꯕ ꯃꯥꯒꯤ ꯂꯝꯕꯤ ꯑꯗꯩ ꯊꯥꯡꯒꯤ ꯆꯤꯡ ꯀꯣꯏꯅ ꯆꯠꯂꯒ ꯁꯤ ꯌꯥꯝꯅ ꯇꯨꯔꯤꯁꯀꯤ ꯀꯩꯅꯣ ꯑꯃ ꯑꯦꯇ꯭ꯔꯦꯛꯁꯟ ꯑꯣꯏꯕ꯫ ꯑꯗꯨꯒ ꯑꯦꯅꯤ ꯀꯩꯅꯣ ꯇꯧꯕ ꯏꯁꯤꯡ ꯍꯥꯏꯕꯁꯤ ꯌꯥꯎꯗ ꯌꯥꯗꯕꯅꯤꯅ, ꯑꯗꯨꯅ ꯃꯅꯤꯄꯨꯔꯗ ꯂꯥꯛꯄꯁꯤꯗ ꯑꯩꯅ ꯍꯦꯟꯅ ꯍꯥꯏꯔꯨꯗ꯭ꯔꯒꯁꯨ ꯃꯗꯨꯒꯤ ꯂꯥꯛꯄ ꯂꯣꯛꯇꯥꯛꯀꯤ ꯀꯩꯅꯣ ꯍꯥꯏꯁꯦ ꯌꯦꯡꯅꯤꯡꯗꯕ ꯀꯅꯥꯝꯇ ꯌꯥꯎꯔꯣꯏꯗꯕꯅ ꯍꯥꯏꯔꯤꯕ ꯀꯩꯅꯣꯁꯤ ꯇꯧꯈꯠꯃꯤꯟꯅꯁꯤ꯫ ꯑꯗꯨꯒ ꯂꯣꯏꯅꯅ ꯑꯩꯈꯣꯏ ꯃꯁꯦꯟꯒꯤ ꯑꯣꯏꯕ ꯀꯩꯅꯣ ꯑꯃ ꯁꯥꯟꯅꯕ ꯈꯣꯠꯄ ꯃꯔꯤꯁꯨ ꯑꯗꯨꯝ ꯂꯩꯅꯔꯝꯃꯤ ꯍꯥꯏꯔꯤꯕ ꯁꯤꯗꯒꯤ ꯊꯥꯡꯒꯒꯤ ꯈꯪꯗꯦ, ꯀꯛꯆꯤꯡꯒꯤ ꯈꯪꯗꯦ, ꯁꯨꯃꯥꯏꯅ ꯇꯧꯕ꯫ ꯑꯗꯨꯒ ꯑꯩꯅ ꯑꯃꯨꯛ ꯇꯧꯖꯔꯤꯕ ꯃꯁꯤ ꯇꯧꯕꯗ ꯁꯤꯗ ꯂꯥꯛꯄꯤꯁꯤꯗ ꯑꯩꯈꯣꯏ ꯃꯦꯃꯣꯔꯤꯌꯦꯜ ꯇ꯭ꯔꯤ ꯄ꯭ꯂꯥꯟꯇꯦꯁꯟ ꯍꯥꯏꯅ ꯑꯗꯨꯒ ꯇ꯭ꯔꯤ ꯑꯦꯗꯣꯞ ꯇꯧꯕ ꯃꯁꯤ ꯊꯥꯡꯒ ꯂꯥꯛꯄ ꯑꯩꯅ ꯎ ꯑꯃ ꯊꯥꯖꯔꯝꯕ꯫ ꯎꯗꯨꯒꯤ ꯇꯧꯕꯗꯨ ꯕꯣꯌꯥꯏꯅ ꯌꯦꯡꯁꯤꯟꯕꯤꯕ꯫ ꯑꯗꯨ ꯑꯣꯏꯇꯥꯔꯗꯤ ꯎꯗꯨꯒꯤ ꯔꯣꯜ ꯑꯣꯐ the tree, ꯑꯩꯈꯣꯏꯒꯤ ꯔꯤꯂꯦꯁꯟꯁꯤꯞꯁꯨ ꯑꯗꯨꯝ ꯈꯔ ꯍꯦꯟꯅ ꯇꯧꯔꯒ ꯃꯗꯨ ꯍꯦꯟꯅ ꯑꯩꯈꯣꯏ ꯕꯣꯟꯗꯤꯡ ꯍꯥꯏꯕ ꯇꯥꯔꯦ, ꯑꯗꯨꯒꯤ ꯂꯩꯍꯟꯕꯤꯒꯅꯤ꯫ ꯑꯗꯨꯅ ꯑꯩꯈꯣꯏ ꯉꯁꯥꯏꯒꯤ ꯍꯥꯏꯖꯔꯤꯕ ꯌꯥꯏꯁꯤꯒꯤ ꯇꯧꯕ ꯃꯇꯝꯗ ꯀꯅꯥꯒꯨꯝꯕꯅ ꯑꯥꯏꯗꯤꯌꯥ ꯑꯃ ꯄꯨꯊꯣꯔꯛꯄ ꯌꯥꯏ꯫ ꯑꯇꯣꯞꯄ ꯂꯥꯏ ꯌꯦꯛꯄ ꯍꯩꯕ ꯑꯩꯈꯣꯏ ꯌꯥꯝꯕꯨꯡ ꯕꯨꯙꯤꯃꯟꯇꯅ ꯃꯗꯨꯒꯤ ꯋꯥꯈꯜꯂꯣꯟꯗꯨ ꯉꯁꯥꯏꯒꯤ ꯀꯦꯟꯚꯥꯁ ꯇꯧꯔꯀꯥꯟꯗ ꯃꯗꯨꯒꯤ ꯀꯩꯅꯣꯁꯤꯡꯗꯨ ꯃꯦꯁꯦꯖ ꯑꯃ ꯃꯤꯌꯥꯝꯗ ꯐꯪꯍꯜꯂꯀꯥꯟꯗ ꯑꯩꯈꯣꯏ ꯃꯌꯥꯝꯁꯦ ꯑꯑꯣꯟꯕ ꯑꯃ ꯄꯨꯔꯛꯀꯅꯤ ꯍꯥꯏꯕꯒꯤ ꯊꯥꯖꯕ ꯂꯩ꯫ ꯃꯔꯝꯗꯤ ꯀꯩꯅꯣꯗꯤ ꯑꯩꯈꯣꯏ ꯍꯛꯆꯥꯡꯁꯤꯃꯛꯇ ꯍꯥꯏꯔꯒꯁꯨ ꯄꯨꯂꯞꯅ ꯁꯤꯁꯇꯦꯝꯁꯦ, ꯍꯣꯜ ꯁꯤꯁꯇꯦꯝ ꯀꯩꯅꯣꯝꯇꯪ ꯇꯨꯝ ꯑꯃꯗ ꯈꯨꯠꯇ ꯌꯨꯕꯗ ꯍꯦꯛꯇ ꯀꯩꯅꯣꯝꯃ ꯇꯧ ꯉꯝꯗꯦ ꯍꯥꯏꯕ꯫ ꯑꯗꯨꯅ ꯂꯩꯔꯤꯕ ꯑꯩꯈꯣꯏ ꯄꯨꯂꯞꯁꯦ ꯑꯩꯈꯣꯏ ꯆꯥꯎꯈꯠꯃꯤꯟꯅꯕ ꯑꯃ ꯆꯪꯉꯤ꯫ ꯑꯗꯨꯒ ꯑꯩꯈꯣꯏ ꯉꯁꯥꯏꯒꯤ ꯔꯦꯀꯣꯔꯠꯀꯤ ꯑꯩꯈꯣꯏꯅ ꯑꯃꯔꯖꯤꯠꯀꯤꯗ ꯄꯟꯈꯤꯕꯗꯣ, ꯑꯩꯈꯣꯏꯗ ꯑꯩꯈꯣꯏ ꯔꯦꯀꯣꯔꯠ ꯊꯝꯍꯧꯗꯕ, ꯑꯗꯨꯒ ꯑꯩꯒꯤ ꯂꯝ ꯑꯩꯈꯣꯏ ꯏꯃꯨꯡ ꯀꯩꯅꯣꯁꯤꯗ ꯑꯩꯈꯣꯏꯗ ꯆꯦꯛꯁꯤꯟꯅ ꯁꯝꯕꯜ ꯈꯥꯎꯕ ꯍꯥꯏꯒꯗ꯭ꯔꯥ, ꯅꯠꯇ꯭ꯔꯦ ꯍꯥꯏꯔꯒꯅ ꯑꯩꯈꯣꯏꯅ ꯀꯣꯝꯊꯣꯛꯄ ꯍꯥꯏꯒꯗ꯭ꯔꯥ, ꯃꯔꯨꯑꯣꯏꯅ ꯑꯩꯈꯣꯏ ꯍꯧꯖꯤꯛ ꯊꯣꯛꯏꯕ ꯏꯔꯥꯡ ꯄꯨꯔꯥꯡ ꯃꯌꯥꯝꯁꯤꯗꯩꯁꯤꯗ ꯑꯩꯈꯣꯏ ꯍꯧꯖꯤꯛꯀꯤ ꯑꯃꯨꯛꯀ ꯍꯦꯟꯅ ꯃꯈꯥ ꯁꯝꯊꯗꯅꯕ ꯑꯩꯈꯣꯏꯒꯤ ꯂꯩꯔꯤꯕ ꯀꯩꯅꯣꯁꯤꯡꯁꯦ, ꯑꯩꯈꯣꯏꯒꯤ ꯌꯦꯜꯍꯧ ꯐꯨꯔꯨꯞꯀꯤ ꯂꯩꯔꯤꯕ ꯃꯌꯥꯝꯁꯤꯡꯁꯦ ꯄꯨꯟꯁꯤꯟꯕꯗ ꯑꯩ ꯋꯥꯈꯜꯂꯣꯟꯗꯗꯤ ꯇ꯭ꯔꯤ ꯄ꯭ꯂꯥꯟꯇꯦꯁꯟ ꯏꯚꯟ ꯑꯩꯈꯣꯏ ꯁꯤꯔꯨꯏ ꯐꯦꯁꯇꯤꯚꯦꯜ ꯇꯧꯗꯣꯔꯤ, ꯀꯅꯥꯒꯨꯝꯕꯅ ꯍꯦꯛ ꯍꯥꯏꯖꯤꯜꯂꯛꯄ ꯈꯤꯇꯪ ꯆꯔꯥꯡꯕ ꯍꯦꯛ ꯊꯣꯛꯏ꯫ ꯇꯧꯕꯇꯕꯨ ꯑꯩꯈꯣꯏ ꯃꯗꯨꯒꯤ ꯃꯃꯥꯡꯉꯩꯗꯒꯤ ꯂꯩꯔꯝꯃꯤꯕ ꯑꯩꯈꯣꯏ ꯀꯜꯆꯔꯅ ꯕꯥꯏꯟ ꯇꯧꯔꯒ ꯊꯝꯃꯝꯃꯤꯕ ꯃꯌꯥꯝꯁꯦ, ꯁꯤꯒꯨꯝꯕ ꯀꯜꯆꯔꯒꯤ, ꯑꯥꯔꯠꯀꯤ ꯐꯣꯝꯗ, ꯑꯗꯨꯒ ꯏꯁꯩꯒꯤ ꯐꯣꯝꯗ ꯑꯃꯨꯛꯀ ꯍꯟꯅ ꯁ꯭ꯇ꯭ꯔꯦꯡꯊꯟ ꯇꯧꯔꯀꯥꯟꯗ ꯆꯥꯎꯈꯠꯄ ꯂꯝꯗꯝ ꯑꯃ, ꯆꯥꯎꯈꯠꯄ ꯊꯥꯡꯒ ꯑꯃ, ꯆꯥꯎꯈꯠꯄ ꯃꯅꯤꯄꯨꯔ ꯑꯃ ꯑꯣꯏꯍꯟꯁꯤ ꯍꯥꯏꯕ ꯃꯗꯩꯗ ꯑꯩꯈꯣꯏ ꯄꯨꯝꯅꯃꯛꯀꯤ ꯑꯉꯝ ꯑꯉꯝꯕ ꯊꯧꯗꯥꯡ ꯂꯧꯃꯤꯟꯅꯁꯤ ꯋꯥꯐꯝꯁꯤ ꯊꯝꯖꯔꯒ, ꯂꯣꯛꯇꯥꯛ ꯐꯣꯛꯂꯣꯔ ꯃ꯭ꯌꯨꯖꯤꯌꯝ ꯀꯨꯏꯅ ꯍꯤꯡꯕ, ꯑꯗꯨꯒ ꯃꯁꯦꯠ ꯃꯉꯥꯜ ꯊꯣꯛꯅ ꯍꯤꯡꯕꯗ ꯂꯩꯕꯤꯔꯤꯕ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯁꯤꯟꯕꯤꯌꯨ ꯍꯥꯏꯕ ꯋꯥꯐꯝꯁꯤ ꯊꯝꯖꯔꯒ ꯑꯩ ꯃꯌꯥꯝ ꯄꯨꯝꯅꯃꯛ ꯈꯨꯔꯨꯝꯖꯔꯤ꯫ ꯊꯥꯒꯠꯆꯔꯤ꯫ ꯈꯦꯇ꯭ꯔꯤꯃꯌꯨꯝ ꯁꯨꯖꯤꯠ ꯑꯣꯖꯥꯅ ꯃꯃꯜ ꯋꯥꯡꯕ ꯋꯥꯐꯝ ꯀꯌꯥ ꯃꯔꯨꯝ ꯊꯝꯕꯤꯔꯝꯕꯒꯤꯗꯃꯛ, ꯂꯣꯏꯅꯅ ꯑꯈꯟꯅꯕ ꯂꯦꯡꯕꯤꯔꯛꯄꯁꯤꯡꯒꯤ ꯃꯔꯛꯇꯒꯤ ꯀꯧꯁꯤꯟꯖꯔꯤ ꯄ꯭ꯔꯦꯝꯖꯤꯠ ꯑꯦꯂꯥꯡꯕꯝ ꯋꯥꯐꯝ ꯈꯔꯗꯪ ꯐꯣꯡꯗꯣꯛꯄꯤꯅꯕꯒꯤꯗꯃꯛ ꯂꯦꯡꯈꯠꯄꯤꯔꯛꯁꯤ꯫ ꯄ꯭ꯔꯦꯝꯖꯤꯠ ꯑꯦꯂꯥꯡꯕꯝ ꯇꯧꯕꯨꯜ꯫ ꯑꯩ ꯄꯨꯝꯅꯃꯛꯄꯨ ꯏꯀꯥꯏ ꯈꯨꯝꯅꯕ ꯎꯠꯆꯔꯤ꯫ ꯌꯥꯝ ꯀꯟꯅ, ꯌꯥꯝ ꯁꯥꯡꯅ ꯉꯥꯡꯖꯔꯣꯏ꯫ ꯑꯗꯨꯒ ꯍꯥꯟꯅ ꯍꯥꯟꯅꯁꯨ ꯈꯔ ꯉꯜꯂꯤꯉꯩꯗꯒꯤ ꯑꯩꯒꯤ ꯃꯔꯨꯞ ꯑꯃꯔꯖꯤꯠꯀ ꯍꯥꯏꯔꯤꯕ ꯊꯧꯔꯝ ꯑꯁꯤꯒꯤ ꯃꯔꯝꯗ ꯑꯩ ꯊꯣꯏꯗꯣꯛꯅ ꯄꯥꯎ ꯐꯥꯎꯅꯕ ꯂꯩꯍꯧꯗ꯭ꯔꯦ꯫ ꯃꯔꯝꯗꯤ ꯇꯧꯒꯅꯤ ꯍꯥꯏꯕ ꯑꯃꯗꯤ ꯑꯗꯨꯝ ꯇꯥꯖꯈꯤ, ꯑꯗꯨꯒ ꯉꯁꯤꯁꯤꯁꯨ ꯌꯥꯝ ꯁꯗꯟꯂꯤ ꯑꯩ ꯂꯥꯛꯆꯕ ꯑꯣꯏꯅ ꯇꯧꯔꯦ꯫ ꯑꯗꯨꯒ ꯑꯩꯒꯤ ꯄꯨꯛꯅꯤꯡꯒꯤ ꯑꯣꯏꯕ ꯋꯥꯐꯝ ꯈꯔꯗꯪ ꯐꯣꯡꯗꯣꯛꯄꯤꯅꯅꯕ ꯇꯥꯟꯖꯥ ꯄꯤꯕꯤꯕꯁꯤ ꯑꯩ ꯌꯥꯝꯅꯗꯤ ꯅꯨꯡꯉꯥꯏꯖꯩ꯫ ꯑꯗꯨ ꯈꯖꯤꯛꯇꯪ ꯍꯥꯊꯨ ꯍꯥꯊꯨꯕ ꯑꯣꯏꯅ ꯇꯧꯖꯔꯦ꯫ ꯑꯗꯨꯅ ꯑꯩ ꯆꯥꯎꯔꯥꯛꯄ ꯑꯩꯒꯤ ꯕꯦꯛꯒ꯭ꯔꯥꯎꯟ ꯃꯆꯥ ꯑꯃꯇꯪ ꯊꯝꯖꯒꯦ꯫ ꯃꯌꯥꯝꯅꯁꯨ ꯑꯩꯒꯤ ꯋꯥꯔꯤꯁꯤꯒ ꯂꯣꯏꯅꯅ ꯈꯪꯕꯗ ꯅꯨꯡꯉꯥꯏꯅꯕ꯫ ꯑꯩ ꯇꯧꯕꯨꯜꯗꯒꯤꯅꯤ꯫ ꯑꯗꯨꯒ ꯍꯧꯖꯤꯛ ꯍꯧꯖꯤꯛ ꯆꯍꯤ 15ꯃꯨꯛꯀꯤ ꯆꯥꯡꯁꯤ ꯃꯄꯨꯡ ꯑꯣꯏꯅ ꯃꯅꯤꯄꯨꯔꯗ ꯇꯥꯔꯤꯕ ꯃꯤꯔꯝꯗꯒꯤ ꯂꯥꯛꯄ ꯎꯆꯦꯛꯁꯤꯡꯒꯤ ꯃꯔꯝꯗ ꯅꯩꯅꯕ, ꯃꯈꯣꯏꯒꯤ ꯐꯣꯇꯣ ꯅꯝꯕ, ꯑꯗꯨ ꯂꯣꯛꯇꯥꯛ ꯄꯥꯠꯀꯤ ꯂꯩꯔꯤꯕ ꯀꯥꯆꯤꯟ ꯀꯣꯌꯥ ꯈꯨꯗꯤꯡꯃꯛꯇ ꯆꯠꯂꯒ ꯃꯥꯒꯤ ꯃꯥꯒꯤ ꯂꯥꯏꯚꯂꯤꯍꯨꯗ ꯍꯥꯏꯇꯥꯔꯦ, ꯍꯤꯡꯉꯤꯕ ꯄꯨꯟꯁꯤꯒꯤ ꯃꯑꯣꯡꯁꯤꯡꯁꯤ ꯁꯨꯝ ꯁ꯭ꯇꯗꯤ ꯇꯧꯔꯒ ꯅꯨꯡꯉꯥꯏꯖꯕ ꯑꯗꯨꯒꯨꯝꯕ ꯅꯍꯥ ꯑꯃꯈꯛꯅꯤ꯫ ꯑꯗꯨꯅ ꯑꯩꯅ ꯉꯁꯤꯒꯤ ꯊꯧꯔꯝ ꯑꯁꯤꯗ ꯌꯥꯝꯅ ꯈꯪ ꯍꯩꯗꯅ ꯋꯥꯐꯝ ꯈꯔ ꯊꯝꯖꯒꯗꯧꯕ ꯅꯠꯆꯗꯦ꯫ ꯄꯨꯝꯅꯃꯛꯅ ꯉꯥꯛꯄꯤꯒꯅꯤ꯫ ꯑꯗꯨꯒ ꯑꯩꯅ ꯄꯥꯝꯖꯕꯁꯤ ꯉꯁꯤꯒꯤ ꯑꯩꯒꯤ ꯃꯔꯨꯞ ꯑꯃꯔꯖꯤꯠꯀꯤ ꯂꯣꯛꯇꯥꯛ ꯐꯣꯛꯂꯣꯔ ꯃ꯭ꯌꯨꯖꯤꯌꯝ ꯁꯤꯗꯩꯁꯤꯗ ꯃ꯭ꯌꯨꯖꯤꯌꯝ ꯍꯥꯏꯕ ꯋꯥ ꯑꯃ ꯌꯥꯎꯔꯛꯄꯁꯦ, ꯃꯁꯤꯒ ꯑꯩꯅ ꯍꯧꯖꯤꯛ ꯍꯧꯖꯤꯛ ꯇꯧꯖꯔꯤꯕ ꯊꯕꯛꯁꯤꯡ ꯑꯁꯤꯒ ꯌꯥꯝ ꯀꯟꯅ ꯃꯔꯤ ꯂꯩꯅꯔꯛꯄ, ꯃꯗꯨꯒꯤ ꯃꯇꯥꯡꯗ ꯌꯥꯝ ꯇꯦꯟꯕ ꯋꯥꯍꯩ ꯈꯔ ꯈꯖꯤꯛꯇꯪ ꯊꯝꯖꯒꯦ꯫ ꯃꯌꯥꯝꯅꯗꯤ ꯋꯥꯏꯜ ꯂꯥꯏꯐ, ꯃꯄꯨꯡ ꯑꯣꯏꯅ ꯂꯝꯂꯛꯀꯤ ꯁꯥ ꯎꯆꯦꯛ ꯀꯟꯕ ꯅꯠꯇ꯭ꯔꯒ ꯃꯣꯏꯕꯨ ꯑꯩꯈꯣꯏꯅ ꯌꯣꯛꯈꯠꯄꯤꯕꯒꯤ ꯀꯥꯟꯅꯕꯁꯤ ꯀꯔꯤꯅꯣ ꯍꯥꯏꯁꯤ ꯌꯥꯝ ꯇꯣꯏꯅ ꯍꯪꯉꯤ꯫ ꯉꯁꯥꯏ ꯃꯃꯥꯡꯗ ꯑꯩꯒꯤ ꯃꯔꯨꯞ ꯑꯃꯔꯖꯤꯠꯅ ꯌꯥꯝ ꯐꯖꯅꯁꯨ ꯊꯝꯕꯤꯈ꯭ꯔꯦ, ꯑꯣꯖꯥ ꯁꯔꯠꯆꯥꯅ ꯌꯥꯝ ꯊꯝꯕꯤꯈ꯭ꯔꯦ, ꯑꯗꯨꯒ ꯉꯥꯡꯕꯤꯔꯝꯕꯁꯤꯡꯅꯁꯨ ꯌꯥꯝ ꯃꯔꯤꯛ ꯆꯨꯝꯅ ꯊꯝꯕꯤꯔꯝꯃꯦ꯫ ꯑꯩꯈꯣꯏꯒꯤ ꯃꯤꯠꯌꯦꯡꯗꯒꯤ ꯈꯨꯠꯇ ꯀꯦꯃꯦꯔꯥ ꯄꯥꯏꯔꯒ ꯄꯥꯠꯀꯤ ꯇꯣꯉꯥꯟ ꯇꯣꯉꯥꯟꯕ ꯃꯐꯝꯁꯤꯡꯗ ꯆꯠꯂꯒ ꯐꯣꯇꯣ ꯅꯝꯕꯒꯤ ꯅꯨꯡꯉꯥꯏꯕꯁꯤꯡꯁꯤꯒꯤ ꯃꯔꯛꯇ ꯌꯨꯝ ꯌꯧꯔꯛꯑꯒ ꯍꯦꯛ ꯍꯦꯛ ꯑꯩꯈꯣꯏꯗ ꯅꯨꯡꯉꯥꯏꯇꯕ ꯑꯃ ꯍꯦꯛ ꯍꯦꯛ ꯑꯗꯨꯝ ꯐꯥꯎꯍꯜꯂꯤ꯫ ꯑꯗꯨꯅ ꯃꯁꯨꯝꯕ ꯃꯇꯥꯡꯁꯤꯗꯅꯦ ꯑꯩꯈꯣꯏꯒꯤ ꯅꯍꯥ ꯑꯃ ꯑꯣꯏꯅ ꯑꯩꯈꯣꯏꯗ ꯁꯨꯝ ꯏꯃꯣꯁꯅꯦꯜ ꯍꯦꯛ ꯍꯦꯛ ꯑꯣꯏꯕꯁꯦ꯫ ꯑꯗꯨꯅ ꯑꯩꯈꯣꯏꯒꯤ ꯃ꯭ꯌꯨꯖꯤꯌꯝ ꯍꯥꯏꯕ ꯋꯥꯁꯤꯒ ꯂꯣꯛꯇꯥꯛ ꯄꯥꯠꯀ ꯂꯩꯅꯔꯛꯄ ꯃꯔꯤꯁꯤ ꯑꯗꯨꯛꯀꯤ ꯃꯇꯤꯛ ꯅꯛꯁꯤꯟꯅꯔꯦ꯫ ꯍꯥꯟꯅ ꯃꯇꯝ ꯑꯃꯗ ꯔꯥꯝꯁꯥꯔ ꯁꯥꯏꯠ ꯍꯥꯏꯗꯅ ꯃꯥꯂꯦꯝꯅ ꯃꯁꯛ ꯈꯪꯂꯕ, ꯅꯣꯔꯠ ꯏꯁꯀꯤ ꯑꯣꯏꯅꯁꯨ ꯈ꯭ꯋꯥꯏꯗꯒꯤ ꯆꯥꯎꯕ ꯄꯥꯠ ꯑꯃꯁꯨ ꯑꯣꯏꯕ ꯐ꯭ꯔꯦꯁ ꯋꯥꯇꯔ ꯂꯦꯛ, ꯑꯗꯨꯒ ꯍꯧꯖꯤꯛꯅ ꯁꯤꯔꯦ ꯍꯥꯏꯗꯅ ꯃꯣꯟꯇ꯭ꯔꯤꯛꯁ ꯔꯦꯀꯣꯔꯠꯇ ꯆꯜꯂꯕ ꯑꯗꯨꯒꯨꯝꯕ ꯂꯣꯛꯇꯥꯛ꯫ ꯁꯨꯃꯥꯏꯅ ꯁꯨꯝ ꯍꯥꯟꯅ ꯂꯩꯔꯝꯕ ꯐꯤꯕꯝꯗꯒꯤ ꯍꯧꯖꯤꯛ ꯑꯗꯨꯛꯀꯤ ꯃꯇꯤꯛ ꯍꯣꯡꯂꯛꯄ ꯀꯥꯏꯊꯔꯛꯄ ꯃꯌꯥꯝꯁꯤꯗꯩꯁꯤꯗ ꯃ꯭ꯌꯨꯖꯤꯌꯝ ꯍꯥꯏꯕ ꯋꯥꯁꯤꯒ ꯂꯣꯛꯇꯥꯛꯁꯤꯒ ꯂꯩꯅꯔꯕ ꯃꯔꯤꯗꯨꯅꯤ꯫ ꯁꯤꯗꯩꯁꯤꯗꯅꯤ ꯑꯩꯈꯣꯏꯅ ꯌꯥꯝꯅ ꯅꯨꯡꯅꯥꯡꯕ ꯄꯣꯛꯂꯛꯏꯁꯦ꯫ ꯂꯥꯏ ꯍꯔꯥꯎꯕꯗ ꯌꯦꯡꯂꯨꯔꯁꯨ, ꯃꯥꯏꯕꯤ ꯍꯥꯏꯕꯁꯤ ꯋꯥꯏꯜ ꯂꯥꯏꯐ ꯌꯥꯎꯗ꯭ꯔꯒꯗꯤ ꯃꯄꯨꯡ ꯐꯥꯔꯣꯏꯗꯧꯔꯤ꯫ ꯃꯌꯥꯝꯅ ꯈꯪꯕꯤꯔꯝꯒꯅꯤ, ꯑꯍꯜ ꯂꯃꯟꯁꯤꯡꯅ ꯍꯦꯟꯅ ꯈꯪꯕꯤ, ꯑꯩꯗꯤ ꯅꯤꯡꯁꯤꯡꯖꯕ ꯈꯛꯇꯅꯤ꯫ ꯃꯥꯏꯕꯤꯒꯤ ꯂꯨꯈꯝꯗ ꯎꯔꯣꯛ ꯃꯇꯨ ꯊꯦꯠꯂꯤ꯫ ꯃꯗꯨꯒꯤ ꯎꯔꯣꯛ ꯃꯇꯨꯁꯤ ꯋꯥꯏꯜ ꯂꯥꯏꯐ ꯍꯥꯏꯔꯤꯕ ꯁꯣꯁꯥꯏꯇꯤ ꯑꯃꯈꯛꯁꯤꯗꯩꯁꯤꯗ ꯎꯔꯣꯛꯁꯤ ꯑꯃꯨꯛ ꯍꯟꯅ ꯎꯕ ꯐꯪꯈꯤꯗ꯭ꯔꯕ ꯃꯅꯤꯄꯨꯔꯗꯒꯤ ꯃꯥꯏꯕꯤ ꯍꯥꯏꯁꯤ ꯃꯄꯨꯡ ꯑꯗꯨꯝ ꯐꯥꯗꯅ ꯃꯥꯡꯈ꯭ꯔꯒꯗꯕꯅꯤ꯫ ꯃꯅꯤꯄꯨꯔꯗ ꯑꯩꯈꯣꯏꯅ ꯌꯣꯛꯈꯠꯆꯔꯤꯕ ꯎꯃꯪ ꯂꯥꯏ ꯍꯥꯏꯗꯅ ꯂꯩꯔꯤꯕꯁꯤꯡꯁꯤ, ꯎꯁꯤꯡꯁꯤ ꯃꯁꯤꯡ ꯈꯪꯗꯅ ꯅꯨꯃꯤꯠ ꯆꯨꯞꯄꯒꯤ ꯌꯥꯟꯊꯠꯈ꯭ꯔꯕ ꯎꯃꯪ ꯂꯥꯏ ꯍꯥꯏꯕꯒꯤ ꯋꯥꯔꯤꯁꯤ ꯃ꯭ꯌꯨꯖꯤꯌꯝꯗ ꯑꯗꯨꯝ ꯂꯩꯔꯒ ꯑꯗꯨꯝ ꯇꯣꯛꯈ꯭ꯔꯗꯧꯕꯅꯤ꯫ ꯂꯣꯛꯇꯥꯛ ꯄꯥꯠꯇꯁꯨ ꯑꯗꯨ ꯃꯉꯥꯏ꯫ ꯑꯩꯈꯣꯏꯅ ꯃꯇꯝ ꯑꯃꯗ ꯊꯦꯡꯅꯔꯝꯕ ꯉꯥ, ꯑꯩꯒꯤ ꯄꯨꯄꯨꯁꯤ ꯉꯥ ꯌꯥꯝ ꯐꯥꯔꯝꯃꯤ꯫ ꯏꯁꯝ ꯁꯝꯅ ꯑꯩꯈꯣꯏꯒꯤ ꯂꯩꯀꯥꯏꯗꯁꯨ, ꯊꯥꯡꯒꯒꯤ ꯂꯩꯀꯥꯏꯗꯁꯨ ꯇꯧꯕꯤꯔꯝꯒꯅꯤ, ꯉꯥ ꯑꯁꯤ ꯊꯑꯣꯏꯅ ꯂꯩꯔꯒ ꯆꯥꯅꯔꯝꯗꯦ꯫ ꯉꯁꯤ ꯑꯩꯒꯤ ꯀꯀꯥꯅ ꯐꯥꯔꯛꯄꯗꯨ ꯑꯩꯈꯣꯏꯗ ꯈꯔ ꯄꯤꯔꯛꯀꯅꯤ, ꯍꯌꯦꯡ ꯄꯨꯄꯨꯅ ꯐꯥꯕꯗꯨ ꯑꯩꯈꯣꯏꯅ ꯈꯔ ꯑꯃꯨꯛ ꯄꯤꯒꯅꯤ꯫ ꯑꯗꯨꯅ ꯂꯩꯕꯒꯤ ꯆꯠꯅꯕꯤꯁꯤ ꯂꯩꯅꯔꯝꯗꯦ ꯃꯇꯝꯗꯨꯗ꯫ ꯃꯥꯅ ꯃꯥꯅ ꯐꯥꯔꯛꯄꯗꯨ ꯂꯥꯟꯅꯔꯒ ꯑꯗꯨꯝ ꯆꯥꯔꯝꯃꯦ꯫ ꯃꯇꯝꯗꯨꯗ ꯑꯩꯈꯣꯏ ꯄꯨꯄꯨꯅ ꯂꯤꯕꯤꯔꯝꯕ ꯋꯥꯔꯤꯗ, ꯖꯋꯥ ꯂꯝꯖꯥꯎꯔꯣꯝꯗꯒꯤ ꯂꯧ ꯈꯣꯏꯔꯨꯔꯒ ꯌꯨꯝ ꯐꯥꯎꯕ ꯂꯥꯛꯄꯗ ꯃꯥꯅ ꯇꯨꯞꯄꯤꯕ ꯑꯩꯈꯣꯏꯒꯤ ꯌꯦꯝꯄꯥꯛꯁꯦ, ꯃꯁꯤꯁꯤꯃ ꯊꯟꯅꯅꯕ ꯎꯆꯦꯛ ꯃꯔꯨꯝ ꯈꯨꯜꯂꯒ ꯂꯥꯛꯏ ꯍꯥꯏ꯫ ꯍꯧꯖꯤꯛꯇꯤ ꯃꯗꯨ ꯂꯩꯇ꯭ꯔꯦ꯫ ꯄꯨꯄꯨꯅ ꯂꯣꯛꯇꯥꯛꯇ ꯊꯣꯛꯑꯒ ꯊꯧꯕꯨꯜ ꯐꯥꯎꯕ ꯍꯤꯁꯤ ꯍꯣꯜꯂꯒ ꯂꯥꯛꯄ ꯃꯇꯝꯗ ꯆꯨꯝꯅ ꯈꯛꯀꯤ ꯂꯥꯡ ꯃꯆꯥ ꯑꯃꯈꯛ ꯊꯥꯔꯒ ꯐꯥꯔꯛꯄꯁꯤ ꯍꯤꯁꯤ ꯊꯜꯂꯤ ꯍꯥꯏ꯫ ꯀꯅꯥꯃꯠꯇꯅꯁꯨ ꯆꯥꯕꯤꯗꯦ ꯍꯥꯏ꯫ ꯃꯗꯨꯅ ꯃꯔꯝ ꯑꯣꯏꯔꯒ ꯃꯅꯤꯄꯨꯔꯗ ꯍꯦꯟꯇꯥꯛ ꯄꯣꯛꯈꯤꯕꯅꯤ ꯍꯥꯏꯅ ꯋꯥꯔꯤ ꯂꯤꯕꯤꯔꯝꯃꯤ꯫ ꯆꯥꯕ ꯉꯝꯗꯗꯅ ꯂꯦꯝꯃꯒ ꯂꯩꯕ ꯃꯌꯥꯝꯗꯣ ꯄꯨꯝꯃꯒ ꯃꯥꯡꯍꯟꯕꯁꯨ ꯅꯨꯡꯉꯥꯏꯇꯗꯅ ꯂꯤꯕꯒꯤ ꯃꯑꯣꯡ ꯑꯃꯈꯛꯇ ꯃꯩꯇꯩꯒꯤ ꯍꯦꯟꯇꯥꯛ ꯄꯣꯛꯈꯤꯕꯅꯦꯅ ꯍꯥꯏꯔꯝꯃꯤ꯫ ꯑꯗꯨꯕꯨ ꯍꯧꯖꯤꯛꯇꯤ ꯑꯌꯥꯝꯕꯅꯁꯨ ꯍꯦꯟꯇꯥꯛꯁꯤ ꯉꯁꯥꯏꯒꯤ ꯐꯣꯛꯂꯣꯔ ꯃ꯭ꯌꯨꯖꯤꯌꯝꯁꯤꯗꯩꯁꯤꯗ ꯆꯜꯂꯛꯄꯒꯤ ꯐꯤꯕꯝꯗ ꯂꯩꯔꯤ꯫ ꯁꯤꯗ ꯅꯠꯇꯅ ꯌꯥꯝ ꯂꯩꯈ꯭ꯔꯦ꯫ ꯇꯃꯦꯡꯂꯣꯡꯗ ꯑꯩꯈꯣꯏꯅ ꯌꯦꯡꯉꯨꯔꯒꯁꯨ, ꯅꯥꯒꯥ ꯏꯆꯤꯜ ꯏꯅꯥꯎꯁꯤꯡꯒꯤ ꯌꯦꯡꯉꯨꯔꯒꯁꯨ, ꯑꯩꯈꯣꯏꯅ ꯇꯃꯦꯡꯂꯣꯡꯗ ꯑꯃꯨꯔ ꯐꯥꯜꯒꯣꯟ ꯐꯦꯁꯇꯤꯚꯦꯜ ꯍꯥꯏꯗꯅ ꯍꯧꯖꯤꯛ ꯇꯧꯔꯤꯕꯁꯤꯒꯤ ꯆꯥꯎꯕ ꯗꯥꯏꯔꯦꯛꯇꯔ ꯑꯃ ꯂꯧꯗꯨꯅ ꯂꯩꯔꯤꯉꯩ ꯃꯔꯛꯁꯤꯗ ꯅꯥꯍꯨꯠꯄ ꯑꯃꯈꯛꯀꯤ ꯕꯥꯔꯇꯣꯟ ꯇꯧꯔꯛꯑꯦ꯫ ꯍꯥꯏꯔꯤꯕ ꯐꯦꯃꯤꯂꯤꯒꯤ ꯑꯍꯟꯁꯤꯅ ꯃꯈꯣꯏꯅ ꯆꯤꯡꯅꯨꯡ ꯃꯥꯅꯨꯡ ꯆꯠꯄꯗ ꯍꯥꯏꯔꯤꯕ ꯎꯆꯦꯛꯁꯤ ꯊꯦꯡꯅꯕ꯭ꯔꯥ ꯍꯥꯏꯅ ꯍꯪꯉꯤ꯫ ꯑꯩꯈꯣꯏꯒꯤ ꯐꯣꯇꯣꯗꯤ ꯃꯌꯥꯝ ꯅꯝꯃꯦ ꯍꯥꯏꯔꯤꯕ ꯎꯆꯦꯛꯁꯦ꯫ ꯄꯦꯔꯣꯠ, ꯑꯩꯈꯣꯏꯅ ꯕ꯭ꯔꯣꯗ ꯕꯤꯜ ꯍꯥꯏꯀꯣ, ꯂꯣꯡ ꯇꯦꯜ ꯕ꯭ꯔꯣꯗ ꯕꯤꯜ, ꯃꯩꯇꯩꯂꯣꯟꯗꯅ ꯑꯣꯖꯥ ꯁꯃꯨ ꯑꯩꯈꯣꯏ, ꯑꯣꯖꯥ ꯖꯨꯒꯦꯁꯣꯔ ꯑꯩꯈꯣꯏꯅ ꯇꯝꯕꯤꯔꯝꯕꯗ ꯃꯨꯛꯂꯥꯡ ꯍꯥꯏꯅ ꯇꯝꯕꯤꯔꯝꯃꯤ ꯃꯩꯇꯩꯂꯣꯟꯗ꯫ ꯍꯥꯏꯔꯤꯕ ꯎꯆꯦꯛꯁꯤꯒꯤ ꯃꯇꯨꯁꯦ ꯀꯌꯥꯃꯨꯛ ꯌꯥꯝꯅ ꯃꯔꯨ ꯑꯣꯏꯔꯝꯒꯦ ꯍꯥꯏꯔꯀꯥꯟꯗ, ꯍꯧꯖꯤꯛꯀꯤ ꯅꯥꯒꯥ ꯐꯦꯃꯤꯂꯤ, ꯃꯄꯨꯡ ꯑꯣꯏꯅ ꯔꯣꯡꯃꯩ ꯖꯥꯇꯤꯁꯤꯡꯒꯤ ꯑꯉꯥꯡ ꯅꯧꯅ ꯄꯣꯛꯂꯛꯄ ꯑꯉꯥꯡꯁꯤꯡꯒꯤ ꯅꯥꯕ ꯈꯣꯠꯄꯗ ꯑꯩꯈꯣꯏ ꯃꯩꯇꯩꯒꯤꯅ ꯁꯅꯥꯅ ꯃꯍꯨꯠ ꯁꯤꯜꯂꯦ ꯅꯠꯇ꯭ꯔꯒ ꯂꯨꯄꯥꯅ ꯃꯍꯨꯠ ꯁꯤꯜꯂꯦ꯫ ꯃꯈꯣꯏꯒꯤꯅ ꯍꯥꯏꯔꯤꯕ ꯎꯆꯦꯛ, ꯃꯨꯛꯂꯥꯡ ꯍꯥꯏꯔꯤꯕ ꯎꯆꯦꯛꯁꯦ, ꯁꯤꯒꯤ ꯃꯇꯨꯁꯤꯅ ꯃꯍꯨꯠ ꯁꯤꯜꯂꯦ꯫ ꯍꯧꯖꯤꯛꯇꯤ ꯀꯩꯗꯧꯔꯦ? ꯇꯃꯦꯡꯂꯣꯡꯗ ꯀꯥꯏꯊꯔꯛꯂꯤꯕ ꯋꯥꯏꯜꯗꯂꯥꯏꯐꯀꯤ ꯐꯤꯕꯝ, ꯑꯦꯟꯚꯥꯏꯔꯟꯃꯦꯟ ꯗꯤꯒ꯭ꯔꯦꯗꯦꯁꯟ ꯁꯤꯅ ꯃꯔꯝ ꯑꯣꯏꯔꯒ ꯍꯥꯏꯔꯤꯕ ꯎꯆꯦꯛꯁꯦ ꯑꯃꯠꯇ ꯎꯕ ꯐꯪꯈꯤꯗꯕꯗꯒꯤ ꯃꯈꯣꯏꯅ ꯑꯅꯧꯕ ꯀꯟꯇ꯭ꯔꯦꯛ ꯑꯃ ꯇꯧꯔꯤ, ꯃꯄꯥꯟꯒꯤ ꯐꯥꯔꯝꯁꯤꯡꯗ ꯍꯥꯏꯔꯤꯕ ꯎꯆꯦꯛ ꯃꯇꯨꯁꯤꯒ ꯃꯥꯟꯅꯕ ꯁꯥꯍꯟꯅꯅꯕ꯫ ꯃꯈꯣꯏꯒꯤ ꯀꯜꯆꯔꯗꯗꯤ ꯌꯥꯎꯔꯒ ꯂꯩꯊꯣꯛꯈ꯭ꯔꯦ ꯍꯥꯏꯔꯤꯕ ꯃꯨꯛꯂꯥꯡꯒꯤ ꯃꯇꯨꯁꯦ꯫ ꯑꯗꯨꯕꯨ ꯍꯧꯖꯤꯛ ꯍꯧꯖꯤꯛ ꯃꯈꯣꯏꯒꯤ ꯀꯜꯆꯔꯗ ꯑꯉꯥꯡ ꯃꯅꯥ ꯍꯨꯠꯄ ꯍꯥꯏꯕꯁꯤ ꯇꯣꯛꯄ ꯂꯩꯇꯕꯅꯤꯅ ꯍꯥꯏꯔꯤꯕ ꯎꯆꯦꯛꯁꯤ ꯌꯥꯎꯗꯕꯗ ꯃꯄꯨꯡ ꯐꯥꯗ꯭ꯔꯦ꯫ ꯑꯗꯨꯅꯅꯤ ꯉꯁꯥꯏꯒꯤ ꯋꯥꯏꯜꯗꯂꯥꯏꯐ ꯀꯟꯖꯔꯚꯦꯁꯟꯒ ꯃꯄꯨꯡ ꯑꯣꯏꯅ ꯑꯩꯈꯣꯏꯒꯤ ꯃ꯭ꯌꯨꯖꯤꯌꯝꯁꯤꯒ ꯃꯔꯤ ꯂꯩꯅꯔꯛꯏꯁꯦ꯫ ꯅꯥꯒꯥꯂꯦꯟꯗ ꯑꯩꯈꯣꯏꯅ ꯆꯠꯄ ꯃꯇꯝꯗ, ꯅꯥꯒꯥꯂꯦꯟꯗ ꯍꯧꯖꯤꯛ ꯍꯣꯔꯟꯕꯤꯜ ꯐꯦꯁꯇꯤꯚꯦꯜ ꯌꯥꯝ ꯆꯥꯎꯅ ꯇꯧꯔꯤ, ꯎꯆꯦꯛ ꯂꯥꯡꯃꯩꯗꯣꯡꯒꯤ ꯐꯦꯁꯇꯤꯚꯦꯜꯁꯦ꯫ ꯇꯨꯌꯦꯟꯁꯥꯡ ꯍꯥꯏꯔꯤꯕ ꯖꯒꯥꯗꯨꯗ ꯑꯩꯈꯣꯏꯅ ꯁꯔꯚꯦ ꯆꯠꯄ ꯃꯇꯝꯗ ꯊꯦꯡꯅꯕꯁꯦ, ꯅꯥꯒꯥ ꯏꯆꯤꯜ ꯏꯅꯥꯎ ꯃꯄꯨꯡ ꯑꯣꯏꯅ ꯀꯣꯟꯌꯥꯛ ꯍꯥꯏꯔꯤꯕ ꯖꯥꯇꯤꯁꯦ ꯐꯤꯔꯣꯟ ꯑꯃꯠꯇ ꯁꯦꯠꯇꯅ ꯑꯩꯈꯣꯏ ꯃꯅꯨꯡꯗ ꯊꯦꯡꯅꯩ꯫ ꯆꯤꯐꯥ ꯀꯥꯈꯣꯏ ꯃꯔꯛꯇ ꯃꯌꯥꯡ ꯃꯁꯝ ꯃꯁꯝ ꯉꯥꯡꯅ ꯃꯨꯁꯨꯛ ꯃꯨꯁꯨꯛ ꯃꯨꯅ ꯊꯦꯡꯅꯩ꯫ ꯑꯍꯜ ꯑꯃꯈꯛ ꯂꯣꯟꯁꯨ ꯐꯥꯎꯅꯗꯦ꯫ ꯊꯦꯡꯅꯕ ꯃꯇꯝꯗ ꯑꯩꯈꯣꯏꯅ ꯍꯣꯔꯟꯕꯤꯜꯒꯤ ꯁ꯭ꯇꯣꯔꯤꯁꯦ ꯍꯪꯉꯦ ꯃꯉꯣꯟꯗ, ꯈꯨꯠ ꯁꯥꯏꯟ ꯇꯧꯗꯅ ꯀꯩꯗꯧꯗꯅ ꯀꯩꯗꯧꯗꯅ ꯍꯪꯕꯁꯦ ꯂꯣꯟ ꯐꯥꯎꯅꯗꯦ꯫ ꯑꯌꯦꯛꯄ ꯑꯣꯏꯅ ꯎꯠꯂꯀꯥꯟꯗ, "ꯑꯦ, ꯁꯤꯗꯤ ꯊꯥꯏꯅ ꯂꯩꯔꯝꯕꯒꯤ ꯋꯥꯅꯤ, ꯍꯧꯖꯤꯛꯇꯤ ꯂꯩꯇ꯭ꯔꯦ" ꯍꯥꯏ꯫ ꯑꯗꯨꯒ ꯃꯥꯅ ꯌꯨꯝ ꯑꯃꯈꯛ ꯎꯏ꯫ ꯌꯨꯝꯁꯤꯒꯤ ꯑꯀꯣꯏꯕꯗ ꯑꯩꯈꯣꯏꯅ ꯎꯕꯁꯦ ꯌꯣꯡ ꯃꯀꯣꯛ, ꯁꯑꯣꯝ ꯃꯀꯣꯛ, ꯁꯖꯤ ꯃꯀꯣꯛ, ꯃꯤ ꯃꯀꯣꯛ꯫ ꯏꯁꯝ ꯁꯝꯅ ꯑꯩꯈꯣꯏꯒ ꯆꯠꯃꯤꯟꯅꯔꯤꯕ ꯑꯍꯟꯁꯦ ꯃꯥꯒꯤ ꯃꯊꯕꯥꯛꯇ ꯊꯥꯡꯒꯤ ꯃꯔꯝ ꯃꯁꯤꯡ ꯈꯪꯗꯅ ꯂꯩ꯫ ꯃꯥꯅ ꯐꯨꯔꯤꯠ ꯂꯤꯠꯇꯕꯗꯨꯅ ꯃꯔꯝ ꯑꯣꯏꯔꯒ ꯖꯪꯒꯜꯗ ꯆꯠꯄꯗ ꯁꯣꯛꯄ ꯃꯥꯜꯂꯦ꯫ ꯃꯗꯨꯒꯤ ꯋꯥꯔꯤ ꯂꯩꯔꯝꯃꯤ꯫ ꯀꯣꯟꯌꯥꯛ ꯍꯥꯏꯔꯤꯕ ꯏꯆꯤꯜ ꯏꯅꯥꯎꯁꯤꯡꯁꯦ ꯍꯦꯗ ꯍꯟꯇꯔ ꯍꯥꯏ, ꯃꯤꯒꯤ ꯃꯀꯣꯛ ꯀꯛꯑꯒ ꯃꯈꯣꯏꯁꯤ ꯑꯀꯟꯕ ꯁꯥꯕ, ꯑꯀꯟꯕꯅꯤ ꯍꯥꯏꯕꯒꯤ ꯄ꯭ꯔꯨꯐꯅꯤ꯫ ꯃꯥꯒꯤ ꯃꯊꯕꯥꯛꯇ ꯂꯩꯔꯝꯃꯤꯕ ꯊꯥꯡꯒꯤ ꯃꯔꯝꯁꯤꯡꯁꯦ ꯀꯔꯤ ꯑꯣꯏꯔꯝꯒꯦ ꯍꯥꯏꯔꯒ ꯃꯥꯅ ꯍꯥꯠꯈꯤꯕ ꯃꯤꯁꯤꯡꯗꯨꯒꯤ ꯃꯁꯤꯡꯅꯦꯕ꯫ ꯑꯩꯈꯣꯏꯅ ꯋꯥꯔꯤꯗꯗꯤ ꯇꯥꯏ, ꯑꯪꯒꯨꯂꯤꯃꯥꯂꯥ ꯍꯥꯏꯗꯅ꯫ ꯑꯪꯒꯨꯂꯤꯃꯥꯂꯥꯁꯤꯅ ꯍꯥꯠꯈꯤꯕ ꯃꯤꯁꯤꯡꯗꯨꯒꯤ ꯁꯥꯁꯤ ꯀꯛꯑ ꯀꯛꯑꯒ ꯃꯉꯣꯟꯗ ꯂꯩ ꯄꯔꯦꯡ ꯑꯣꯏꯅ ꯁꯤꯕꯅꯤ ꯍꯥꯏ꯫ ꯅꯥꯒꯥꯂꯦꯟꯗ ꯍꯥꯏꯔꯤꯕ ꯐꯤꯕꯝꯁꯤ ꯑꯩꯈꯣꯏꯅ ꯊꯦꯡꯅꯔꯛꯏ꯫ ꯑꯩꯈꯣꯏ ꯖꯥꯠꯀꯤ ꯏꯆꯤꯜ ꯏꯅꯥꯎꯁꯤꯡ ꯑꯍꯜꯁꯤꯡꯗꯨ ꯂꯣꯟ ꯐꯥꯎꯅꯗꯦ꯫ ꯇꯧꯕꯇꯕꯨ ꯃꯥꯒꯤ ꯊꯕꯥꯛꯇ ꯂꯩꯔꯝꯂꯤꯕ ꯃꯔꯝꯁꯤ ꯀꯔꯤꯅꯣ ꯍꯥꯏꯅ ꯍꯪꯕ ꯀꯥꯟꯗ, ꯃꯥꯅ ꯍꯥꯠꯈꯤꯕ ꯃꯤ ꯑꯃ ꯍꯥꯠꯂꯦ, ꯃꯥꯒꯤ ꯃꯔꯝ ꯊꯕꯥꯛꯁꯤꯗ ꯃꯥꯒꯤ ꯊꯥꯡꯗꯨꯅ ꯃꯔꯝ ꯑꯃ ꯆꯤꯡꯒꯅꯤ꯫ ꯃꯗꯨꯃꯥꯏꯅ ꯃꯁꯤꯡ ꯁꯨꯝ ꯇꯧꯔꯒ ꯂꯩꯔꯝꯕꯁꯦ, ꯃꯗꯨꯗꯒꯤ ꯀꯩꯗꯧꯔꯦ, ꯑꯩꯈꯣꯏꯅ ꯍꯥꯏꯔꯤꯕ ꯃꯈꯣꯏꯅ ꯌꯨꯝꯗ ꯊꯝꯂꯝꯃꯤꯕ ꯑꯩꯈꯣꯏꯒꯤ ꯁꯥꯏꯖꯤꯟ ꯁꯌꯥꯗ ꯊꯦꯠꯂꯤꯕ ꯎꯆꯦꯛ ꯃꯀꯣꯛ, ꯁꯤꯗꯩꯁꯤꯗꯗꯤ ꯑꯩꯈꯣꯏꯅ ꯍꯧꯖꯤꯛ ꯍꯧꯖꯤꯛ ꯍꯥꯏꯔꯤꯕ ꯄꯥꯏꯠ ꯍꯣꯔꯟꯕꯤꯜ ꯍꯥꯏꯅ ꯈꯪꯅꯔꯤꯕ ꯃꯅꯤꯄꯨꯔꯒꯤ ꯂꯥꯡꯃꯩꯗꯣꯡ ꯍꯥꯏꯔꯤꯕ ꯎꯆꯦꯛꯁꯤꯒꯤ ꯁꯦꯂꯦꯕ꯭ꯔꯦꯁꯟꯅꯤ ꯍꯧꯖꯤꯛ ꯇꯧꯔꯤꯁꯦ꯫ ꯑꯗꯨꯅ ꯁꯤ ꯇꯉꯥꯏ ꯐꯗꯅ ꯁꯤꯒꯤ ꯐꯤꯕꯝꯁꯦ ꯃ꯭ꯌꯨꯖꯤꯌꯝꯗ ꯂꯩꯈ꯭ꯔꯕꯅꯦꯕ꯫ ꯑꯩꯅ ꯇꯦꯟꯁꯤꯟꯖꯔꯛꯄꯗ ꯂꯣꯛꯇꯥꯛꯇꯁꯨ ꯃꯉꯥꯏ, ꯃꯇꯝ ꯑꯃꯒꯤ ꯍꯣꯡꯂꯛꯄꯁꯤꯅ ꯍꯥꯏꯕ ꯇꯥꯏ, ꯂꯣꯛꯇꯥꯛꯁꯪꯁꯦ ꯍꯧꯖꯤꯛ ꯃꯒꯨꯟ ꯌꯥꯎꯗ꯭ꯔꯦ꯫ ꯇꯤꯟꯅ ꯀꯨꯞꯄꯦ, ꯇꯤꯟꯅ ꯈꯥꯔꯦ, ꯐꯖꯐꯝ ꯂꯩꯇ꯭ꯔꯦ꯫ ꯃꯄꯥꯟꯗꯒꯤ ꯃꯤ ꯌꯥꯝ ꯇꯣꯏꯅ ꯂꯥꯛꯏ꯫ ꯑꯩꯃꯛꯁꯨ ꯂꯣꯛꯇꯥꯛꯇ ꯃꯈꯣꯏꯒ ꯃꯌꯥꯝ ꯆꯠꯃꯤꯟꯅꯩ꯫ ꯃꯣꯏꯅ ꯐꯣꯇꯣ ꯐꯖ ꯐꯖꯕ ꯀꯝꯕꯣꯡ ꯃꯅꯥꯅ ꯀꯨꯞꯄ꯫ ꯑꯩ ꯏꯁꯥꯃꯛꯁꯨ ꯍꯔꯤꯌꯥꯅꯥꯗ ꯄꯥꯡꯊꯣꯛꯈꯤꯕ ꯅꯦꯁꯅꯦꯜ ꯌꯨꯊ ꯐꯦꯁꯇꯤꯚꯦꯜ ꯑꯃꯈꯛꯇ ꯄꯦꯟꯇꯤꯡꯒꯤ ꯃꯅꯥ ꯂꯧꯖꯔꯛꯈꯤ꯫ ꯃꯇꯝꯗꯨꯗ ꯑꯩꯅ ꯂꯣꯛꯇꯥꯛꯀꯤ ꯁꯤꯟꯁꯤ ꯌꯦꯛꯆꯈꯤ꯫ ꯃꯇꯝꯗꯨꯗꯗꯤ ꯑꯩꯈꯣꯏꯅ ꯎꯕꯁꯤ ꯑꯉꯥꯡ ꯑꯣꯏꯔꯤꯉꯩꯗ ꯀꯝꯕꯣꯡ ꯃꯅꯥꯅ ꯀꯨꯞꯄ, ꯀꯝꯕꯣꯡ ꯃꯅꯥꯅ ꯈꯥꯕ, ꯑꯗꯨꯒ ꯀꯝꯕꯣꯡꯒꯤ ꯃꯔꯛꯇꯁꯨ ꯂꯩꯕ ꯑꯗꯨꯒꯨꯝꯕ ꯌꯨꯝꯅꯤ꯫ ꯌꯥꯝꯅ ꯐꯖꯈꯤ꯫ ꯃꯈꯣꯡꯗꯣ ꯑꯁꯪꯕ ꯉꯥꯛꯇꯅꯤ, ꯃꯈꯥꯅ ꯑꯩꯈꯣꯏꯒꯤ ꯏꯁꯤꯡ ꯃꯆꯨꯒꯤ ꯍꯤꯒꯣꯛ ꯉꯥꯛꯇꯅꯤ, ꯑꯗꯨꯒ ꯃꯊꯛꯇꯨꯅ ꯀꯝꯕꯣꯡ ꯃꯅꯥ ꯑꯀꯪꯕꯒꯤ ꯍꯪꯒꯥꯝꯄꯥꯟ ꯃꯆꯨꯗꯨ ꯉꯥꯛꯇꯅꯤ꯫ ꯑꯗꯨꯛꯀꯤ ꯃꯇꯤꯛ ꯐꯖꯩ꯫ ꯃꯊꯛꯇ ꯂꯩꯆꯤꯜ ꯀꯥꯔꯛꯄ ꯑꯗꯨꯛꯀꯤ ꯃꯇꯤꯛ ꯐꯖꯩ꯫ ꯑꯗꯨꯅ ꯅꯦꯁꯅꯦꯜ ꯌꯨꯊ ꯐꯦꯁꯇꯤꯚꯦꯜꯗꯨꯗꯁꯨ ꯑꯩꯅ ꯃꯅꯤꯄꯨꯔ ꯔꯤꯄ꯭ꯔꯖꯦꯟ ꯇꯧꯔ ꯆꯠꯄ ꯃꯇꯝꯗ, ꯌꯥꯝꯅ ꯉꯜꯂꯤꯉꯩ ꯃꯇꯝ ꯑꯗꯨꯗ ꯑꯩ ꯃꯅꯥ ꯂꯧꯖꯔꯛꯈꯤ꯫ ꯑꯗꯨꯅ ꯍꯧꯖꯤꯛ ꯐꯥꯎꯕ ꯃꯗꯨꯒꯤ ꯁꯤꯟꯗꯨ ꯊꯃꯣꯏꯗꯗꯤ ꯂꯩꯔꯤ, ꯑꯗꯨꯒ ꯍꯧꯖꯤꯛꯇꯤ ꯂꯣꯛꯇꯥꯛꯇ ꯃꯗꯨꯒꯤ ꯑꯁꯦꯡꯕ ꯁꯤꯟ ꯎꯕ ꯐꯪꯗ꯭ꯔꯦ꯫ ꯑꯗꯨꯒ ꯌꯥꯝꯅ ꯂꯨꯔꯛꯄ ꯑꯃꯈꯛꯅ ꯂꯣꯛꯇꯥꯛꯀꯤ ꯕꯥꯏꯑꯣꯗꯥꯏꯚꯔꯁꯤꯇꯤ ꯁꯤꯗꯩꯁꯤꯗ ꯉꯁꯤꯒꯤ ꯐꯣꯛꯂꯣꯔ ꯃ꯭ꯌꯨꯖꯤꯌꯝꯁꯤꯗ ꯃꯇꯝ ꯈꯔꯒꯤ ꯃꯇꯨꯡꯗ ꯁꯣꯏꯗꯅ ꯆꯪꯂꯛꯀꯗꯕ ꯉꯥ ꯃꯌꯥꯝ ꯑꯃ ꯂꯩ꯫ ꯉꯥ ꯐꯥꯕ ꯃꯇꯝꯗꯁꯨ ꯑꯣꯛꯁꯤꯖꯟ ꯂꯩꯔꯛꯇꯕ, ꯅꯨꯡꯗꯥꯡꯁꯨ ꯃꯩ ꯊꯥꯜꯂꯒ ꯑꯗꯨꯝ ꯊꯝꯕꯤꯕ, ꯑꯍꯤꯡꯗ ꯁꯥꯟꯅꯖꯒꯗꯧꯕ ꯃꯗꯨꯒꯤ ꯃꯇꯝ ꯃꯥꯡꯍꯜꯂꯛꯄ꯫ ꯏꯁꯝ ꯁꯝꯅ ꯍꯥꯏꯔꯕꯗ, ꯉꯥ ꯃꯌꯥꯝꯁꯤ ꯑꯃꯨꯛ ꯂꯩꯁꯤꯜꯂꯛꯇ ꯇꯥꯔꯗꯤ ꯑꯩꯈꯣꯏꯒꯤ ꯂꯣꯛꯇꯥꯛꯀꯤ ꯑꯇꯣꯞ ꯑꯇꯣꯞꯄ ꯃꯁꯛꯁꯤꯡ ꯂꯣꯏꯅ ꯀꯥꯏꯔꯛꯀꯗꯧꯔꯤꯕ꯫ ꯁꯤꯒꯤ ꯃꯌꯥꯝꯁꯦ ꯑꯩꯈꯣꯏ ꯄꯨꯟꯅ ꯒ꯭ꯌꯥꯟ ꯇꯥꯃꯤꯟꯅꯍꯧꯗ ꯇꯥꯔꯒꯗꯤ, ꯉꯁꯥꯏꯒꯤ ꯑꯩꯒꯤ ꯃꯔꯨꯞ ꯑꯃꯔꯖꯤꯠꯀꯤ ꯑꯔꯣꯏꯕꯗ ꯌꯥꯎꯔꯤꯕ ꯃ꯭ꯌꯨꯖꯤꯌꯝ ꯑꯁꯦ, ꯁꯤꯗꯩꯁꯤꯗ ꯂꯣꯛꯇꯥꯛ ꯄꯥꯠꯀꯤ ꯋꯥꯔꯤ ꯈꯨꯗꯤꯡꯃꯛ ꯃꯥꯒꯤ ꯃ꯭ꯌꯨꯖꯤꯌꯝꯁꯤꯗ ꯂꯩꯔꯛꯄꯒꯤ ꯐꯤꯕꯝ ꯑꯃ ꯂꯩ꯫ ꯑꯗꯨꯅ ꯑꯩꯈꯣꯏ ꯏꯄꯥ ꯏꯄꯨꯅ ꯊꯝꯕꯤꯔꯝꯕ ꯃꯌꯥꯝꯁꯤ ꯃꯨꯠꯈꯤꯒꯗꯧꯕꯗꯒꯤ ꯀꯟꯕ ꯑꯣꯏꯅ ꯃ꯭ꯌꯨꯖꯤꯌꯝꯗ ꯄꯣꯠ ꯆꯩ ꯑꯣꯏꯅ ꯊꯝꯃꯛꯄꯗꯨꯗꯤ ꯌꯥꯝꯅ ꯐꯩ꯫ ꯑꯗꯨꯒ ꯑꯩꯈꯣꯏꯒꯤ ꯂꯣꯛꯇꯥꯛꯁꯤ ꯍꯌꯦꯡ ꯇꯨꯡꯒꯤ ꯃꯤꯔꯣꯟꯒꯤꯗꯃꯛꯇ ꯃ꯭ꯌꯨꯖꯤꯌꯝ ꯑꯃꯗ ꯂꯣꯏꯅ ꯊꯝꯃꯛꯄ ꯇꯥꯔꯒꯗꯤ, ꯂꯣꯛꯇꯥꯛ ꯄꯥꯠ ꯈꯛꯇ ꯃꯨꯠꯂꯛꯄ ꯃꯇꯝꯗ ꯂꯩꯗꯣꯏꯁꯤ ꯃꯅꯤꯄꯨꯔꯒꯤ ꯁꯤꯚꯤꯂꯥꯏꯖꯦꯁꯟ, ꯃꯅꯤꯄꯨꯔꯒꯤ ꯀꯜꯆꯔ, ꯇ꯭ꯔꯦꯗꯤꯁꯟ ꯂꯣꯏꯅꯃꯛ ꯃꯥꯡꯂꯛꯀꯗꯧꯔꯤꯕꯅꯤ꯫ ꯑꯗꯨꯅ ꯑꯩꯅ ꯑꯄꯤꯜ ꯂꯣꯏꯁꯤꯜꯂꯛꯄꯗ ꯑꯃꯇꯪ ꯇꯧꯖꯒꯦ꯫ ꯂꯣꯛꯇꯥꯛ ꯄꯥꯠ ꯌꯥꯎꯗꯅ ꯃꯅꯤꯄꯨꯔ ꯀꯩꯁꯨ ꯑꯣꯏꯊꯣꯛꯇꯦ꯫ ꯈꯨꯗꯤꯡꯃꯛ ꯂꯣꯛꯇꯥꯛꯇꯒꯤ ꯍꯧꯔꯛꯄꯅꯤ꯫ ꯑꯩꯈꯣꯏꯁꯨ ꯂꯣꯛꯇꯥꯛꯇ ꯍꯤꯡꯉꯤ꯫ ꯑꯗꯨꯅ ꯃꯔꯝ ꯑꯣꯏꯔꯒ ꯂꯣꯛꯇꯥꯛ ꯀꯟꯕ ꯍꯥꯏꯕꯁꯦ ꯑꯩꯈꯣꯏ ꯄꯨꯝꯅꯃꯛꯀꯤ ꯊꯧꯗꯥꯡꯅꯤ ꯍꯥꯏꯕ ꯋꯥꯐꯝꯁꯤ ꯊꯝꯖꯔꯒ ꯑꯩ ꯄꯨꯝꯅꯃꯛꯀꯤ ꯊꯧꯗꯥꯡ ꯇꯦꯟꯁꯤꯟꯖꯒꯦ꯫ ꯄꯨꯝꯅꯃꯛꯀꯤ ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ ꯄ꯭ꯔꯦꯝꯖꯤꯠ ꯑꯦꯂꯥꯡꯕꯝ, ꯇꯧꯕꯨꯜꯗꯒꯤ, ꯁꯤꯟ ꯌꯥꯝꯅ ꯁꯨꯕ ꯑꯣꯖꯥꯅꯤ꯫ ꯎꯆꯦꯛ ꯀꯟꯕ, ꯄꯥꯠ ꯀꯟꯕ, ꯂꯥꯏ ꯌꯦꯛꯄ, ꯏ ꯗꯥꯟ ꯇꯧꯕ, ꯍ꯭ꯌꯨꯃꯦꯅꯤꯇꯦꯔꯤꯌꯟ ꯁꯔꯚꯤꯁ, ꯏꯟꯚꯥꯏꯔꯟꯃꯦꯟꯠ ꯀꯟꯕ, ꯕꯥꯏꯑꯣꯗꯥꯏꯚꯔꯁꯤꯇꯤ ꯀꯟꯕ, ꯑꯗꯨꯒꯨꯝꯕ ꯊꯧꯗꯥꯡ ꯌꯥꯝꯅ ꯆꯥꯎꯅ ꯂꯧꯔꯤꯕ ꯑꯣꯖꯥꯅꯤ꯫ ꯑꯣꯖꯥꯒꯤ ꯃꯃꯜ ꯇꯥꯕ ꯋꯥꯐꯝꯁꯤꯡ ꯏꯀꯥꯏ ꯈꯨꯝꯅꯕ ꯎꯠꯆꯔꯤ, ꯊꯥꯒꯠꯆꯔꯤ꯫ ꯂꯣꯏꯅꯅ ꯉꯁꯤꯒꯤ ꯑꯔꯣꯏꯕ ꯑꯈꯟꯅꯕ ꯂꯦꯡꯕꯤꯔꯛꯄꯁꯤꯡꯒꯤ ꯃꯔꯛꯇꯒꯤ ꯋꯥꯉꯥꯡꯒꯤ ꯑꯣꯏꯅ ꯀꯧꯁꯤꯟꯖꯔꯤ ꯑꯣꯏꯅꯥꯝ ꯆꯤꯠꯇꯔꯟꯖꯟ ꯇꯥꯃꯣꯅ ꯌꯥꯝꯅ ꯇꯦꯟꯇꯛꯅ ꯋꯥꯐꯝ ꯈꯔ ꯊꯝꯕꯤꯅꯕꯒꯤꯗꯃꯛ ꯅꯣꯂꯨꯛꯅ ꯀꯧꯁꯤꯟꯖꯔꯤ꯫ ꯂꯦꯡꯖꯤꯟꯕꯤꯔꯤꯕ ꯈ꯭ꯋꯥꯏ ꯈꯨꯅꯧꯄꯨ ꯏꯀꯥꯏ ꯈꯨꯝꯅꯕ ꯎꯠꯆꯔꯤ꯫ ꯌꯥꯝ ꯇꯦꯟꯅ ꯊꯝꯖꯒꯦ꯫ ꯃꯁꯤ ꯍꯧꯖꯤꯛ ꯍꯧꯖꯤꯛ ꯑꯩꯈꯣꯏꯅ ꯂꯣꯛꯇꯥꯛ ꯐꯣꯛꯂꯣꯔ ꯂꯩꯔꯤꯕ ꯃꯐꯝꯁꯤ ꯃꯃꯥꯡꯉꯩꯒꯤ ꯃꯇꯝꯗ ꯁꯤꯗ ꯇꯥꯔꯤꯕꯁꯤꯡꯁꯦ ꯑꯌꯥꯝꯕ ꯇꯣꯈꯣꯟ ꯁꯥꯒꯩꯒꯤ ꯏꯄꯥ ꯏꯄꯨꯁꯤꯡꯅ ꯈꯨꯟꯗꯥꯕꯤꯔꯦ꯫ ꯑꯗꯨ ꯃꯃꯥꯡꯉꯩꯒꯤ ꯃꯇꯝꯗꯗꯤ ꯃꯐꯝꯁꯤ ꯄꯥꯟꯅ ꯊꯥꯐꯝ ꯍꯥꯏꯅ ꯐꯥꯎꯔ ꯈꯪꯅꯔꯝꯕ ꯑꯣꯏꯔꯕ ꯃꯥꯜꯂꯦ꯫ ꯅꯤꯡꯊꯧꯒꯤ ꯃꯇꯝꯗ ꯃꯐꯝꯁꯤꯗ ꯐꯪꯕ ꯄꯥꯟꯅ ꯑꯄꯥꯛꯄ ꯃꯈꯜ ꯑꯃ ꯏꯅꯤꯡꯊꯧꯅ ꯍꯣꯡꯅꯤꯡꯂꯛꯄꯗ ꯀꯠꯄꯗ ꯏꯅꯤꯡꯊꯧꯁꯤꯅ ꯄꯦꯟꯕꯤꯔꯗꯅ ꯃꯐꯝꯁꯤꯗ ꯂꯩꯕ ꯄ꯭ꯔꯖꯥꯁꯤꯡꯁꯤꯗꯤ ꯅꯤꯡꯊꯧꯗ ꯂꯥꯟꯅ ꯀꯥꯔꯅꯨ, ꯅꯈꯣꯏꯒꯤꯗꯤ ꯄꯥꯟ ꯑꯁꯤ ꯁꯦꯟꯅꯔꯣ ꯍꯥꯏꯅ ꯊꯝꯃꯒ, ꯑꯗꯨꯒꯤ ꯃꯇꯨꯡ ꯇꯥꯕꯗ ꯀꯅꯥꯒꯨꯝꯕ ꯃꯤꯐꯠꯇ ꯈꯔꯅ ꯄꯥꯟ ꯑꯁꯤ ꯌꯥꯟꯒꯦꯅ ꯇꯧꯔꯛꯄꯗꯒꯤ ꯄꯥꯟ ꯑꯁꯤꯒꯤ ꯃꯈꯣꯡ ꯁꯦꯟꯕꯤꯕ ꯂꯥꯏ, ꯉꯥꯛꯄꯤꯕ ꯂꯥꯏꯁꯤꯡꯅ ꯇꯤꯟꯊꯨꯡ ꯂꯥꯏꯊꯨꯡ ꯐꯪꯕꯒꯤ ꯋꯥꯔꯤ ꯀꯥꯁꯨ ꯂꯩ꯫ ꯁꯤꯒꯨꯝꯕ ꯋꯥꯔꯤꯁꯤꯡ ꯑꯁꯤꯕꯨꯅꯦ ꯑꯩꯈꯣꯏꯅ ꯐꯣꯛꯂꯣꯔ ꯍꯥꯏꯔꯤꯁꯦ꯫ ꯑꯗꯨꯅ ꯑꯩꯅ ꯆꯪꯖꯔꯛꯄꯗ ꯑꯩꯅ ꯎꯏ, ꯂꯣꯛꯇꯥꯛ ꯐꯣꯛꯂꯣꯔ ꯍꯥꯏ꯫ ꯂꯣꯛꯇꯥꯛꯇꯤ ꯃꯌꯥꯝꯅ ꯈꯪꯅꯕꯤꯔꯦ꯫ ꯐꯣꯛꯂꯣꯔ ꯍꯥꯏ ꯇꯥꯔꯒꯗꯤ ꯑꯩꯈꯣꯏꯅ ꯏꯪꯂꯤꯁꯀꯤ ꯋꯥꯍꯩꯗ ꯂꯣꯟ ꯍꯥꯏꯕꯒꯤ ꯑꯔꯊꯗꯤ ꯏꯗꯅ ꯂꯩꯕ ꯆꯤꯟꯕꯨꯡꯗꯒꯤ ꯑꯃꯒꯤ ꯃꯤꯔꯣꯜ ꯑꯃꯗꯒꯤ ꯃꯤꯔꯣꯜ ꯑꯃꯗ ꯃꯊꯪ ꯃꯊꯪ ꯂꯤꯅꯕ ꯋꯥꯔꯤꯁꯤꯕꯨ ꯑꯩꯈꯣꯏꯅ ꯂꯣꯟ ꯀꯧꯏ꯫ ꯑꯗꯨ ꯐꯣꯛꯀ ꯂꯣꯔꯒ ꯃꯔꯤ ꯁꯝꯅꯕ ꯑꯣꯏꯔꯕꯅꯤꯅ ꯁꯤꯗ ꯊꯦꯠꯂꯤꯕ ꯂꯥꯏꯁꯤꯡꯁꯤ ꯐꯖꯕ ꯉꯥꯛꯇꯅꯤ꯫ ꯃꯁꯤꯒꯤ ꯃꯊꯛꯇ ꯑꯩꯈꯣꯏꯅ ꯁꯤꯒꯨꯝꯕ ꯏꯇꯤꯍꯥꯁꯀ ꯃꯔꯤ ꯂꯩꯅꯕ ꯂꯥꯏꯁꯤꯡꯁꯤ ꯃꯐꯝ ꯑꯩ ꯌꯥꯝꯅ ꯊꯝꯍꯟꯖꯅꯤꯡꯉꯤ꯫ ꯑꯗꯨꯒ ꯑꯩꯈꯣꯏꯅ ꯂꯩꯔꯤꯕ ꯖꯒꯥꯁꯤ, ꯂꯣꯛꯇꯥꯛꯀꯤ ꯂꯩꯔꯤꯕ ꯖꯒꯥꯁꯤ ꯃꯐꯝꯁꯨ ꯈꯔ ꯄꯤꯛꯄꯅꯤꯅ ꯑꯩꯈꯣꯏꯒꯤ ꯀꯪꯀ꯭ꯔꯤꯠ ꯁ꯭ꯇ꯭ꯔꯛꯆꯔ ꯃꯊꯛ ꯃꯈꯥꯒꯨꯝꯕ ꯂꯩꯔꯒꯗꯤ ꯂꯥꯏꯁꯤ ꯍꯦꯟꯅ ꯆꯟꯒꯗ꯭ꯔꯥ ꯍꯥꯏꯁꯨ ꯈꯟꯖꯩ꯫ ꯑꯗꯨꯒ ꯑꯩꯈꯣꯏꯅ ꯀꯨꯝꯊꯔꯛꯐꯝ ꯑꯣꯏꯔꯤꯕ ꯃꯐꯝꯁꯤ ꯈꯖꯤꯛꯇꯪꯁꯨ ꯉꯝꯕ ꯑꯣꯏꯕꯅꯤꯅ ꯈꯖꯤꯛꯇꯪ ꯁ꯭ꯇꯦꯞꯀꯨꯝꯕ ꯈꯣꯠꯄꯒꯨꯝꯕ ꯂꯩꯔꯒꯗꯤ ꯑꯃꯨꯛꯁꯨ ꯍꯦꯟꯅ ꯅꯨꯡꯉꯥꯏꯖꯒꯅꯤ ꯍꯥꯏꯅ ꯑꯩꯅꯁꯨ ꯈꯟꯖꯩ꯫ ꯑꯗꯨꯒ ꯀꯅꯥꯒꯨꯝꯕ ꯈꯨꯎ ꯅꯨꯡꯉꯥꯏꯇꯕꯒꯨꯝꯕ ꯑꯍꯜꯒꯨꯝꯕ ꯑꯣꯏꯔꯒꯗꯤ ꯀꯥꯕ ꯀꯨꯝꯕꯗ ꯑꯍꯜ ꯑꯩꯈꯣꯏ ꯐꯥꯎꯕ ꯀꯨꯝꯊꯔꯛꯄꯗ ꯈꯨꯗꯣꯡꯆꯥꯗꯕ ꯈꯤꯇꯪ ꯊꯦꯡꯅꯖꯩ꯫ ꯁꯣꯝꯅ ꯌꯦꯡꯅꯤꯡꯕ ꯂꯥꯛꯄꯗꯗꯤ ꯁꯤꯒꯨꯝꯕ ꯃꯌꯥꯝꯁꯤꯡꯁꯤ ꯊꯦꯡꯅꯒꯅꯤ꯫ ꯑꯗꯨꯒ ꯑꯩꯍꯥꯛꯅ ꯂꯣꯛꯇꯥꯛꯀꯤ ꯁꯤꯗꯒꯤ ꯄꯥꯠꯇꯒꯤ ꯊꯣꯛꯂꯛꯈꯤꯕꯗ ꯂꯣꯛꯇꯥꯛꯀꯤ ꯈꯝꯕ ꯊꯣꯏꯕꯤꯕꯨ ꯌꯥꯝ ꯃꯅꯤꯄꯨꯔꯒꯤ ꯀꯥꯆꯤꯟ ꯀꯣꯌꯥꯗ ꯃꯁꯛ ꯇꯥꯛꯈꯤꯕ ꯃꯤꯁꯛ ꯑꯃꯗꯤ ꯂꯣꯛꯇꯥꯛꯁꯤ ꯑꯩꯈꯣꯏ ꯊꯥꯡꯒꯁꯤꯗꯒꯤ ꯍꯧꯈꯤꯕ ꯍꯩꯁꯅꯥꯝꯒꯤ ꯏꯄꯨ ꯃꯪꯒꯣꯟꯖꯥꯎ, ꯃꯥꯒꯤ ꯋꯥꯔꯤꯁꯤ ꯃꯌꯥꯝꯅ ꯀꯥꯎꯕꯤꯕꯗꯧꯅ ꯇꯧꯏ꯫ ꯁꯤ ꯃꯥ ꯃꯐꯝꯁꯤꯗꯒꯤ ꯍꯧꯈꯤꯕꯅꯤ꯫ ꯍꯩꯁꯅꯥꯝꯗꯤ ꯊꯥꯡꯒ ꯃꯪꯒꯣꯟꯖꯥꯎ ꯍꯥꯏꯔꯒ ꯐꯥꯎꯔꯝꯃꯤꯅꯤ꯫ ꯁꯤꯅꯆꯤꯡꯕ ꯃꯐꯝꯁꯤꯗ ꯊꯣꯛꯈꯤꯕ ꯏꯁꯩ ꯁꯛꯄ ꯑꯁꯤꯅꯆꯤꯡꯕ ꯃꯌꯥꯝꯁꯤꯡꯁꯤ ꯂꯣꯏꯅ ꯇꯥꯟꯅꯕꯤꯔꯒ ꯁꯤꯒꯨꯝꯕꯒꯤ ꯑꯩꯈꯣꯏꯒꯤ ꯃ꯭ꯌꯨꯖꯤꯌꯝꯁꯦ ꯍꯦꯟꯅ ꯍꯦꯟꯅ ꯃꯁꯛ ꯊꯣꯛꯍꯟꯅꯤꯡꯕꯒꯤ ꯑꯄꯥꯝꯕ ꯑꯩ ꯂꯩꯖꯩ꯫ ꯃꯇꯝꯅ ꯇꯦꯟꯁꯤꯜꯂꯛꯄꯅꯤꯅ, ꯄꯨꯡꯅ ꯍꯦꯟꯖꯤꯜꯂꯛꯄꯅꯤꯅ, ꯃꯌꯥꯝꯁꯤ ꯃ꯭ꯌꯨꯖꯤꯌꯝ ꯌꯦꯡꯅꯤꯡꯕꯅꯤꯅ ꯑꯩ ꯃꯇꯥꯡꯁꯤꯗ ꯃꯌꯥꯝꯗꯒꯤ ꯇꯦꯟꯁꯤꯟꯖꯔꯦ꯫ ꯃꯌꯥꯝꯗꯒꯤ ꯑꯃꯨꯛ ꯍꯟꯅ ꯑꯩ ꯌꯥꯊꯪ ꯀꯥꯏꯅꯖꯔꯦ꯫ ꯊꯥꯒꯠꯆꯔꯤ, ꯏꯌꯥꯝꯕ ꯑꯣ ꯆꯤꯇꯔꯟꯖꯟꯅ ꯃꯃꯜ ꯌꯥꯝꯂꯕ ꯋꯥꯐꯝ ꯀꯌꯥ ꯃꯔꯨꯝ ꯊꯝꯕꯤꯔꯝꯕꯒꯤꯗꯃꯛ ꯊꯥꯒꯠꯄ ꯐꯣꯡꯗꯣꯛꯆꯔꯤ꯫ ꯂꯣꯏꯅꯅ ꯍꯧꯖꯤꯛꯁꯤ ꯑꯩꯈꯣꯏ ꯃꯇꯝꯁꯤ ꯑꯁꯨꯝ ꯍꯧꯈꯤꯕ ꯈꯪꯍꯧꯗꯦ꯫ ꯑꯗꯨꯅ ꯒꯦꯁ ꯑꯣꯐ ꯑꯣꯅꯔꯒꯤ ꯋꯥꯔꯣꯜ ꯄꯤꯕꯤꯅꯕꯒꯤꯗꯃꯛ ꯏꯀꯥꯏ ꯈꯨꯝꯅꯖꯔꯤꯕ ꯁ꯭ꯔꯤ ꯌꯨꯝꯂꯦꯝꯕꯝ ꯑꯣꯖꯥ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤ ꯂꯨꯞꯅ ꯒꯦꯁ ꯑꯣꯐ ꯑꯣꯅꯔꯒꯤ ꯋꯥꯔꯣꯜ ꯄꯤꯕꯤꯅꯕꯒꯤꯗꯃꯛ ꯅꯤꯡꯁꯤꯡꯖꯔꯤ꯫ ꯃꯌꯥꯝ ꯃꯤꯡꯁꯦꯜꯒꯤ ꯄꯨꯂꯞꯅ ꯑꯩ ꯈꯨꯔꯨꯝꯖꯔꯤ꯫ ꯑꯗꯨꯒ ꯂꯣꯏꯅꯖꯔꯤꯕ ꯏꯀꯥꯏ ꯈꯨꯝꯅꯕ ꯑꯣꯏꯔꯕ ꯂꯝꯗꯝꯁꯤꯒꯤ MLA, ꯑꯗꯨꯒ ꯑꯩꯈꯣꯏꯒꯤ ꯑꯥꯔꯇꯤꯁ, ꯑꯩꯈꯣꯏ ꯑꯣꯖꯥ ꯖꯣꯏꯁꯟꯗ꯭ꯔ ꯁꯔꯃ, ꯃꯌꯥꯝ ꯄꯨꯝꯅꯃꯛꯄꯨꯁꯨ ꯑꯩ ꯈꯨꯔꯨꯝꯖꯔꯤ꯫ ꯉꯁꯤꯁꯤ ꯌꯥꯝꯅ ꯅꯨꯡꯉꯥꯏꯕ ꯅꯨꯃꯤꯠ ꯑꯃꯅꯤ꯫ ꯃꯄꯨꯡ ꯑꯣꯏꯅ ꯑꯩꯈꯣꯏꯅ ꯅꯨꯡꯉꯥꯏꯔꯤꯕꯁꯤꯗꯒꯤꯗꯤ ꯇꯣꯡꯕ꯭ꯔꯝ ꯑꯃꯔꯖꯤꯠꯅ ꯑꯃꯨꯛ ꯍꯦꯟꯅ ꯅꯨꯡꯉꯥꯏꯔꯝꯒꯅꯤ꯫ ꯑꯃꯔꯖꯤꯠꯀ ꯂꯣꯏꯅꯅ ꯑꯃꯔꯖꯤꯠꯄꯨ ꯄꯣꯛꯄꯤꯔꯤꯕ ꯑꯃꯔꯖꯤꯠꯀꯤ ꯄꯥꯕꯨꯡ ꯑꯍꯣꯡ ꯆꯥꯎꯁꯨ ꯌꯥꯝ ꯅꯨꯡꯉꯥꯏꯕꯤꯔꯝꯒꯅꯤ ꯈꯜꯂꯤ, ꯑꯩꯈꯣꯏꯅ ꯅꯨꯡꯉꯥꯏꯔꯤꯁꯤꯗꯒꯤ ꯍꯦꯟꯅ꯫ ꯌꯥꯝ ꯅꯨꯡꯉꯥꯏꯖꯕ ꯑꯃꯅ, ꯉꯁꯤꯁꯤ ꯑꯩꯅ ꯁꯛꯄꯁꯤ ꯀꯌꯥ ꯍꯩꯖꯗꯕꯒ, ꯑꯩꯅ ꯄꯨꯛꯅꯤꯡꯗ ꯂꯩꯖꯕ ꯍꯥꯏꯅꯤꯡꯕ ꯉꯥꯡꯅꯤꯡꯕ ꯄꯨꯝꯅꯃꯛ ꯃꯃꯥꯡꯗ ꯉꯥꯡꯕꯤꯈꯤꯕꯁꯤꯡꯗꯨꯅ ꯂꯣꯏꯅ ꯍꯥꯏꯕꯤꯈ꯭ꯔꯦ꯫ ꯁꯔꯁꯥꯅ ꯍꯥꯏꯕꯤꯔꯝꯃꯦ, ꯑꯗꯒꯤ ꯑꯩꯈꯣꯏꯒꯤ ꯆꯤꯇꯔꯟꯖꯟꯅ ꯍꯥꯏꯕꯤꯔꯝꯃꯦ, ꯑꯗꯒꯤ ꯀꯤꯅꯣꯠ ꯑꯦꯗ꯭ꯔꯦꯁ ꯄꯤꯕꯗ ꯑꯃꯔꯖꯤꯠꯅꯁꯨ ꯂꯣꯏꯅ ꯍꯥꯏꯔꯝꯃꯦ꯫ ꯑꯗꯨꯒꯤ ꯃꯊꯛꯇ ꯌꯥꯝ ꯅꯨꯡꯉꯥꯏꯖꯕ ꯑꯃꯅ, ꯄ꯭ꯔꯦꯝꯖꯤꯠ, ꯇꯧꯕꯨꯟꯗꯒꯤ ꯄ꯭ꯔꯦꯝꯖꯤꯠꯅ ꯑꯩꯅ ꯈꯪꯗꯕ, ꯍꯥꯟꯅ ꯈꯪꯗꯕ, ꯑꯩꯒꯤ ꯄꯨꯛꯅꯤꯡ ꯂꯧꯁꯤꯡ ꯑꯣꯏꯕ ꯌꯥꯝ ꯀꯥꯟꯅꯖꯕ ꯋꯥꯐꯝ ꯈꯔꯁꯨ ꯑꯩ ꯄ꯭ꯔꯦꯝꯖꯤꯠꯇꯒꯤ ꯇꯥꯍꯧꯔꯦ꯫ ꯃꯗꯨꯁꯨ ꯌꯥꯝ ꯅꯨꯡꯉꯥꯏꯖꯔꯦ꯫ ꯑꯗꯨꯒ ꯑꯩꯒꯤ ꯅꯨꯡꯉꯥꯏꯖꯕ ꯑꯃꯅ, ꯉꯁꯤ ꯑꯩꯅ ꯁꯨꯝ ꯂꯥꯛꯆꯕꯗ ꯊꯥꯡꯒꯒꯤ ꯂꯝꯕꯤꯁꯦ ꯐꯗꯨꯅ ꯂꯩꯔꯝꯕꯁꯦ, ꯃꯁꯤ ꯑꯣꯟꯊꯣꯛꯅ ꯅꯨꯡꯉꯥꯏꯖꯔꯦ꯫ ꯃꯁꯤ ꯑꯩꯅ ꯑꯃꯨꯛ ꯊꯥꯒꯠꯆꯅꯤꯡꯉꯤꯁꯤ, ꯍꯧꯖꯤꯛ ꯍꯧꯖꯤꯛ ꯑꯩꯈꯣꯏꯒ ꯐꯝꯃꯤꯟꯅꯖꯔꯤꯕ ꯊꯥꯡꯒꯒꯤ MLA ꯏꯕꯨꯡꯉꯣ ꯔꯣꯕꯤꯟ, ꯏꯕꯨꯡꯉꯣ ꯍꯥꯏꯔꯦꯀꯣ, ꯑꯩꯅ ꯑꯃꯨꯛ ꯍꯜꯂꯝꯒꯅꯤ꯫ ꯏꯕꯨꯡꯉꯣ ꯔꯣꯕꯤꯟꯗ꯭ꯔꯣꯅ ꯁꯦꯝꯕꯅꯦ ꯍꯥꯏꯌꯦ꯫ ꯏꯕꯨꯡꯉꯣ ꯔꯣꯕꯤꯟꯗ꯭ꯔꯣꯕꯨ ꯌꯥꯝ ꯊꯥꯒꯠꯅꯤꯡꯉꯦ꯫ ꯑꯗ ꯏꯕꯨꯡꯉꯣ ꯔꯣꯕꯤꯟꯗ꯭ꯔꯣꯗ ꯁꯤꯃ ꯇꯧꯕꯤꯌꯨ, ꯁꯤꯃ ꯇꯧꯕꯤꯌꯨ ꯍꯥꯏꯅꯤꯡꯕ ꯃꯌꯥꯝꯗꯣ, ꯑꯗꯨꯗꯤ ꯃꯃꯥꯒꯤ ꯃꯌꯥꯝꯅ ꯁꯔꯁꯥꯅꯁꯨ ꯍꯥꯏꯔꯝꯃꯦ, ꯑꯇꯩ ꯑꯇꯩꯁꯨ ꯍꯥꯏꯔꯝꯃꯦ꯫ ꯑꯩꯁꯨ ꯑꯃ ꯑꯣꯏꯔꯛꯄꯁꯨ ꯌꯥꯏ꯫ ꯑꯩ ꯌꯥꯔꯤꯉꯩꯗꯤ ꯌꯥꯝꯅ ꯉꯥꯡꯗꯅꯕ ꯍꯣꯠꯅꯖꯒꯦ꯫ ꯑꯩ ꯌꯥꯝꯅ ꯉꯥꯡꯕ, ꯁꯥꯡꯅ ꯉꯥꯡꯕꯁꯨ ꯍꯩꯖꯗꯦ꯫ ꯀꯔꯤ ꯍꯥꯏꯒꯗꯧꯅꯣꯁꯨ ꯈꯪꯖꯗꯦ꯫ ꯃꯥꯡꯗ ꯑꯩꯅ ꯌꯥꯝꯅ ꯈꯟꯖꯈꯤꯕꯗꯤ ꯃꯥꯡꯗ ꯂꯦꯡꯁꯤꯟꯕꯤꯔꯤꯕ, ꯐꯩꯖꯣꯝ ꯁꯦꯠꯂꯒ ꯐꯝꯕꯤꯔꯤꯕ, ꯑꯩꯉꯣꯟꯗꯒꯤ ꯈꯤꯇꯪ ꯍꯜꯂꯝꯒꯗ꯭ꯔꯥ, ꯑꯩꯒꯤ ꯂꯣꯒꯥ ꯑꯣꯏꯔꯝꯒꯗ꯭ꯔꯥ, ꯃꯌꯥꯝꯁꯦ ꯑꯩ ꯌꯥꯝ ꯈꯨꯔꯨꯝꯖꯅꯤꯡꯉꯤ꯫ ꯉꯁꯥꯏꯗꯒꯤ ꯐꯛꯇ ꯐꯝꯕꯤꯔꯒ ꯄꯨꯛꯅꯤꯡ ꯆꯪꯅ ꯇꯥꯕꯤꯗꯅ ꯃꯌꯥꯝꯁꯤꯕꯨ ꯄꯨꯛꯅꯤꯡ ꯊꯧꯒꯠꯄꯤꯔꯤꯕꯁꯦ ꯑꯣꯟꯊꯣꯛꯅ ꯃꯃꯜ ꯌꯥꯝꯈ꯭ꯔꯦ꯫ ꯑꯍꯟꯁꯤꯡꯕꯨ ꯑꯩ ꯑꯃꯨꯛꯀ ꯍꯟꯅ ꯈꯨꯔꯨꯝꯖꯔꯤ꯫ ꯃ꯭ꯌꯨꯖꯤꯌꯝ ꯍꯥꯏꯁꯦ ꯑꯩ ꯑꯃꯨꯛ ꯍꯥꯏꯗ꯭ꯔꯁꯨ ꯁꯤꯗ ꯂꯩꯖꯔꯤꯕꯁꯤꯡꯁꯤ ꯊꯣꯏꯗꯣꯛ ꯍꯦꯟꯗꯣꯛꯅ ꯈꯪꯕꯤꯗꯕ ꯍꯩꯕꯤꯗꯕ ꯉꯥꯛꯇꯅꯤ꯫ ꯃ꯭ꯌꯨꯖꯤꯌꯝ ꯍꯥꯏꯁꯦ ꯑꯩꯈꯣꯏ ꯄꯣꯠ ꯆꯩ ꯑꯔꯤꯕ ꯄꯩꯁꯤꯟꯐꯝꯗꯣ ꯅꯠꯇꯦ꯫ ꯃꯁꯤꯗ ꯂꯩꯔꯤꯕ ꯄꯣꯠꯁꯤꯡꯁꯦ ꯑꯩꯈꯣꯏ ꯔꯤꯁꯥꯔꯆ ꯇꯧꯐꯝ, ꯁ꯭ꯇꯗꯤ ꯇꯧꯐꯝ, ꯄꯨꯛꯅꯤꯡ ꯂꯧꯁꯤꯡ ꯒ꯭ꯌꯥꯟ ꯇꯥꯟꯐꯝꯅꯤ꯫ ꯃꯁꯤꯃ ꯇꯣꯡꯕ꯭ꯔꯥꯝ ꯑꯃꯔꯖꯤꯠꯅ ꯃꯁꯤꯃ ꯇꯧꯅꯕ ꯍꯣꯠꯅꯔꯛꯄꯗ ꯃꯥꯒꯤ ꯃꯄꯨꯡꯗ ꯄꯣꯛꯂꯛꯏꯕ ꯋꯥꯈꯜꯗꯣ ꯐꯖꯅ ꯃꯃꯜ ꯌꯥꯝꯈ꯭ꯔꯦ꯫ ꯃꯁꯤ ꯃꯍꯥꯛ ꯃꯊꯟꯇꯒꯤ ꯅꯠꯇꯦ, ꯊꯥꯡꯒ ꯈꯛꯇꯒꯤꯁꯨ ꯅꯠꯇꯦ, ꯑꯩꯈꯣꯏ ꯃꯅꯤꯄꯨꯔ ꯄꯨꯝꯅꯃꯛꯀꯤꯅꯤ꯫ ꯑꯗꯨꯒ ꯑꯩꯅ ꯑꯃꯨꯛ ꯊꯥꯒꯠꯆꯅꯤꯡꯕꯅ ꯑꯃꯔꯖꯤꯠꯄꯨ ꯄꯣꯛꯄꯤꯔꯤꯕ ꯄꯥꯕꯨꯡ ꯈꯣꯡꯖꯥꯎ, ꯃꯍꯥꯛꯅ ꯑꯃꯔꯖꯤꯠꯇ ꯄꯨꯛꯅꯤꯡ ꯊꯧꯒꯠꯇꯨꯅ ꯃꯥꯒꯤ ꯃꯇꯦꯡ ꯄꯥꯡꯁꯤꯟꯗꯨꯅ ꯃ꯭ꯌꯨꯖꯤꯌꯝꯁꯤꯃ ꯍꯧꯍꯜꯂꯛꯄꯁꯦ ꯑꯃꯔꯖꯤꯠ ꯏꯃꯨꯡ ꯃꯅꯨꯡꯁꯨ ꯊꯥꯒꯠꯅꯤꯡꯉꯤ, ꯑꯍꯟꯕꯨꯁꯨ ꯌꯥꯝ ꯊꯥꯒꯠꯆꯅꯤꯡꯉꯤ꯫ ꯑꯗꯨꯅ ꯃ꯭ꯌꯨꯖꯤꯌꯝꯗꯤ ꯁꯤꯅ ꯃ꯭ꯌꯨꯖꯤꯌꯝꯗꯤ ꯑꯣꯏꯕ ꯌꯥꯕ꯭ꯔꯥ ꯑꯩꯅ ꯈꯟꯖꯕꯗ, ꯃꯁꯤꯒꯤ ꯃꯐꯝꯁꯤꯅ ꯃ꯭ꯌꯨꯖꯤꯌꯝꯁꯤ ꯁꯨꯝ ꯍꯤꯡꯅ ꯂꯩꯍꯟꯕꯤꯒꯦ ꯍꯥꯏꯔꯒꯗꯤ ꯁꯤꯒꯤ ꯁꯪꯒꯣꯏꯁꯤꯅ ꯁꯤꯗ ꯁꯨꯝ ꯂꯩꯕꯗꯤ ꯌꯥꯔꯣꯏ꯫ ꯃꯁꯤ ꯑꯐꯕ ꯃ꯭ꯌꯨꯖꯤꯌꯝ ꯑꯃ ꯑꯣꯏꯅꯕ ꯃꯐꯝ, ꯕꯤꯜꯗꯤꯡ, ꯏꯟꯁꯇꯤꯇ꯭ꯌꯨꯁꯟꯒꯨꯝꯕ ꯂꯤꯡꯕ ꯌꯥꯅꯅꯕ ꯃꯁꯦ ꯑꯩꯈꯣꯏꯒꯤ ꯔꯕꯤꯟꯗ꯭ꯔ ꯏꯅꯥꯎ ꯔꯕꯤꯟꯗ꯭ꯔ ꯑꯩ ꯁꯤꯟꯅꯖꯔꯛꯁꯤ꯫ ꯑꯗꯨꯒ ꯁꯤꯒꯤ ꯁꯪꯒꯣꯏꯁꯦ ꯁꯤꯃꯁꯨ ꯀꯃꯥꯏꯅ ꯃꯥꯡꯍꯜꯂꯣꯏꯗꯒꯦꯁꯦ ꯑꯈꯪꯕ ꯑꯍꯩꯕ ꯃꯌꯥꯝ ꯑꯝꯇ ꯇꯥꯟꯅꯕꯤꯌꯨ꯫ ꯃꯁꯤ ꯃꯇꯝꯒꯤ ꯃꯇꯨꯡ ꯏꯟꯅ ꯎ ꯋꯥꯁꯨ ꯂꯩꯕꯁꯤꯡꯁꯤ ꯑꯣꯏꯔꯝꯃꯅꯤ, ꯑꯗꯨ ꯑꯣꯏꯔꯒꯁꯨ ꯆꯍꯤ 100 ꯂꯩꯍꯟꯕ ꯌꯥꯈꯤꯒꯗ꯭ꯔꯥ ꯃꯁꯤ? ꯃꯁꯤ ꯁꯪꯒꯣꯏꯁꯦ ꯑꯁꯨꯛꯀꯤ ꯃꯇꯤꯛ ꯃꯃꯜ ꯌꯥꯝꯈ꯭ꯔꯦ, ꯑꯁꯨꯛꯀꯤ ꯃꯇꯤꯛ ꯃꯔꯨ ꯑꯣꯏꯈ꯭ꯔꯦ꯫ ꯁꯤꯒꯤ ꯁꯪꯒꯣꯏꯁꯤꯗ ꯂꯣꯛꯇꯥꯛ ꯐꯣꯛꯂꯣꯔ ꯃ꯭ꯌꯨꯖꯤꯌꯝ ꯍꯥꯏꯕꯁꯦ ꯁꯤꯒꯤ ꯁꯪꯒꯣꯏꯁꯤꯗꯒꯤ ꯍꯧꯈꯤꯕꯅꯤ, ꯃ꯭ꯌꯨꯖꯤꯌꯝ ꯑꯁꯦ ꯁꯤꯗ ꯑꯣꯏꯔꯝꯃꯤꯕꯅꯤ ꯍꯥꯏꯕꯁꯦ ꯇꯨꯡ ꯀꯨꯏꯅ ꯁꯨꯝ ꯂꯩꯍꯧꯅꯕ ꯃ꯭ꯌꯨꯖꯤꯌꯝ ꯑꯁꯦ ꯀꯃꯥꯏꯅ ꯉꯥꯛꯇꯨꯅ ꯊꯝꯒꯗꯒꯦ ꯍꯥꯏꯕ ꯑꯩ ꯈꯪꯖꯗꯦꯀꯣ, ꯍꯥꯏꯕꯗꯤ ꯑꯦꯛꯁꯄꯔꯠ ꯅꯠꯆꯗꯦ꯫ ꯑꯗꯨꯒꯤ ꯑꯈꯪꯕ ꯑꯍꯩꯕ ꯃꯌꯥꯝ ꯇꯥꯟꯅꯕꯤꯔꯒ ꯃꯁꯤꯒꯤ ꯁꯪꯒꯣꯏꯁꯤꯃꯁꯨ ꯃ꯭ꯌꯨꯖꯤꯌꯝ ꯑꯣꯏꯍꯧꯅꯕ, ꯃ꯭ꯌꯨꯖꯤꯌꯝꯒꯤ ꯃꯆꯥꯛ ꯑꯃ ꯍꯥꯏꯇꯥꯔꯦ, ꯃ꯭ꯌꯨꯖꯤꯌꯝꯁꯤꯒꯤ ꯃꯅꯨꯡꯗ ꯊꯝꯃꯤꯕ ꯑꯔꯤꯕ ꯄꯣꯠ ꯈꯛꯇꯪꯁꯨ ꯁꯨꯃꯥꯏꯅ ꯁꯪꯒꯣꯏꯁꯤꯗꯁꯨ ꯂꯦꯡꯗꯅ ꯂꯩꯍꯟꯅꯕ ꯑꯩ ꯄꯥꯝꯖꯩ, ꯂꯩꯍꯟꯖꯅꯤꯡꯉꯤ꯫ ꯃ꯭ꯌꯨꯖꯤꯌꯝ ꯍꯥꯏꯕꯁꯤ ꯑꯣꯟꯊꯣꯛꯅ ꯃꯔꯨ ꯑꯣꯏꯈ꯭ꯔꯕꯅꯤ ꯍꯥꯏꯕꯁꯤꯃ ꯍꯥꯏꯕ ꯂꯣꯏꯁꯤꯟꯖꯒꯦ꯫ ꯑꯗꯨꯒ ꯑꯥꯔꯠ ꯑꯦꯛꯖꯤꯕꯤꯁꯟ, ꯀꯥꯂꯦꯟ ꯑꯥꯔꯠ ꯑꯦꯛꯖꯤꯕꯤꯁꯟ ꯍꯥꯏꯁꯦ, ꯀꯥꯂꯦꯟ ꯑꯁꯤ ꯀꯔꯤꯒꯤ ꯀꯧꯔꯤꯅꯣ ꯍꯥꯏꯅ ꯑꯩꯅ ꯈꯟꯖꯕ, ꯈꯪꯕꯗꯤ ꯅꯠꯇꯕ, ꯑꯩꯅ ꯈꯟꯖꯔꯛꯄ ꯋꯥꯈꯜꯗꯣ ꯑꯃꯔꯖꯤꯠꯅ ꯍꯥꯏꯗꯣꯛꯈ꯭ꯔꯦ, ꯁꯔꯆꯥꯅꯁꯨ ꯍꯥꯏꯗꯣꯛꯈ꯭ꯔꯦ꯫ ꯀꯥꯂꯦꯟꯁꯤ ꯑꯩꯈꯣꯏꯒꯤ ꯔꯤꯇꯨꯁꯤꯡꯁꯤꯒꯤ ꯃꯅꯨꯡꯗ ꯑꯩꯈꯣꯏꯒꯤ ꯃꯤꯑꯣꯏꯕꯗ, ꯃꯔꯨꯑꯣꯏꯅ ꯃꯅꯤꯄꯨꯔꯒꯤ ꯃꯤꯑꯣꯏꯕꯗ, ꯃꯤꯁꯤꯡꯗ ꯀꯌꯥꯝ ꯃꯔꯨ ꯑꯣꯏꯒꯦ? ꯍꯧꯖꯤꯛꯁꯤ ꯀꯥꯂꯦꯟꯁꯤ ꯌꯥꯝ ꯁꯥꯔꯦꯀꯣ ꯃꯅꯤꯄꯨꯔꯗ, ꯀꯥꯂꯦꯟ ꯎꯂꯥꯡꯊꯥꯒꯤ ꯃꯇꯝꯁꯦ꯫ ꯊꯥꯏꯅ ꯂꯥꯏ ꯍꯔꯥꯎꯕ ꯍꯧꯗꯣꯛꯄ ꯃꯇꯝꯗꯗꯤ ꯍꯧꯖꯤꯛ ꯁꯨꯃꯥꯏꯅ ꯀꯩꯁꯨ ꯁꯥꯔꯝꯃꯣꯏ꯫ ꯃꯅꯤꯄꯨꯔꯁꯤ ꯎꯃꯪ ꯋꯥꯃꯪꯅ ꯄꯤꯛ ꯊꯜꯂꯝꯕ, ꯃꯤꯅ ꯃꯁꯤꯡ ꯌꯥꯝ ꯌꯥꯝꯃꯝꯗꯕ, ꯑꯁꯨꯛꯀꯤ ꯃꯇꯤꯛ ꯌꯥꯝꯃꯝꯈꯤꯗꯕ ꯃꯐꯝ ꯃꯐꯝꯁꯦ ꯎꯃꯪ ꯋꯥꯃꯪ, ꯄꯥꯠ ꯇꯨꯔꯦꯟ, ꯈꯣꯡꯕꯥꯟ ꯂꯨꯄꯥꯟ ꯉꯥꯛꯇꯅꯦ꯫ ꯃꯇꯝꯗꯨꯗ ꯑꯩꯈꯣꯏꯒꯤ ꯃꯅꯤꯄꯨꯔꯒꯤ ꯅꯨꯡꯁꯤꯠ ꯅꯨꯡꯁꯥ, ꯍꯋꯥ ꯅꯨꯡꯁꯤꯠ ꯑꯁꯤ ꯑꯁꯨꯛꯀꯤ ꯃꯇꯤꯛ ꯅꯨꯡꯉꯥꯏꯔꯝꯒꯅꯦꯕ꯫ ꯀꯥꯂꯦꯟ ꯂꯩꯕ ꯊꯥꯁꯤꯗ ꯍꯧꯖꯤꯛ ꯁꯥꯔꯤꯕ ꯁꯨꯃꯥꯏꯅ ꯃꯩꯁꯥꯁꯤꯁꯨ ꯂꯥꯡꯉꯤ꯫ ꯑꯗꯨꯕꯨ ꯅꯤꯡꯊꯝꯊꯥ ꯏꯪꯈ꯭ꯔꯕ ꯃꯇꯝ ꯑꯗꯨ ꯈꯔ ꯈꯔ ꯍꯟꯗꯣꯔꯛꯑꯒ ꯈꯤꯇꯪ ꯁꯥꯒꯠꯂꯛꯄꯩ ꯇꯧꯕ ꯌꯥꯝ ꯅꯨꯡꯉꯥꯏꯔꯛꯄ, ꯄꯨꯛꯅꯤꯡ ꯌꯥꯝꯅ ꯅꯨꯡꯉꯥꯏꯔꯛꯄ ꯃꯇꯝꯗꯨꯗ ꯑꯩꯈꯣꯏꯒꯤ ꯀꯥꯂꯦꯟ ꯍꯔꯥꯎꯕ ꯍꯥꯏꯅꯔꯤ ꯑꯍꯟꯁꯤꯡ꯫ ꯂꯥꯏ ꯍꯔꯥꯎꯕꯕꯨ ꯍꯥꯏꯗꯦ, ꯀꯥꯂꯦꯟ ꯍꯔꯥꯎꯕ ꯍꯥꯏꯅꯔꯝꯃꯤ꯫ ꯀꯥꯂꯦꯟꯁꯤꯗ ꯂꯥꯏ ꯍꯔꯥꯎꯕꯁꯦ ꯄꯥꯡꯊꯣꯛꯏ꯫ ꯂꯥꯏ ꯍꯔꯥꯎꯕꯁꯤ ꯀꯩꯅꯣ ꯍꯥꯏꯅ ꯀꯨꯂꯤ ꯂꯩꯔꯦ꯫ ꯀꯔꯤꯒꯤꯗꯃꯛꯇ ꯑꯩꯈꯣꯏ ꯂꯥꯏ ꯍꯔꯥꯎꯕ ꯄꯥꯡꯊꯣꯛꯏ? ꯑꯩꯈꯣꯏꯒꯤ ꯃꯤꯁꯤꯡ ꯑꯁꯨꯛꯀꯤ ꯃꯇꯤꯛ ꯌꯥꯝꯃꯝꯗꯦ꯫ ꯌꯥꯝ ꯅꯨꯡꯉꯥꯏꯔꯤꯗꯨꯗꯤ ꯃꯩꯇꯩꯅ ꯃꯇꯝꯗꯨꯗ ꯂꯩꯔꯝꯒꯗꯣꯏꯁꯦ ꯂꯥꯈ 4-5 ꯐꯥꯔꯝꯃꯣꯏꯗ꯫ ꯃꯇꯝꯗꯨꯒꯤ ꯊꯥꯏꯅꯒꯤ ꯑꯍꯜ ꯂꯃꯟꯒꯤ ꯃꯇꯝꯗ꯫ ꯃꯗꯨꯗ ꯑꯩꯈꯣꯏ ꯃꯁꯤꯡ ꯌꯥꯝꯗ꯭ꯔꯕ, ꯃꯤꯁꯤꯡ ꯌꯥꯝꯗ꯭ꯔꯕꯁꯤꯡꯅ ꯂꯩꯔꯝꯃꯤꯕ ꯑꯩꯈꯣꯏꯒꯤ ꯁꯤꯚꯤꯂꯥꯏꯖꯦꯁꯟꯁꯦ, ꯑꯩꯈꯣꯏꯒꯤ ꯃꯩꯇꯩ ꯃꯌꯦꯛ ꯂꯩꯔꯝꯃꯤꯁꯦ, ꯃꯁꯤ ꯉꯛꯇ꯭ꯔꯣ? ꯑꯩꯈꯣꯏꯁꯤ ꯆꯤꯡꯒꯤ ꯃꯤꯗꯧꯅ ꯂꯩꯔꯝꯕ ꯌꯥꯕꯅꯦ꯫ ꯑꯩꯈꯣꯏꯅ ꯐꯤ ꯐꯖꯅ ꯁꯦꯠꯂꯒ ꯍꯧꯖꯤꯛ ꯁꯦꯠꯂꯤ ꯁꯨꯃꯥꯏꯅ ꯁꯦꯠꯂꯛꯄꯁꯤ ꯌꯥꯝ ꯀꯨꯏꯕ ꯅꯠꯇ꯭ꯔꯤ꯫ ꯆꯤꯡꯃꯤꯗꯧꯅ ꯐꯤ ꯐꯖꯅ ꯈꯨꯗꯩ ꯁꯦꯠꯄ ꯑꯍꯟꯁꯤꯡ ꯑꯩꯈꯣꯏ ꯊꯧꯗꯣꯛꯇ ꯎꯔꯤ ꯊꯥꯏꯅꯒꯤ, ꯍꯧꯖꯤꯛꯁꯨ ꯂꯩꯔꯤ꯫ ꯈꯨꯗꯩ ꯃꯊꯛꯇꯨꯗ ꯑꯗꯨꯝ ꯅꯨꯄꯤꯁꯤꯡꯁꯨ ꯐꯤ ꯑꯃꯁꯨ ꯐꯅꯦꯛ ꯑꯃ ꯁꯦꯠꯇꯅ ꯂꯩꯔꯝꯕꯅꯤ꯫ ꯍꯧꯖꯤꯛꯇꯤ ꯌꯥꯝ ꯍꯣꯡꯉꯦ꯫ ꯑꯗꯨꯛꯀꯤ ꯃꯇꯤꯛ ꯐꯤꯕꯝ ꯆꯥꯗꯅ ꯂꯩꯔꯝꯕ ꯑꯩꯈꯣꯏꯒꯤ ꯏꯄꯥ ꯏꯄꯨꯁꯤꯡꯗꯨꯅ ꯀꯃꯥꯏꯅ ꯑꯩꯈꯣꯏ ꯃꯌꯦꯛ ꯑꯃ ꯊꯝꯕꯤꯔꯝꯃꯤꯅꯣ? ꯑꯩꯈꯣꯏ ꯑꯁꯨꯛ ꯐꯖꯕ ꯀꯜꯆꯔꯁꯦ ꯀꯃꯥꯏꯅ ꯊꯝꯕꯤꯔꯝꯃꯤꯅꯣ? ꯑꯗꯨꯒꯤ ꯃꯊꯛꯇ ꯑꯩꯈꯣꯏꯁꯦ ꯁꯥ ꯂꯥꯟꯁꯦ ꯑꯗꯨꯝ ꯇꯧꯗꯅ ꯂꯥꯛꯑꯕꯅꯦ꯫ ꯍꯦꯛ ꯑꯩꯈꯣꯏꯒꯤ ꯏꯇꯤꯍꯥꯁ, ꯍꯤꯁꯇ꯭ꯔꯤ, ꯑꯩꯈꯣꯏꯅ ꯍꯧꯖꯤꯛꯀꯥꯟꯗꯤ ꯄꯨꯋꯥꯔꯤ ꯍꯥꯏ꯫ ꯁꯤ ꯌꯦꯡꯕꯤꯌꯣ, ꯅꯤꯡꯊꯧ ꯄꯥꯜꯂꯤꯉꯩꯁꯤꯗ ꯑꯋꯥꯡꯂꯣꯝꯗꯒꯤ ꯑꯃ ꯂꯥꯟꯗꯥꯔꯛꯀꯅꯤ, ꯑꯋꯥꯡꯗ ꯑꯃꯨꯛ ꯂꯥꯟꯗꯥꯔꯛꯀꯅꯤ, ꯆꯤꯡꯗꯒꯤ ꯑꯃꯨꯛ ꯂꯥꯟꯗꯥꯔꯛꯀꯅꯤ, ꯂꯥꯟꯅ ꯇꯧꯕꯗ ꯊꯦꯡꯒꯥꯏꯅꯕ ꯑꯗꯨꯝ ꯂꯥꯛꯑꯕꯅꯦ ꯑꯩꯈꯣꯏꯁꯦ꯫ ꯑꯗꯨꯅ ꯑꯩꯈꯣꯏ ꯃꯥꯔꯁꯦꯜ ꯑꯥꯔꯠ ꯑꯩꯈꯣꯏ ꯍꯧꯖꯤꯛ ꯃꯥꯡ ꯊꯥꯕ ꯏꯟꯗꯤꯌꯥꯒꯤ ꯃꯅꯨꯡꯗ ꯅꯠꯇ꯭ꯔꯒ ꯏꯟꯇꯔꯅꯦꯁꯅꯦꯜꯂꯤ ꯈꯥꯡ ꯇꯥꯔꯤꯁꯦ ꯑꯩꯈꯣꯏ ꯃꯥꯡꯖꯤꯟ ꯊꯥꯕ ꯁ꯭ꯄꯣꯔꯠꯁ ꯊꯣꯛꯄ ꯃꯇꯝꯗ ꯃꯅꯥ ꯃꯌꯥꯝ ꯄꯨꯔ ꯂꯥꯛꯏꯁꯦ꯫ ꯁꯨꯃꯥꯏꯅ ꯂꯥꯟ ꯇꯧꯔ ꯇꯧꯔꯤꯉꯩ ꯃꯅꯨꯡꯁꯤꯗ ꯃꯌꯦꯛ ꯁꯥꯕ ꯄꯨꯊꯣꯛꯇꯅ, ꯖꯒꯣꯏ, ꯏꯁꯩ ꯃꯈꯜ ꯃꯈꯜ ꯄꯨꯊꯣꯛꯇꯅ ꯇꯧꯔꯝꯃꯤꯕꯁꯦ, ꯑꯉꯛꯄ ꯑꯩꯈꯣꯏꯒꯤ ꯃꯩꯇꯩꯒꯤ ꯏꯁꯥꯗ ꯌꯥꯎꯖꯔꯛꯄ, ꯀꯣꯛꯇ ꯌꯥꯎꯖꯔꯛꯄ ꯍꯥꯏꯒꯗ꯭ꯔꯥ, ꯏꯄꯥ ꯏꯄꯨꯅ ꯄꯤꯗꯨꯅ ꯑꯩꯈꯣꯏ ꯌꯨꯝ ꯑꯃ ꯂꯩꯖꯔꯤꯕ ꯃꯩꯇꯩꯁꯤꯡꯁꯦ꯫ ꯑꯗꯨꯅ ꯉꯁꯥꯏ ꯁꯔꯖꯥꯅ ꯍꯥꯏꯕꯗꯣ ꯑꯩꯈꯣꯏ ꯀꯩꯁꯨ ꯃꯥꯏꯊꯤꯔꯣꯏ ꯍꯥꯏꯕꯗꯣ ꯑꯩꯈꯣꯏ ꯍꯧꯖꯤꯛꯁꯨ ꯊꯦꯡꯅꯔꯤꯑꯕ꯫ ꯑꯩꯈꯣꯏ ꯍꯧꯖꯤꯛ ꯈꯣꯏꯗꯧ ꯁꯥꯎꯈ꯭ꯔꯖꯥꯠꯅꯤ ꯆꯍꯤ 2-3ꯁꯦ꯫ ꯑꯩꯈꯣꯏ ꯄꯨꯝꯅꯃꯛꯁꯦ ꯄꯨꯔꯥ ꯄ꯭ꯔꯣꯛ ꯆꯥꯛꯇ ꯂꯩꯔꯤꯅꯦꯕ꯫ ꯑꯩꯈꯣꯏ ꯁꯥꯎꯈ꯭ꯔꯦ ꯀꯩ ꯃꯤ ꯍꯥꯠꯅꯤꯡꯗꯕ ꯌꯥꯎꯔꯝꯃꯣꯏ ꯁꯤꯗꯩꯁꯤꯗ ꯐꯝꯃꯤꯁꯤꯡꯁꯦ꯫ ꯊꯥꯡ ꯄꯥꯏꯔ ꯃꯤ ꯄꯥ ꯄꯥ ꯌꯥꯟꯅꯤꯡꯕ ꯃꯇꯝꯅꯦ ꯍꯧꯖꯤꯛꯁꯦ꯫ ꯌꯥꯟꯅꯤꯡꯉꯤꯁꯤ ꯀꯅꯥꯅꯣ ꯈꯪꯕꯤꯔꯣ? ꯃꯤ ꯍꯅꯨꯕ ꯑꯩꯁꯦ ꯃꯤ ꯍꯥꯠꯅꯤꯡꯉꯦꯕ꯫ ꯁꯨꯃꯥꯏꯅ ꯍꯥꯠꯅꯤꯡꯉꯦ, ꯑꯁꯦꯡꯕ ꯍꯥꯠꯅꯤꯡꯉꯦ꯫ ꯁꯨꯃꯥꯏꯅ ꯂꯩꯔꯤꯉꯩꯁꯤꯗꯁꯨ ꯑꯩꯈꯣꯏꯒꯤ ꯑꯥꯔꯠꯀꯤ, ꯀꯜꯆꯔꯒꯤ, ꯑꯩꯈꯣꯏꯒꯤ ꯇ꯭ꯔꯦꯗꯤꯁꯟꯒꯤ, ꯑꯩꯈꯣꯏꯒꯤ ꯆꯥꯎꯈꯠꯅꯕꯒꯤ ꯁꯤꯗꯤ ꯑꯩꯈꯣꯏ ꯁꯨꯡꯂꯦꯞ ꯂꯦꯞꯄ ꯌꯥꯏ꯫ ꯂꯥꯏ ꯈꯣꯡꯕ ꯂꯦꯞꯇꯦ, ꯅꯨꯃꯤꯠ ꯈꯨꯗꯤꯡꯒꯤ ꯂꯥꯏ ꯈꯣꯡꯉꯦ ꯑꯩꯈꯣꯏ ꯀ꯭ꯔꯤꯌꯦꯇꯤꯚ ꯑꯥꯔꯠ, ꯂꯥꯏ ꯌꯦꯛꯄ ꯂꯦꯞꯇꯦ꯫ ꯑꯗꯨꯅ ꯑꯅꯧ ꯑꯅꯧꯕ ꯄꯦꯟꯇꯤꯡꯒꯤ ꯀꯔꯤ ꯑꯦꯛꯖꯤꯕꯤꯁꯟ ꯇꯧꯕ, ꯆꯍꯤ ꯈꯨꯗꯤꯡ ꯇꯧꯕꯁꯦ ꯑꯃꯁꯤꯅ ꯇꯧꯔꯛꯏꯁꯤ꯫ ꯅꯣꯏꯅ ꯂꯥꯟ ꯇꯧꯅꯤꯡꯉ ꯇꯧꯖꯧ, ꯌꯨꯝ ꯃꯩ ꯊꯥꯒꯦꯔꯥ, ꯂꯝꯕꯤ ꯊꯠꯀꯦꯔꯥ, ꯇꯧꯅꯤꯡꯉ ꯇꯧꯖꯧ, ꯑꯩꯒꯤ ꯇꯧꯐꯝ ꯊꯣꯛꯄꯁꯤ ꯇꯧꯅꯤ ꯍꯥꯏꯗꯅ ꯇꯧꯔꯤꯁꯦ꯫ ꯃꯁꯤ ꯑꯉꯛꯄ ꯃꯒꯨꯟ ꯑꯃꯅꯦ꯫ ꯉꯁꯥꯏꯒꯤ ꯑꯃꯔꯖꯤꯠꯁꯤ ꯁꯨꯝ ꯋꯥꯔꯤꯒ ꯁꯥꯕꯗꯅꯦꯕ, ꯊꯣꯛꯅ ꯊꯣꯛꯈ꯭ꯔꯖꯥꯠꯅꯤ, ꯇꯧꯈ꯭ꯔꯖꯥꯠꯅꯤ꯫ ꯃꯥꯁꯦ ꯉꯁꯥꯏ ꯂꯩꯕꯥꯛ ꯂꯩꯒ ꯆꯥꯡꯗꯝꯅꯕꯗꯣ, ꯑꯩꯅ ꯉꯁꯥꯏ ꯂꯝꯕꯤꯗ ꯁꯨꯝ ꯂꯥꯛꯄꯗ, ꯃꯌꯥꯝ ꯋꯥꯔꯧꯕꯤꯕ ꯑꯩ ꯋꯥꯀꯥꯏ ꯐꯖꯕ ꯑꯃ ꯍꯥꯏꯗꯧꯔꯦ꯫ ꯑꯩ ꯁꯨꯝ ꯂꯥꯛꯃꯤꯟꯅꯕꯁꯤꯗ, "ꯑꯁ, ꯑꯃꯔꯖꯤꯠꯁꯤ ꯅꯨꯄꯤ ꯊꯦꯝꯕꯗꯤ ꯍꯩꯔꯝꯒꯅꯤꯍꯦ꯫" ꯃꯥꯅ ꯉꯥꯡꯕꯁꯦ, "ꯑꯩ ꯉꯁꯤ ꯌꯥꯎꯕꯁꯦ ꯑꯩ ꯃꯇꯤꯛ ꯆꯥꯗꯦ, ꯑꯩ ꯑꯃꯨꯛꯁꯨ ꯈꯪꯕ ꯅꯠꯇꯦ, ꯄꯦꯟꯇꯤꯡꯒꯤ ꯃꯔꯝꯗꯁꯨ ꯈꯪꯕ ꯅꯠꯇꯦ, ꯑꯩ ꯌꯥꯎꯖꯔꯣꯏ" ꯍꯥꯏꯕꯅꯦ꯫ ꯑꯗꯣ ꯃꯥꯅ ꯑꯩꯉꯣꯟꯗ ꯍꯥꯏꯕꯁꯦ ꯑꯁꯨꯛꯀꯤ ꯃꯇꯤꯛ ꯅꯨꯡꯁꯤꯈ꯭ꯔꯦ, ꯑꯩ ꯌꯥꯗꯕ ꯉꯝꯈꯤꯗꯦ꯫ ꯃꯗꯨ ꯅꯤꯡꯁꯤꯡꯂꯒ, "ꯑꯁ, ꯃꯥ ꯄꯥꯈꯪ ꯑꯣꯏꯔꯤꯉꯩꯗ ꯅꯨꯄꯤ ꯊꯦꯝꯕ ꯐꯖꯅ ꯍꯩꯔꯝꯈ꯭ꯔꯅꯤ" ꯍꯥꯏꯕꯁꯤꯗ ꯀꯔꯤ ꯍꯥꯏꯔꯛꯏ? ꯃꯥꯒ ꯇꯤꯟꯅꯕ ꯎꯇꯝꯅ ꯀꯔꯤ ꯍꯥꯏꯔꯛꯀꯦ? "ꯍꯩꯇꯕꯅꯤ, ꯍꯩꯇꯕꯅꯤ꯫ ꯃꯥꯅ ꯍꯧꯖꯤꯛ ꯂꯩꯃꯤꯟꯅꯔꯤꯁꯦ ꯃꯣꯏꯒꯤ ꯃꯇꯩ ꯃꯣꯏ ꯃꯆꯤ ꯍꯣꯏ ꯁꯤꯜꯂꯒ ꯍꯣꯡꯈꯤꯕꯅꯤ"꯫ ꯑꯗꯨꯕꯨ ꯃꯥꯒꯤ ꯃꯇꯧꯁꯤꯗꯤ ꯌꯥꯝꯅ ꯊꯣꯠ ꯅꯧꯔꯒ ꯌꯥꯝꯅ ꯀꯟꯕ ꯑꯃꯗꯤ ꯌꯥꯎꯔꯤ ꯑꯃꯔꯖꯤꯠꯁꯦ꯫ ꯃꯥꯅ ꯌꯥꯝ ꯊꯣꯠ ꯅꯧꯅ ꯑꯩꯉꯣꯟꯗ ꯍꯥꯏꯔꯒ ꯑꯩꯕꯨ ꯌꯥꯍꯟꯕ, ꯑꯗꯨꯒ ꯃꯥꯅ ꯇꯧꯔꯤꯕ ꯊꯕꯛꯁꯤꯗꯤ ꯏꯔꯥꯏ ꯂꯥꯏꯅ ꯇꯧꯕ ꯉꯝꯃꯣꯏꯗꯕ ꯊꯕꯛ ꯑꯃꯅꯤ꯫ ꯃꯁꯤ ꯑꯩꯅ ꯈꯟꯖꯕꯗ ꯑꯃꯔꯖꯤꯠ ꯃꯊꯟꯇꯅ, ꯑꯃꯔꯖꯤꯠꯀꯤ ꯄꯥꯕꯨꯡ ꯃꯊꯟꯇꯅ, ꯑꯃꯔꯖꯤꯠꯀꯤ ꯏꯃꯨꯡ ꯃꯅꯨꯡ ꯈꯛꯇꯅ ꯈꯪꯗꯅ ꯇꯧꯕ ꯁꯨꯡꯑꯣꯏ ꯑꯣꯏꯔꯝꯃꯣꯏ ꯍꯥꯏꯅ ꯑꯩ ꯄꯨꯛꯅꯤꯡꯗ ꯈꯜꯂꯤ꯫ ꯃꯥꯕꯨ ꯁꯧꯒꯠꯄꯤꯕ, ꯃꯥꯕꯨ ꯄꯨꯛꯅꯤꯡ ꯊꯧꯒꯠꯄꯤꯕ, ꯃꯥꯅ ꯁꯤꯃ ꯇꯧꯁꯤ ꯍꯥꯏꯕꯗ ꯆꯣꯡꯊꯣꯛꯄꯤꯕ ꯃꯤ ꯈꯔꯗꯤ ꯁꯣꯏꯗꯅ ꯂꯩꯔꯝꯗꯧꯕ ꯃꯥꯜꯂꯦ꯫ ꯃꯥꯒꯤ ꯆꯪꯐꯝꯗ ꯉꯁꯤ ꯅꯥꯟꯅ ꯁꯦꯡꯅ ꯊꯝꯃꯤꯁꯦ ꯃꯤ ꯈꯨꯗꯤꯡꯒꯤ ꯁꯨꯃꯥꯏꯅ ꯊꯝꯃꯝꯗꯧ ꯃꯥꯟꯗꯦ꯫ ꯃꯁꯤ ꯑꯃꯔꯖꯤꯠꯀꯤ ꯄꯥꯕꯨꯡ ꯃꯊꯟꯇ ꯇꯧꯕ꯭ꯔꯥ, ꯑꯃꯔꯖꯤꯠꯀ ꯋꯥꯡꯈꯩꯅ ꯇꯧꯃꯤꯟꯅꯕ꯭ꯔꯥ, ꯂꯩꯀꯥꯏꯒꯤ ꯀꯅꯥꯝ ꯌꯥꯎꯗꯕ꯭ꯔꯥ? ꯌꯥꯎꯗ꯭ꯔꯒꯗꯤ ꯑꯩ ꯆꯠꯈꯤꯕꯁꯨ ꯈꯨꯕꯤꯅꯤꯀꯣ꯫ ꯁ꯭ꯋꯥꯏꯗ ꯂꯩꯃꯤꯟꯅꯔꯤꯕ ꯂꯩꯀꯥꯏꯒꯤ ꯃꯤꯁꯤꯡꯁꯦ ꯌꯥꯝ ꯐꯠꯇꯦ ꯍꯥꯏꯅꯤ, ꯃꯣꯏ ꯌꯥꯎꯗꯕ ꯇꯥꯔꯒꯗꯤ꯫ ꯃꯌꯥꯝ ꯆꯣꯡꯁꯤꯟꯗꯅ ꯂꯩꯃꯤꯟꯅꯔꯤꯕꯁꯤꯡꯁꯦ ꯁꯣꯏꯗꯅ ꯌꯥꯎꯕꯤꯐꯝ ꯊꯣꯛꯄ ꯊꯕꯛ ꯑꯃꯅꯤ꯫ ꯑꯃꯔꯖꯤꯠꯅ ꯇꯧꯔꯤꯕꯁꯦ ꯃꯈꯣꯏꯒꯤ ꯂꯩꯀꯥꯏꯒꯤ ꯊꯕꯛ ꯅꯠꯇꯦ, ꯃꯅꯤꯄꯨꯔ ꯄꯨꯝꯕꯒꯤ ꯊꯕꯛꯅꯤ꯫ ꯑꯃꯔꯖꯤꯠꯀꯤ ꯂꯨꯍꯣꯡꯕꯒꯤꯅꯤ ꯍꯥꯏꯔꯒꯗꯤ, ꯏꯃꯨꯡꯁꯤꯗ ꯊꯧꯗꯣꯛ ꯑꯃ ꯊꯣꯛꯂꯛꯑꯦ ꯍꯥꯏꯔꯒꯗꯤ, ꯂꯩꯀꯥꯏꯒꯤ ꯃꯌꯥꯝ ꯆꯪꯁꯤꯜꯂꯛꯇꯨꯅ ꯁꯤꯠꯄ ꯁꯦꯡꯕ ꯉꯥꯡꯕ ꯈꯣꯠꯄ ꯀꯔꯤ ꯇꯧꯕ, ꯑꯗꯨꯗꯒꯤ ꯁꯔꯨꯛ ꯆꯥꯕ ꯍꯦꯟꯅ ꯁꯤꯒꯨꯝꯕ ꯊꯧꯔꯝꯁꯤ ꯇꯧꯕ ꯃꯇꯝꯗ ꯂꯩꯀꯥꯏꯒꯤ ꯏꯆꯤꯟ ꯏꯅꯥꯎꯁꯤꯡꯅ, ꯑꯍꯜ ꯂꯃꯟꯁꯤꯡꯅ ꯃꯇꯦꯡ ꯄꯤꯕꯤꯐꯝ ꯊꯣꯛꯏ ꯍꯥꯏꯕꯁꯤ ꯑꯩ ꯁꯤꯃ ꯍꯥꯏꯖꯅꯤꯡꯉꯤ꯫ ꯑꯩ ꯑꯃꯨꯛꯁꯨ ꯍꯟꯖꯤꯟꯖꯒꯦ, ꯁꯤꯒꯤ ꯃ꯭ꯌꯨꯖꯤꯌꯝꯁꯤ ꯁꯨꯃꯥꯏꯅ ꯁꯨꯝ ꯃꯇꯝ ꯆꯨꯞꯄ ꯂꯩꯕ ꯌꯥꯔꯣꯏ꯫ ꯃꯇꯝ ꯆꯨꯞꯄ ꯂꯩꯍꯟꯁꯦ꯫ ꯃꯅꯤꯄꯨꯔꯒꯤ ꯂꯟꯅꯦ, ꯑꯩꯈꯣꯏ ꯄꯨꯝꯅꯃꯛꯀꯤ ꯂꯟꯅꯦ꯫ ꯑꯗꯨꯅ ꯃꯁꯤ ꯑꯀꯟꯕ ꯃꯇꯝ ꯀꯨꯏꯅ ꯆꯍꯤ ꯁꯥꯡꯅ ꯆꯠꯀꯗꯕ ꯕꯤꯜꯗꯤꯡ ꯑꯃꯇꯪ ꯁꯥꯅꯕ MLA ꯃꯊꯟꯇꯅꯁꯨ ꯉꯝꯒꯗꯕ ꯅꯠꯇꯦ꯫ ꯑꯩꯅ ꯁꯨꯝ ꯍꯥꯏꯕ ꯍꯥꯏꯗꯨꯅꯤ, ꯃꯌꯥꯝꯅꯁꯨ ꯏꯟꯁꯤꯟꯕ ꯍꯥꯏꯗꯨꯅꯤ, ꯃꯌꯥꯝ ꯃꯤꯍꯨꯠ ꯃꯌꯥꯝꯅ ꯊꯥꯡꯒꯒꯤ ꯃꯤ ꯈꯛꯇ ꯅꯠꯇꯅ ꯃꯅꯤꯄꯨꯔ ꯄꯨꯝꯕꯒꯤ ꯑꯩꯁꯨ ꯑꯉꯝꯕ ꯂꯨꯄꯥ 10ꯗꯪ ꯑꯣꯏꯁꯨ ꯍꯥꯞꯆꯒꯦ ꯃꯇꯝꯗꯨꯗ ꯑꯩ ꯁꯤꯗꯣꯛꯈ꯭ꯔꯒꯗꯤ ꯈꯪꯗ꯭ꯔꯦ꯫ ꯑꯃ ꯁꯥꯁꯤ, ꯐꯖꯕ ꯃ꯭ꯌꯨꯖꯤꯌꯝ ꯑꯃ ꯁꯥꯁꯤ꯫ ꯍꯥꯟꯅ ꯌꯥꯝ ꯆꯥꯎꯅ ꯁꯥꯕꯁꯨ ꯌꯥꯏ, ꯁꯤꯗ ꯂꯩꯔꯤꯕ ꯄꯣꯠꯁꯤꯡꯁꯤ ꯊꯝꯕ ꯌꯥꯅꯕ ꯑꯗꯨꯃꯇꯪ ꯁꯥꯔꯒ ꯃꯐꯝ ꯑꯃꯇꯪ ꯊꯤꯁꯤ꯫ ꯁꯤꯒꯤ ꯃꯐꯝꯁꯤꯅꯁꯨ ꯌꯥꯔꯣꯏ, ꯁꯤ ꯏꯪꯈꯣꯜꯅꯤ꯫ ꯁ꯭ꯋꯥꯏꯗ ꯀꯗꯥꯏꯗꯅꯣ ꯑꯃꯨꯛꯇꯪ ꯊꯥꯡꯒꯒꯤ ꯃꯐꯝꯁꯤ ꯌꯥꯝ ꯇꯥꯡꯉꯤꯀꯣ, ꯂꯩꯇꯕꯅꯤꯀꯣ꯫ ꯑꯗꯨꯃꯛꯄꯨ ꯊꯥꯡꯒꯗ ꯁꯨꯝ ꯂꯩꯈꯤꯕꯅꯤꯅ ꯑꯃꯨꯛꯇꯪ ꯌꯦꯡꯕꯤꯔꯣ, ꯃꯌꯥꯝ ꯈꯟꯅꯔꯒ ꯑꯆꯧꯕ ꯕꯤꯜꯗꯤꯡ ꯑꯃ ꯁꯥꯁꯤ, ꯃꯐꯝ ꯑꯃ ꯍꯣꯡꯗꯣꯛꯁꯤ, ꯁꯤꯃ ꯍꯥꯏꯅꯤꯡꯉꯤ꯫ ꯑꯗꯒꯤ ꯂꯣꯛꯇꯥꯛꯀꯤ ꯋꯥ ꯌꯥꯝ ꯍꯥꯏꯅꯈꯤꯕꯗꯣ, ꯑꯩ ꯑꯃꯨꯛꯇꯪ ꯍꯥꯏꯖꯔꯝꯒꯦ꯫ ꯂꯣꯛꯇꯥꯛ ꯂꯩꯇ꯭ꯔꯗꯤ ꯃꯅꯤꯄꯨꯔ ꯂꯩꯇ꯭ꯔꯦ, ꯂꯣꯏꯔꯦ꯫ ꯑꯩꯈꯣꯏ ꯀꯅꯥꯝ ꯂꯩꯔꯔꯣꯏ꯫ ꯂꯣꯛꯇꯥꯛ ꯂꯩꯇꯕ ꯅꯨꯃꯤꯠꯇ ꯑꯩꯁꯨ ꯂꯩꯔꯔꯣꯏ, ꯁꯤꯗ ꯐꯝꯃꯤꯕꯁꯤꯁꯨ ꯀꯅꯥꯝ ꯂꯩꯔꯔꯣꯏ, ꯀꯅꯥꯝ ꯂꯩꯔꯔꯣꯏ꯫ ꯑꯩꯈꯣꯏ ꯂꯣꯏ ꯁꯤꯔꯅꯤ, ꯐꯨꯜꯂꯒ ꯁꯤꯔꯅꯤ꯫ ꯂꯣꯛꯇꯥꯛꯇꯤ ꯃꯅꯤꯄꯨꯔꯒꯤ ꯂꯪꯁ, ꯊꯃꯣꯏꯅꯤ, ꯁꯣꯔ ꯍꯣꯟꯐꯝꯅꯤ꯫ ꯂꯣꯛꯇꯥꯛ ꯎꯕꯗ ꯑꯩ ꯁꯤꯒꯤ ꯑꯦꯛꯖꯤꯕꯤꯁꯟꯁꯤ ꯍꯧꯕ ꯆꯍꯤꯗꯣ ꯑꯩ ꯂꯥꯛꯆꯔꯝꯃꯦ꯫ ꯁꯨꯃꯥꯏꯅ ꯐꯝꯕꯗꯤ ꯌꯥꯎꯗ꯭ꯔꯁꯨ꯫ ꯃꯗꯨꯗ ꯉꯁꯥꯏ ꯂꯣꯛꯇꯥꯛ ꯎꯆꯤꯅ ꯁꯤꯗꯩ ꯈꯔ ꯆꯠꯂꯦ꯫ ꯇꯁꯦꯡꯅ ꯀꯞꯅꯤꯡꯉꯤꯀꯣ, ꯎꯆꯤꯅ ꯅꯠꯇꯦ, ꯑꯩꯈꯣꯏ ꯀꯞꯅꯤꯡꯉꯤ꯫ ꯀꯔꯤ ꯇꯧꯔꯒꯦ? ꯄꯣꯂꯤꯊꯤꯟ, ꯄꯣꯂꯤꯊꯤꯟꯒꯤ ꯂꯤꯛꯂꯤ, ꯆꯦ ꯃꯌꯥꯝꯁꯤꯅ ꯂꯣꯛꯇꯥꯛꯀꯤ ꯏꯁꯤꯡꯁꯤꯗ ꯄꯩꯔꯒ ꯂꯩꯔꯝꯕ꯫ ꯑꯁ, ꯂꯣꯛꯇꯥꯛꯁꯦ ꯍꯥꯠꯂꯦꯅꯦ ꯑꯩꯈꯣꯏꯅ ꯈꯜꯂꯦ꯫ ꯃꯁꯤ ꯀꯃꯥꯏꯅ ꯊꯤꯡꯒꯗꯒꯦ ꯑꯗꯨꯁꯨ ꯑꯩ ꯈꯪꯉꯝꯗꯦ꯫ ꯑꯗꯨꯕꯨ ꯌꯥꯝꯅ ꯁꯤꯗ ꯂꯩꯔꯤꯕ ꯀꯔꯥꯡꯗ, ꯊꯥꯡꯒꯗ, ꯂꯣꯛꯇꯥꯛ ꯃꯄꯥꯟꯗ ꯂꯩꯕꯤꯔꯤꯕꯁꯤꯡꯁꯤꯅꯗꯤ ꯌꯥꯔꯤꯉꯩ ꯄꯣꯂꯤꯊꯤꯟꯒꯨꯝꯕ ꯇꯨꯝꯃꯣꯏꯗꯕ, ꯂꯩꯕꯥꯛꯅ ꯇꯨꯝꯍꯟꯕ ꯉꯝꯗꯕ, ꯏꯁꯤꯡꯅ ꯇꯨꯝꯍꯟꯕ ꯉꯝꯗꯕ ꯄꯣꯠꯁꯦ ꯀꯃꯥꯏꯅ ꯊꯤꯡꯁꯤꯒꯦ ꯍꯥꯏꯁꯦ? ꯊꯥꯡꯒꯒꯤ ꯅꯍꯥꯔꯣꯜ ꯃꯌꯥꯝ, ꯑꯍꯜ ꯃꯌꯥꯝ, ꯀꯔꯥꯡꯒꯤ, ꯃꯣꯏꯔꯥꯡꯒꯤ ꯃꯌꯥꯝꯁꯤꯅ ꯑꯝꯇ ꯈꯟꯅꯕꯤꯌꯣ꯫ ꯑꯗꯨ ꯐꯅ ꯍꯥꯏ ꯁꯥꯁꯨ ꯌꯧꯔꯛꯇꯕ ꯌꯥꯎꯔꯦ꯫ ꯅꯝꯕꯨꯜꯁꯤꯗ ꯍꯨꯟꯗꯣꯛꯏꯕ ꯃꯌꯥꯝ ꯂꯣꯏꯔꯦꯕ꯫ ꯅꯝꯕꯨꯜ ꯀꯥꯏꯁꯦ ꯅꯝꯕꯨꯜ ꯁꯤꯔꯦ꯫ ꯅꯝꯕꯨꯜ ꯁꯤꯔꯕꯅꯤꯀꯣ꯫ ꯑꯗꯒꯤ ꯃꯌꯥꯝꯅ ꯈꯪꯕꯤꯕ ꯌꯥꯎꯔꯒꯗꯤ ꯄꯣꯔꯣꯝꯄꯥꯠ ꯍꯥꯏꯁꯤꯗ ꯄꯥꯠ ꯑꯣꯏꯔꯝꯕꯁꯦ ꯏꯁꯥꯅ ꯎꯖꯍꯧꯔꯦ꯫ ꯅꯨꯄꯤ ꯃꯌꯥꯝ ꯏꯟ ꯆꯤꯡꯕ, ꯉꯥ ꯐꯥꯕ, ꯃꯅꯨꯡꯗ ꯆꯪꯉꯒ ꯉꯥ ꯐꯥꯕꯁꯨ ꯎꯖꯍꯧꯔꯦ꯫ ꯑꯗꯒꯤ ꯄꯣꯔꯣꯝꯄꯥꯠ ꯑꯗꯨ ꯑꯣꯏꯔꯝꯃꯤ ꯍꯥꯏꯕꯁꯦ ꯑꯩ ꯏꯁꯨꯅ, ꯑꯩ ꯏꯆꯥꯅ ꯈꯪꯉꯔꯣꯏ꯫ ꯑꯗꯨꯃꯥꯏꯅ ꯇꯧꯅ ꯑꯗꯨꯝ ꯀꯨꯝꯅ ꯂꯣꯛꯇꯥꯛꯁꯤ ꯑꯣꯏꯔꯛꯄ ꯇꯥꯔꯗꯤ ꯃꯇꯝꯗꯨꯗꯕꯨꯗꯤ ꯃꯅꯤꯄꯨꯔꯕꯨꯗꯤ ꯂꯩꯔꯕ ꯂꯣꯛꯇꯥꯛꯁꯤꯅ ꯄꯣꯔꯣꯝꯄꯥꯠ ꯑꯣꯜꯂꯛꯇꯥꯔꯦ꯫ ꯄꯣꯔꯣꯝꯄꯥꯠꯇ ꯕꯤꯜꯗꯤꯡ ꯁꯥꯗꯅ, ꯍꯣꯁꯄꯤꯇꯥꯜ ꯁꯥꯗꯅ, ꯃꯈꯜ ꯃꯈꯜꯒꯤ ꯃꯌꯥꯝ ꯂꯩꯔꯤꯕ ꯁꯨꯃꯥꯏꯅ ꯂꯣꯛꯇꯥꯛꯇ ꯍꯦꯛ ꯇꯧꯔꯛ ꯇꯥꯔꯕ ꯃꯇꯝꯗꯨꯗꯗꯤ ꯃꯅꯤꯄꯨꯔ ꯂꯩꯔꯔꯣꯏ꯫ ꯍꯧꯖꯤꯛ ꯑꯩꯅ ꯎꯖꯕꯗ ꯂꯣꯛꯇꯥꯛ ꯃꯄꯥꯟꯒꯤ, ꯂꯣꯛꯇꯥꯛ ꯃꯅꯨꯡꯒꯤ ꯃꯤꯁꯤꯡ ꯂꯣꯛꯇꯥꯛ ꯃꯅꯨꯡꯗ ꯆꯪꯉꯒ ꯕꯤꯜꯗꯤꯡ ꯑꯆꯧ ꯑꯆꯧ ꯁꯥꯖꯤꯜꯂꯦ꯫ ꯏꯅꯥꯛ ꯈꯨꯟꯕ ꯀꯥꯡꯕꯨ ꯑꯣꯏꯔꯝꯒꯅꯤ, ꯑꯉꯝꯕ ꯀꯥꯡꯕꯨ ꯑꯣꯏꯔꯝꯒꯅꯤ꯫ ꯃꯁꯤꯅ ꯑꯩ ꯊꯋꯥꯏ ꯆꯣꯛꯊꯩ꯫ ꯂꯣꯛꯇꯥꯛ ꯃꯅꯨꯡꯗ ꯆꯪꯉꯒ ꯃꯣꯏ ꯑꯉꯝꯕꯁꯤꯡꯅ, ꯄꯩꯁꯥ ꯄꯥꯏꯕꯁꯤꯡꯅ ꯌꯨꯝ ꯁꯥꯖꯤꯟꯕꯁꯦ ꯑꯩ ꯎꯔꯦ꯫ ꯂꯣꯛꯇꯥꯛ ꯏꯁꯤꯡ ꯃꯅꯨꯡꯗ꯫ ꯑꯁꯤ ꯂꯣꯛꯇꯥꯛ ꯍꯥꯠꯂꯤꯅꯦ꯫ ꯂꯣꯛꯇꯥꯛ ꯃꯈꯧꯔꯤ ꯃꯦꯠꯂꯤꯅꯦ꯫ ꯂꯣꯛꯇꯥꯛ ꯃꯈꯧꯔꯤ ꯃꯦꯠꯄ ꯍꯥꯏꯗꯤ ꯀꯩꯅꯣ? ꯑꯩꯈꯣꯏ ꯃꯌꯥꯝꯒꯤ ꯈꯧꯔꯤ ꯃꯦꯠꯄ꯫ ꯑꯩꯈꯣꯏ ꯄꯨꯝꯅꯃꯛꯀꯤ ꯃꯅꯤꯄꯨꯔꯗ ꯂꯩꯕ ꯈꯧꯔꯤꯅꯤ꯫ ꯂꯣꯛꯇꯥꯛ ꯂꯩꯇ꯭ꯔꯗꯤ ꯇꯝꯄꯥꯛꯀꯤ ꯃꯤ ꯈꯛꯇ ꯅꯠꯇꯦ, ꯆꯤꯡꯒꯤ ꯃꯤꯁꯤꯡꯁꯨ ꯂꯩꯕ ꯉꯝꯃꯣꯏ꯫ ꯂꯣꯏ ꯁꯤꯒꯅꯤ꯫ ꯂꯣꯛꯇꯥꯛꯁꯦ ꯑꯁꯨꯛꯀꯤ ꯃꯇꯤꯛ ꯃꯔꯨ ꯑꯣꯏꯌꯦ꯫ ꯃꯁꯤ ꯑꯩꯅ ꯌꯥꯝ ꯐꯖꯅ ꯁꯨꯒꯥꯏꯅꯗꯤ ꯍꯥꯏꯖꯔꯣꯏ꯫ ꯖꯤ ꯇꯣꯝꯕ ꯁꯔꯃꯅ ꯌꯥꯝꯅ ꯐꯖꯅ ꯄꯣꯠ ꯑꯃꯈꯛ ꯏꯈ꯭ꯔꯕꯅꯤ꯫ ꯃꯁꯤ ꯂꯣꯛꯇꯥꯛꯀꯤ ꯀꯃꯥꯏꯅ ꯇꯧꯗꯅ ꯂꯣꯛꯇꯥꯛ ꯂꯩꯇ꯭ꯔꯀꯥꯟꯗ ꯃꯅꯤꯄꯨꯔꯒꯤ ꯂꯩꯔꯣꯏꯗꯧꯔꯤ ꯍꯥꯏꯕꯁꯤ ꯄ꯭ꯔꯣꯐꯦꯁꯔ ꯑꯃꯅꯁꯨ ꯏꯌꯦ, ꯆꯍꯤ ꯈꯔꯒꯤ ꯃꯃꯥꯡꯗ꯫ ꯑꯗꯨꯅ ꯇꯣꯝꯕ ꯑꯃꯔꯖꯤꯠꯅ ꯇꯧꯔꯤꯕꯁꯦ ꯂꯣꯏꯁꯤꯜꯂꯛꯄꯗ ꯑꯃꯔꯖꯤꯠꯀꯤ ꯄꯥꯕꯨꯡ ꯑꯍꯣꯡꯖꯥꯎꯁꯦ ꯑꯩꯅ ꯍꯜꯂꯝꯒꯅꯤ ꯈꯜꯂꯦ꯫ ꯑꯍꯣꯡꯖꯥꯎ ꯍꯥꯏꯔꯗꯤ ꯏꯕꯨꯡꯉꯣ ꯑꯍꯣꯡꯖꯥꯎꯅ ꯇꯧꯔꯤꯕꯁꯦ ꯑꯩꯈꯣꯏ ꯄꯨꯝꯅꯃꯛꯀꯤꯅꯤ꯫ ꯌꯥꯝ ꯊꯥꯒꯠꯅꯤꯡꯉꯤ꯫ ꯃꯇꯧ ꯇꯝꯕ ꯑꯩꯈꯣꯏꯅ ꯄꯨꯟꯁꯤꯁꯤꯗ ꯉꯝꯃꯔꯣꯏ꯫ ꯌꯥꯝ ꯃꯃꯜ ꯌꯥꯝꯃꯤ꯫ ꯃꯁꯤ ꯄꯨꯝꯅꯃꯛꯁꯦ ꯁꯤꯗ ꯇꯤꯟꯕꯤꯕꯁꯤꯡ ꯈꯪꯉꯒ ꯀꯔꯝꯍꯥꯏꯅ ꯇꯧꯗꯅ ꯃꯥꯒꯤ ꯑꯩꯈꯣꯏ ꯄꯨꯝꯅꯃꯛ ꯈꯤꯇꯪ ꯑꯣꯏꯔꯁꯨ ꯄꯩꯁꯥ ꯀꯗꯥꯏꯗ ꯑꯣꯏꯔꯁꯨ ꯀꯃꯥꯏꯅ ꯃꯇꯦꯡ ꯄꯥꯡꯁꯤꯒꯦꯁꯦ ꯑꯩ ꯃꯁꯤ ꯑꯗꯨꯝ ꯈꯜꯍꯟꯖꯅꯤꯡꯉꯤ꯫ ꯁꯤ ꯍꯥꯏꯇꯥꯔꯦ꯫ ꯊꯥꯒꯠꯆꯔꯤ꯫ ꯏꯀꯥꯏ ꯈꯨꯝꯅꯖꯔꯤꯕ ꯑꯣꯖꯥ ꯌꯨꯝꯂꯦꯝꯕꯝ ꯏꯕꯣꯝꯆꯥ ꯁꯥꯍꯤꯇ꯭ꯌ ꯑꯦꯀꯥꯗꯃꯤ ꯑꯦꯋꯥꯔꯗꯤ, ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯃꯜ ꯌꯥꯝꯂꯕ ꯋꯥꯐꯝ ꯀꯌꯥꯃꯔꯨꯝ ꯊꯝꯕꯤꯔꯝꯕꯒꯤꯗꯃꯛ꯫ ꯍꯧꯖꯤꯛꯁꯤ ꯑꯩꯈꯣꯏ ꯄ꯭ꯔꯣꯒ꯭ꯔꯥꯝ ꯑꯁꯤ ꯃꯈꯥ ꯁꯨꯝ ꯆꯠꯊꯔꯛꯄꯒ ꯂꯣꯏꯅꯅ ꯆꯤꯐ ꯒꯦꯁꯀꯤ ꯋꯥꯔꯣꯜ ꯄꯤꯕꯤꯅꯕꯒꯤꯗꯃꯛ ꯅꯣꯜꯂꯨꯛꯅ ꯀꯧꯁꯤꯟꯖꯔꯤ꯫ ꯃꯤꯡ ꯑꯣꯏꯅ ꯄꯟꯖꯔꯕꯗ ꯁ꯭ꯔꯤ ꯇꯣꯡꯕ꯭ꯔꯝ ꯔꯣꯕꯤꯟꯗ꯭ꯔꯣ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯅ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛ ꯅꯣꯜꯂꯨꯛꯅ ꯀꯧꯁꯤꯟꯖꯔꯤ꯫ ꯂꯝꯗꯝꯁꯤꯕꯨ ꯀꯣꯟꯕꯤꯕ ꯏꯁꯣꯔ ꯄꯨꯝꯅꯃꯛꯄꯨ ꯌꯥꯝꯅ ꯈꯨꯔꯨꯝꯖꯔꯤ꯫ ꯑꯗꯨꯒ ꯉꯁꯤ ꯂꯣꯛꯇꯥꯛ ꯐꯣꯛꯂꯣꯔ ꯃ꯭ꯌꯨꯖꯤꯌꯝꯅ ꯁꯤꯟꯗꯨꯅ ꯑꯍꯨꯝꯂꯛ ꯁꯨꯕ ꯀꯥꯂꯦꯟ ꯑꯥꯔꯠ ꯑꯦꯛꯖꯤꯕꯤꯁꯟ 2025ꯀꯤ ꯊꯧꯔꯝꯁꯤꯒꯤ ꯃꯌꯥꯏ ꯇꯪꯕꯗ ꯐꯪꯁꯅꯦꯜ ꯄ꯭ꯔꯁꯤꯗꯦꯟ ꯑꯣꯏꯅ ꯄ꯭ꯔꯤꯁꯥꯏꯗ ꯇꯧꯕꯤꯔꯤꯕ ꯏꯔꯝꯗꯝ ꯃꯅꯤꯄꯨꯔꯁꯤꯒꯤ ꯁꯛꯅꯥꯏꯔꯕ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯐꯥꯏꯟ ꯑꯥꯔꯠꯁꯀꯤ ꯁ꯭ꯔꯤ ꯏꯌꯥꯝꯕ ꯑꯔꯤꯕꯝ ꯖꯣꯟꯁꯟ ꯁꯔꯃ ꯃꯌꯥꯝꯒꯤ ꯏꯀꯥꯏ ꯈꯨꯝꯅꯕ ꯎꯠꯆꯔꯤ꯫ ꯑꯗꯨꯒ ꯒꯦꯁ ꯑꯣꯐ ꯑꯣꯅꯔꯒꯤ ꯐꯝꯂꯥꯡ ꯂꯦꯡꯁꯤꯟꯕꯤꯔꯤꯕ ꯏꯌꯥꯝꯕꯁꯨ ꯁꯥꯍꯤꯇ꯭ꯌ ꯑꯦꯀꯥꯗꯃꯤꯒꯤ ꯑꯦꯋꯥꯔꯗꯤꯅꯤ꯫ ꯏꯌꯥꯝꯕ ꯌꯨꯝꯂꯦꯝꯕꯝ ꯏꯕꯣꯝꯆꯥꯕꯨꯁꯨ ꯌꯥꯝ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯑꯩꯒꯤ ꯑꯅꯤꯁꯨꯕ ꯈꯨꯡꯒꯪ ꯍꯥꯏꯕ ꯇꯥꯔꯦ, ꯇꯧꯉꯝꯁꯤ꯫ ꯑꯩꯒꯤ ꯏꯄꯥ ꯏꯄꯨꯒꯤ ꯍꯧꯔꯛꯐꯝ, ꯑꯩꯒꯤ ꯑꯍꯜ ꯂꯃꯟꯁꯤꯡꯒꯤ ꯈꯨꯔꯤ ꯅꯨꯡꯁꯥꯡ ꯇꯥꯈꯤꯕ ꯃꯐꯝꯁꯤꯗ ꯂꯩꯕꯤꯔꯤꯕ ꯏꯄꯥ ꯁꯛꯂꯕ ꯑꯍꯜ ꯂꯃꯟꯁꯤꯡ, ꯃꯥꯡꯗ ꯂꯦꯡꯁꯤꯟꯕꯤꯕ ꯁ꯭ꯄꯦꯁꯦꯜ ꯏꯟꯚꯥꯏꯇꯤꯁꯤꯡ, ꯑꯦꯋꯥꯔꯗꯤ ꯃꯌꯥꯝ ꯑꯃ, ꯂꯝꯗꯝꯁꯤꯒꯤ ꯅꯨꯡꯁꯤꯅꯔꯕ ꯃꯔꯨꯞ ꯃꯄꯥꯡ, ꯏꯌꯥꯝꯕ, ꯏꯆꯤꯟ ꯏꯅꯥꯎ, ꯏꯆꯦ ꯏꯆꯟ ꯃꯌꯥꯝ, ꯑꯃꯗꯤ ꯉꯁꯤꯒꯤ ꯑꯦꯛꯖꯤꯕꯤꯁꯟ ꯑꯁꯤꯗ ꯁꯔꯨꯛ ꯌꯥꯕꯤꯔꯤꯕ ꯁꯥꯇ꯭ꯔ ꯁꯥꯇ꯭ꯔꯤ, ꯑꯥꯔꯇꯤꯁꯁꯤꯡ ꯃꯌꯥꯝ ꯄꯨꯝꯅꯃꯛꯄꯨ ꯌꯥꯝ ꯏꯀꯥꯏ ꯈꯨꯝꯅꯕ ꯎꯠꯆꯕ ꯂꯣꯏꯅꯅ ꯂꯦꯞꯆꯔꯤꯕ ꯃꯐꯝ ꯑꯁꯤꯗꯒꯤ ꯃꯌꯥꯝ ꯄꯨꯝꯅꯃꯛꯄꯨ ꯌꯥꯝꯅ ꯈꯨꯔꯨꯝꯖꯔꯤ꯫ ꯏꯍꯥꯟ ꯍꯥꯟꯕꯗ ꯑꯩꯅ ꯍꯥꯏꯖꯅꯤꯡꯉꯤꯕ ꯊꯝꯖꯔꯛꯐꯝꯁꯤ, ꯉꯁꯤ ꯑꯩꯒꯤ ꯊꯥꯡꯒ ꯏꯔꯝꯗꯝ ꯑꯁꯤꯗ ꯄꯤꯛꯂꯤꯕ ꯈꯨꯡꯒꯪꯁꯦ ꯇꯧꯉꯝ ꯍꯥꯏꯔꯤꯕ ꯄꯤꯛꯂꯕ ꯈꯨꯡꯒꯪꯁꯤꯗ ꯐꯣꯛꯂꯣꯔ ꯍꯥꯏꯅ ꯃꯤꯡ ꯊꯣꯜꯂꯀꯥꯟꯗ ꯃ꯭ꯌꯨꯖꯤꯌꯝ ꯑꯃ ꯂꯤꯡꯈꯠꯄ꯫ ꯃ꯭ꯌꯨꯖꯤꯌꯝ ꯑꯃ ꯂꯤꯡꯈꯠꯂꯤꯕꯁꯤꯒꯤ ꯅꯨꯡꯒꯤ ꯑꯣꯏꯕ ꯋꯥꯍꯟꯊꯣꯛ, ꯃꯥꯒꯤ ꯄꯥꯟꯗꯝ ꯍꯥꯏꯕꯁꯤꯅꯤ꯫ ꯑꯩꯒꯤ ꯈꯨꯡꯒꯪꯒꯤ ꯂꯩꯔꯤꯕ, ꯂꯩꯀꯥꯏꯁꯤꯗ ꯂꯩꯔꯤꯕ ꯑꯩꯒꯤ ꯏꯄꯥ ꯏꯆꯥ ꯏꯆꯤꯟ ꯏꯅꯥꯎ, ꯁꯥꯇ꯭ꯔ ꯁꯥꯇ꯭ꯔꯤꯁꯤꯡ, ꯍꯧꯔꯛꯏꯕ ꯏꯆꯤꯟ ꯏꯅꯥꯎ ꯃꯌꯥꯝ ꯈꯪꯕꯁꯤ ꯑꯩꯈꯣꯏ ꯗꯔꯀꯥꯔ ꯇꯥꯔꯤꯕꯁꯤ꯫ ꯂꯣꯛꯇꯥꯛ ꯐꯣꯛꯂꯣꯔ ꯃ꯭ꯌꯨꯖꯤꯌꯝꯅ ꯄꯥꯏꯈꯠꯂꯤꯕ, ꯂꯧꯈꯠꯂꯤꯕ ꯈꯣꯡꯊꯥꯡꯁꯤ ꯌꯥꯝꯅ ꯁꯤꯡꯊꯥꯅꯤꯡꯉꯥꯏ ꯑꯣꯏꯕ, ꯌꯥꯝꯅ ꯑꯐꯕ ꯈꯣꯡꯊꯥꯡꯅꯤ ꯍꯥꯏꯕꯁꯤꯃ ꯑꯩꯅ ꯏꯍꯥꯟ ꯍꯥꯟꯅ ꯃꯌꯥꯝ ꯐꯥꯎ ꯊꯝꯖꯒꯦ꯫ ꯑꯩꯍꯥꯛ ꯃꯇꯝ ꯈꯔ ꯃꯃꯥꯡ ꯇꯥꯈꯤ, ꯑꯩꯈꯣꯏ ꯃ꯭ꯌꯨꯖꯤꯌꯝ ꯑꯃ ꯁꯤ ꯇꯧꯕ ꯈꯣꯠꯄ ꯍꯥꯏ ꯇꯧꯗꯅ꯫ ꯃꯇꯝꯗꯨꯗ ꯑꯩꯍꯥꯛꯁꯨ ꯍꯧꯈꯤꯕ ꯆꯍꯤ 3ꯁꯤ I was in the government. ꯑꯩꯁꯨ ꯒꯣꯔꯃꯦꯟꯁꯤꯗ ꯂꯩꯔꯝꯃꯤ, but I had a very tough time. ꯀꯥꯡꯂꯨꯞ ꯑꯅꯤꯒꯤ ꯃꯔꯛꯇ ꯊꯦꯡꯅꯔꯤꯁꯤꯕꯨ ꯑꯩꯈꯣꯏ ꯂꯥꯟ ꯍꯥꯏꯅ ꯀꯧꯒꯗ꯭ꯔꯥ? ꯀꯥꯡꯂꯨꯞ ꯃꯁꯦꯟ ꯑꯅꯤꯁꯤꯗꯩꯁꯤꯗ ꯃꯤꯁꯑꯟꯗꯔꯁꯇꯦꯟꯗꯤꯡ ꯂꯩꯈꯤꯕ, ꯎꯪꯈꯠꯅꯕ, ꯇ꯭ꯔꯁ ꯗꯤꯐꯤꯁꯤꯠ ꯋꯥꯅꯔꯛꯄꯗꯒꯤ ꯎꯪꯈꯠꯅꯕ ꯊꯣꯛꯈꯤꯕꯅꯤꯅ ꯍꯥꯏꯒꯗ꯭ꯔꯥ? ꯑꯗꯨꯕꯨ ꯉꯁꯥꯏꯒꯤ ꯑꯩꯈꯣꯏꯗꯤ ꯉꯔꯥꯡ ꯈꯛꯇꯒꯤ ꯔꯥꯖꯅꯤꯇꯤ ꯇꯧꯔꯤꯕ, ꯍꯧꯖꯤꯛ ꯑꯩꯈꯣꯏꯒꯤ ꯂꯤꯗꯔꯁꯤꯡ ꯂꯩꯔꯤꯕ ꯃꯌꯥꯝꯁꯤꯒ ꯌꯦꯡꯅꯕ ꯃꯇꯝꯗꯗꯤ ꯑꯩꯈꯣꯏꯁꯤ ꯉꯔꯥꯡ ꯈꯛꯀꯤ ꯃꯈꯥꯅꯤ ꯍꯥꯏꯔꯛꯄ ꯌꯥꯏ꯫ ꯕꯠ ꯃꯈꯣꯏꯅ ꯇꯧꯊꯣꯔꯛꯄ ꯊꯕꯛ, ꯃꯈꯣꯏꯅ ꯄꯤꯔꯛꯄ ꯑꯦꯗꯚꯥꯏꯁꯁꯤꯡꯗ ꯑꯩꯈꯣꯏꯅ ꯌꯥꯅꯤꯡꯗꯕ ꯀꯌꯥꯁꯨ ꯌꯥꯎꯈꯤ꯫ ꯍꯥꯏꯔꯤꯕꯁꯤꯡ ꯑꯁꯤꯅ ꯉꯁꯤ ꯂꯩꯕꯥꯛ ꯃꯤꯌꯥꯝꯗ ꯑꯋꯥꯕꯁꯦ ꯇꯥꯔꯛꯑꯦꯕ꯫ ꯉꯁꯥꯏ ꯏꯌꯥꯝꯕꯁꯨ ꯋꯥꯈꯜ ꯆꯄꯦꯠꯅꯕ ꯌꯥꯝ ꯂꯩ, "ꯑꯩ ꯃꯤ ꯍꯥꯠꯄ ꯉꯝꯗꯦ" ꯍꯥꯏ꯫ ꯑꯩꯈꯣꯏ ꯃꯤꯑꯣꯏꯕꯁꯦ ꯄꯣꯛꯄ, ꯁꯤꯕ ꯃꯔꯛꯀꯤ ꯇꯥꯡꯀꯛ, ꯃꯤꯑꯣꯏꯕꯒꯤ ꯄꯨꯟꯁꯤꯒꯤ ꯖꯔꯅꯤꯁꯤ ꯁꯔꯨꯛ ꯑꯍꯨꯝ ꯊꯣꯛꯅ ꯈꯥꯏꯗꯣꯛꯄ ꯃꯇꯝꯗ, let's divide into three parts, three chapters. ꯑꯩ ꯄꯣꯛꯄ, ꯄꯣꯛꯄꯗꯒꯤ ꯁꯤꯕ ꯃꯔꯛꯁꯦ ꯆꯦꯞꯇꯔ ꯑꯃ꯫ ꯑꯩ ꯄꯣꯛꯄ ꯃꯇꯝꯗ ꯑꯩꯍꯥꯛ ꯇꯣꯡꯕ꯭ꯔꯨ ꯁꯥꯒꯩꯗ ꯄꯣꯛꯀꯗ꯭ꯔꯥ? ꯑꯩꯒꯤ ꯏꯄꯥ ꯏꯃꯥ ꯀꯅꯥ ꯑꯣꯏꯒꯅꯤ? ꯑꯩ ꯃꯅꯤꯄꯨꯔꯗ ꯄꯣꯛꯀꯗ꯭ꯔꯥ? ꯅꯠꯇ꯭ꯔꯒ ꯃꯅꯤꯄꯨꯔ ꯋꯥꯡꯃꯗ ꯑꯇꯣꯞꯄ ꯖꯒꯥ ꯑꯃꯗ ꯄꯣꯛꯀꯗ꯭ꯔꯥ ꯍꯥꯏꯕꯁꯦ ꯑꯩꯅ ꯂꯦꯞꯄ ꯉꯝꯃꯣꯏ꯫ That will be decided by God. ꯑꯩꯈꯣꯏꯅ ꯇꯥꯏꯕꯪ ꯑꯩꯈꯣꯏ ꯏꯁꯣꯔ ꯑꯃꯗꯤ ꯂꯩ ꯍꯥꯏꯅ ꯊꯥꯖꯔꯤꯕꯁꯦ ꯃꯣꯏꯅ ꯂꯦꯞꯀꯅꯤ꯫ ꯑꯩꯒꯤ ꯁꯤꯕ ꯃꯇꯝꯁꯨ ꯑꯩ ꯆꯍꯤ ꯀꯌꯥ ꯁꯨꯔꯀꯥꯟꯗ ꯁꯤꯒꯅꯤ? ꯆꯍꯤ ꯀꯌꯥ ꯁꯨꯕ ꯃꯇꯝꯗ ꯀꯔꯝꯕ ꯂꯥꯏꯅꯥ ꯅꯥꯒꯅꯤ? ꯑꯦꯛꯁꯤꯗꯦꯟ ꯊꯣꯛꯑ ꯁꯤꯒꯗ꯭ꯔꯥ? ꯀꯔꯝꯕ ꯂꯥꯏꯅꯥ ꯃꯈꯜꯅ ꯍꯛꯆꯥꯡ ꯆꯪꯉ ꯁꯤꯒꯗ꯭ꯔꯥ ꯍꯥꯏꯕꯗꯨꯁꯨ ꯑꯩꯅ ꯂꯦꯞꯄ ꯉꯝꯃꯣꯏ꯫ ꯁꯤꯁꯨ ꯏꯁꯣꯔꯅ ꯂꯦꯞꯄꯅꯤ꯫ ꯃꯔꯛꯀꯤ ꯂꯩꯔꯤꯕ ꯇꯥꯟꯖꯥ ꯑꯁꯤ ꯈꯛꯇꯅꯤ ꯑꯩꯈꯣꯏꯅ ꯍꯤꯡꯕ ꯃꯇꯝꯗ ꯑꯩꯈꯣꯏꯅ ꯃꯁꯥ ꯃꯁꯥꯒꯤ ꯀꯜꯂꯛꯅꯕꯒꯤ ꯋꯥꯈꯜꯂꯣꯟ ꯃꯥꯡꯑꯣꯏꯅꯔꯀꯥꯟꯗ ꯑꯩꯈꯣꯏ ꯑꯃꯦꯔꯤꯀꯥꯗ ꯏꯟꯗꯤꯌꯥ ꯃꯆꯥ ꯃꯌꯥꯝ ꯑꯃ, ꯑꯩꯈꯣꯏꯅ ꯀꯟꯇ꯭ꯔꯤ ꯑꯃꯗꯤ ꯀꯟꯇ꯭ꯔꯤ ꯑꯃ ꯆꯠꯄ ꯃꯇꯝꯗ we need visa, ꯚꯤꯖꯥꯗ ꯑꯩꯈꯣꯏ ꯂꯩꯕꯥꯛꯇꯨꯒꯤ ꯄꯥꯔꯃꯤꯁꯟ ꯑꯃ ꯗꯔꯀꯥꯔ ꯇꯥꯏ꯫ How many days I'm going to stay? What I'm going to do? ꯑꯩ ꯑꯗꯩ ꯀꯩꯗꯧꯗꯣꯏꯅꯣ, ꯅꯨꯃꯤꯠ ꯀꯌꯥꯅꯤ ꯂꯩꯗꯣꯏꯅꯣ ꯍꯥꯏꯕꯒꯤ ꯄꯥꯔꯃꯤꯁꯟ ꯑꯃ ꯂꯧꯕ ꯗꯔꯀꯥꯔ ꯇꯥꯏ꯫ ꯍꯥꯏꯔꯤꯕꯁꯤꯕꯨ ꯑꯩꯈꯣꯏꯅ ꯏꯪꯂꯤꯁꯇ ꯚꯤꯖꯥ ꯍꯥꯏꯅ ꯀꯧꯏ꯫ ꯏꯟꯗꯤꯌꯥ ꯃꯆꯥ ꯃꯌꯥꯝ ꯑꯃ ꯑꯃꯦꯔꯤꯀꯥꯗ ꯄꯥꯔꯃꯤꯁꯟ ꯌꯥꯎꯗꯕꯤ, ꯚꯤꯖꯥ ꯌꯥꯎꯗꯕꯤ, ꯑꯦꯔꯣꯄ꯭ꯂꯦꯟ ꯅꯠꯇꯕ, ꯃꯈꯥꯒꯤ ꯂꯝꯕꯦꯜꯗ, ꯏꯁꯤꯡꯒꯤ ꯂꯝꯕꯦꯜꯗ ꯐꯥꯎꯔ ꯐꯥꯎꯔꯀꯥꯟꯗ ꯑꯃꯦꯔꯤꯀꯥꯗ ꯃꯌꯥꯝ ꯑꯃ ꯆꯪꯁꯤꯜꯂ ꯂꯩꯔꯝꯃꯤ꯫ ꯍꯟꯗꯛ ꯗꯣꯅꯥꯜꯗ ꯇ꯭ꯔꯝꯞ ꯍꯥꯏꯕ ꯑꯃꯦꯔꯤꯀꯥ ꯄ꯭ꯔꯁꯤꯗꯦꯟ ꯂꯥꯛꯄꯗꯒꯤ ꯃꯈꯣꯏꯁꯨ ꯃꯤꯇꯣꯞ ꯈꯥꯏꯗꯣꯛꯄꯒꯤ ꯊꯕꯛ ꯇꯧꯔꯛꯑꯦ꯫ ꯃꯤꯇꯣꯞ ꯈꯥꯏꯗꯣꯛꯄꯒꯤ ꯊꯕꯛ ꯇꯧꯕ ꯃꯇꯝꯗ ꯏꯟꯗꯤꯌꯥ ꯃꯆꯥ ꯃꯌꯥꯝ ꯑꯃ ꯂꯩꯔꯦ꯫ ꯍꯥꯏꯔꯤꯕ ꯏꯟꯗꯤꯌꯥ ꯃꯆꯥꯁꯤꯡꯗꯣ 220 ꯑꯃꯗꯤ ꯍꯥꯠꯇꯣꯔꯛꯇꯦ, ꯊꯥꯡꯅ ꯌꯥꯜꯂꯛꯇꯦ꯫ ꯑꯦꯔꯣꯄ꯭ꯂꯦꯟ ꯇꯣꯡꯉꯒ ꯅꯈꯣꯏ ꯅꯔꯝꯗꯝꯗ ꯍꯜꯂꯣ꯫ ꯅꯣꯏꯅ ꯑꯃꯦꯔꯤꯀꯥ ꯂꯥꯛꯅꯤꯡꯕ ꯇꯥꯔꯒꯗꯤ ꯆꯞ ꯆꯥꯕꯤ ꯄ꯭ꯔꯣꯄꯔ ꯗꯣꯀꯨꯃꯦꯟꯠꯁ, ꯆꯞ ꯆꯥꯕꯤ ꯄ꯭ꯔꯣꯄꯔ ꯚꯤꯖꯥ ꯂꯧꯔꯒ ꯊꯥꯗꯣꯔꯛꯑꯦ꯫ ꯉꯁꯥꯏ ꯑꯩꯈꯣꯏ ꯇꯥꯅ ꯍꯥꯏꯕꯗꯁꯨ ꯃꯥ ꯆꯨꯝꯖꯕꯅꯤ꯫ ꯊꯣꯛꯈ꯭ꯔꯤꯕ ꯍꯟꯗꯛꯀꯤ ꯃꯅꯤꯄꯨꯔ ꯂꯥꯟꯁꯤꯁꯨ ꯃꯇꯝ ꯆꯥꯅ ꯊꯤꯡꯉꯝꯃꯕ, ꯑꯩꯒꯤ ꯏꯆꯥ ꯑꯅꯤ ꯅꯠꯇ꯭ꯔꯒ ꯑꯩꯒꯤ ꯊꯥꯡꯒꯒꯤ ꯑꯦꯟꯁꯦꯁꯇꯔꯗ ꯁꯥꯒꯩ 14 ꯃꯉꯥ ꯂꯩ꯫ ꯑꯩꯒꯤ ꯇꯣꯡꯂꯨꯞ ꯁꯥꯒꯩꯒ ꯍꯧꯕꯤꯖꯝꯒꯤ ꯀꯣꯂꯨꯞꯀ ꯑꯅꯤꯁꯦ ꯎꯈꯠꯅꯕ ꯁꯥꯎꯅ ꯊꯣꯛꯄ ꯃꯇꯝꯗ ꯑꯩꯍꯥꯛ ꯇꯣꯡꯐꯝꯅꯦꯅ ꯑꯩ ꯇꯣꯡꯐꯝ ꯈꯤꯇꯪ ꯆꯪꯒꯗ꯭ꯔꯅꯦ? ꯑꯩꯗꯤ ꯄ꯭ꯔꯖꯥ ꯉꯥꯛꯇꯅꯤ꯫ ꯈꯠꯅꯕ ꯌꯥꯗꯦ, ꯈꯨꯠ ꯊꯥꯕ ꯌꯥꯗꯦ, ꯂꯦꯞꯄꯤꯌꯨ ꯍꯥꯏꯅ ꯂꯦꯞꯍꯜꯂꯒ ꯀꯔꯤ ꯀꯃꯥꯏꯅ ꯇꯧꯕꯅꯣ, ꯀꯅꯥꯅ ꯀꯔꯤ ꯄꯦꯟꯗꯕꯅꯣ, ꯀꯅꯥꯅ ꯀꯔꯤ ꯍꯧꯕꯩꯅꯣ ꯍꯥꯏꯕꯁꯤ ꯃꯤꯑꯣꯏꯕ ꯑꯃꯒꯤ ꯂꯤꯆꯠ ꯑꯃ ꯑꯩꯈꯣꯏ ꯇꯧꯐꯝ ꯊꯣꯛꯄꯅꯦꯕ꯫ ꯍꯧꯖꯤꯛ ꯑꯩꯅ ꯉꯥꯡꯂꯨꯕꯗꯤ ꯃꯈꯣꯏꯒꯤ ꯃꯥꯌꯣꯛꯇ ꯉꯥꯡꯕ ꯇꯥꯅꯤ, ꯒꯚꯔꯟꯃꯦꯟꯠꯀꯤ ꯃꯥꯌꯣꯛꯇ ꯉꯥꯡꯕ ꯇꯥꯅꯤ꯫ ꯑꯆꯨꯝꯕ ꯑꯩꯈꯣꯏ ꯀꯌꯥꯗ ꯂꯣꯠꯁꯤꯜꯂ ꯊꯝꯈꯤ꯫ ꯄꯤꯛꯅ ꯍꯧꯔꯛꯏꯕ ꯇꯨꯡꯒꯤ ꯌꯨꯝꯕꯦꯜ ꯑꯣꯏꯒꯗꯕ ꯏꯆꯥ ꯏꯅꯥꯎꯁꯤꯡꯁꯦ ꯑꯩꯈꯣꯏꯅ ꯑꯆꯨꯝꯕ ꯋꯥꯁꯦ ꯂꯣꯠꯁꯤꯜꯂ ꯊꯝꯃꯒ ꯉꯥꯏꯍꯥꯛꯀꯤ ꯑꯣꯏꯕ ꯑꯩꯒꯤ ꯑꯣꯏꯖꯕ ꯇꯪꯈꯥ ꯐꯪꯅꯕꯒꯤ ꯑꯔꯥꯟꯕ ꯕꯤꯆꯥꯔ ꯇꯧꯔꯒ ꯃꯈꯣꯏꯕꯨ ꯂꯥꯟꯅ ꯂꯝꯖꯤꯡꯕꯁꯤꯗꯤ ꯇꯥꯏꯕꯪ ꯃꯄꯨ ꯑꯃꯗꯤ ꯂꯩ꯫ ꯍꯧꯖꯤꯛ ꯑꯩꯈꯣꯏꯅ ꯐꯝꯂꯤꯕ ꯉꯥꯡꯂꯤꯕ ꯃꯌꯥꯝꯁꯤꯗ ꯑꯃꯒꯤ ꯃꯊꯛꯇ ꯂꯣꯏꯅ ꯇꯥꯔꯤ꯫ ꯀꯅꯥꯅ ꯆꯨꯝꯃꯤ, ꯀꯅꯥꯅ ꯂꯥꯜꯂꯤ ꯍꯥꯏꯕ ꯌꯥꯝ ꯇꯥꯔꯤ꯫ ꯂꯣꯏꯅ ꯃꯇꯝ ꯆꯥꯅ ꯑꯩꯅ ꯇꯧꯈꯤꯕ ꯄꯥꯞꯇꯨꯒꯤ, ꯑꯩꯅ ꯇꯧꯈꯤꯕ ꯊꯕꯛꯇꯨꯒꯤ ꯄ꯭ꯔꯥꯏꯖ ꯂꯣꯏꯅ ꯃꯇꯝ ꯆꯥꯅ ꯐꯪꯒꯅꯤ꯫ ꯃꯇꯝ ꯈꯔꯈꯛ ꯉꯥꯏꯃꯤꯟꯅꯕꯒꯤ ꯋꯥ ꯈꯛꯇꯅꯤ꯫ ꯑꯗꯨꯒ ꯉꯁꯥꯏ ꯑꯩꯈꯣꯏ ꯇꯥꯃꯣꯅ ꯍꯥꯏꯕꯤꯈꯤꯕ ꯃ꯭ꯌꯨꯖꯤꯌꯝ ꯑꯃ ꯍꯥꯏꯕꯁꯤ ꯍꯧꯖꯤꯛ ꯁꯤꯗꯩꯁꯤꯗ ꯂꯩꯔꯤꯕꯁꯤ ꯌꯥꯝꯅ ꯃꯇꯤꯛ ꯆꯥꯗꯦ꯫ ꯅꯣꯡ ꯆꯤꯡ ꯆꯨꯔꯛꯄ ꯃꯇꯝꯗ ꯃꯣꯏꯆꯔ ꯂꯩꯕ ꯄꯤꯛꯆꯔꯁꯤꯡꯁꯤꯅ ꯃꯣꯏꯆꯔ ꯀꯦꯆ ꯇꯧꯕ ꯌꯥꯏ, ꯅꯣꯡ ꯌꯨꯔꯛꯄ ꯌꯥꯏ, ꯏꯁꯤꯡ ꯆꯣꯡꯁꯤꯜꯂꯛꯄ ꯌꯥꯏ꯫ ꯃꯇꯝꯗꯨꯗ ꯍꯥꯏꯔꯤꯕ ꯄꯨꯝꯅꯃꯛꯁꯤ ꯂꯣꯏꯅ ꯃꯥꯡꯈꯤꯗꯣꯔꯤꯕꯅꯤ꯫ ꯑꯗꯨꯅ ꯃ꯭ꯌꯨꯖꯤꯌꯝ ꯑꯃ ꯍꯥꯏꯕꯁꯤ ꯑꯩꯈꯣꯏ ꯆꯞ ꯆꯥꯕꯤ ꯕꯤꯜꯗꯤꯡ ꯑꯃ, ꯀꯪꯀ꯭ꯔꯤꯠ, ꯁꯣꯂꯤꯗ ꯀꯪꯀ꯭ꯔꯤꯠ ꯕꯤꯜꯗꯤꯡ ꯑꯃ, where there is no rain, ꯅꯣꯡ ꯆꯪꯉꯣꯏꯗꯕ, ꯇꯦꯝꯄꯔꯦꯆꯔ ꯀꯟꯇ꯭ꯔꯣꯜ ꯇꯧꯔ ꯊꯝꯒꯗꯕ, ꯃꯣꯏꯆꯔ ꯀꯦꯆ ꯇꯧꯔꯣꯏꯗꯕ ꯄꯤꯛꯆꯔꯁꯤꯡ ꯑꯃ ꯗꯔꯀꯥꯔ ꯇꯥꯏ꯫ ꯍꯥꯏꯔꯤꯕꯁꯤꯡꯁꯤ ꯉꯁꯤꯁꯨ ꯑꯩ ꯑꯍꯥꯟꯕ ꯂꯥꯛꯆꯕꯅꯤ ꯉꯁꯤꯒꯤ ꯃ꯭ꯌꯨꯖꯤꯌꯝ ꯁꯤꯗꯩꯁꯤꯗ꯫ I am quite impressed. ꯑꯗꯨꯅ ꯍꯥꯏꯔꯤꯕꯁꯤ ꯑꯩꯍꯥꯛ ꯇꯧꯕ ꯉꯝꯅꯕ ꯍꯣꯠꯅꯖꯒꯦ꯫ ꯍꯧꯖꯤꯛꯁꯤ ꯃꯌꯥꯝꯅ MLAꯅ ꯍꯥꯏꯕꯒꯤ ꯋꯥꯅꯤ, we are suspended. Suspended MLA ꯍꯥꯏꯕꯅꯤ꯫ ꯑꯩꯈꯣꯏ ꯏꯆꯥꯁꯤꯡ ꯑꯃ ꯊꯕꯛ ꯇꯧꯕ ꯃꯇꯝꯗ ꯃꯥꯗꯤ ꯑꯣꯐꯤꯁꯁꯦ ꯁꯁꯄꯦꯟ ꯇꯧꯔꯦ ꯀꯥꯏꯅ ꯑꯣꯐꯤꯁ ꯀꯥꯗꯕꯤ, ꯇꯣꯂꯣꯞ ꯐꯪꯗꯕꯤ ꯂꯩꯕꯗꯣ, ꯑꯗꯨꯅꯤ ꯑꯩꯈꯣꯏ ꯂꯩꯔꯤꯁꯦ꯫ ꯃꯤꯌꯥꯝꯅ ꯅꯨꯡꯁꯤꯕꯤꯗꯅ MLAꯅ ꯍꯥꯏꯕꯒꯤ ꯋꯥꯅꯤ꯫ ꯍꯧꯈ꯭ꯔꯤꯕ ꯆꯍꯤ 3ꯁꯤꯁꯨ ꯋꯥꯈ꯭ꯔꯖꯥꯠꯅꯤ ꯑꯩꯅ ꯈꯥꯡꯕꯁꯦ꯫ ꯊꯥꯅꯦ ꯂꯝꯂꯩ ꯀꯣꯏꯂꯥꯁꯁꯤ ꯃꯅꯤꯄꯨꯔ ꯒꯣꯔꯃꯦꯟꯒꯤ ꯕꯦꯅ ꯄꯥꯟꯕ ꯒꯣꯔꯃꯦꯟꯒꯤ ꯄꯩꯁꯥ ꯑꯃ ꯌꯥꯎꯗꯦ꯫ ꯊꯥꯡꯒ ꯃꯅꯨꯡꯗ, ꯊꯣꯡꯒꯤ ꯃꯅꯨꯡꯗ ꯄꯥꯠꯇꯨꯗ ꯊꯥꯔꯤꯕ ꯀꯣꯏꯂꯥꯁꯁꯤꯁꯨ ꯃꯅꯤꯄꯨꯔ ꯒꯣꯔꯃꯦꯟꯒꯤ ꯁꯔꯨꯛ ꯑꯃꯠꯇ ꯌꯥꯎꯗꯦ꯫ ꯃꯣꯏꯔꯥꯡ ꯄꯨꯔꯣꯛꯇꯒꯤ ꯍꯧꯔꯒ ꯍꯧꯖꯤꯛ ꯀꯩꯕꯨꯜ ꯂꯝꯖꯥꯎꯗ ꯊꯥꯒꯗꯣꯔꯤꯁꯤꯁꯨ ꯃꯅꯤꯄꯨꯔ ꯒꯣꯔꯃꯦꯟꯒꯤ, ꯕꯤꯔꯦꯟꯒꯤ ꯄꯥꯜꯂꯕ ꯒꯣꯔꯃꯦꯟꯒꯤ ꯁꯤꯀꯤ ꯑꯃ ꯌꯥꯎꯗꯦ꯫ ꯆꯥꯎꯈꯠ ꯊꯧꯔꯥꯡꯒꯤ ꯕꯤꯁꯦꯟꯄꯨꯔ ꯗꯤꯁꯇ꯭ꯔꯤꯛꯁꯤꯗ MLA ꯇꯔꯨꯛ ꯂꯩ꯫ MLA ꯃꯉꯥ ꯑꯃꯒꯤ ꯂꯨꯄꯥ ꯀꯔꯣꯔ 2 2 ꯄꯤꯌꯦ꯫ ꯊꯥꯡꯒꯒꯤ MLAꯒꯤꯗꯤ ꯄꯤꯕꯖꯥꯠ ꯅꯠꯇꯦ꯫ ꯑꯩꯈꯣꯏꯒꯤ ꯂꯥꯏꯕꯛ ꯊꯤꯕꯅꯤ꯫ ꯑꯩꯈꯣꯏꯒꯤ ꯂꯥꯏꯕꯛ ꯊꯤꯕꯅꯤ ꯍꯥꯏꯅ ꯈꯜꯂꯀꯥꯟꯗ ꯈꯥꯡꯉꯒ ꯂꯩꯔꯛꯄꯅꯤ꯫ ꯀꯩꯁꯨ ꯀꯥꯏꯗꯦ꯫ ꯉꯁꯤ ꯃꯥ ꯑꯃꯨꯛ ꯍꯜꯂꯛꯄꯁꯨ ꯌꯥꯏ, ꯍꯜꯂꯛꯇꯕꯁꯨ ꯌꯥꯏ꯫ ꯑꯩꯅ ꯃꯈꯣꯏꯗ ꯈꯪꯍꯟꯅꯤꯡꯉꯤꯁꯤꯗꯤ, ꯑꯩꯒꯤ ꯊꯥꯡꯒꯒꯤ ꯑꯀꯣꯏꯔꯤꯕ ꯄ꯭ꯔꯖꯥ, ꯏꯄꯥ ꯏꯆꯥ ꯏꯆꯤꯟ ꯏꯅꯥꯎ ꯃꯌꯥꯝꯁꯦ, ꯃꯣꯏꯁꯨ ꯃꯅꯤꯄꯨꯔꯒꯤ ꯄ꯭ꯔꯖꯥꯅꯤ꯫ ꯒꯣꯔꯃꯦꯟꯗꯒꯤ ꯂꯥꯛꯏꯕ ꯄꯩꯁꯥꯁꯤꯡꯗꯣ ꯃꯈꯣꯏꯒꯤ ꯃꯄꯥ ꯃꯄꯨꯒꯤ ꯃꯔꯟ ꯃꯊꯨꯝ ꯌꯣꯜꯂ ꯄꯤꯔꯛꯄ ꯅꯠꯇꯤꯌꯦ꯫ ꯄꯕ꯭ꯂꯤꯛꯀꯤ ꯇꯦꯛꯁꯀꯤ ꯄꯩꯁꯥꯅꯦꯕ ꯄꯕ꯭ꯂꯤꯛꯇ ꯄꯤꯔꯛꯏꯁꯦ꯫ ꯑꯩꯒꯤ ꯊꯥꯡꯒꯗꯒꯤꯁꯨ ꯒꯣꯔꯃꯦꯟꯒꯤ ꯇꯦꯛꯁ ꯄꯤꯕ ꯃꯤ ꯂꯩ ꯍꯥꯏꯕꯁꯦ ꯁꯤꯃꯈꯛ ꯑꯩꯅ ꯃꯈꯣꯏꯗ ꯈꯪꯍꯟꯅꯤꯡꯉꯤ꯫ ꯑꯗꯨ ꯀꯩꯁꯨ ꯀꯥꯏꯗꯦ꯫ ꯌꯦꯡꯕꯤꯌꯨ, ꯌꯦꯡꯕꯤꯌꯨ, ꯌꯦꯡꯕꯤꯌꯨ ꯇꯣꯛꯎ꯫ ꯑꯩꯅ ꯂꯝꯗꯝꯁꯤꯒꯤ MLA ꯑꯣꯏꯅ ꯂꯩꯔꯤꯉꯩ ꯃꯇꯝꯗꯗꯤ ꯑꯩ ꯑꯉꯝꯕ ꯊꯥꯛꯇ ꯍꯣꯠꯅꯔꯒ ꯏꯄꯥ ꯏꯆꯥ ꯏꯆꯤꯟ ꯏꯅꯥꯎꯁꯤꯡꯁꯤ ꯑꯉꯝꯕ ꯊꯥꯛꯇ ꯑꯩꯅ ꯁꯦꯕꯥ ꯇꯧꯖꯔꯝꯒꯅꯤ ꯍꯥꯏꯕꯁꯤꯃ ꯑꯩ ꯊꯝꯖꯒꯦ꯫ ꯑꯗꯨꯒ ꯊꯧꯔꯝꯁꯤꯒ ꯃꯔꯤ ꯂꯩꯅꯅ ꯂꯣꯛꯇꯥꯛ ꯐ꯭ꯂꯣꯔ ꯃ꯭ꯌꯨꯖꯤꯌꯝꯅ ꯑꯍꯨꯝꯂꯛ ꯁꯨꯕ ꯑꯣꯏꯅ ꯀꯥꯂꯦꯟ ꯑꯥꯔꯠ ꯑꯦꯛꯖꯤꯕꯤꯁꯟ 2025 ꯑꯁꯤꯒꯤ ꯊꯧꯔꯝ ꯑꯁꯤꯒ ꯏꯔꯣꯏꯅꯅ ꯑꯩꯈꯣꯏ ꯄꯥꯡꯊꯣꯛꯂꯤꯕ ꯏꯟꯇꯔꯅꯦꯁꯅꯦꯜ ꯃ꯭ꯌꯨꯖꯤꯌꯝ ꯗꯦ ꯑꯣꯕꯖꯥꯔꯚꯦꯟꯁ ꯍꯥꯏꯔꯤꯕ ꯑꯁꯤꯒꯤ ꯇꯣꯞ ꯇꯣꯞ ꯇꯣꯞꯄ ꯋꯥꯐꯝ ꯈꯔ ꯊꯝꯖꯕ ꯇꯥꯔꯕꯗꯤ, ꯑꯩꯈꯣꯏꯅ ꯑꯍꯜ ꯂꯃꯟꯁꯤꯡ ꯂꯩꯕ ꯃꯌꯥꯝꯅ ꯃꯃꯥꯡꯊꯛꯀꯤ ꯋꯥꯔꯤ, ꯊꯧꯗꯣꯛ, ꯀꯂꯥ, ꯀꯜꯆꯔ, ꯑꯩꯈꯣꯏ ꯃꯤꯑꯣꯏꯕꯒꯤ ꯃꯌꯥꯝ ꯑꯃ ꯂꯩꯔꯤꯕꯁꯤꯡꯁꯦ ꯑꯩꯈꯣꯏꯒꯤ ꯇꯨꯡꯗ ꯍꯧꯔꯛꯏꯕ ꯏꯆꯥꯁꯤꯡ, ꯏꯁꯨꯁꯤꯡ, ꯂꯥꯛꯀꯗꯧꯔꯤꯕ ꯇꯨꯡꯒꯤ ꯃꯤꯔꯣꯜꯁꯤꯡꯗ ꯑꯩꯈꯣꯏꯅ ꯃꯈꯣꯏꯗ ꯈꯪꯍꯟꯅꯕꯒꯤ ꯑꯗꯨꯒꯨꯝꯕ ꯑꯣꯏꯅ ꯂꯤꯡꯈꯠꯇꯅ ꯂꯩꯕꯅꯦꯕ ꯃ꯭ꯌꯨꯖꯤꯌꯝ ꯍꯥꯏꯔꯤꯁꯦ꯫ ꯑꯩꯈꯣꯏꯅ ꯃꯄꯣꯛ ꯅꯨꯡꯁꯤꯕ ꯇꯥꯕꯅꯤ꯫ ꯉꯁꯤ ꯑꯩꯈꯣꯏꯅ ꯃꯥꯂꯦꯝꯁꯤꯗ ꯂꯥꯛꯑꯦ꯫ ꯑꯩꯒꯤ ꯏꯆꯥ ꯂꯩ, ꯑꯩꯒꯤ ꯏꯆꯥ ꯌꯨꯝ ꯄꯥꯜꯂꯛꯈꯤꯅꯤ, ꯑꯩꯒꯤ ꯏꯁꯨ ꯂꯥꯛꯈꯤꯅꯤ, ꯑꯩꯒꯤ ꯏꯁꯨꯒꯤ ꯃꯆꯥꯁꯤꯡ ꯂꯥꯛꯀꯅꯤ꯫ ꯃꯇꯝꯗꯨꯗ ꯑꯩꯒꯤ ꯏꯁꯨꯒꯤ ꯃꯆꯥꯁꯤꯡꯗꯨꯅ, ꯃꯈꯣꯏꯒꯤ ꯃꯆꯥꯁꯤꯡꯗꯨꯅ ꯃꯇꯝ ꯑꯃꯗ ꯑꯩꯈꯣꯏꯁꯨ ꯏꯄꯨ ꯇꯣꯡꯕ꯭ꯔꯝ ꯔꯣꯕꯤꯟꯗ꯭ꯔ ꯀꯧꯕ ꯑꯃ ꯂꯩꯔꯝꯃꯤ꯫ ꯇꯣꯡꯕ꯭ꯔꯝ ꯔꯣꯕꯤꯟꯗ꯭ꯔ ꯀꯧꯕꯁꯤꯒꯤ ꯃꯥꯒꯤ ꯃꯄꯥ ꯃꯄꯨꯁꯤ ꯊꯥꯡꯒ ꯇꯣꯡꯕ꯭ꯔꯝ ꯂꯩꯀꯥꯏꯗ ꯄꯣꯛꯈꯤꯕ꯫ ꯊꯥꯡꯒ ꯇꯣꯡꯕ꯭ꯔꯝ ꯂꯩꯀꯥꯏꯁꯤꯗ ꯃꯈꯣꯏꯒꯤ ꯈꯨꯔꯤ ꯅꯨꯡꯁꯥꯡ ꯇꯥꯏꯕ ꯃꯐꯝ ꯑꯣꯏꯈꯤꯕ ꯍꯥꯏꯕ ꯁꯨꯝꯕ ꯃꯌꯥꯝ ꯑꯃ ꯍꯥꯏꯔꯤꯕꯁꯤꯡ ꯑꯁꯤ ꯇꯨꯡꯒꯤ ꯃꯤꯔꯣꯜꯗ ꯈꯪꯍꯧꯅꯕ, ꯇꯨꯡꯒꯤ ꯃꯤꯔꯣꯜꯗ ꯇꯝꯕꯤꯅꯕ, ꯑꯗꯨꯃꯥꯏꯅ ꯇꯧꯗꯅ ꯑꯩꯈꯣꯏꯅ ꯂꯤꯡꯈꯠꯄ ꯑꯗꯨꯝꯕꯒꯤ ꯑꯔꯤꯕ ꯄꯣꯠꯁꯤꯡ ꯑꯁꯦ ꯃꯤꯌꯥꯝꯗ ꯈꯪꯍꯟꯅꯕ ꯑꯗꯨꯝꯕꯒꯤ ꯃ꯭ꯌꯨꯖꯤꯌꯝꯒꯨꯝꯕꯅꯤ, ꯑꯩꯈꯣꯏꯒꯤ ꯊꯝꯕ ꯀꯩꯅꯣꯒꯨꯝꯕꯅꯤ ꯑꯩꯈꯣꯏꯅ ꯁꯤ ꯇꯧꯔꯤꯕꯁꯦ꯫ ꯑꯗꯨꯅ ꯃꯇꯝꯁꯤꯗ ꯑꯩꯈꯣꯏꯅ ꯄ꯭ꯔꯤꯖꯥꯕ ꯊꯝꯃꯒ ꯇꯧꯔꯤꯕ, ꯄ꯭ꯔꯤꯖꯥꯕ ꯇꯧꯔꯒ ꯊꯝꯃꯤꯕ ꯄꯣꯠꯁꯤꯡ ꯑꯁꯤꯒ ꯃ꯭ꯌꯨꯖꯤꯌꯝ ꯍꯥꯏꯕ ꯑꯁꯤꯒ ꯌꯥꯝꯅ ꯅꯛꯅꯕ ꯃꯔꯤꯁꯤꯡ ꯑꯗꯨ ꯑꯩꯈꯣꯏ ꯃꯤꯌꯥꯝꯗ ꯈꯪꯍꯟꯅꯕꯒꯤꯗꯃꯛ ꯏꯟꯇꯔꯅꯦꯁꯅꯦꯜ ꯃ꯭ꯌꯨꯖꯤꯌꯝ ꯗꯦ ꯍꯥꯏꯅ ꯑꯩꯈꯣꯏ ꯄꯥꯡꯊꯣꯛꯏꯕꯅꯤ꯫ ꯍꯥꯏꯔꯤꯕ ꯏꯟꯇꯔꯅꯦꯁꯅꯦꯜ ꯃ꯭ꯌꯨꯖꯤꯌꯝ ꯗꯦ ꯑꯁꯤ ꯆꯠꯂꯤꯕ ꯆꯍꯤ ꯈꯨꯗꯤꯡꯒꯤ ꯃꯦꯒꯤ ꯇꯥꯔꯤꯛ 18ꯁꯤꯗ ꯃꯥꯂꯦꯝꯒꯤ ꯄ꯭ꯔꯤꯊꯤꯕꯤ ꯁꯤꯟꯕ ꯊꯨꯡꯅ ꯏꯟꯗꯤꯌꯥ ꯈꯛꯇ ꯅꯠꯇꯕ, ꯉꯁꯤ ꯚꯥꯔꯠ ꯈꯛꯇ ꯅꯠꯇꯕ, ꯃꯅꯤꯄꯨꯔ ꯈꯛꯇ ꯅꯠꯇꯅ, ꯑꯩꯒꯤ ꯊꯥꯡꯒ ꯂꯝꯗꯝꯁꯤ ꯇꯣꯡꯕ꯭ꯔꯝ ꯂꯩꯀꯥꯏ ꯈꯛꯇ ꯅꯠꯇꯅ, ꯃꯥꯂꯦꯝꯒꯤ ꯃꯐꯝ ꯈꯨꯗꯤꯡꯃꯛꯇ ꯂꯣꯏꯅ ꯄꯥꯂꯟ ꯇꯧꯅꯩ꯫ ꯑꯗꯨꯃꯥꯏꯅ ꯇꯧꯗꯅ ꯉꯁꯥꯏꯒꯤ ꯑꯩꯈꯣꯏꯒꯤ ꯂꯣꯛꯇꯥꯛ ꯐꯣꯛꯂꯣꯔ ꯃ꯭ꯌꯨꯖꯤꯌꯝꯅꯁꯨ ꯀꯥꯂꯦꯟ ꯑꯥꯔꯠ ꯑꯦꯛꯖꯤꯕꯤꯁꯟ ꯍꯥꯏꯕ ꯑꯦꯛꯖꯤꯕꯤꯁꯟꯁꯤꯒꯤ ꯂꯣꯏꯅꯅ ꯄꯥꯡꯊꯣꯛꯂꯤ꯫ ꯑꯇꯣꯞꯄ ꯖꯒꯥꯁꯤꯡꯗꯗꯤ ꯍꯦꯛ ꯍꯧꯕ ꯅꯨꯃꯤꯠꯇꯨꯗꯒꯤ ꯅꯨꯃꯤꯠ 7 8ꯅꯤ ꯆꯨꯞꯅ ꯃꯤꯌꯥꯝꯁꯤꯡꯗ ꯃ꯭ꯌꯨꯖꯤꯌꯝ ꯍꯥꯏꯕꯁꯤ ꯑꯥꯔꯊꯗꯤ ꯀꯩꯅꯣ? ꯃ꯭ꯌꯨꯖꯤꯌꯝ ꯍꯥꯏꯁꯦ ꯑꯩꯈꯣꯏꯅ ꯄꯣꯠꯁꯤ ꯀꯃꯥꯏꯅ ꯄ꯭ꯔꯤꯖꯥꯕ ꯇꯧꯔ ꯊꯝꯒꯗꯒꯦ ꯍꯥꯏꯕꯁꯤꯒꯤ ꯈꯪꯍꯟꯕ ꯑꯩꯈꯣꯏꯗ ꯈꯪꯍꯟꯕ ꯑꯣꯏꯅ ꯇꯧꯔꯦ꯫ ꯑꯗꯨꯃꯥꯏꯅ ꯇꯧꯗꯅ ꯉꯁꯤ ꯑꯩꯈꯣꯏ ꯄꯥꯡꯊꯣꯛꯇꯣꯔꯤꯕ ꯀꯩꯅꯣꯁꯤꯁꯨ, ꯀꯂꯦꯟ ꯑꯥꯔꯠ ꯑꯦꯛꯖꯤꯕꯤꯁꯟꯁꯤꯁꯨ ꯂꯣꯛꯇꯥꯛ ꯐꯣꯛꯂꯣꯔ ꯃ꯭ꯌꯨꯖꯤꯌꯝꯅ ꯊꯧ ꯑꯣꯏꯔꯀꯥꯟꯗ ꯅꯨꯃꯤꯠ 5ꯅꯤ ꯆꯨꯞꯅ ꯄꯥꯡꯊꯣꯛꯀꯅꯤ꯫ ꯍꯥꯏꯔꯤꯕꯁꯤ ꯉꯁꯥꯏ ꯑꯩꯅ ꯍꯥꯏꯖꯈꯤꯕꯗꯤ ꯌꯥꯝꯅ ꯁꯤꯡꯊꯥꯅꯤꯡꯉꯥꯏ ꯑꯣꯏꯕ, ꯌꯥꯝꯅ ꯑꯆꯨꯝꯕ ꯈꯣꯡꯊꯥꯡ ꯁꯤꯅꯤ ꯍꯥꯏꯕꯁꯦ ꯑꯩꯒꯤ ꯊꯥꯡꯒ ꯀꯦꯟꯗ꯭ꯔꯒꯤ ꯃꯆꯥ ꯏꯄꯥ ꯏꯆꯜ ꯁꯔꯨꯛ ꯐꯪꯗꯅ ꯄꯨꯟꯅ ꯂꯧꯃꯤꯟꯅꯔꯒ ꯑꯩꯍꯥꯛꯅ ꯊꯥꯡꯒꯒꯤ ꯃꯤꯌꯥꯝꯁꯤꯒꯤ ꯃꯤꯍꯨꯠ ꯑꯃ ꯑꯣꯏꯅ ꯏꯆꯤꯟ ꯏꯅꯥꯎ ꯑꯩꯈꯣꯏ ꯃꯌꯥꯝꯅ ꯃ꯭ꯌꯨꯖꯤꯌꯝ ꯑꯁꯤꯕꯨ, ꯑꯦꯛꯖꯤꯕꯤꯁꯟ ꯑꯁꯤꯕꯨ ꯄꯥꯡꯊꯣꯛꯄꯗ ꯑꯆꯧꯕ ꯊꯧꯗꯥꯡ ꯂꯧꯔꯤꯕ ꯑꯩꯒꯤꯗꯤ ꯄꯥꯕꯨꯡ ꯇꯣꯡꯂꯝ ꯑꯃ ꯆꯤꯟꯄꯨ ꯑꯩꯈꯣꯏ ꯃꯌꯥꯝ ꯄꯨꯟꯅ ꯊꯥꯒꯠꯐꯝ ꯊꯣꯛꯏ ꯍꯥꯏꯕꯁꯤꯃ ꯑꯩꯍꯥꯛꯅ ꯃꯌꯥꯝꯗ ꯊꯝꯖꯒꯦ꯫ ꯉꯁꯥꯏ ꯑꯩꯈꯣꯏꯅ ꯃ꯭ꯌꯨꯖꯤꯌꯝꯒꯤ ꯃꯇꯥꯡꯗ ꯁꯨꯝ ꯍꯥꯏꯕ ꯇꯧꯕ ꯃꯇꯝꯗ ꯑꯩꯈꯣꯏ ꯑꯍꯜꯁꯤꯡꯗ, ꯉꯥꯡꯊꯔꯤꯁꯦ ꯑꯍꯜꯁꯤꯡꯗ ꯊꯝꯖꯅꯤꯡꯉꯤꯁꯤ, ꯑꯩꯈꯣꯏ ꯊꯥꯡꯒ ꯑꯃꯁꯨꯡ ꯃꯣꯏꯔꯥꯡ ꯂꯝꯗꯝ ꯑꯁꯤꯒ ꯑꯅꯤꯁꯤꯒ ꯁꯥꯒꯣꯟꯅꯔꯤꯕ ꯑꯩꯈꯣꯏꯒꯤ ꯀꯨꯝꯍꯩ, ꯏꯕꯣꯛ ꯏꯄꯜ ꯋꯥꯔꯤ ꯃꯌꯥꯝꯁꯨ ꯂꯩꯀꯣ꯫ ꯃꯣꯏꯔꯥꯡꯒ ꯊꯥꯡꯒꯒ ꯑꯅꯤꯁꯤꯒꯤ ꯋꯥꯔꯤ ꯃꯌꯥꯝꯁꯨ ꯂꯩꯌꯦꯕ꯫ ꯑꯩꯈꯣꯏ ꯂꯝꯗꯝ ꯑꯅꯤꯁꯤꯒꯤ ꯁꯥꯒꯣꯟꯅꯔꯤꯕ ꯋꯥꯔꯤ, ꯀꯨꯝꯍꯩ, ꯖꯒꯣꯏ, ꯑꯩꯈꯣꯏ ꯑꯀꯟ ꯑꯊꯧ, ꯂꯝꯌꯥꯟꯕ ꯀꯌꯥ ꯑꯃꯁꯨ ꯂꯩꯌꯦ꯫ ꯍꯥꯏꯔꯤꯕꯁꯤꯡ ꯑꯁꯤ ꯑꯩꯈꯣꯏ ꯑꯍꯟꯁꯤꯡ ꯑꯌꯥꯝꯕ ꯂꯣꯏꯅ ꯈꯪꯉꯤ꯫ ꯍꯥꯏꯔꯤꯕꯁꯤꯡ ꯑꯁꯤꯕꯨ ꯑꯩꯈꯣꯏꯒꯤ ꯇꯨꯡꯒꯤ ꯍꯧꯔꯛꯏꯕ ꯏꯆꯥꯁꯤꯡ ꯏꯁꯨꯁꯤꯡꯁꯤꯗ ꯈꯪꯍꯧꯅ ꯃꯈꯣꯏ ꯑꯩꯈꯣꯏꯅ ꯆꯤꯟꯅ ꯍꯦꯛꯇ ꯍꯥꯏꯕꯗꯤ ꯌꯥꯗꯦ, ꯑꯩꯈꯣꯏꯅ ꯕꯥꯅꯤ ꯏꯔ ꯊꯝꯕꯁꯨ ꯌꯥꯗꯦ꯫ ꯈꯪꯍꯧꯅꯕ ꯑꯩꯈꯣꯏꯅ ꯊꯝꯕꯤꯕ ꯃꯇꯝꯗ ꯃ꯭ꯌꯨꯖꯤꯌꯝ, ꯑꯥꯔꯠ ꯍꯥꯏꯕꯁꯦ ꯌꯥꯝꯅ ꯗꯔꯀꯥꯔ ꯑꯣꯏ꯫ ꯃꯇꯝ ꯃꯇꯝꯁꯤꯗ ꯑꯩꯈꯣꯏ ꯃ꯭ꯌꯨꯖꯤꯌꯝ ꯍꯥꯏꯕꯁꯤꯒ ꯑꯥꯔꯠ ꯍꯥꯏꯕꯁꯤꯒ ꯑꯅꯤꯒꯤ ꯃꯔꯛꯁꯤꯗ ꯌꯥꯝꯅ ꯅꯛꯅꯕ ꯃꯔꯤ ꯑꯃꯁꯨ ꯂꯩ꯫ ꯑꯩꯈꯣꯏ ꯏꯆꯝ ꯆꯝꯅ ꯍꯥꯏꯔꯕꯗ ꯃꯣꯏꯔꯥꯡꯗ INA, ꯃꯣꯏꯔꯥꯡ ꯂꯝꯗꯝꯁꯤꯒ INAꯒ ꯑꯅꯤꯒꯤ ꯃꯔꯛꯇ ꯂꯩꯕ ꯃꯔꯤꯁꯤ ꯃꯣꯏꯔꯥꯡꯗ ꯂꯩꯔꯤꯕ INAꯒꯤ ꯃ꯭ꯌꯨꯖꯤꯌꯝ ꯆꯠꯂꯀꯥꯟꯗ ꯑꯩꯈꯣꯏꯅ ꯂꯣꯏ ꯎꯕ ꯐꯪꯉꯦ꯫ ꯑꯁꯤ ꯅꯠꯇꯕ ꯑꯩꯈꯣꯏꯅ ꯈꯪꯍꯧꯗ꯭ꯔꯕ, ꯎꯍꯧꯗ꯭ꯔꯕ ꯑꯔꯤꯕ ꯄꯣꯠ ꯆꯩ ꯐꯪꯍꯧꯗ꯭ꯔꯕ ꯃꯌꯥꯝ ꯑꯃ ꯑꯏꯕ ꯑꯣꯏꯅ ꯅꯠꯇ꯭ꯔꯒ ꯑꯌꯦꯛꯄ ꯑꯣꯏꯅ ꯑꯩꯈꯣꯏꯅ ꯊꯝꯂꯀꯥꯟꯗ ꯌꯦꯡꯂꯤꯕ ꯃꯤꯑꯣꯏꯁꯤꯡꯗ ꯍꯧꯈꯤꯕꯁꯤꯡ ꯑꯗꯨꯒꯤ, ꯊꯣꯛꯈꯤꯕꯁꯤꯡ ꯑꯗꯨꯒꯤ ꯇꯣꯞ ꯇꯣꯞꯄ ꯑꯩꯈꯣꯏ ꯁꯛꯇꯝ ꯑꯃꯁꯨ ꯑꯩꯈꯣꯏ ꯑꯌꯦꯛꯄꯁꯤꯡ ꯑꯁꯤꯅ ꯑꯩꯈꯣꯏ ꯌꯦꯡꯂꯤꯕ ꯃꯤꯑꯣꯏꯁꯤꯡꯗ ꯄꯤꯕꯁꯨ ꯉꯝꯃꯦ꯫ ꯑꯩꯈꯣꯏꯅ ꯑꯥꯔꯠꯁ ꯍꯥꯏꯔꯒ ꯑꯥꯔꯠꯁꯀꯤ ꯃꯈꯜꯁꯤ ꯌꯥꯝꯅ ꯌꯥꯝꯃꯦ ꯍꯥꯏꯅ ꯂꯧꯕ ꯌꯥꯏ꯫ ꯑꯩꯈꯣꯏꯅ ꯑꯥꯔꯠꯁ ꯍꯥꯏꯔꯒ ꯖꯒꯣꯏ, ꯏꯁꯩ, ꯄꯨꯡ, ꯊꯥꯡ ꯇꯥ, ꯋꯥꯔꯤ ꯂꯤꯕ, ꯂꯥꯏ ꯌꯦꯛꯄ, ꯃꯤꯇꯝ ꯁꯥꯕ ꯑꯁꯤꯅꯆꯤꯡꯕ ꯃꯌꯥꯝ ꯑꯁꯤ ꯑꯩꯈꯣꯏꯅ ꯑꯥꯔꯠꯁ ꯍꯥꯏꯅ ꯂꯧꯕ ꯌꯥꯏ꯫ ꯍꯥꯏꯔꯤꯕ ꯑꯥꯔꯠꯁꯤꯡ ꯃꯌꯥꯝ ꯑꯁꯤꯒꯤ ꯃꯅꯨꯡꯗꯒꯤ ꯂꯥꯏ ꯌꯦꯛꯄ ꯑꯥꯔꯇꯤꯁꯁꯤꯡ ꯑꯁꯤꯅ, ꯑꯥꯔꯠꯁꯤꯅ ꯑꯩꯈꯣꯏꯅ ꯎꯕ ꯐꯪꯗ꯭ꯔꯕ, ꯈꯪꯍꯧꯗ꯭ꯔꯕ ꯃꯌꯥꯝ ꯑꯃ ꯁꯪꯁꯪꯗꯅ ꯑꯩꯈꯣꯏ ꯏꯃꯥꯡꯗ ꯌꯦꯛꯊꯣꯛꯑꯀꯥꯟꯗ ꯊꯝꯕꯤꯕ ꯉꯝꯂꯦ꯫ ꯉꯁꯤ ꯑꯩꯈꯣꯏꯅ ꯂꯣꯛꯇꯥꯛ ꯏꯃꯥꯒꯤ ꯐꯖꯕ ꯁꯛꯇꯝ, ꯀꯩꯕꯨꯜ ꯂꯝꯖꯥꯎꯒꯤ ꯁꯉꯥꯏꯒꯤ ꯁꯛꯇꯝ, ꯃꯣꯏꯔꯥꯡ ꯀꯪꯂꯩꯔꯣꯜꯒꯤ ꯋꯥꯔꯤꯁꯤꯡ, ꯑꯥꯏꯟꯒꯤ ꯑꯣꯏꯕ, ꯆꯥꯎꯊꯣꯛꯆꯅꯤꯡꯉꯥꯏ ꯑꯣꯏꯕ ꯑꯁꯤꯒꯨꯝꯕ ꯋꯥꯔꯤꯁꯤꯡ, ꯁꯤꯡꯊꯥꯅꯤꯡꯉꯥꯏ ꯑꯣꯏꯔꯕ ꯋꯥꯔꯤ ꯃꯌꯥꯝꯁꯤꯡ ꯑꯁꯦ ꯉꯁꯤ ꯑꯏꯕ ꯑꯃꯁꯨꯡ ꯂꯥꯏ ꯌꯦꯛꯄ ꯍꯥꯏꯔꯤꯕ ꯑꯥꯔꯇꯤꯁꯁꯤꯡ, ꯑꯥꯔꯠꯁꯤꯡ ꯑꯁꯤꯅ ꯑꯩꯈꯣꯏꯒꯤ ꯏꯃꯥꯡꯗ ꯁꯪꯁꯪꯅꯅ ꯇꯤꯡ ꯇꯤꯡ ꯂꯥꯎꯅ ꯃꯥꯡꯗ ꯎꯍꯟꯕ ꯉꯝꯃꯦ꯫ ꯑꯗꯨꯅ ꯍꯥꯏꯕꯁꯤꯡ ꯑꯁꯤ ꯌꯥꯝꯅ ꯗꯔꯀꯥꯔ ꯇꯥꯏ꯫ ꯑꯗꯨꯅ ꯑꯩꯈꯣꯏꯒꯤ ꯏꯔꯝꯗꯝ ꯊꯥꯡꯒ ꯁꯤꯗꯩꯁꯤꯗ ꯑꯩꯈꯣꯏꯅ ꯃ꯭ꯌꯨꯖꯤꯌꯝ ꯑꯃ ꯂꯤꯡꯈꯠꯄ, ꯃ꯭ꯌꯨꯖꯤꯌꯝ ꯑꯃ ꯊꯝꯕ ꯍꯥꯏꯕꯁꯤ ꯑꯩꯈꯣꯏ ꯌꯥꯝꯅ ꯆꯥꯎꯊꯣꯛꯆꯅꯤꯡꯉꯥꯏꯅꯤ꯫ ꯉꯁꯤ ꯄꯥꯡꯊꯣꯛꯂꯤꯕ ꯑꯦꯛꯖꯤꯕꯤꯁꯟ ꯑꯁꯤꯅ ꯑꯩꯒꯤ ꯀꯩꯔꯣꯏ ꯂꯩꯀꯥꯏꯒꯤ, ꯑꯩꯒꯤ ꯂꯝꯗꯝꯁꯤꯒꯤ ꯃꯔꯨꯞ ꯃꯄꯥꯡꯁꯤꯡ, ꯏꯆꯤꯟ ꯏꯅꯥꯎꯁꯤꯡꯗ, ꯏꯆꯦ ꯏꯆꯜꯁꯤꯡꯗ ꯑꯅꯧꯕ ꯏꯅꯣꯠ ꯑꯃꯗꯤ ꯄꯤꯔꯛꯄ ꯌꯥꯏ꯫ ꯑꯩꯈꯣꯏꯅ ꯑꯩꯈꯣꯏꯒꯤ ꯃ꯭ꯌꯨꯖꯤꯌꯝ ꯁꯤꯗꯩꯁꯤꯗ ꯑꯩꯈꯣꯏꯒꯤ ꯂꯩꯀꯥꯏꯁꯤꯒꯤ, ꯑꯩꯒꯤ ꯊꯥꯡꯒꯁꯤꯒꯤ ꯃꯤꯑꯣꯏ ꯈꯛꯇ ꯅꯠꯇꯕ, ꯃꯅꯤꯄꯨꯔꯒꯤ ꯃꯤꯌꯥꯝꯁꯨ ꯂꯥꯛꯑꯒ ꯌꯦꯡꯍꯟꯅꯕꯁꯨ ꯑꯩꯈꯣꯏ ꯍꯣꯠꯅꯒꯗꯕ ꯇꯥꯏ꯫ ꯃꯁꯤꯗꯩꯁꯤꯗ ꯌꯥꯝꯅ ꯑꯩꯈꯣꯏ ꯌꯨꯅꯤꯛ ꯑꯣꯏꯕ ꯂꯥꯏꯁꯤꯡꯁꯨ ꯊꯝꯕ ꯗꯔꯀꯥꯔ ꯑꯣꯏ꯫ ꯑꯗꯨꯅ ꯃꯇꯥꯡꯁꯤꯗ ꯑꯩꯅ ꯍꯥꯏꯖꯅꯤꯡꯕꯁꯤ, ꯑꯩꯈꯣꯏꯅ ꯑꯥꯔꯇꯤꯁꯁꯤꯡ ꯈꯛ ꯆꯥꯎꯈꯠꯅꯕ ꯅꯠꯇꯕ, ꯃ꯭ꯌꯨꯖꯤꯌꯝꯁꯤꯃ ꯃꯄꯨꯡ ꯐꯥꯅ ꯐꯨꯜ ꯐ꯭ꯂꯦꯖꯦꯗ ꯂꯩꯕ ꯃꯇꯝꯗ, ꯃ꯭ꯌꯨꯖꯤꯌꯝꯁꯤꯒꯤ ꯑꯀꯣꯏꯕꯗ ꯂꯩꯔꯤꯕ ꯄꯣꯠ ꯆꯩ ꯌꯣꯜꯂꯤꯕ, ꯀꯩꯊꯦꯜ ꯐꯝꯂꯤꯕꯁꯤꯡꯒꯤ ꯃꯌꯥꯝꯗ ꯑꯆꯧꯕ ꯁꯦꯟꯃꯤꯠꯂꯣꯟꯗ ꯀꯥꯟꯅꯕ ꯑꯃ ꯂꯥꯛꯀꯅꯤ꯫ ꯑꯁꯤ ꯈꯛꯇ ꯅꯠꯇꯅ, ꯍꯥꯏꯔꯤꯕ ꯃ꯭ꯌꯨꯖꯤꯌꯝ ꯑꯁꯤꯅ ꯑꯩꯈꯣꯏ ꯃꯁꯤꯒꯤ ꯃꯔꯛꯇ ꯅꯨꯡꯁꯤꯅꯕ, ꯇꯣꯏꯅ ꯎꯅꯗꯅ ꯄꯥꯎ ꯐꯥꯎꯅꯕꯒꯤ ꯑꯗꯨꯝꯕꯒꯤ ꯑꯆꯧꯕ ꯄꯥꯝꯕꯩ ꯑꯃꯁꯨ ꯑꯣꯏꯒꯅꯤ ꯍꯥꯏꯕꯁꯤꯃ ꯑꯩꯍꯥꯛꯅ ꯃꯌꯥꯝ ꯊꯝꯖꯒꯦ꯫ ꯑꯗꯨꯒ ꯉꯁꯥꯏ ꯂꯣꯏꯁꯤꯟꯖꯔꯛꯄꯗ, ꯃ꯭ꯌꯨꯖꯤꯌꯝꯁꯤ ꯆꯥꯎꯈꯠꯅꯕ ꯍꯣꯠꯅꯕꯗ ꯑꯩꯒꯤ ꯁꯥꯏꯠꯇꯒꯤ ꯑꯉꯝꯕ ꯃꯇꯦꯡ, ꯑꯩꯍꯥꯛ MLA ꯑꯣꯏꯈꯤꯕ ꯌꯥꯏ, ꯑꯣꯏꯈꯤꯗꯕ ꯌꯥꯏ, ꯇꯨꯡꯒꯤ ꯍꯧꯔꯤꯕ ꯏꯆꯥ ꯏꯅꯥꯎꯁꯤꯡꯒꯤ ꯃꯤꯔꯣꯜꯁꯤꯒꯤ ꯈꯜꯂꯒ ꯑꯩꯈꯣꯏ ꯊꯥꯡꯒ ꯁꯤꯗꯩꯁꯤꯗ ꯑꯩꯈꯣꯏꯅ ꯂꯣꯛꯇꯥꯛ ꯐꯣꯛꯂꯣꯔ ꯃ꯭ꯌꯨꯖꯤꯌꯝꯗ ꯇꯧꯔꯤꯕ ꯊꯕꯛꯁꯤꯡ ꯑꯁꯤ ꯑꯩꯈꯣꯏ ꯄꯨꯟꯅ ꯈꯨꯠꯁꯝꯅ ꯆꯪꯃꯤꯟꯅꯔꯒ ꯆꯥꯎꯈꯠꯍꯟꯕ ꯇꯥꯏ꯫ ꯃꯁꯤꯗꯩꯁꯤꯗ ꯑꯩꯍꯥꯛꯁꯨ ꯑꯆꯧꯕ ꯊꯧꯗꯥꯡꯗꯨ ꯂꯧꯖꯒꯦ꯫ ꯑꯗꯨꯒ ꯃꯔꯛ ꯁꯤꯗꯩꯁꯤꯗ ꯕꯥꯏ ꯆꯥꯟꯁ ꯌꯥꯝ ꯑꯊꯨꯕꯗ ꯒꯣꯔꯃꯦꯟ ꯁꯦꯝꯃꯛꯑꯕ, ꯍꯥꯟꯅ ꯑꯩꯒꯤ ꯊꯥꯡꯒ ꯂꯝꯗꯝꯁꯤꯗ ꯅꯣꯡ ꯑꯃꯅ ꯈꯜꯂꯒ ꯅꯨꯡꯁꯥ ꯃꯉꯥꯜ ꯐꯪꯗꯅ ꯃꯝꯗꯅ ꯂꯩꯔꯝꯕꯗꯣ, ꯅꯨꯡꯁꯥ ꯃꯉꯥꯜ ꯁꯣꯏꯗꯅ ꯂꯥꯛꯀꯅꯤ꯫ ꯉꯥꯡꯉꯤꯕ, ꯆꯩꯔꯤꯕ ꯃꯤꯌꯥꯝ ꯂꯣꯏꯅ ꯇꯥꯏ꯫ ꯃꯤꯌꯥꯝꯒꯤ ꯐꯠꯇꯅꯕ, ꯃꯤꯌꯥꯝꯒꯤ ꯃꯥꯡꯒꯗꯕ, ꯑꯩꯍꯥꯛ ꯍꯌꯦꯡ ꯆꯪꯉꯤ ꯑꯣꯏꯔꯒ ꯂꯩꯈꯤꯕ ꯌꯥꯏ, ꯍꯌꯦꯡ ꯑꯋꯥꯕ ꯃꯐꯝ ꯇꯥꯈꯤꯕ ꯌꯥꯏ꯫ ꯑꯩꯅ ꯍꯤꯡꯉꯤꯃꯈꯩꯗꯤ ꯑꯩꯒꯤ ꯏꯔꯝꯗꯝ ꯊꯥꯡꯒ ꯀꯦꯟꯗ꯭ꯔ ꯄ꯭ꯔꯖꯥꯁꯤꯡꯁꯤꯒꯤ, ꯃꯅꯤꯄꯨꯔ ꯃꯤꯌꯥꯝꯒꯤ ꯁꯣꯛꯀꯗꯕ, ꯃꯅꯤꯄꯨꯔ ꯃꯤꯌꯥꯝꯒꯤ ꯃꯥꯏ ꯈꯨꯒꯗꯕ ꯊꯕꯛ ꯑꯃꯠꯇ ꯇꯧꯖꯔꯝꯃꯣꯏ ꯍꯥꯏꯕꯁꯤꯃ ꯑꯩꯒꯤ ꯑꯍꯜ ꯂꯃꯟꯁꯤꯡꯒꯤ ꯃꯃꯥꯡꯗ ꯑꯩ ꯋꯥꯁꯛꯆꯔꯤ꯫ ꯑꯗꯨꯒ ꯉꯁꯤꯒꯤ ꯑꯣꯏꯅꯗꯤ ꯑꯦꯛꯖꯤꯕꯤꯁꯟ ꯁꯤꯟꯕꯗ ꯐꯥꯏꯅꯥꯟꯁꯤꯌꯦꯜ ꯃꯦꯇꯔꯁ ꯈꯔ ꯗꯔꯀꯥꯔ ꯇꯥꯔꯝꯕ ꯌꯥꯏ꯫ ꯁꯤꯗꯩꯁꯤꯗ ꯑꯉꯝꯕ 20,000 ꯈꯛ ꯌꯥꯝ ꯀꯠꯆꯔꯝꯒꯦ꯫ ꯃꯊꯪ ꯇꯥꯕ ꯑꯩꯈꯣꯏꯒꯤ ꯃ꯭ꯌꯨꯖꯤꯌꯝꯁꯤ ꯆꯥꯎꯈꯠꯅꯕ ꯍꯣꯠꯅꯕꯗ ꯕꯤꯜꯗꯤꯡ ꯁꯦꯝꯕ, ꯖꯒꯥ ꯃꯐꯝ ꯆꯥꯕ ꯌꯦꯡꯕꯤꯅꯕ, ꯂꯥꯛꯀꯗꯕ ꯇꯨꯔꯤꯁꯁꯤꯡꯕꯨ ꯑꯩꯈꯣꯏꯅ ꯐꯖꯅ ꯃꯈꯣꯏ ꯄꯦꯟꯅꯕ, ꯑꯩꯈꯣꯏꯒꯤ ꯃ꯭ꯌꯨꯖꯤꯌꯝꯁꯤ ꯆꯥꯎꯈꯠꯅꯕ ꯍꯦꯟꯅ ꯃꯃꯤꯡ ꯆꯠꯅꯕ ꯍꯣꯠꯅꯕꯗ ꯑꯆꯧꯕ ꯃꯇꯦꯡ ꯄꯥꯡꯖꯒꯦ ꯍꯥꯏꯕ ꯊꯝꯖꯔꯒ ꯃꯌꯥꯝ ꯄꯨꯝꯅꯃꯛꯇ ꯑꯃꯨꯛꯇꯪ ꯃꯌꯥꯝ ꯋꯥꯔꯧꯕ ꯌꯥꯗꯦ, ꯑꯩ ꯄ꯭ꯔꯁꯤꯗꯦꯟꯠꯇꯒꯤ ꯑꯌꯥꯕ ꯂꯧꯖꯔꯦ꯫ ꯑꯗꯨꯒ ꯑꯩ ꯆꯤꯐ ꯒꯦꯁꯇꯗꯤ ꯈꯔ ꯍꯥꯏꯖꯔꯝꯃꯨ ꯍꯥꯏꯕ ꯆꯤꯐ ꯒꯦꯁꯁꯨ ꯀꯧꯕꯤꯔꯦ꯫ ꯑꯩ ꯌꯨꯝꯗꯒꯤ ꯑꯥꯗꯒꯤ ꯊꯣꯛꯂꯛꯄꯗꯒꯤ ꯉꯔꯥꯡꯗꯒꯤ ꯍꯥꯏꯒꯦ ꯈꯜꯂꯒ ꯂꯥꯛꯄ ꯑꯃ ꯉꯁꯥꯏ ꯁꯨꯝ ꯀꯥꯎꯊꯣꯛꯈ꯭ꯔꯕ꯫ ꯑꯗꯨ ꯑꯩ ꯍꯥꯏꯒꯦ ꯈꯟꯕꯗꯤ ꯑꯩꯈꯣꯏꯒꯤ ꯊꯥꯡꯒꯁꯦ ꯁꯤꯗꯩꯁꯤꯗ ꯃꯁꯛ ꯅꯥꯏꯔ ꯅꯥꯏꯔꯕ ꯃꯅꯤꯄꯨꯔꯒꯤ ꯑꯣꯏꯅ ꯃꯁꯛ ꯅꯥꯏꯕ ꯃꯤ ꯌꯥꯝ ꯄꯣꯛꯈꯤꯑꯕ꯫ ꯑꯗꯨꯒꯤ ꯃꯅꯨꯡꯗ ꯊꯥꯡꯒ ꯃꯥꯃꯣꯆꯥ, ꯃꯥꯒꯤ ꯂꯅꯥꯏ ꯄꯨꯟꯁꯤꯒꯤ ꯑꯇꯩ ꯈꯪꯗꯦ, ꯃꯅꯤꯄꯨꯔꯒꯤ ꯑꯣꯏꯅ ꯐꯥꯎꯕ ꯑꯥꯔꯇꯤꯁ ꯊꯥꯡꯒ ꯃꯥꯃꯣꯆꯥ ꯍꯥꯏꯅ ꯈꯪꯅꯔꯕ꯫ ꯑꯗꯒꯤ ꯈꯣꯡꯖꯣꯝ ꯀ꯭ꯂꯕꯀꯤ ꯍꯥꯏꯔꯤꯕ ꯃꯥꯏ ꯁꯩꯁꯛꯇꯨꯅ ꯃꯔꯝ ꯈꯣꯡꯖꯣꯝ ꯀ꯭ꯂꯕ ꯁꯩꯁꯛꯇꯤ ꯅꯠꯇꯦ꯫ ꯏꯁꯩ ꯁꯛꯄ ꯀꯦꯁꯣ꯫ ꯑꯗꯩ ꯀꯦꯁꯣ, ꯑꯁꯪꯕꯤ꯫ ꯉꯁꯥꯏ ꯃ꯭ꯌꯨꯖꯤꯌꯝꯗꯨ ꯁꯥꯔ ꯇꯥꯔꯒꯗꯤ ꯃꯣꯏ ꯈꯔꯁꯤꯒꯤ ꯃꯨꯔꯇꯤꯁꯦ ꯃ꯭ꯌꯨꯖꯤꯌꯝꯒꯤ ꯃꯃꯥꯡꯗ ꯈꯤꯜꯂꯒ ꯊꯝꯕꯤꯌꯨ ꯍꯥꯏꯕ ꯍꯥꯏꯒꯦ ꯇꯧꯕꯅꯤ꯫ ꯉꯁꯥꯏ ꯑꯩꯈꯣꯏ ꯒꯦꯁ ꯑꯣꯐ ꯑꯣꯅꯔꯅ ꯍꯥꯏꯕꯤꯈꯤꯕ ꯑꯩꯒꯤ ꯊꯥꯡꯒꯁꯤꯒꯤ ꯁꯛ ꯇꯥꯛꯏꯕ ꯑꯐꯥꯎꯕ ꯊꯣꯛꯈꯤꯕꯁꯦ ꯑꯩꯈꯣꯏꯒꯤ ꯃꯪꯒꯣꯜ ꯆꯥꯎ ꯏꯁꯩ ꯁꯛꯄ ꯍꯥꯏꯗꯅ ꯏꯄꯨꯗꯨꯕꯨ ꯃꯅꯤꯄꯨꯔ ꯌꯥꯝ ꯁꯤꯟ ꯊꯨꯡꯅ ꯈꯪꯅꯩ꯫ ꯑꯗꯒꯤ ꯑꯃꯨꯛ ꯍꯥꯎꯕꯤꯖꯝ ꯀꯦꯁꯣ, ꯑꯩꯈꯣꯏ ꯊꯧꯒꯥꯏꯗ ꯂꯩꯕ ꯑꯩꯈꯣꯏ ꯃꯥꯝꯁꯥꯡꯗꯨꯁꯨ ꯏꯁꯩ ꯁꯛꯄꯗ ꯐꯥꯎꯕ ꯃꯌꯥꯝ ꯄꯨꯟꯅ ꯈꯪꯅꯩ꯫ ꯑꯗꯨ ꯇꯥꯔꯒ ꯈ꯭ꯋꯥꯏ ꯂꯨꯔꯤꯕꯁꯦ, ꯑꯩ ꯊꯥꯡꯒꯗ ꯈ꯭ꯋꯥꯏ ꯂꯨꯔꯤꯕꯁꯦ, ꯐꯣꯡꯐꯣꯡ ꯁꯥꯅ ꯂꯩꯔꯤꯕ ꯍꯟꯗꯛꯀꯤ ꯂꯥꯟꯁꯤꯗ ꯏꯍꯥꯟ ꯍꯥꯟꯕ ꯏꯁꯇꯦꯠ ꯐꯣꯔꯁꯇꯒꯤ ꯀꯨꯀꯤꯒ ꯃꯩꯇꯩꯒ ꯑꯅꯤ ꯑꯩꯈꯣꯏ ꯁꯤꯈꯤꯕꯁꯦ, ꯃꯦꯒꯤ ꯇꯥꯔꯤꯛ 11 ꯁꯤꯕꯁꯦ ꯑꯩ ꯊꯥꯡꯒꯗꯒꯤꯅꯦ꯫ ꯏꯍꯥꯟ ꯍꯥꯟꯕ ꯍꯩꯁꯅꯥꯝ ꯖꯤꯇꯦꯟꯅ ꯑꯉꯥꯡ ꯑꯃ ꯁꯤꯕꯁꯦ, ꯃꯥꯒꯤ ꯊꯕꯛꯇꯨꯁꯨ ꯑꯩꯅ ꯃꯇꯦꯡ ꯄꯥꯡꯉꯒ ꯑꯩꯈꯣꯏꯒꯤ ꯏꯁꯇꯦꯠ ꯐꯣꯔꯁꯇ ꯀꯩꯅꯣ ꯇꯧꯈꯤꯕꯅꯤ꯫ ꯃꯥꯁꯦ ꯀꯃꯥꯟꯗꯣꯗ ꯂꯥꯛꯑꯀꯥꯟꯗ ꯃꯥꯁꯦ ꯂꯥꯟꯁꯤ ꯌꯥꯎꯔꯦ, ꯌꯣꯛꯈꯠꯅꯔꯤꯕ ꯅꯣꯡꯃꯩ ꯀꯥꯞꯅꯕꯁꯤ ꯌꯥꯎꯔꯛꯄꯗ ꯏꯍꯥꯟ ꯍꯥꯟꯕ ꯃꯅꯤꯄꯨꯔ ꯒꯣꯔꯃꯦꯟꯒꯤ ꯏꯁꯇꯦꯠ ꯐꯣꯔꯁꯀꯤ ꯁꯤꯕꯁꯦ ꯑꯩ ꯊꯥꯡꯒ ꯀꯩꯅꯣꯗꯒꯤꯅꯦ꯫ ꯃꯅꯤꯄꯨꯔꯗ ꯂꯩꯕ ꯏꯁꯇꯦꯠ ꯐꯣꯔꯁ 70,000 ꯑꯃꯠꯇ ꯁꯤꯗ꯭ꯔꯤꯉꯩꯗ꯫ ꯑꯗꯣ ꯍꯥꯏꯔꯤꯕ ꯑꯉꯥꯡꯁꯤꯒꯤ ꯃꯤꯡꯗ ꯃꯈꯣꯏꯅ ꯁꯥꯔꯀꯥꯟꯗ ꯉꯔꯥꯡ ꯅꯍꯥꯟ ꯃꯦꯒꯤ ꯇꯥꯔꯤꯛ 13ꯗ ꯑꯩꯒꯤ ꯊꯥꯡꯒꯁꯤꯗ ꯃꯤꯇꯝ ꯁꯥꯔꯒ ꯈꯤꯜꯂꯒ ꯑꯩꯈꯣꯏ ꯊꯝꯕ ꯇꯧꯋꯦ꯫ ꯀ꯭ꯂꯕꯀꯤ ꯏꯆꯥ ꯏꯅꯥꯎꯁꯤꯡꯗꯨꯅ ꯊꯥꯡ ꯑꯩꯈꯣꯏꯁꯨ ꯑꯍꯨꯝ ꯃꯔꯤꯔꯛ ꯆꯠꯇꯅ ꯑꯩꯒꯤ ꯊꯥꯡꯒ ꯏꯔꯝꯗꯝꯁꯤꯗꯒꯤ ꯏꯆꯥ ꯏꯅꯥꯎ ꯑꯃ ꯁꯍꯤꯗ ꯑꯣꯏꯈꯤꯕ, ꯑꯊꯣꯏꯕ ꯑꯣꯏꯈꯤꯕꯁꯦ ꯃꯥꯕꯨ ꯅꯤꯡꯁꯤꯡꯕ ꯑꯣꯏꯅ ꯇꯨꯡꯗ ꯍꯧꯔꯛꯏꯕ ꯏꯆꯥ ꯏꯅꯥꯎꯁꯤꯡꯗ ꯃꯈꯣꯏꯗ ꯅꯤꯡꯁꯤꯡꯍꯧꯅꯕ, ꯃꯈꯣꯏꯗ ꯊꯝꯃꯝꯅꯕ, ꯎꯍꯧꯅꯕ ꯍꯥꯏꯗꯅ ꯃꯤꯇꯝ ꯑꯃ ꯁꯥꯔꯒ ꯀꯥꯏꯅ ꯈꯤꯟꯕꯒꯤ ꯇꯧꯔꯤ꯫ ꯑꯩꯈꯣꯏꯒꯤ ꯃꯥꯏ ꯃꯥꯏꯈꯨꯝ ꯍꯥꯡꯕꯒꯤ ꯊꯕꯛ ꯇꯧꯔꯦ꯫ ꯍꯩꯁꯅꯥꯝꯗ ꯇꯧꯔꯛꯄꯗ ꯀꯅꯥꯝ ꯊꯣꯛꯂꯛꯇꯦ꯫ ꯚꯣꯠꯇ ꯅꯠꯇꯦ꯫ ꯍꯩꯁꯅꯥꯝꯗ ꯊꯣꯛꯂꯛꯄ ꯑꯉꯥꯡ ꯑꯃ ꯊꯣꯛꯑꯦꯕ꯫ ꯑꯩꯒꯤ ꯑꯣꯏꯕ ꯃꯤ ꯑꯗꯨꯈꯛ ꯊꯣꯛꯂꯛꯑꯦ꯫ ꯁꯤꯐꯥꯎꯗ ꯑꯩꯈꯣꯏ ꯀꯩ ꯊꯕꯛ ꯇꯧꯔꯒꯦ? ꯚꯣꯠꯇꯨꯗꯤ ꯍꯌꯦꯡ ꯅꯛꯁꯤꯜꯂꯛꯑꯒ ꯄꯥꯝꯃꯦ ꯄꯤꯔꯦ, ꯄꯥꯝꯗ꯭ꯔꯦ ꯄꯤꯗ꯭ꯔꯦ, ꯀꯔꯤ ꯎꯄꯥꯏ ꯂꯩ? ꯑꯩꯅ ꯁꯨꯝ ꯀꯥꯟꯗ ꯌꯥꯕꯁꯨ ꯅꯠꯇꯦ꯫ ꯍꯌꯦꯡ ꯑꯩꯅ ꯚꯣꯠ ꯄꯣꯔꯦ ꯍꯥꯏꯔꯒ ꯑꯩꯅ ꯃꯌꯥꯝꯗ ꯀꯩ ꯇꯧꯗꯣꯏꯅꯣ? ꯏꯊꯟꯇ ꯏꯀꯥꯏꯖꯕ, ꯏꯊꯟꯇ ꯀꯞꯆꯕꯗꯤ ꯀꯩꯁꯨ ꯎꯄꯥꯏ ꯂꯩꯕ ꯅꯠꯇꯦ꯫ ꯅꯨꯡꯁꯤꯔꯦ ꯄꯤꯒꯅꯤ, ꯅꯨꯡꯁꯤꯗ꯭ꯔꯦ ꯄꯤꯔꯣꯏ꯫ ꯑꯩꯅ ꯀꯅꯥ ꯊꯥꯖꯩ ꯍꯥꯏꯕꯁꯤ ꯑꯩꯒꯤ ꯃꯤꯠꯈꯛ, ꯑꯩꯒꯤ ꯀꯣꯛꯈꯛꯅ ꯈꯪꯒꯅꯤ, ꯀꯅꯥꯅꯁꯨ ꯈꯪꯉꯣꯏ꯫ ꯑꯩꯈꯣꯏ ꯁꯤ ꯇꯧꯔꯤꯁꯤꯗꯤ ꯚꯣꯠ ꯇꯤꯟꯅꯗ꯭ꯔꯦꯅ ꯍꯥꯏꯔꯤꯕ ꯑꯉꯥꯡꯁꯨ ꯍꯩꯁꯅꯥꯝꯗꯒꯤꯅꯦ, ꯍꯩꯁꯅꯥꯝꯗꯒꯤ꯫ ꯃꯥꯒꯤ ꯃꯨꯔꯇꯤꯗꯨ ꯁꯥꯕ ꯄꯩꯁꯥ ꯌꯥꯝ ꯆꯪꯉꯤ, ꯐꯥꯎꯟꯗꯦꯁꯟ ꯁꯦꯝꯕ ꯁꯥꯕ ꯄꯩꯁꯥ ꯌꯥꯝ ꯆꯪꯉꯤ꯫ ꯍꯩꯁꯅꯥꯝ ꯂꯩꯀꯥꯏꯒꯤ ꯑꯩꯉꯣꯟꯗ ꯚꯣꯠ ꯄꯤꯕ ꯃꯤꯑꯣꯏ ꯈꯛ ꯊꯣꯛꯂꯛꯏ, ꯑꯩꯉꯣꯟꯗ ꯚꯣꯠ ꯄꯤꯕ ꯃꯤ ꯑꯃꯠꯇ ꯊꯣꯛꯂꯛꯇꯦ꯫ ꯍꯧꯖꯤꯛꯁꯨ ꯉꯥꯏ꯫ ꯑꯩꯈꯣꯏ ꯉꯁꯤ ꯀꯔꯤ ꯐꯪꯁꯟꯁꯦ ꯔꯣꯕꯤꯟꯗ꯭ꯔꯣ MLA ꯂꯥꯛꯀꯅꯤ ꯍꯥꯏꯕꯗ ꯔꯣꯕꯤꯟꯗ꯭ꯔꯣ ꯚꯣꯠ ꯄꯤꯕ ꯃꯤ ꯀꯌꯥ ꯂꯥꯛꯄ? ꯇꯧꯔꯤꯕ ꯊꯕꯛꯁꯤꯗꯤ ꯑꯩꯒꯤ ꯅꯠꯇꯦ, ꯃꯤꯌꯥꯝꯒꯤꯅꯤ꯫ ꯁꯤꯅ ꯍꯌꯦꯡ ꯆꯥꯎꯈꯠꯂꯕ ꯃꯇꯝꯗ ꯑꯩꯈꯣꯏ ꯊꯥꯡꯒꯁꯤ ꯃꯤꯡꯆꯠ ꯑꯣꯏꯒꯗꯕꯅꯤ꯫ ꯊꯥꯡꯒ ꯍꯥꯏꯕꯁꯤꯗ ꯑꯩ ꯌꯥꯎꯔꯤꯕꯅꯤ, ꯏꯇꯣꯝꯇ ꯌꯥꯎꯔꯤꯕꯅꯤ, ꯏꯅꯥꯎꯁꯤꯡ ꯌꯥꯝ ꯌꯥꯎꯔꯤꯕꯅꯤ, ꯏꯆꯦ ꯏꯆꯟꯁꯤꯡ ꯌꯥꯝ ꯌꯥꯎꯔꯤꯕꯅꯤ꯫ ꯑꯗꯨꯅ ꯉꯁꯥꯏ ꯇꯥꯗꯅ ꯍꯥꯏꯕꯗꯣ, ꯑꯩꯈꯣꯏꯒꯤ ꯁꯛꯅꯥꯏꯔꯕ ꯈꯣꯡꯖꯣꯝ ꯋꯥꯁꯛ ꯏꯄꯨ ꯃꯣꯃꯣꯖꯥꯎꯒꯤ ꯃꯤꯇꯝ, ꯏꯁꯩ ꯁꯛꯄ, ꯃꯅꯤꯄꯨꯔ ꯃꯤꯌꯥꯝ ꯈꯪꯂꯕ ꯍꯧꯖꯟ ꯀꯦꯁꯣ, ꯄ꯭ꯔꯗꯨ ꯀꯦꯁꯣꯒꯤ ꯃꯤꯇꯝ, ꯁꯥꯁꯤꯔꯥ ꯁꯥꯒꯨꯝꯁꯤꯔꯥ ꯍꯥꯏꯕꯗꯤ ꯑꯩ ꯄꯟꯖꯕ ꯉꯝꯖꯗ꯭ꯔꯤ꯫ ꯑꯩꯗꯤ ꯌꯥꯝ ꯅꯨꯡꯉꯥꯏꯖꯔꯦ꯫ ꯌꯥꯝꯅ ꯃꯃꯜ ꯌꯥꯝꯂꯕ ꯋꯥꯐꯝ ꯀꯌꯥꯃꯔꯨꯝ ꯉꯁꯤꯒꯤ ꯏꯀꯥꯏ ꯈꯨꯝꯅꯖꯔꯤꯕ ꯆꯤꯐ ꯒꯦꯁꯀꯤ ꯐꯝꯕꯥꯜꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯀꯣꯡꯕ꯭ꯔꯝ ꯔꯣꯕꯤꯟꯗ꯭ꯔꯣ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤꯅ ꯋꯥꯐꯝ ꯀꯌꯥꯃꯔꯨꯝ ꯊꯝꯕꯤꯔꯝꯕꯒꯤꯗꯃꯛ ꯊꯥꯒꯠꯆꯔꯤ꯫ ꯂꯣꯏꯅꯅ ꯉꯁꯥꯏꯗꯒꯤ ꯑꯩꯈꯣꯏꯅ ꯃꯐꯝ ꯑꯁꯤꯗ ꯊꯨꯡꯂꯕ ꯉꯥꯏꯔꯒ ꯂꯩꯖꯕ ꯀꯥꯂꯦꯟ ꯑꯥꯔꯠ ꯑꯦꯛꯖꯤꯕꯤꯁꯟ ꯑꯍꯥꯟꯕ ꯏꯗꯤꯁꯟ, ꯑꯅꯤꯁꯨꯕ ꯏꯗꯤꯁꯟ ꯑꯃꯗꯤ ꯍꯟꯗꯛ ꯁꯤꯜꯂꯤꯕ ꯑꯍꯨꯝꯁꯨꯕ ꯏꯗꯤꯁꯟ ꯑꯁꯤꯒꯤ ꯄꯣꯁꯇꯔ ꯗꯤꯖꯥꯏꯟ ꯇꯧꯕꯤꯈꯤꯕ ꯏꯀꯥꯏ ꯈꯨꯝꯅꯖꯔꯤꯕ ꯔꯥꯍꯨꯜ ꯁꯦꯔꯥꯝꯗ ꯂꯣꯛꯇꯥꯛ ꯐꯣꯛꯂꯣꯔ ꯃ꯭ꯌꯨꯖꯤꯌꯝꯅ ꯇꯧꯕꯤꯃꯟ ꯈꯪꯕꯒꯤ ꯃꯇꯝ ꯑꯗꯨ ꯂꯧꯖꯒꯦ꯫ ꯔꯥꯍꯨꯜ ꯁꯦꯔꯥꯝ ꯂꯦꯡꯁꯤꯟꯕꯤꯔꯛꯇꯨꯅ ꯃꯐꯝ ꯑꯁꯤꯗ ꯏꯀꯥꯏ ꯈꯨꯝꯅꯕ ꯎꯠꯆꯅꯕꯒꯤ ꯇꯥꯟꯖꯥ ꯑꯁꯤ ꯑꯃꯨꯛꯇꯪ ꯄꯤꯕꯤꯌꯨ꯫ ꯊꯧꯔꯝ ꯑꯁꯤ ꯉꯁꯤ ꯂꯣꯛꯇꯥꯛ ꯐꯣꯛꯂꯣꯔ ꯃ꯭ꯌꯨꯖꯤꯌꯝꯒꯤ ꯁꯪꯂꯦꯟ ꯑꯁꯤꯗ ꯄꯥꯡꯊꯣꯛꯏ꯫ ꯊꯥꯒꯠꯆꯔꯤ ꯔꯥꯍꯨꯜ ꯍꯤꯗꯥꯝ, ꯂꯣꯏꯅꯅ ꯁ꯭ꯔꯤ ꯇꯣꯡꯕ꯭ꯔꯝ ꯔꯣꯕꯤꯟꯗ꯭ꯔꯣ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯌꯨꯑꯦꯟꯁꯤ꯫ ꯉꯁꯤꯒꯤ ꯊꯧꯔꯝ ꯑꯁꯤꯒꯤ ꯃꯈꯥ ꯆꯠꯊꯔꯛꯄ ꯑꯣꯏꯅ ꯊꯧꯔꯝ ꯃꯄꯨꯒꯤ ꯋꯥꯔꯣꯜ ꯄꯤꯕꯤꯅꯕꯒꯤꯗꯃꯛ ꯏꯀꯥꯏ ꯈꯨꯝꯅꯖꯔꯤꯕ ꯁ꯭ꯔꯤ ꯑꯔꯤꯕꯝ ꯖꯣꯏꯆꯟꯗ꯭ꯔ ꯁꯔꯃ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯐꯥꯏꯟ ꯑꯥꯔꯠꯁꯄꯨ ꯄ꯭ꯔꯦꯁꯤꯗꯦꯟꯁꯤꯌꯦꯜ ꯁ꯭ꯄꯤꯆ ꯄꯤꯕꯤꯅꯕꯒꯤꯗꯃꯛ ꯅꯣꯂꯨꯛꯅ ꯅꯤꯡꯁꯤꯡꯖꯔꯤ꯫ ꯂꯦꯡꯁꯤꯟꯕꯤꯔꯛꯁꯤ ꯁ꯭ꯔꯤ ꯑꯔꯤꯕꯝ ꯖꯣꯏꯆꯟꯗ꯭ꯔ ꯁꯔꯃ꯫ ꯃꯌꯥꯝ ꯄꯨꯝꯅꯃꯛꯄꯨ ꯅꯨꯡꯁꯤꯖꯔꯤ꯫ ꯃꯔꯨꯑꯣꯏꯅ ꯉꯁꯤꯒꯤ Third Kalen Art Exhibition, International Museum Dayꯒ ꯃꯔꯤ ꯂꯩꯅꯅ ꯇꯧꯕ ꯐꯪꯁꯟ ꯑꯁꯤꯒꯤ ꯗꯥꯏꯁꯇ ꯂꯦꯡꯁꯤꯟꯕꯤꯔꯤꯕ ꯂꯝꯗꯝ ꯑꯁꯤꯒꯤ ꯑꯣꯅꯔꯦꯕꯜ MLA Khongbram ꯔꯣꯕꯤꯟꯗ꯭ꯔꯣ ꯑꯃꯗꯤ ꯁ꯭ꯇꯦꯠꯀꯤ ꯒꯦꯁ ꯑꯣꯐ ꯑꯣꯅꯔꯒꯤ ꯃꯔꯨꯝꯂꯥꯡꯗ ꯂꯦꯡꯁꯤꯟꯕꯤꯔꯤꯕ ꯁ꯭ꯔꯤ ꯃꯨꯅꯤꯕ꯭ꯔꯝ ꯏꯕꯣꯝꯆꯥ, ꯁꯥꯍꯤꯇ꯭ꯌ ꯑꯦꯀꯥꯗꯃꯤ ꯑꯦꯋꯥꯔꯗꯤ, ꯑꯃꯗꯤ ꯃꯥꯡꯗ ꯂꯦꯡꯁꯤꯟꯕꯤꯔꯤꯕ ꯑꯍꯜ ꯂꯃꯟ, ꯂꯥꯏ ꯒꯨꯔꯨꯁꯤꯡ ꯑꯃꯗꯤ ꯃꯁꯤꯒꯤ ꯊꯧꯔꯝ ꯑꯁꯤꯗ ꯕꯥꯇꯣꯟ ꯐꯪꯗꯨꯅ ꯂꯦꯡꯕꯤꯔꯛꯄ ꯑꯩꯒꯤ ꯑꯥꯔꯠ ꯂꯚꯔꯁꯤꯡ, ꯂꯩꯀꯥꯏꯁꯤꯒꯤ ꯃꯤꯑꯣꯏꯁꯤꯡ ꯑꯃꯗꯤ ꯑꯩꯒꯤ ꯃꯅꯤꯄꯨꯔꯒꯤ ꯍꯤꯔꯝ ꯈꯨꯗꯤꯡꯃꯛꯇ ꯑꯩꯈꯣꯏꯒꯤ ꯊꯣꯏꯗꯣꯛ ꯍꯦꯟꯗꯣꯛꯅ ꯁꯛꯈꯪ ꯃꯥꯏꯈꯪꯂꯕ ꯃꯤꯡ ꯑꯣꯏꯅ ꯄꯟꯖꯗ꯭ꯔꯒꯁꯨ ꯑꯩꯈꯣꯏꯒꯤ ꯁꯥꯍꯤꯇ꯭ꯌꯒꯤ ꯑꯃꯗꯤ ꯑꯇꯩ ꯑꯥꯔꯠꯀꯤ ꯂꯝꯗ, ꯐꯤꯜꯗ ꯑꯩꯈꯣꯏ ꯆꯥꯎꯊꯣꯛꯆꯅꯤꯡꯉꯥꯏ ꯑꯣꯏꯕ ꯗꯥꯟ ꯀꯌꯥ ꯇꯧꯕꯤꯈ꯭ꯔꯕ ꯃꯤꯑꯣꯏꯁꯤꯡꯕꯨꯁꯨ ꯑꯩꯍꯥꯛꯅ ꯏꯀꯥꯏ ꯈꯨꯝꯅꯖꯔꯤ꯫ ꯑꯗꯨꯒ ꯉꯁꯤꯒꯤ ꯑꯦꯛꯖꯤꯕꯤꯁꯟ ꯑꯁꯤꯒꯤ ꯊꯧꯔꯝ ꯑꯁꯤ ꯌꯥꯝꯅ ꯆꯤꯡ ꯂꯦꯝꯕ ꯑꯩꯈꯣꯏꯒꯤ ꯑꯥꯔꯠ ꯑꯦꯛꯖꯤꯕꯤꯁꯟ ꯑꯃꯗ ꯁꯨꯃꯥꯏꯅ ꯇꯧꯕꯁꯤ ꯀꯌꯥ ꯎꯗꯕ, ꯁꯝꯅ ꯍꯥꯏꯔꯕꯗ ꯃꯥꯡꯗ ꯑꯍꯜ ꯂꯃꯟꯁꯤꯡ ꯐꯝꯂꯒ ꯑꯩꯈꯣꯏꯒꯤ ꯐꯛꯇ ꯉꯁꯥꯏꯒꯤ ꯃꯁꯤ ꯂꯦꯡꯗꯅ ꯑꯩꯈꯣꯏꯒꯤ ꯂꯩꯕ ꯑꯗꯒꯤ ꯁꯩꯍꯧꯗ ꯀꯩꯅꯥ ꯑꯩꯈꯣꯏꯒꯤ ꯇ꯭ꯔꯦꯗꯤꯁꯅꯦꯜ ꯇꯁ ꯑꯃꯒ ꯂꯣꯏꯅꯅ ꯇꯧꯕ ꯁꯤꯒꯨꯝꯕ ꯐꯪꯁꯟ ꯑꯁꯤ ꯑꯩꯈꯣꯏ ꯌꯦꯡꯕꯗ ꯑꯃꯗꯤ ꯇꯥꯕꯗ ꯑꯁꯨꯛꯀꯤ ꯃꯇꯤꯛ ꯄꯨꯛꯅꯤꯡ ꯍꯨꯅꯤꯡꯉꯥꯏ ꯑꯣꯏ꯫ ꯑꯗꯨꯒ ꯂꯣꯏꯅꯅ ꯑꯩꯈꯣꯏꯒꯤ ꯂꯝꯗꯝ ꯑꯁꯤ ꯑꯩꯈꯣꯏꯒꯤ ꯍꯤꯁꯇꯣꯔꯤꯀꯦꯜꯒꯤ ꯑꯣꯏꯕ ꯌꯥꯝꯅ ꯇ꯭ꯔꯦꯗꯤꯁꯟꯒ ꯌꯥꯝ ꯅꯛꯅꯕ ꯑꯩꯈꯣꯏꯒꯤ ꯃꯣꯏꯔꯥꯡ ꯀꯪꯂꯩꯔꯣꯟꯒꯁꯨ ꯅꯛꯅꯕ ꯑꯩꯈꯣꯏꯒꯤ ꯃꯅꯤꯄꯨꯔꯒꯤ ꯋꯥꯔꯤꯗ ꯂꯣꯛꯇꯥꯛ ꯍꯥꯏꯕ ꯋꯥꯍꯩꯁꯤ ꯌꯥꯎꯗ꯭ꯔꯒꯗꯤ ꯑꯩꯈꯣꯏꯒꯤ ꯃꯅꯤꯄꯨꯔꯒꯤ ꯋꯥꯔꯤꯗ ꯑꯋꯥꯠꯄ ꯑꯃ ꯑꯣꯏꯔꯛꯀꯗꯕ ꯂꯝꯗꯝꯅꯤ꯫ ꯂꯝꯗꯝ ꯑꯁꯤ ꯑꯁꯨꯛ ꯑꯩꯍꯥꯛꯀꯤ ꯃꯥꯏꯀꯩꯗꯒꯤꯁꯨ ꯑꯁꯨꯛꯀꯤ ꯃꯇꯤꯛ ꯅꯨꯡꯁꯤꯖꯩ꯫ ꯑꯗꯨꯒ ꯑꯩꯍꯥꯛ ꯏꯁꯥꯃꯛꯁꯨ ꯑꯩꯈꯣꯏꯒꯤ ꯃ꯭ꯌꯨꯖꯤꯌꯝ, ꯍꯥꯏꯗꯤ ꯑꯔꯤꯕ ꯄꯣꯠ ꯆꯩꯁꯤꯡ ꯀꯂꯦꯛ ꯇꯧꯔꯒ ꯊꯝꯕꯒꯤ ꯃꯆꯠ ꯑꯁꯤ ꯑꯩꯍꯥꯛꯁꯨ ꯌꯥꯝꯅ ꯄꯥꯝꯖꯩ꯫ ꯁꯝꯅ ꯍꯥꯏꯔꯕꯗ, ꯑꯩ ꯅꯍꯥꯟ ꯅꯣꯡꯃ ꯂꯥꯛꯆꯔꯝꯕꯗ ꯑꯩꯈꯣꯏꯒꯤ ꯂꯣꯛꯇꯥꯛ ꯑꯁꯤꯒꯤ ꯐꯤꯕꯝ ꯑꯁꯤ ꯁꯨꯝ ꯀꯥꯏꯔꯛꯄꯁꯤꯅ ꯑꯩꯈꯣꯏ ꯃꯅꯤꯄꯨꯔꯗ ꯑꯩꯈꯣꯏ ꯂꯩꯔꯤꯕ ꯐ꯭ꯂꯣꯔꯦꯜ ꯐꯥꯎꯅꯥꯒꯤ ꯐꯤꯕꯝꯁꯤꯡ ꯀꯥꯏꯁꯤꯜꯂꯛꯄ ꯑꯃꯗꯤ ꯑꯃꯔꯖꯤꯠꯀꯤ ꯕꯥꯖꯤꯗ ꯑꯩꯅ ꯍꯪꯖꯔꯝꯃꯤꯅꯤ, ꯑꯩꯈꯣꯏꯒꯤ ꯂꯣꯛꯇꯥꯛꯁꯤꯗ ꯑꯩꯈꯣꯏ ꯁꯤꯡꯒꯨꯠꯁꯤꯕꯨ ꯐꯪꯉꯤꯕ꯭ꯔꯥ ꯍꯥꯏꯅ꯫ ꯑꯗꯣ ꯐꯪꯗ꯭ꯔꯦ ꯍꯥꯏꯅ ꯈꯨꯝꯃꯤ꯫ ꯃꯔꯝꯗꯤ ꯑꯩꯅꯗꯤ ꯐꯪꯉꯦ ꯍꯥꯏꯍꯟꯅꯤꯡꯕ ꯍꯥꯏꯇꯥꯔꯦ꯫ ꯑꯩꯈꯣꯏꯒꯤ ꯃꯆꯤ ꯑꯃꯗꯗꯤ ꯁꯣꯏ ꯐꯪꯒꯅꯦꯕ꯫ ꯃꯔꯝꯗꯤ ꯀꯩꯅꯣꯗ, ꯁꯤꯡꯒꯨꯠꯁꯦ ꯑꯩꯈꯣꯏꯅ ꯃꯅꯤꯄꯨꯔꯒꯤ ꯇ꯭ꯔꯦꯗꯤꯁꯅꯦꯜ ꯍꯥꯎꯁꯇ ꯑꯩꯈꯣꯏꯒꯤ ꯂꯩꯕꯥꯛꯅ ꯋꯥꯏ ꯇꯩꯕꯁꯤꯗ ꯐꯂꯥꯡ ꯈꯥꯅꯔꯝꯃꯤꯕ ꯄꯣꯠꯅꯦꯕ꯫ ꯍꯥꯏꯗꯤ ꯃꯔꯝꯗꯤ ꯑꯁꯤ ꯐꯂꯥꯡ ꯈꯥꯅꯕꯁꯤ ꯀꯨꯏꯗ꯭ꯔꯤ ꯊꯣꯛꯄ꯫ ꯑꯩꯈꯣꯏꯒꯤ ꯁꯤꯡꯒꯨꯠꯀꯤ ꯃꯇꯨꯡꯗ ꯑꯩꯈꯣꯏ ꯋꯥꯆꯦꯠꯁꯤ ꯌꯥꯝꯅ ꯄꯤꯛꯅ ꯄꯤꯛꯅ ꯏꯠꯂꯒ ꯑꯩꯈꯣꯏ ꯄꯌꯥꯅ ꯄꯨꯜꯂꯒ ꯑꯩꯈꯣꯏꯒꯤ ꯂꯩꯕꯥꯛꯅ ꯄ꯭ꯂꯥꯁꯇꯔ ꯇꯧꯔꯒ ꯈꯥꯕꯁꯤ ꯀꯨꯏꯗ꯭ꯔꯤ꯫ ꯃꯁꯤ ꯃꯥꯡꯗ ꯁꯤꯡꯒꯨꯠ ꯉꯥꯛꯇꯅꯤ꯫ ꯀꯨꯏꯗ꯭ꯔꯤ, ꯉꯁꯤꯗꯒꯤ ꯊꯥ 3-4 ꯃꯃꯥꯡꯗ ꯑꯩꯈꯣꯏꯒꯤ ꯑꯩꯒꯤ ꯌꯨꯝꯒꯤ ꯃꯃꯥꯡꯗ ꯊꯥꯏꯅꯒꯤ ꯑꯔꯤꯕ ꯌꯨꯝ ꯑꯃ ꯁꯤꯗꯣꯛꯑꯦ꯫ ꯁꯤꯗꯣꯛꯄꯁꯤꯗ ꯑꯩꯈꯣꯏꯒꯤ ꯁꯤꯡꯒꯨꯠꯇꯨ ꯃꯣꯏ ꯃꯄꯨꯝ ꯃꯄꯨꯝ ꯄꯨꯜꯂꯒ ꯊꯝꯃꯦ꯫ ꯑꯩꯅ, "ꯑꯩ ꯁꯤꯡꯒꯨꯠꯁꯤ ꯈꯤꯇ ꯂꯧꯒꯦ" ꯍꯥꯏꯔꯒ, "ꯑꯩ ꯂꯧ ꯀꯩꯗꯧꯔꯒꯦꯅ" ꯍꯥꯏ꯫ ꯑꯩ ꯈꯨꯗꯥꯡ ꯑꯃ ꯄꯥꯏꯔꯒ ꯄꯨꯔꯛꯑꯦ꯫ "ꯈꯔ ꯌꯥꯝ ꯂꯧ, ꯀꯩꯒꯤꯅꯣ?" ꯍꯥꯏꯌꯦ꯫ ꯑꯩꯅ, "ꯀꯩꯁꯨ ꯅꯠꯇꯦ, ꯑꯩ ꯁꯤꯡꯒꯨꯠꯁꯤ ꯎꯗꯕꯁꯨ ꯀꯨꯏꯔꯦ, ꯑꯗꯨꯒ ꯇꯨꯡꯒꯤ ꯃꯤꯔꯣꯟꯁꯤꯡꯅ ꯈꯪꯅꯕ ꯑꯩꯅ ꯌꯨꯝꯗ ꯁꯨꯝ ꯊꯝꯖꯒꯦ ꯇꯧꯕꯅꯤ" ꯍꯥꯏꯔꯒ ꯑꯩ ꯄꯨꯔꯛꯑꯦ꯫ ꯄꯨꯔꯒ ꯑꯩ ꯀꯛꯊꯠꯂꯒ ꯄꯨꯟꯁꯤꯜꯂꯒ ꯑꯩ ꯊꯝꯖꯩ꯫ ꯍꯥꯏꯗꯤ ꯌꯥꯝ ꯅꯨꯡꯁꯤꯖꯩ꯫ ꯑꯗꯨꯅ ꯑꯩꯈꯣꯏꯒꯤ ꯃꯁꯤꯒꯤ ꯃ꯭ꯌꯨꯖꯤꯌꯝ ꯑꯁꯤꯁꯨ ꯌꯥꯝꯅ ꯌꯥꯝꯅ ꯐꯖꯕ, ꯏꯚꯟ ꯁꯪꯒꯣꯏꯁꯤꯃꯛꯇꯗ ꯑꯩꯈꯣꯏꯒꯤ ꯌꯥꯝꯅ ꯐꯖꯕ ꯑꯩꯈꯣꯏꯒꯤ ꯂꯩꯕꯥꯛ ꯋꯥꯏ ꯇꯩꯕ ꯑꯩꯈꯣꯏꯒꯤ ꯏꯝꯐꯥꯜ ꯑꯦꯔꯤꯌꯥꯗꯗꯤ ꯎꯕ ꯀꯌꯥ ꯐꯪꯗ꯭ꯔꯦ꯫ ꯑꯩꯈꯣꯏꯒꯤ ꯊꯣꯡꯗ ꯂꯤꯅꯒ ꯄꯨꯟꯗꯅ ꯁꯨꯃꯥꯏꯅ ꯇꯧꯕ ꯃꯅꯤꯄꯨꯔꯒꯤ ꯑꯔꯤꯕ ꯃꯇꯝꯒꯤ ꯑꯥꯔꯀꯤꯇꯦꯛꯆꯔꯒꯤ ꯃꯃꯤ ꯑꯃ ꯁꯤꯒꯤ ꯂꯣꯛꯇꯥꯛ ꯔꯣꯗꯀꯤ ꯀꯩꯅꯣꯁꯤꯗ, ꯃ꯭ꯌꯨꯖꯤꯌꯝꯁꯤꯗ ꯎꯕ ꯐꯪꯉꯤ, ꯏꯚꯟ ꯃꯅꯨꯡꯗ ꯐꯥꯎꯕ꯫ ꯑꯗꯨꯕꯨ ꯃꯁꯤꯗꯤ ꯆꯍꯤ ꯀꯌꯥꯝ ꯀꯨꯏꯅ ꯆꯠꯈꯤꯒꯗꯒꯦ ꯍꯥꯏꯕꯗꯤ ꯑꯩꯈꯣꯏꯒꯤ ꯇꯝꯕ ꯉꯝꯗ꯭ꯔꯦ꯫ ꯍꯥꯏꯗꯤ ꯃꯅꯤꯄꯨꯔꯒꯤ ꯑꯔꯤꯕ ꯇ꯭ꯔꯦꯗꯤꯁꯅꯦꯜ ꯍꯥꯎꯁꯇ ꯑꯩꯈꯣꯏꯒꯤ ꯖꯤꯡꯒꯅ ꯀꯨꯞꯄꯝꯗꯤ ꯏꯅ ꯀꯨꯞꯄꯝꯃꯤ꯫ ꯏꯅ ꯀꯨꯞꯄꯝꯕꯗꯒꯤ ꯑꯃꯨꯛ ꯁꯤꯟꯗꯣꯛꯑꯒ ꯖꯤꯡꯒꯅ ꯀꯨꯞꯄꯗꯒꯤ ꯈꯔ ꯃꯈꯩꯗꯤ ꯗ꯭ꯌꯨꯔꯦꯕꯜ ꯑꯣꯏꯔꯦ, ꯀꯨꯏꯅ ꯆꯠꯂꯦ꯫ ꯑꯗꯨꯕꯨ ꯁꯤꯒꯤ ꯃ꯭ꯌꯨꯖꯤꯌꯝ ꯑꯁꯤꯒꯤ ꯃꯅꯨꯡꯁꯤꯗ ꯂꯩꯔꯤꯕ ꯄꯣꯠ ꯆꯩꯁꯤꯡꯁꯤ ꯌꯦꯡꯕꯗ ꯑꯁꯨꯛꯀꯤ ꯃꯇꯤꯛ ꯑꯇꯥꯡꯕ, ꯑꯩꯈꯣꯏꯒꯤ ꯃꯇꯝ ꯈꯔ ꯂꯩꯔꯒꯗꯤ ꯑꯩꯈꯣꯏꯒꯤ ꯊꯤꯕ ꯐꯪꯂꯔꯣꯏꯗꯕ ꯄꯣꯠ ꯉꯥꯛꯇ ꯑꯣꯏꯕꯅꯤꯅ, ꯃꯁꯤꯕꯨ ꯊꯝꯅꯕ ꯃ꯭ꯌꯨꯖꯤꯌꯝꯁꯤꯗꯤ ꯃꯁꯤꯅ ꯃꯇꯤꯛꯇꯤ ꯆꯥꯗꯦ꯫ ꯍꯧꯖꯤꯛꯃꯛꯀꯤꯕꯨꯗꯤ ꯀꯩꯁꯨ ꯀꯥꯏꯗꯦ꯫ ꯑꯗꯨꯅ ꯑꯩꯁꯨ ꯑꯩꯈꯣꯏ ꯂꯝꯗꯝꯁꯤꯒꯤ ꯑꯄꯤꯕ ꯑꯣꯏꯕꯤꯔꯤꯕ ꯑꯣꯅꯔꯦꯕꯜ MLAꯕꯨꯁꯨ ꯃꯤꯠꯌꯦꯡ ꯆꯪꯍꯟꯖꯅꯤꯡꯉꯤ꯫ ꯃꯔꯝꯗꯤ ꯑꯩꯈꯣꯏꯒꯤ ꯁꯤꯒꯤ ꯑꯃꯔꯖꯤꯠꯀꯤ ꯌꯨꯝꯁꯤꯗ ꯅꯠꯇ꯭ꯔꯒꯁꯨ ꯑꯩꯈꯣꯏꯒꯤ ꯂꯝꯗꯝ ꯑꯁꯤꯒꯤ ꯃꯣꯏꯔꯥꯡꯗ ꯑꯣꯏꯔꯁꯨ ꯌꯥꯏ, ꯊꯥꯡꯒꯗ ꯑꯣꯏꯔꯁꯨ ꯌꯥꯏ, ꯃꯐꯝ ꯆꯥꯕ, ꯑꯗꯨꯒꯤ ꯒꯥꯔꯤ ꯄꯥꯔꯀꯤꯡ ꯅꯨꯡꯉꯥꯏꯕ ꯑꯩꯈꯣꯏꯒꯤ ꯃꯐꯝ ꯑꯃ ꯌꯦꯡꯕꯤꯔꯒ ꯑꯩꯈꯣꯏꯒꯤ ꯍꯥꯏꯔꯤꯕ ꯂꯣꯛꯇꯥꯛ ꯀꯣꯔꯣꯜ ꯃ꯭ꯌꯨꯖꯤꯌꯝ ꯑꯁꯤ ꯃꯤꯡ ꯊꯣꯜꯂꯒ ꯌꯥꯝꯅ ꯐꯖꯕ ꯃꯅꯤꯄꯨꯔꯒꯤ ꯃꯅꯨꯡꯗ ꯉꯁꯥꯏꯒꯤ ꯌꯨꯅꯤꯛ ꯑꯣꯏꯕ ꯑꯃ ꯁꯥꯒꯠꯍꯟꯅꯤꯡꯉꯤ꯫ ꯃꯗꯨ ꯄꯨꯝꯅꯃꯛꯀꯤ ꯑꯩꯈꯣꯏꯒꯤ ꯑꯥꯔꯠꯀꯤ, ꯑꯥꯔꯀꯤꯇꯦꯛꯆꯔꯒꯤ ꯑꯩꯈꯣꯏꯒꯤ ꯗꯤꯖꯥꯏꯟ ꯑꯗꯨꯗ ꯑꯩꯍꯥꯛꯁꯨ ꯃꯇꯦꯡ ꯑꯗꯨꯝ ꯄꯥꯡꯖꯒꯦ꯫ ꯑꯗꯨꯒ ꯁꯤꯒꯨꯝꯕ ꯃ꯭ꯌꯨꯖꯤꯌꯝ ꯑꯁꯤ ꯑꯩꯈꯣꯏ ꯂꯝꯗꯝ ꯑꯁꯤꯗ ꯂꯩꯕꯁꯤ ꯑꯩꯈꯣꯏꯒꯤ ꯑꯇꯥꯡꯕꯅꯤ ꯍꯥꯏꯇꯥꯔꯦ꯫ ꯑꯗꯨꯒ ꯉꯁꯥꯏꯒꯤ ꯀꯩꯅꯣ, ꯑꯣꯖꯥ ꯏꯕꯣꯝꯆꯥꯅ ꯇꯥꯛꯄꯤꯔꯝꯕ ꯑꯩꯈꯣꯏꯒꯤ ꯂꯝꯗꯝꯁꯤꯗ ꯑꯩꯈꯣꯏꯒꯤ ꯄꯣꯛꯈꯤꯕ ꯑꯩꯈꯣꯏꯒꯤ ꯊꯥꯡꯒ, ꯑꯩꯈꯣꯏꯁꯨ ꯑꯉꯥꯡ ꯑꯣꯏꯔꯤꯉꯩꯗꯒꯤ ꯇꯥꯖꯩ, ꯊꯥꯡꯒ ꯃꯥꯡꯒꯣꯟꯖꯥꯎ, ꯊꯥꯡꯒ ꯀꯦꯁꯣ ꯍꯥꯏꯅ ꯑꯩꯈꯣꯏꯅ ꯌꯦꯡꯕ ꯆꯠꯄꯗ ꯑꯩꯈꯣꯏꯒꯤ ꯍꯤ ꯀꯅꯥꯅ ꯂꯥꯟꯗꯧꯔꯤ? ꯊꯥꯡꯒ ꯀꯦꯁꯣꯅ ꯂꯥꯟꯗꯧꯔꯤ, ꯒꯨꯂꯥꯄꯤꯅ ꯂꯥꯟꯗꯧꯔꯤ, ꯑꯗꯒꯤ ꯕꯥꯃꯣꯟ ꯏꯕꯦꯌꯥꯏꯃꯅ ꯍꯤ ꯂꯥꯟꯒꯗꯧꯔꯤ ꯍꯥꯏꯅ ꯇꯧꯕꯁꯦ ꯑꯩꯈꯣꯏ ꯆꯦꯜꯂꯒ ꯑꯗꯨꯝ ꯌꯦꯡꯖꯩ꯫ ꯑꯩꯈꯣꯏꯒꯤ ꯂꯝꯗꯝ ꯑꯁꯤ ꯑꯩꯈꯣꯏꯒꯤ ꯁꯛꯅꯥꯏꯔꯕ ꯀꯂꯥꯀꯥꯔ ꯃꯌꯥꯝꯁꯤꯡꯅ ꯄꯣꯛꯈꯤꯕ ꯃꯐꯝꯅꯤ꯫ ꯑꯗꯨꯅ ꯂꯝꯗꯝ ꯑꯁꯤꯗ ꯄꯣꯛꯈꯤꯕꯁꯤꯡ ꯑꯩꯈꯣꯏꯒꯤ ꯃꯤꯇꯝ ꯁꯥꯕꯤꯗꯨꯅ ꯑꯩꯈꯣꯏꯒꯤ ꯃꯣꯏꯒꯤ ꯃꯦꯃꯣꯔꯤꯌꯦꯜ ꯑꯣꯏꯕ ꯄꯣꯠꯁꯤ ꯈꯤꯟꯕꯗ ꯑꯩꯍꯥꯛꯁꯨ ꯊꯧꯒꯠꯆꯅꯤꯡꯉꯤ꯫ ꯑꯗꯨꯒ ꯉꯁꯥꯏ ꯑꯩꯒꯤ ꯃꯥꯡꯗ ꯉꯥꯡꯕꯤꯈꯤꯕ ꯑꯣꯖꯥ ꯒꯨꯔꯨ ꯁꯔꯆꯥꯟꯇꯤ ꯌꯥꯝꯕ, ꯑꯣꯖꯥ ꯆꯤꯠꯇꯔꯟꯖꯟ ꯃꯌꯥꯝꯅ ꯉꯥꯡꯉꯝꯕ ꯃꯌꯥꯝꯗꯨ ꯑꯁꯦꯡꯕ ꯑꯆꯨꯝꯕ ꯉꯥꯛꯇꯅꯤ꯫ ꯃꯌꯥꯝꯗ ꯑꯩꯈꯣꯏꯒꯤ ꯏꯟꯁꯄꯤꯌꯥꯔ ꯑꯣꯏꯒꯗꯕ ꯄꯣꯠ ꯉꯥꯛꯇꯅꯤ꯫ ꯑꯩꯈꯣꯏꯒꯤ RK ꯕꯨꯙꯤꯃꯟꯇ ꯀꯀꯥꯅ ꯉꯥꯡꯕꯤꯈꯤꯕ ꯑꯃꯗꯤ ꯏꯚꯟ RK ꯁꯪꯈꯥꯕꯤ ꯐꯥꯗꯔꯅ ꯌꯦꯛꯄꯤꯔꯝꯕ ꯑꯩꯈꯣꯏꯒꯤ ꯃꯥꯁꯨ ꯃꯅꯤꯄꯨꯔꯒꯤ ꯂꯝꯗꯝꯁꯤ ꯅꯨꯡꯁꯤꯖꯕ, ꯑꯗꯩ ꯃꯣꯏꯔꯥꯡ ꯀꯪꯂꯩꯔꯣꯟꯒꯤ ꯈꯪꯗꯦ, ꯃꯅꯤꯄꯨꯔꯗ ꯍꯦꯛ ꯊꯣꯛꯏꯕ ꯊꯧꯗꯣꯛ ꯋꯥꯊꯣꯛ, ꯏꯚꯟ ꯂꯥꯟꯗꯒꯤ ꯃꯤꯠꯅ ꯎꯍꯧꯗ꯭ꯔꯕ ꯃꯇꯝꯗꯒꯤ ꯊꯣꯛꯏꯕ ꯊꯧꯗꯣꯛ ꯋꯥꯊꯣꯛ ꯃꯌꯥꯝꯁꯦ ꯑꯩꯈꯣꯏꯒꯤ ꯁꯪꯈꯥ RKꯁꯤꯅ ꯌꯦꯛꯇꯨꯅ ꯊꯝꯕꯤꯔꯝꯕꯁꯦ ꯑꯩꯈꯣꯏ ꯀꯌꯥꯒꯤ ꯃꯇꯤꯛ ꯅꯨꯡꯉꯥꯏꯔꯦ꯫ ꯑꯗꯨꯅ ꯃ꯭ꯌꯨꯖꯤꯌꯝ ꯍꯥꯏꯕꯁꯤꯗꯤ ꯑꯩꯈꯣꯏꯒꯤ ꯄꯣꯠ ꯆꯩ ꯀꯂꯦꯛ ꯇꯧꯕꯗ ꯅꯠꯇꯦ, ꯃꯁꯤꯒꯤ ꯃꯅꯨꯡꯗ ꯑꯩꯈꯣꯏꯒꯤ ꯑꯥꯔꯠꯀꯤ, ꯄꯦꯟꯇꯤꯡꯒꯤ ꯂꯝꯁꯤꯁꯨ ꯑꯩꯈꯣꯏꯒꯤ ꯃ꯭ꯌꯨꯖꯤꯌꯝꯗ ꯀꯣꯟꯁꯤꯜꯂꯤ꯫ ꯑꯩꯈꯣꯏꯅ ꯀꯔꯤꯒꯨꯝꯕ ꯂꯝ ꯑꯃꯗ, ꯐꯣꯔꯦꯟ ꯀꯟꯇ꯭ꯔꯤ ꯈꯪꯗꯦ, ꯑꯃ ꯈꯪꯗꯦ, ꯑꯃ ꯈꯪꯗꯦ, ꯆꯠꯄ ꯃꯇꯝꯗ ꯑꯩꯈꯣꯏ ꯂꯩꯕꯥꯛꯇꯨꯒꯤ ꯆꯥꯎꯈꯠꯄꯒꯤ, ꯑꯗꯒꯤ ꯃꯥꯒꯤ ꯇ꯭ꯔꯦꯗꯤꯁꯟꯅ ꯀꯝꯗꯧꯕ, ꯀꯩꯒꯤ ꯐꯣꯛ ꯇꯦꯜꯅ ꯀꯝꯗꯧꯕ, ꯁꯤꯒꯨꯝꯕꯁꯤ ꯈꯪꯒꯦ ꯍꯥꯏꯔꯒꯗꯤ ꯑꯩꯈꯣꯏꯒꯤ ꯕꯖꯥꯔꯗ, ꯑꯩꯈꯣꯏ ꯃꯥꯔꯀꯦꯠꯇ ꯆꯠꯂꯒꯁꯨ ꯈꯪꯉꯣꯏ꯫ ꯑꯗꯨꯅ ꯃ꯭ꯌꯨꯖꯤꯌꯝ ꯍꯥꯏꯕ ꯄꯣꯠꯁꯤꯗ ꯆꯠꯂꯒ ꯑꯩꯈꯣꯏꯒꯤ ꯂꯩꯕꯥꯛꯇꯨꯒꯤ ꯍꯤꯁꯇꯣꯔꯤꯀꯦꯜ ꯑꯩꯈꯣꯏꯒꯤ ꯗꯦꯇꯥ ꯃꯌꯥꯝꯗꯣ ꯂꯣꯏꯅ ꯐꯪꯒꯗꯧꯔꯕꯅꯤ꯫ ꯑꯗꯨꯅ ꯑꯩꯒꯤ ꯁ꯭ꯄꯤꯆꯁꯤ ꯇꯦꯟꯖꯖꯔꯒꯦ, ꯃꯔꯝꯗꯤ ꯃꯇꯝꯁꯤ ꯊꯦꯡꯖꯤꯜꯂꯛꯄꯅꯤꯅ ꯑꯩꯈꯣꯏꯒꯤ ꯃ꯭ꯌꯨꯖꯤꯌꯝꯒꯤ ꯍꯥꯡꯗꯣꯛꯄꯒꯤ ꯑꯩꯈꯣꯏꯒꯤ ꯊꯧꯔꯝꯅꯦꯗꯤ ꯍꯥꯏꯔꯒ ꯃꯌꯥꯝꯁꯤ ꯋꯥꯁꯨ ꯉꯥꯡꯗꯅ ꯂꯩꯔꯦ꯫ ꯑꯦꯛꯖꯤꯕꯤꯁꯟ ꯀꯔꯝ ꯀꯥꯟꯗ ꯈꯪꯗꯣꯏꯅꯣ ꯍꯥꯏꯕꯒꯤ ꯋꯥꯈꯜꯂꯣꯟꯁꯦ ꯑꯩ ꯌꯥꯎꯔꯝꯒꯅꯤ ꯍꯥꯏꯗꯅ ꯈꯜꯂꯤ꯫ ꯑꯗꯨꯅ ꯑꯩꯒꯤ ꯋꯥꯍꯩ 5-10 ꯑꯁꯤꯅ ꯄꯦꯟꯕꯤꯗꯨꯅ ꯑꯩꯍꯥꯛꯀꯤ ꯋꯥꯍꯩ 5-10ꯁꯤ ꯃꯇꯥꯡ ꯁ꯭ꯋꯥꯏꯗ ꯇꯦꯟꯁꯤꯟꯖꯒꯦ꯫ Thank you. ꯑꯩꯈꯣꯏ ꯃꯇꯝꯁꯦ ꯈꯤꯇꯪꯗꯤ ꯁꯥꯡꯅ ꯀꯩꯅꯣ ꯇꯧꯔꯦ꯫ ꯑꯩꯈꯣꯏ ꯉꯁꯥꯏꯗꯒꯤ ꯄ꯭ꯔꯣꯒ꯭ꯔꯥꯝ ꯑꯩꯈꯣꯏ ꯃꯥꯁꯇꯔ ꯑꯣꯐ ꯁꯦꯔꯦꯃꯣꯅꯤ ꯑꯣꯏꯕꯤꯔꯤꯕ ꯏꯌꯥꯝꯕ ꯁꯦꯟꯗꯥꯜꯗꯒꯤ ꯈ꯭ꯋꯥꯏꯔꯥꯛꯄꯝ ꯕꯨꯙ, ꯃꯥꯒꯤ ꯃꯐꯝꯗ ꯁꯤꯟꯖ ꯂꯥꯡꯖꯔꯤꯕꯁꯤꯡꯒꯤ ꯃꯥꯏꯀꯩꯗꯒꯤ ꯑꯁꯨꯝꯕ ꯈꯨꯗꯣꯜ ꯑꯃꯇꯪ, ꯂꯦꯡꯌꯥꯟ ꯑꯃꯇꯪ ꯑꯩ ꯈꯨꯗꯣꯜ ꯇꯧꯖꯒꯦ꯫ ꯑꯗꯨꯒ ꯑꯩꯈꯣꯏꯒꯤ ꯚꯣꯠ ꯑꯣꯐ thanks ꯄꯤꯕꯤꯒꯗꯕ ꯑꯣꯖꯥ ꯕꯤꯁꯦꯝꯕꯔꯗꯁꯨ, ꯑꯣꯖꯥ ꯕꯤꯁꯦꯝꯕꯔꯁꯨ ꯂꯦꯡꯁꯤꯟꯕꯤꯔꯛꯅꯕ ꯅꯣꯡꯂꯩꯖꯔꯤ꯫ ꯊꯧꯔꯝ ꯑꯁꯤ ꯂꯣꯏꯁꯤꯜꯂꯛꯄꯒ ꯂꯣꯏꯅꯅ ꯊꯧꯔꯝꯁꯤꯒꯤ ꯂꯦꯡꯕꯤꯔꯛꯂꯤꯕ ꯃꯌꯥꯝꯗ ꯚꯣꯠ ꯑꯣꯐ thanks ꯄꯤꯕꯤꯅꯕꯒꯤꯗꯃꯛ ꯑꯩꯒꯥ ꯕꯤꯕꯤ ꯁꯔꯃ, ꯐꯣꯔꯃꯔ ꯁꯦꯀ꯭ꯔꯦꯇꯔꯤ, ASMꯕꯨ ꯚꯣꯠ ꯑꯣꯐ thanks ꯄꯤꯕꯤꯅꯕꯒꯤꯗꯃꯛ ꯅꯧꯍꯧꯅꯅ ꯂꯦꯡꯁꯤꯟꯖꯔꯤ꯫ ꯑꯍꯥꯟꯕꯃꯛꯇꯗ ꯇꯤꯟꯕꯤꯔꯤꯕ ꯑꯩꯈꯣꯏ ꯄꯨꯝꯅꯃꯛꯄꯨ ꯀꯧꯅ ꯏꯀꯥꯏ ꯈꯨꯝꯅꯖꯕ ꯐꯣꯡꯗꯣꯛꯆꯕꯒ ꯂꯣꯏꯅꯅ ꯈꯨꯔꯨꯝꯖꯔꯤ꯫ ꯉꯁꯤ ꯀꯥꯂꯦꯟꯒꯤ ꯀꯣꯅꯤ ꯄꯥꯟꯕ ꯅꯣꯡꯃꯥꯏꯖꯤꯡ ꯅꯨꯃꯤꯠ, ꯃꯦ ꯊꯥꯒꯤ ꯇꯥꯔꯤꯛ 18, ꯏꯪ 2025꯫ ꯉꯁꯤꯒꯤ ꯅꯨꯃꯤꯠꯁꯤ ꯏꯟꯇꯔꯅꯦꯁꯅꯦꯜ ꯃ꯭ꯌꯨꯖꯤꯌꯝ ꯗꯦ ꯑꯣꯕꯖꯥꯔꯚꯦꯟꯁ ꯍꯥꯏꯅ ꯄ꯭ꯔꯤꯊꯤꯕꯤꯒꯤ ꯃꯐꯝ ꯈꯨꯗꯤꯡꯗ ꯊꯧꯔꯝ ꯑꯁꯤ ꯄꯥꯡꯊꯣꯛꯅꯕꯒꯨꯝꯅ ꯃꯅꯤꯄꯨꯔꯒꯤ ꯊꯥꯡꯒ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯊꯥꯡꯒ ꯇꯣꯝꯕ꯭ꯔꯝ ꯂꯩꯀꯥꯏꯗ ꯂꯩꯔꯤꯕ ꯂꯣꯛꯇꯥꯛ ꯐꯣꯛꯂꯣꯔ ꯃ꯭ꯌꯨꯖꯤꯌꯝꯗꯁꯨ ꯅꯨꯃꯤꯠ ꯑꯁꯤꯒꯨꯝꯕꯒꯤ ꯂꯣꯏꯅꯅ ꯅꯨꯃꯤꯠ 5ꯅꯤ ꯆꯠꯊꯖꯒꯗꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2024 ꯍꯥꯏꯅ ꯃꯤꯡꯊꯣꯟꯖꯗꯨꯅ ꯃꯥꯂꯦꯝꯒꯤ ꯃ꯭ꯌꯨꯖꯤꯌꯝꯒꯤ ꯅꯨꯃꯤꯠ ꯑꯁꯤꯕꯨ ꯅꯤꯡꯁꯤꯡꯕꯒꯤ ꯊꯧꯔꯝ ꯑꯁꯤ ꯉꯁꯤꯃꯛ ꯂꯣꯛꯇꯥꯛ ꯐꯣꯛꯂꯣꯔ ꯃ꯭ꯌꯨꯖꯤꯌꯝ ꯑꯁꯤꯗ ꯄꯥꯡꯊꯣꯛꯆꯩ꯫ ꯉꯁꯤꯒꯤ ꯆꯤꯡꯂꯦꯝꯂꯕ ꯊꯧꯔꯝ ꯑꯁꯤꯗ ꯆꯤꯐ ꯒꯦꯁ ꯑꯣꯏꯅ ꯗꯥꯏꯁꯇ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯇꯣꯡꯕ꯭ꯔꯝ ꯒꯣꯕꯤꯟꯗ ꯁꯤꯡ, ꯑꯣꯅꯔꯦꯕꯜ MLA, ꯊꯥꯡꯒ ꯑꯦꯁꯦꯝꯕ꯭ꯂꯤ ꯀꯟꯁꯇꯤꯇ꯭ꯋꯦꯟꯁꯤꯅ ꯆꯤꯜꯂꯕ ꯃꯇꯝ ꯀꯥꯏꯊꯣꯛꯄꯤꯗꯨꯅ ꯃꯥꯂꯦꯝꯒꯤ ꯃ꯭ꯌꯨꯖꯤꯌꯝ ꯅꯨꯃꯤꯠꯀ ꯃꯔꯤ ꯂꯩꯅꯅ ꯄꯥꯡꯊꯣꯛꯆꯔꯤꯕ ꯅꯨꯃꯤꯠ 5ꯅꯤ ꯆꯠꯊꯖꯒꯗꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯑꯁꯤꯕꯨ ꯍꯥꯡꯗꯣꯛꯄꯤꯗꯨꯅ ꯑꯃꯗꯤ ꯊꯧꯔꯝ ꯑꯁꯤꯗ ꯃꯃꯜ ꯌꯥꯝꯂꯕ ꯋꯥꯐꯝꯁꯤꯡ ꯊꯝꯕꯤꯗꯨꯅ ꯊꯧꯔꯝ ꯑꯁꯤꯕꯨ ꯃꯄꯨꯡ ꯐꯥꯅ ꯁꯔꯨꯛ ꯌꯥꯕꯤꯕꯒꯤꯗꯃꯛ ꯏꯀꯥꯏ ꯈꯨꯝꯅꯖꯔꯤꯕ MLAꯕꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯔꯤ ꯑꯃꯗꯤ ꯇꯔꯨꯡ ꯈꯝꯕ ꯎꯠꯆꯔꯤ꯫ ꯉꯁꯤꯒꯤ ꯊꯧꯔꯝ ꯑꯁꯤꯗ ꯒꯦꯁ ꯑꯣꯐ ꯑꯣꯅꯔ ꯑꯣꯏꯅ ꯗꯥꯏꯁꯇ ꯂꯦꯡꯁꯤꯟꯕꯤꯔꯤꯕ ꯃꯅꯤꯄꯨꯔꯒꯤ ꯈꯣꯔꯤꯂꯣꯟꯕꯨ ꯍꯦꯟꯅ ꯑꯋꯥꯡꯕ ꯊꯥꯛꯇ ꯄꯨꯈꯠꯅꯕ ꯌꯥꯝꯅ ꯀꯟꯅ ꯍꯣꯠꯅꯕꯤꯔꯤꯕ ꯃꯤꯡ ꯑꯣꯏꯅ ꯄꯟꯖꯔꯕꯗ ꯁ꯭ꯔꯤ ꯌꯨꯝꯂꯦꯝꯕꯝ ꯏꯕꯣꯝꯆꯥ ꯁꯥꯍꯤꯇ꯭ꯌ ꯑꯦꯀꯥꯗꯃꯤ ꯑꯦꯋꯥꯔꯗꯤꯕꯨ ꯊꯧꯔꯝ ꯑꯁꯤꯒꯤ ꯒꯦꯁ ꯑꯣꯐ ꯑꯣꯅꯔ ꯑꯣꯏꯕꯤꯅꯕ ꯍꯥꯏꯖꯔꯨꯕꯗ ꯍꯔꯥꯎꯅ ꯌꯥꯕꯤꯔꯛꯇꯨꯅ ꯊꯧꯔꯝ ꯑꯁꯤꯗ ꯃꯃꯜ ꯌꯥꯝꯂꯕ ꯋꯥꯐꯝꯁꯤꯡ ꯊꯝꯕꯤꯗꯨꯅ ꯃꯄꯨꯡ ꯐꯥꯅ ꯁꯔꯨꯛ ꯌꯥꯕꯤꯕꯒꯤꯗꯃꯛ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯑꯃꯗꯤ ꯇꯧꯕꯤꯃꯜ ꯈꯪꯕ ꯎꯠꯆꯔꯤ꯫ ꯉꯁꯤꯒꯤ ꯊꯧꯔꯝ ꯑꯁꯤꯗ ꯄ꯭ꯔꯁꯤꯗꯦꯟꯠ ꯑꯣꯏꯅ ꯗꯥꯏꯁꯇ ꯂꯦꯡꯁꯤꯟꯕꯤꯔꯤꯕ ꯂꯥꯏ ꯌꯦꯛꯄ ꯑꯣꯏꯕꯇ ꯅꯠꯇꯅ ꯑꯥꯔꯠ ꯁꯣꯁꯥꯏꯇꯤ ꯃꯅꯤꯄꯨꯔꯒꯤ ꯁꯦꯀ꯭ꯔꯦꯇꯔꯤ ꯑꯃꯗꯤ ꯄ꯭ꯔꯁꯤꯗꯦꯟꯠꯀꯤ ꯊꯧꯁꯨ ꯄꯨꯕꯤꯔꯝꯕ, ꯂꯣꯏꯅꯅ ꯑꯥꯔꯀꯤꯇꯦꯛ ꯑꯃ ꯑꯣꯏꯅꯁꯨ ꯂꯩꯕꯤꯔꯤꯕ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯃꯤꯡ ꯑꯣꯏꯅ ꯄꯟꯖꯔꯕꯗ ꯁ꯭ꯔꯤ ꯑꯔꯤꯕꯝ ꯖꯣꯏꯆꯟꯗ꯭ꯔ ꯁꯔꯃꯕꯨ ꯊꯧꯔꯝ ꯑꯁꯤꯒꯤ ꯄ꯭ꯔꯁꯤꯗꯦꯟꯠ ꯑꯣꯏꯕꯤꯅꯕ ꯍꯥꯏꯖꯔꯨꯕꯗ ꯍꯔꯥꯎꯅ ꯌꯥꯕꯤꯗꯨꯅ ꯊꯧꯔꯝ ꯑꯁꯤꯗ ꯃꯃꯜ ꯌꯥꯝꯂꯕ ꯋꯥꯐꯝ ꯊꯝꯕꯤꯗꯨꯅ ꯃꯄꯨꯡ ꯐꯥꯅ ꯁꯔꯨꯛ ꯌꯥꯕꯤꯕꯒꯤꯗꯃꯛ ꯑꯣꯖꯥꯕꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯊꯥꯒꯠꯆꯕꯒ ꯂꯣꯏꯅꯅ ꯇꯧꯕꯤꯃꯜ ꯈꯪꯕ ꯎꯠꯆꯔꯤ꯫ ꯃꯥꯂꯦꯝꯒꯤ ꯃ꯭ꯌꯨꯖꯤꯌꯝ ꯅꯨꯃꯤꯠꯀ ꯃꯔꯤ ꯂꯩꯅꯅ ꯂꯣꯛꯇꯥꯛ ꯐꯣꯛꯂꯣꯔ ꯃ꯭ꯌꯨꯖꯤꯌꯝꯅ ꯁꯤꯟꯗꯨꯅ ꯄꯥꯡꯊꯣꯛꯂꯤꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯍꯧꯗꯣꯛꯄꯒꯤ ꯊꯧꯔꯝ ꯑꯁꯤꯗ ꯂꯝꯗꯝ ꯑꯁꯤꯒꯤ ꯄꯦꯅꯥ ꯁꯩꯁꯛꯇ ꯃꯁꯤꯡ ꯇꯨꯝꯈꯠꯂꯛꯂꯤꯕ ꯑꯚꯤꯖꯤꯠ ꯈꯣꯏꯔꯥꯛꯄꯝꯅ ꯌꯥꯝ ꯄꯨꯛꯅꯤꯡ ꯍꯨꯅ ꯅꯤꯡꯊꯤꯖꯔꯕ ꯄꯦꯅꯥꯒꯤ ꯁꯩꯁꯛ ꯑꯃ ꯇꯤꯜꯂꯤꯕ ꯃꯤꯌꯥꯝꯗ ꯈꯨꯗꯣꯜ ꯇꯝꯕꯤꯔꯝꯕꯒꯤꯗꯃꯛ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯔꯤ ꯑꯃꯗꯤ ꯇꯧꯕꯤꯃꯜ ꯈꯪꯕ ꯎꯠꯆꯔꯤ꯫ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯃꯍꯧꯁꯥꯒꯨꯝꯅ ꯂꯝꯗꯝ ꯑꯁꯤꯒꯤ ꯃꯆꯤꯟ ꯊꯤꯟꯒꯠꯂꯛꯂꯤꯕ ꯑꯥꯔꯇꯤꯁ ꯀꯌꯥꯅ ꯃꯈꯣꯏꯒꯤ ꯑꯥꯔꯠ ꯋꯥꯔꯛꯁꯤꯡ ꯊꯥꯒꯠꯄꯤꯗꯨꯅ ꯊꯋꯥꯏ ꯍꯥꯞꯄꯤꯔꯤꯕ ꯑꯁꯤꯗ ꯁꯤꯟꯖꯔꯤꯕ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤꯁꯨ ꯑꯥꯔꯇꯤꯁꯁꯤꯡꯕꯨ ꯄꯨꯛꯅꯤꯡ ꯊꯧꯒꯠꯆꯕ ꯑꯃꯗꯤ ꯏꯀꯥꯏ ꯈꯨꯝꯅꯕ ꯑꯣꯏꯅ ꯑꯦꯋꯥꯔꯗ ꯑꯃꯈꯛ ꯂꯥꯟꯊꯣꯛꯆꯗꯨꯅ ꯂꯥꯛꯂꯤ꯫ ꯄꯥꯡꯊꯣꯛꯆꯔꯤꯕ ꯑꯥꯔꯠ ꯑꯦꯛꯖꯤꯕꯤꯁꯟ ꯑꯁꯤꯗ ꯑꯥꯔꯇꯤꯁꯁꯤꯡꯅ ꯊꯥꯒꯠꯄꯤꯔꯛꯄ ꯑꯥꯔꯠ ꯋꯥꯔꯛꯁꯤꯡ ꯖꯨꯔꯤ ꯑꯅꯤꯅ ꯌꯥꯝꯅ ꯀꯨꯞꯅ ꯈꯟꯅꯔꯕ ꯃꯇꯨꯡꯗ ꯋꯥꯔꯤꯕꯨꯝ ꯅꯤꯂꯣꯐꯥꯜ ꯗꯦꯕꯤꯒꯤ ꯑꯥꯔꯠ ꯋꯥꯔꯛ ꯁꯦꯔꯦꯟ ꯕ꯭ꯂꯨ ꯍꯥꯏꯅ ꯃꯤꯡꯊꯣꯟꯕ ꯂꯥꯏ ꯑꯁꯤꯗ ꯇꯣꯡꯕ꯭ꯔꯝ ꯑꯍꯣꯡꯖꯥꯎ ꯃꯩꯇꯩ ꯑꯥꯔꯠ ꯑꯦꯋꯥꯔꯗ 2025 ꯑꯁꯤ ꯂꯥꯟꯊꯣꯛꯆꯔꯤ꯫ ꯑꯦꯋꯥꯔꯗ ꯂꯧꯕꯤꯔꯤꯕ ꯋꯥꯔꯤꯕꯝ ꯅꯤꯂꯣꯐꯥꯜ ꯗꯦꯕꯤꯅ ꯃꯤꯀꯨꯞꯁꯤꯒꯤ ꯄꯨꯛꯅꯤꯡꯒꯤ ꯋꯥꯔꯣꯜ ꯈꯔ ꯊꯝꯕꯤꯔꯝꯕꯒꯤꯗꯃꯛ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤꯁꯨ ꯊꯥꯒꯠꯆꯕꯒ ꯂꯣꯏꯅꯅ ꯅꯨꯡꯉꯥꯏꯕ ꯐꯣꯡꯗꯣꯛꯆꯔꯤ꯫ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯑꯁꯤꯒꯤ ꯖꯨꯔꯤ ꯑꯣꯏꯕꯤꯅꯕ ꯍꯥꯏꯖꯔꯨꯕꯗ ꯍꯔꯥꯎꯅ ꯌꯥꯕꯤꯗꯨꯅ ꯑꯃꯗꯤ ꯑꯆꯤꯟꯕ ꯃꯇꯝ ꯀꯥꯏꯊꯣꯛꯄꯤꯗꯨꯅ ꯑꯆꯧꯕ ꯊꯧꯗꯥꯡ ꯂꯧꯕꯤꯈꯤꯕ ꯂꯝꯗꯝ ꯑꯁꯤꯒꯤ ꯁꯛꯅꯥꯏꯔꯕ ꯁꯤꯅꯤꯌꯔ ꯑꯥꯔꯇꯤꯁ ꯑꯅꯤꯒꯤ ꯃꯤꯡ ꯃꯊꯪꯁꯤꯠꯅ ꯄꯜꯂꯕꯗ ꯁ꯭ꯔꯤ ꯑꯔꯤꯕꯝ ꯖꯣꯏꯆꯟꯗ꯭ꯔ ꯁꯔꯃ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ, ꯑꯅꯤꯁꯨꯕꯗ ꯁ꯭ꯔꯤ R.K. ꯕꯨꯙꯤꯃꯟꯇ ꯀꯔꯇ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ꯫ ꯏꯀꯥꯏ ꯈꯨꯝꯅꯖꯔꯤꯕ ꯑꯣꯖꯥ ꯑꯅꯤꯕꯨꯁꯨ ꯑꯥꯔꯠ ꯑꯦꯛꯖꯤꯕꯤꯁꯟ ꯑꯁꯤꯕꯨ ꯁꯤꯟꯖꯔꯤꯕ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯇꯧꯕꯤꯃꯜ ꯈꯪꯕ ꯎꯠꯆꯔꯤ ꯑꯃꯗꯤ ꯊꯥꯒꯠꯆꯔꯤ꯫ ꯑꯥꯔꯠ ꯑꯦꯛꯖꯤꯕꯤꯁꯟ ꯑꯁꯤꯗ ꯑꯥꯔꯠ ꯋꯥꯔꯛꯁꯤꯡ ꯊꯥꯒꯠꯄꯤꯔꯛꯂꯤꯕ, ꯃꯆꯤꯟ ꯇꯨꯝꯈꯠꯂꯛꯂꯤꯕ ꯑꯥꯔꯇꯤꯁ ꯄꯨꯝꯅꯃꯛꯀꯤ ꯃꯐꯝꯗꯁꯨ ꯁꯤꯟꯖꯔꯤꯕꯁꯤꯡꯒꯤ ꯃꯥꯏꯀꯩꯗꯒꯤ ꯇꯧꯕꯤꯃꯜ ꯈꯪꯕ ꯎꯠꯆꯔꯤ꯫ ꯂꯣꯏꯅꯅ ꯑꯦꯛꯖꯤꯕꯤꯁꯟ ꯑꯁꯤꯗ ꯃꯅꯤꯄꯨꯔꯒꯤ ꯁꯛꯅꯥꯏꯔꯕ ꯁꯤꯅꯤꯌꯔ ꯑꯥꯔꯇꯤꯁ ꯃꯉꯥꯈꯛ ꯈꯟꯒꯠꯆꯗꯨꯅ ꯒꯦꯁ ꯑꯥꯔꯇꯤꯁ ꯑꯣꯏꯅ ꯌꯥꯎꯕꯤꯅꯕ ꯍꯥꯏꯖꯔꯨꯕꯗ ꯍꯔꯥꯎꯅ ꯌꯥꯕꯤꯔꯛꯇꯨꯅ ꯄꯦꯟꯇꯤꯡꯁꯤꯡ ꯃꯤꯌꯥꯝꯗ ꯌꯦꯡꯕ ꯐꯪꯍꯟꯕꯤꯕꯒꯤꯗꯃꯛ ꯏꯀꯥꯏ ꯈꯨꯝꯅꯖꯕ ꯑꯣꯖꯥ ꯁ꯭ꯔꯤ ꯊꯣꯏꯗꯤꯡꯖꯝ ꯇꯣꯝꯕꯤ ꯁꯤꯡ, ꯅꯦꯁꯅꯦꯜ ꯂꯂꯤꯠ ꯀꯂꯥ ꯑꯦꯀꯥꯗꯃꯤ ꯑꯦꯋꯥꯔꯗꯤ, ꯒꯚꯔꯅꯔ ꯑꯥꯔꯠ ꯑꯦꯋꯥꯔꯗꯤ꯫ ꯑꯅꯤꯁꯨꯕꯗ ꯁ꯭ꯔꯤ ꯑꯔꯤꯕꯝ ꯏꯀꯥꯟꯇ ꯁꯔꯃ, former principal, Imphal Art College, Governor Art Awardee꯫ ꯑꯍꯨꯝꯁꯨꯕꯗ ꯁ꯭ꯔꯤ ꯂꯥꯏꯁ꯭ꯔꯝ ꯃꯙꯨꯆꯟꯗ꯭ꯔ ꯁꯤꯡ, former principal, Imphal Art College, Governor Art Awardee꯫ ꯃꯔꯤꯁꯨꯕꯗ ꯁ꯭ꯔꯤ ꯂꯥꯏꯁ꯭ꯔꯝ ꯐꯨꯔꯤꯟꯗ꯭ꯔ ꯁꯤꯡ, ꯒꯕꯔꯅꯔ ꯑꯥꯔꯠ ꯑꯦꯋꯥꯔꯗꯤ꯫ ꯑꯗꯨꯒ ꯃꯉꯥꯁꯨꯕꯗ ꯁ꯭ꯔꯤ ꯏꯕꯣꯆꯧꯕ ꯌꯦꯟꯗ꯭ꯔꯦꯝꯕ, Retired Lecturer, HOD Graphic, Imphal Arts College꯫ ꯍꯥꯏꯔꯤꯕ ꯑꯣꯖꯥ ꯃꯉꯥ ꯑꯁꯤ ꯏꯀꯥꯏ ꯈꯨꯝꯅꯖꯕ ꯑꯣꯖꯥ ꯃꯉꯥꯕꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯁꯤꯡꯕ ꯉꯝꯂꯔꯣꯏꯗꯕ ꯂꯃꯟ ꯇꯣꯟꯁꯤꯟꯖꯔꯤ ꯍꯥꯏꯖꯕꯒ ꯂꯣꯏꯅꯅ ꯊꯥꯒꯠꯆꯕ ꯐꯣꯡꯗꯣꯛꯆꯔꯤ꯫ ꯂꯣꯏꯅꯅ ꯑꯣꯖꯥꯁꯤꯡꯕꯨ ꯅꯥꯗ ꯌꯦꯛꯇꯅ ꯄꯨꯟꯁꯤ ꯁꯥꯡꯅ ꯍꯤꯡꯍꯟꯕꯤꯅꯕ ꯁꯦꯝꯕꯤꯕ ꯃꯄꯨꯒꯤ ꯃꯐꯝꯗꯁꯨ ꯈꯨꯔꯨꯝꯖꯔꯤ꯫ ꯉꯁꯤꯒꯤ ꯊꯧꯔꯝ ꯑꯁꯤꯒꯤ ꯃꯆꯪ ꯑꯣꯏꯕ ꯄꯥꯎ ꯈꯣꯝꯕ ꯂꯥꯛꯄꯤꯔꯤꯕ ꯃꯦꯗꯤꯌꯥꯒꯤ ꯃꯔꯨꯞ ꯃꯄꯥꯡꯁꯤꯡꯕꯨꯁꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯇꯧꯕꯤꯃꯜ ꯈꯪꯕꯒ ꯂꯣꯏꯅꯅ ꯊꯥꯒꯠꯆꯔꯤ꯫ ꯑꯣꯖꯥ ꯕ꯭ꯔꯖꯦꯟꯗ꯭ꯔꯣ, ꯎꯇꯝ ꯀꯨꯃꯥꯔ, ꯑꯦꯂꯦꯛꯁ, ꯐꯣꯇꯣꯒ꯭ꯔꯥꯐꯔ, ꯊꯥꯒꯠꯆꯕ ꯐꯣꯡꯗꯣꯛꯆꯔꯤ꯫ ꯃꯥꯂꯦꯝꯒꯤ ꯃ꯭ꯌꯨꯖꯤꯌꯝ ꯅꯨꯃꯤꯠꯀ ꯃꯔꯤ ꯂꯩꯅꯅ ꯁꯤꯟꯖꯔꯤꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯑꯁꯤꯗ ꯋꯥꯈꯜꯒꯤ ꯑꯃꯗꯤ ꯄꯥꯡꯒꯜꯒꯤ ꯃꯇꯦꯡ ꯂꯣꯏꯅꯅ ꯁꯦꯜꯒꯤ ꯃꯇꯦꯡ ꯄꯥꯡꯕꯤꯔꯛꯂꯤꯕꯁꯤꯡꯒꯤ ꯃꯐꯝꯗꯁꯨ ꯁꯤꯡꯕ ꯉꯝꯂꯔꯣꯏꯗꯕ ꯂꯃꯟ ꯇꯣꯟꯁꯤꯜꯂꯤ ꯍꯥꯏꯅ ꯂꯧꯖꯩ꯫ ꯊꯧꯔꯝ ꯑꯁꯤꯒꯤ ꯑꯍꯧꯕꯗ welcome and ꯀꯤꯅꯣꯠ ꯑꯦꯗ꯭ꯔꯦꯁ ꯄꯤꯕꯤꯈꯤꯕ ꯁ꯭ꯔꯤ ꯇꯣꯡꯕ꯭ꯔꯝ ꯑꯃꯔꯖꯤꯠ ꯁꯤꯡ, ꯐꯥꯎꯟꯗꯔ, ꯂꯣꯛꯇꯥꯛ ꯐꯣꯛꯂꯣꯔ ꯃ꯭ꯌꯨꯖꯤꯌꯝꯕꯨꯁꯨ ꯁꯤꯟꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯥꯂꯦꯝꯒꯤ ꯃ꯭ꯌꯨꯖꯤꯌꯝ ꯅꯨꯃꯤꯠꯀ ꯃꯔꯤ ꯂꯩꯅꯅ ꯂꯣꯛꯇꯥꯛ ꯐꯣꯛꯂꯣꯔ ꯃ꯭ꯌꯨꯖꯤꯌꯝꯅ ꯁꯤꯟꯗꯨꯅ ꯄꯥꯡꯊꯣꯛꯂꯤꯕ ꯑꯍꯨꯝꯁꯨꯕ ꯀꯥꯂꯦꯟ ꯑꯥꯔꯠ ꯑꯦꯛꯖꯤꯕꯤꯁꯟ 2025 ꯍꯧꯗꯣꯛꯄꯒꯤ ꯊꯧꯔꯝ ꯑꯁꯤꯗ ꯚꯥꯕꯣꯛꯀꯤ ꯂꯩꯇꯦꯡ ꯑꯣꯏꯕꯤꯔꯤꯕ ꯂꯝꯗꯝ ꯑꯁꯤꯒꯤ ꯁꯥꯍꯤꯇ꯭ꯌꯀꯥꯔꯁꯤꯡ ꯃꯤꯡ ꯑꯣꯏꯅ ꯈꯔ ꯑꯗꯨꯝ ꯄꯟꯖꯔꯕꯗ, ꯂꯦꯡꯕꯤꯔꯛꯂꯝꯕ ꯅꯣꯡꯃꯥꯏꯊꯦꯝ ꯀꯤꯔꯟ ꯀꯨꯃꯥꯔ ꯁꯤꯡ, ꯑꯏꯕꯤ ꯔꯤꯇꯥ ꯊꯣꯛꯆꯣꯝ, ꯑꯣꯖꯥ ꯆꯤꯇꯔꯟꯖꯟ, ꯑꯣꯖꯥ ꯗꯦꯕꯦꯟꯗ꯭ꯔ, ꯑꯗꯨꯒ ꯑꯩꯅꯗꯤ ꯃꯤꯡ ꯈꯪꯖꯗꯕ ꯑꯣꯖꯥ ꯄꯨꯝꯅꯃꯛ ꯏꯀꯥꯏ ꯈꯨꯝꯅꯖꯕ ꯎꯠꯆꯔꯤ꯫ ꯑꯗꯨꯒ ꯂꯥꯏ ꯌꯦꯛꯄꯗ ꯑꯣꯖꯥꯁꯤꯡ ꯃꯤꯡ ꯑꯣꯏꯅ ꯈꯔ ꯑꯗꯨꯝ ꯄꯟꯖꯔꯕꯗ, ꯑꯣꯖꯥ R.K. ꯃꯩꯇꯩꯃꯣꯟ ꯀꯔꯇ, ꯑꯣꯖꯥ ꯊꯣꯏꯅꯤꯡꯖꯝ ꯂꯣꯀꯦꯁꯣꯔꯤ, ꯑꯣꯖꯥ ꯑꯔꯤꯕꯝ ꯏꯀꯥꯟꯆꯥ, ꯃꯔꯨꯞ ꯀꯨꯕꯦꯔ, ꯂꯣꯏꯅꯅ ꯑꯩꯈꯣꯏꯒꯤ ꯑꯥꯔꯠ ꯀꯣꯂꯦꯖꯀꯤ ꯁꯥꯇ꯭ꯔꯁꯤꯡ, ꯑꯗꯨꯒ MUCꯒꯤ ꯑꯣꯖꯥꯁꯤꯡ, ꯁꯥꯇ꯭ꯔꯁꯤꯡ, ꯑꯗꯨꯒ ꯃꯅꯤꯄꯨꯔ ꯌꯨꯅꯤꯚꯔꯁꯤꯇꯤ ꯐꯥꯏꯟ ꯑꯥꯔꯠꯁꯀꯤ ꯐꯦꯀꯜꯇꯤ ꯑꯣꯖꯥꯁꯤꯡ ꯏꯀꯥꯏ ꯈꯨꯝꯅꯖꯕ ꯎꯠꯆꯔꯤ꯫ ꯏꯀꯥꯏ ꯈꯨꯝꯅꯔꯕ ꯂꯝꯗꯝ ꯑꯁꯤꯒꯤ ꯑꯍꯜ ꯂꯃꯟꯁꯤꯡ, ꯃꯔꯨꯞ ꯃꯄꯥꯡ ꯈ꯭ꯋꯥꯏ ꯄꯨꯝꯅꯃꯛꯀꯤ ꯃꯐꯝꯗꯁꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯁꯤꯡꯕ ꯉꯝꯂꯔꯣꯏꯗꯕ ꯂꯃꯟ ꯇꯣꯟꯁꯤꯟꯖꯔꯤ ꯍꯥꯏꯕ ꯋꯥꯐꯝꯁꯤ ꯈ꯭ꯋꯥꯏ ꯄꯨꯝꯅꯃꯛꯀꯤ ꯃꯐꯝꯗ ꯊꯝꯖꯔꯤ꯫ ꯂꯣꯏꯅꯅ ꯊꯧꯔꯝ ꯑꯁꯤꯒꯤ ꯑꯦꯡꯀꯔ ꯑꯣꯏꯕꯤꯔꯤꯕ ꯃꯔꯨꯞ ꯕ꯭ꯔꯗꯔ ꯈ꯭ꯋꯥꯏꯔꯥꯛꯄꯝꯗꯁꯨ ꯊꯥꯒꯠꯆꯕ ꯐꯣꯡꯗꯣꯛꯆꯔꯤ꯫ ꯑꯗꯨꯒ ꯑꯈꯟꯅꯕ ꯋꯥꯉꯥꯡꯂꯣꯏꯁꯤꯡ ꯃꯤꯡ ꯑꯣꯏꯅ ꯑꯃꯨꯛꯇꯪ ꯄꯟꯖꯔꯕꯗ ꯑꯣꯖꯥ ꯁꯔꯆꯥꯟ ꯊꯤꯌꯥꯝ, ꯑꯗꯨꯒ ꯑꯣꯖꯥ ꯄ꯭ꯔꯤꯊꯤꯃꯟꯇ ꯀꯔꯛꯇꯥ, ꯑꯗꯨꯒ ꯈꯦꯇ꯭ꯔꯤꯃꯌꯨꯝ ꯁꯨꯔꯖꯤꯠ, ꯄ꯭ꯔꯦꯝꯖꯤꯠ ꯏꯂꯥꯡꯕꯝ, ꯑꯗꯨꯒ ꯑꯣꯖꯥ ꯑꯣꯏꯅꯥꯝ ꯆꯤꯠꯇꯔꯟꯖꯟ ꯕꯨꯁꯨ ꯂꯣꯛꯇꯥꯛ ꯐꯣꯛꯂꯣꯔ ꯃ꯭ꯌꯨꯖꯤꯌꯝꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯔꯥꯍꯨꯜ ꯁꯤꯔꯥꯝꯅ ꯑꯦꯛꯖꯤꯕꯤꯁꯟ ꯑꯁꯤꯒꯤ ꯄꯣꯁꯇꯔ ꯗꯤꯖꯥꯏꯟ ꯇꯧꯕꯤꯈꯤꯕꯒꯤꯗꯃꯛꯇꯁꯨ ꯁꯤꯟꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯂꯣꯏꯅꯅ ꯑꯔꯣꯏꯕꯗ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯍꯧꯖꯤꯛꯁꯤ ꯃꯌꯥꯝꯅ ꯈꯧꯔꯥꯡꯅ ꯉꯥꯏꯔꯛꯄ ꯄꯨꯡꯐꯝꯗꯨ ꯌꯧꯁꯤꯜꯂꯛꯑꯦ꯫ ꯏꯁꯣꯔꯒꯤ ꯊꯧꯖꯥꯜꯒꯤ ꯊꯧꯔꯝ ꯑꯁꯤ ꯍꯧꯕꯗꯒꯤ ꯂꯣꯏꯕ ꯐꯥꯎ ꯏꯁꯣꯔꯅ ꯂꯣꯏꯅꯕꯤꯔꯦ꯫ ꯃꯔꯝ ꯑꯁꯤꯅ ꯃꯁꯤꯒꯤ ꯊꯧꯔꯝ ꯃꯄꯨꯒꯤ ꯑꯌꯥꯕ ꯂꯧꯖꯔꯒ ꯀꯥꯂꯦꯟ ꯑꯥꯔꯠ ꯑꯦꯛꯖꯤꯕꯤꯁꯟꯒꯤ ꯍꯧꯗꯣꯛꯄꯒꯤ ꯊꯧꯔꯝꯁꯤ ꯃꯇꯥꯡ ꯑꯁꯤꯗ ꯂꯣꯏꯁꯤꯟꯖꯔꯦ꯫ ꯂꯣꯏꯅꯅ chief guest, guest of honour ꯑꯃꯁꯨꯡ ꯄ꯭ꯔꯁꯤꯗꯦꯟꯠꯅ ꯂꯨꯆꯤꯡꯕꯤꯔꯒ ꯂꯥꯛꯄꯤꯔꯤꯕ ꯃꯌꯥꯝꯅ ꯑꯥꯔꯠ ꯑꯦꯛꯖꯤꯕꯤꯁꯟ ꯑꯁꯤ ꯃꯤꯠꯌꯦꯡ ꯇꯥꯕꯤꯅꯕꯒꯤꯗꯃꯛ ꯃꯌꯥꯝ ꯄꯨꯝꯅꯃꯛꯀꯤ ꯄꯨꯛꯅꯤꯡ ꯆꯤꯡꯁꯤꯟꯖꯔꯤ꯫